ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯦꯡꯂ ꯑꯍꯤꯡꯒꯤ ꯃꯇꯝꯅꯤ, ꯊꯥꯁꯤ ꯅꯨꯃꯤꯠ ꯑꯣꯏꯕꯅ ꯊꯥꯖ ꯃꯥꯁꯨ ꯃꯁꯛ ꯎꯈꯤꯗ꯭ꯔꯦ꯫ ꯃꯁꯤꯡ ꯊꯤꯉꯝꯗ꯭ꯔꯕ ꯊꯋꯥꯟꯃꯤꯆꯥꯛ ꯑꯃꯗꯤ ꯅꯤꯡꯊꯧ ꯇꯨꯔꯦꯜ ꯑꯗꯨ ꯈꯛꯇꯅꯤ ꯑꯇꯤꯌꯥꯗ ꯊꯣꯛꯂꯤꯕ꯫ ꯁꯨꯛꯂ ꯃꯝꯂ ꯂꯝꯕꯤꯗꯨꯁꯨ ꯅꯥꯛ ꯌꯦꯠ ꯋꯥꯅ ꯀ꯭ꯔꯤꯛ-ꯀ꯭ꯔꯤꯛ ꯍꯦꯛ ꯏꯟꯅꯗꯨꯅ ꯍꯧꯔꯤ꯫ ꯋꯥꯄꯜ ꯃꯔꯛ ꯑꯗꯨꯗ ꯀꯧꯖꯤꯡ ꯍꯥꯔꯧ ꯀꯌꯥꯁꯨ ꯈꯣꯡꯂꯤ꯫ ꯂꯝꯖꯥꯎ ꯂꯝꯍꯥꯡ ꯑꯣꯏꯕꯅ ꯂꯥꯞꯅ ꯀꯞꯂꯤꯕ ꯂꯝꯍꯨꯏꯒꯤ ꯃꯈꯣꯜꯁꯨ ꯑꯃꯨꯛ ꯑꯃꯨꯛ ꯇꯥꯔꯤ꯫ ꯃꯀ꯭ꯂꯥꯞꯇꯣ ꯐꯔ ꯐꯔ ꯍꯦꯛ ꯅꯤꯛꯄ ꯃꯈꯩ ꯅꯨꯄꯥꯗꯨꯁꯨ ꯃꯈꯨꯠꯇ ꯊꯥꯡ ꯁꯣꯔꯤ ꯃꯆꯥ ꯑꯃ ꯄꯥꯏꯗꯨꯅ ꯑꯃꯝꯕ ꯂꯝꯕꯤꯗꯨꯗ ꯆꯠꯂꯤ꯫ ꯃꯆꯤꯜꯗꯁꯨ ꯁꯣꯜꯂꯤ꯫ "ꯑꯩꯕꯨꯅꯦ, ꯑꯍꯤꯡꯁꯤ ꯇꯧꯔꯤꯁꯦ ꯑꯣꯟꯊꯣꯛꯅ ꯀꯤꯔꯤꯗꯀꯣ꯫ ꯑꯣꯖꯥꯁꯤꯅꯅꯦ ꯑꯩꯕꯨ ꯃꯐꯝꯁꯤ ꯊꯥꯕꯤꯔꯛꯏꯁꯦ꯫ ꯑꯩ ꯉꯁꯤꯅꯦ ꯁꯣꯏꯗꯅ ꯁꯤ ꯇꯣꯛꯀꯅꯤ꯫ ꯑꯣꯟꯊꯣꯛꯅꯁꯨ ꯐꯠꯈꯤꯗ꯭ꯔꯕ ꯃꯤꯅꯤ ꯃꯗꯣ꯫ ꯑꯩꯁꯨ ꯃꯍꯩ ꯃꯆꯦꯠ ꯑꯃꯠꯇꯕꯨ ꯐꯪꯍꯧꯔꯗꯤ ꯈꯟꯗꯅ ꯇꯧꯕ ꯋꯥꯅꯤ꯫ ꯅꯠꯇ꯭ꯔꯗꯤ ꯈꯪꯗꯧꯅꯤ꯫ ꯐꯔꯣꯏ, ꯀꯃꯥꯏꯅ ꯐꯗꯣꯏꯅꯣ? ꯃꯌꯥ ꯐꯪꯉꯦ, ꯑꯃꯨꯕ ꯉꯥꯛꯇ ꯍꯧꯔꯦ꯫ ꯀꯨꯆꯨ ꯐꯪꯉꯦ, ꯃꯩꯇꯥꯟꯒ ꯄꯥꯡꯈꯛꯅꯤ꯫ ꯃꯁꯝꯅꯦꯅ ꯇꯧꯔꯤꯗꯨꯅ ꯂꯋꯥꯏ ꯂꯨꯇꯣꯟ ꯑꯗꯨꯗꯒꯤ ꯋꯥꯅ ꯍꯧꯖꯔꯦ꯫ ꯑꯗꯨꯒ ꯂꯥꯏꯕꯛ ꯌꯧꯔꯛꯄꯗꯅ ꯑꯃꯨꯛ ꯈꯣꯏꯒꯠꯈ꯭ꯔꯦ꯫ ꯃꯃꯤꯡ ꯐꯪꯉꯦ ꯅꯣꯡꯌꯥꯏ ꯀꯥꯏꯅ꯫ ꯖꯨꯠ ꯑꯃ ꯆꯥ ꯃꯤ ꯅꯠꯇꯦ꯫" ꯑꯁꯨꯝꯅ ꯃꯔꯨꯝ ꯃꯔꯨꯝ ꯁꯣꯜꯂꯗꯨꯅ ꯀꯥꯂꯦꯟꯖꯥꯎ ꯁꯨꯛꯂ ꯃꯝꯂ ꯑꯍꯤꯡ ꯑꯊꯦꯡꯕꯗꯨꯗ ꯈꯨꯜ ꯑꯗꯨ ꯂꯩꯔꯤꯕ ꯃꯪ ꯑꯗꯨ ꯇꯝꯅ ꯂꯥꯛꯂꯝꯃꯤ꯫ "ꯍꯣ ꯂꯥꯏꯑꯣꯏꯈ꯭ꯔꯕꯤ ꯏꯃꯥ, ꯄꯥꯕ, ꯅꯆꯥꯅ ꯄꯥꯏꯖꯔꯛꯂꯤꯕ ꯏꯃꯥꯒꯤ ꯐꯅꯦꯛ ꯃꯆꯦꯠ ꯑꯃꯗꯤ ꯄꯥꯕꯒꯤ ꯈꯨꯗꯩ ꯃꯆꯦꯠꯁꯤꯅ ꯅꯆꯥ ꯑꯩ ꯇꯤꯃꯨ ꯂꯩꯃꯨ ꯊꯦꯡꯅꯔꯕꯁꯨ ꯉꯥꯛꯊꯣꯛꯆꯕ ꯑꯣꯏꯖꯒꯦꯀꯣ꯫" ꯑꯁꯨꯝ ꯂꯥꯛꯄꯅ ꯃꯪ ꯑꯗꯨ ꯌꯧꯁꯤꯜꯂꯛꯂꯦ ꯀꯥꯂꯦꯟꯖꯥꯎ꯫ "ꯂꯩꯔꯦ, ꯂꯩꯔꯦ꯫ ꯃꯤꯠꯅ ꯆꯦꯠꯆꯦꯠ ꯎꯏꯁꯤꯜꯂꯒ ꯃꯩꯇꯥꯟꯁꯦ ꯍꯦꯛꯇ ꯀꯣꯠꯂꯒꯦ꯫ ꯑꯁ, ꯀꯤꯕꯅꯁꯨ ꯂꯣꯏꯔꯦ ꯇꯧꯔꯤꯁꯦ꯫" ꯍꯥꯏꯗꯨꯅ ꯀꯥꯂꯦꯟꯖꯥꯎ ꯁꯠ ꯄꯥꯛꯊꯗꯨꯅ ꯃꯤ ꯄꯣꯠꯂꯣꯏꯈꯤꯕꯒꯤ ꯃꯩꯇꯥꯟ ꯂꯩꯔꯤꯕꯗꯨ ꯊꯥꯡ ꯁꯣꯔꯤꯗꯨ ꯄꯥꯏꯗꯨꯅ ꯀꯣꯠꯊꯣꯛꯄ ꯍꯧꯔꯛꯂꯝꯃꯤ꯫ ꯑꯃꯨꯛꯁꯨ ꯃꯈ꯭ꯋꯥꯡꯗ ꯌꯦꯞꯂꯤꯕ ꯐꯗꯤ ꯃꯆꯥꯗꯨ ꯂꯧꯊꯣꯛꯇꯨꯅ ꯃꯩꯇꯥꯟꯗꯨ ꯈꯔ ꯌꯣꯝꯁꯤꯜꯂꯤ꯫ ꯃꯍꯥꯛꯅ ꯑꯁꯨꯝ ꯃꯩꯇꯥꯟꯗꯨ ꯈꯣꯠꯇꯣꯛꯂꯤꯉꯩ, ꯃꯪ ꯑꯗꯨꯒꯤ ꯍꯦꯛ ꯃꯃꯥꯡꯗ ꯂꯩꯔꯤꯕ ꯑꯁꯣꯡꯕ ꯃꯔꯛ ꯑꯗꯨꯗꯒꯤ ꯃꯃꯤꯠ ꯑꯉꯥꯡꯕ ꯑꯃ ꯀꯥꯂꯦꯟꯖꯥꯎꯗ ꯌꯦꯡꯂꯛꯂꯝꯃꯤ꯫ ꯀꯥꯂꯦꯟꯖꯥꯎ ꯃꯃꯤꯠ ꯑꯉꯥꯡꯕꯗꯨ ꯎꯕꯗ ꯈꯪꯄ꯭ꯔꯦꯛ ꯈꯪꯂꯗꯨꯅ ꯃꯅꯤꯡ ꯈꯪꯍꯟ ꯍꯟꯗꯨꯅ ꯇꯨꯁꯤꯜꯂꯤ꯫ "ꯑꯣꯏꯃꯥ, ꯀꯩꯅꯣ ꯁꯤꯗꯤ? ꯑꯩ ꯁꯣꯏꯗ꯭ꯔꯦ ꯁꯤꯕ꯫ ꯑꯩ ꯂꯣꯏꯔꯦꯗꯅ꯫ ꯑꯩ ꯂꯣꯏꯔꯦ" ꯍꯥꯏꯗꯨꯅ ꯃꯁꯥꯗꯨ ꯊꯛ ꯊꯛ ꯍꯦꯛ ꯅꯤꯛꯄ ꯃꯈꯩ ꯀꯥꯂꯦꯟꯖꯥꯎ ꯇꯞꯅ ꯇꯞꯅ ꯃꯅꯤꯡ ꯑꯁꯨꯝ ꯍꯜꯂꯤ꯫ ꯃꯍꯥꯛꯅ ꯁꯨꯝ ꯃꯅꯤꯡ ꯍꯜꯂꯛꯄꯗꯨꯗ ꯎꯖꯥꯎ ꯑꯃꯗꯤ ꯍꯦꯛ ꯊꯦꯡꯖꯤꯜꯂꯝꯃꯤ꯫ ꯎꯖꯥꯎ ꯑꯗꯨ ꯈꯪꯅꯣꯝ ꯍꯦꯛ ꯅꯣꯝꯂꯛꯄꯗꯨꯗ ꯎꯗꯨ ꯇꯣꯡꯂꯝꯕ ꯄꯤꯠꯂꯥꯎꯕꯤ ꯃꯀꯨ ꯃꯥꯁꯨ ꯆꯦꯛ ꯍꯥꯏꯅ ꯈꯣꯡꯗꯨꯅ ꯍꯦꯛ ꯄꯥꯏꯊꯣꯔꯛꯂꯝꯃꯤ꯫ ꯎꯖꯥꯎ ꯑꯗꯨꯗ ꯊꯦꯡꯖꯤꯜꯂꯨꯕꯒꯤ ꯈꯪꯕꯒ ꯎꯆꯦꯛ ꯃꯀꯨꯗꯨꯅ ꯈꯣꯡꯂꯛꯄꯒ ꯀꯥꯂꯦꯟꯖꯥꯎꯗꯨ ꯂꯋꯥꯏ ꯂꯨꯇꯣꯟ ꯁꯥꯈꯤꯗꯨꯅ ꯂꯥꯎꯔꯒ ꯃꯌꯨꯝ ꯇꯝꯅ ꯆꯦꯜꯂꯛꯂꯝꯃꯤ꯫ ꯃꯥꯅ ꯍꯦꯛ ꯆꯦꯟꯈꯤꯕꯒ ꯑꯁꯣꯡ ꯃꯔꯛ ꯑꯗꯨꯗꯒꯤ ꯊꯦꯕ ꯃꯆꯥ ꯑꯃ ꯐꯟ ꯐꯟ ꯆꯣꯡꯗꯨꯅ ꯊꯣꯔꯛꯂꯝꯃꯤ꯫ ꯑꯔꯥꯟꯕ ꯊꯕꯛ ꯑꯃ ꯇꯧꯕ ꯃꯔꯝ ꯑꯣꯏꯕꯅ ꯃꯁꯥꯅ ꯃꯃꯣꯟ ꯃꯥꯡꯖꯕ ꯍꯥꯏꯗꯨꯅꯤ ꯀꯥꯂꯦꯟꯖꯥꯎ ꯃꯥꯅ ꯇꯧꯔꯤꯕꯗꯣ꯫ ꯃꯤꯍꯨꯜ ꯂꯪꯈꯠꯇꯨꯅ ꯀꯟꯅ ꯍꯦꯛ ꯆꯦꯜꯂꯛꯂꯕꯗ ꯀꯥꯂꯦꯟꯖꯥꯎ ꯃꯥꯒꯤ ꯊꯣꯡꯒꯥꯜ ꯌꯧꯔꯗꯨꯅ ꯁꯣꯔ ꯈꯖꯤꯛ ꯍꯣꯟꯗꯣꯛꯇꯨꯅ ꯃꯗꯨꯝ ꯑꯃꯨꯛ ꯍꯥꯏꯖꯩ꯫ "ꯁꯤꯔꯝꯅꯤꯗ꯫ ꯏꯁ, ꯁꯛꯂꯥꯗ ꯂꯤꯂꯛꯏ꯫ ꯀꯩꯅꯣ ꯍꯧꯖꯤꯛꯀꯤ ꯃꯃꯤꯠ ꯑꯉꯥꯡꯕꯗꯨꯕꯣ? ꯚꯨꯠ ꯁꯣꯏꯗ ꯑꯣꯏꯒꯅꯤ ꯃꯗꯣ꯫ ꯑꯁ, ꯏꯃꯥ ꯄꯥꯕꯒꯤ ꯐꯅꯦꯛ ꯃꯆꯦꯠ, ꯈꯨꯗꯩ ꯃꯆꯦꯠꯁꯦ ꯌꯥꯎꯔꯝꯗ꯭ꯔꯕꯗꯤ? ꯑꯩ ꯍꯤꯡꯕꯒꯤ ꯋꯥ ꯂꯩꯇꯦ꯫ ꯃꯁꯤ ꯌꯥꯎꯔꯝꯕꯒꯤ ꯑꯩ ꯍꯤꯡꯂꯤꯕꯅꯤ꯫ ꯅꯠꯇ꯭ꯔꯗꯤ ꯑꯩ ꯉꯁꯤ ꯁꯣꯏꯗ ꯁꯤꯔꯝꯅꯤꯗ꯫ ꯌꯨꯝꯗ ꯊꯨꯅ ꯆꯪꯍꯧꯔꯒꯦ꯫ ꯃꯩꯇꯥꯟꯁꯤ ꯂꯩꯔꯗꯤ ꯌꯥꯔꯦꯗꯅꯁꯦ" ꯍꯥꯏꯗꯨꯅ ꯀꯥꯂꯦꯟꯖꯥꯎ ꯃꯌꯨꯝ ꯇꯝꯅ ꯆꯪꯂꯛꯂꯝꯃꯤ꯫ ꯃꯥꯅ ꯄꯨꯔꯛꯂꯤꯕ ꯃꯩꯇꯥꯟ ꯑꯗꯨ ꯁꯪꯒꯣꯏꯒꯤ ꯐꯛꯂꯥꯡ ꯑꯗꯨꯗ ꯌꯥꯟꯁꯤꯟꯗꯨꯅ ꯊꯅꯝꯂꯒ ꯃꯌꯨꯝꯗ ꯄ꯭ꯔꯞ ꯄ꯭ꯔꯞ ꯑꯃꯨꯛ ꯆꯪꯂꯛꯏ꯫ ꯁꯣꯝꯗꯅ ꯀꯥꯂꯦꯟꯖꯥꯎꯒꯤ ꯅꯨꯄꯤ ꯀꯕꯣꯛꯂꯩꯗꯨ ꯃꯤꯀꯞ ꯑꯃ ꯇꯨꯝꯂꯨꯔꯒ ꯃꯤꯀꯞ ꯈꯖꯤꯛ ꯊꯣꯔꯛꯄꯗ ꯃꯥꯒꯤ ꯃꯄꯨꯔꯣꯏꯕꯅ ꯂꯩꯔꯝꯗ꯭ꯔꯕꯗꯨꯗꯗꯤ ꯄꯨꯛ ꯍꯧꯒꯠꯇꯨꯅ ꯀꯥꯂꯦꯟꯖꯥꯎꯕꯨ ꯀꯧꯖꯩ꯫ "ꯍꯩꯃꯥ, ꯀꯔꯤꯅꯣ ꯇꯧꯔꯤꯁꯤꯅ? ꯃꯣꯏ ꯇꯥꯗꯨꯕꯨ ꯀꯔꯣꯝ ꯆꯠꯈ꯭ꯔꯕ ꯖꯥꯠꯅꯣ? ꯃꯄꯥꯟꯗꯒ ꯊꯣꯛꯈ꯭ꯔꯤꯕ ꯖꯥꯠꯂꯥ? ꯃꯣꯏ ꯇꯥ! ꯃꯣꯏ ꯇꯥ!" ꯀꯔꯤꯅꯣꯅꯦ ꯇꯥꯗ꯭ꯔꯤꯁꯤꯕꯣ? ꯅꯠꯇꯦ, ꯃꯗꯨꯕꯨ ꯃꯥꯏꯕ ꯁꯥꯕꯗ ꯂꯥꯏꯋꯥ ꯇꯤꯟꯋꯥ ꯁꯨꯗꯅ ꯁꯣꯜꯂꯨꯗꯅ ꯃꯄꯥꯟꯗꯒ ꯁꯤꯈ꯭ꯔꯕ ꯖꯥꯠꯂꯥ? ꯑꯁ, ꯑꯩꯅꯦ ꯄꯦꯜꯂꯕꯅꯤꯗ꯫ ꯍꯥꯏꯗꯨꯅ ꯀꯕꯣꯛꯂꯩ ꯇꯨꯝꯊꯔꯨꯕꯒꯤ ꯃꯁꯝ ꯑꯐꯥꯕꯗꯨꯒ ꯀꯔꯤꯁꯨ ꯁꯦꯝꯖꯤꯟꯗ ꯐꯃꯨꯡꯗꯒꯤ ꯀꯨꯝꯊꯔꯛꯇꯨꯅ ꯊꯥꯎꯃꯩꯗꯨ ꯄꯥꯏꯗꯨꯅ ꯊꯣꯔꯛꯂꯝꯃꯤ꯫ ꯀꯥꯂꯦꯟꯖꯥꯎ ꯃꯥꯅ ꯊꯣꯡ ꯍꯦꯛ ꯍꯥꯡꯗꯣꯔꯛꯄꯒ ꯃꯥꯒꯤ ꯅꯨꯄꯤ ꯀꯕꯣꯛꯂꯩ ꯊꯣꯔꯛꯄꯒ ꯃꯄꯥ ꯆꯞ ꯍꯦꯛ ꯆꯥꯟꯅꯔꯗꯨꯅ ꯀꯥꯂꯦꯟꯖꯥꯎꯗꯨ ꯈꯪꯄ꯭ꯔꯦꯛ ꯑꯃꯨꯛ ꯈꯪꯉꯤ꯫ "ꯑꯣꯏꯃꯥ, ꯚꯨꯠ ꯀꯤꯌꯦ꯫ ꯑꯩꯕꯨ ꯍꯥꯠꯄꯤꯒꯅꯨ꯫ ꯑꯩ ꯂꯥꯜꯂꯦ꯫" "ꯀꯔꯤꯅꯣ ꯃꯣꯏ ꯇꯥ? ꯚꯨꯠ ꯅꯠꯇꯤꯌꯦ, ꯑꯩꯅꯤ, ꯀꯩꯗꯧꯔꯒꯦ? ꯑꯁ, ꯑꯣꯟꯊꯣꯛꯄꯅꯤ꯫" "ꯍꯥ? ꯅꯨꯄꯤ, ꯅꯪ ꯑꯣꯏꯔꯦ꯫ ꯀꯔꯤ ꯃꯇꯧꯅꯣ ꯅꯪꯒꯤ ꯐꯤꯕꯝꯁꯦ? ꯍꯥ? ꯅꯪ ꯑꯩꯕꯨ ꯎꯁꯤꯠꯇ꯭ꯔꯤꯕ꯭ꯔꯕ? ꯀꯔꯤꯅꯣ? ꯑꯩꯅ ꯀꯩꯗꯧꯔꯒꯦ? ꯅꯪ ꯂꯩꯔꯝꯗꯕꯗꯨꯗ ꯊꯣꯔꯛꯄꯅꯦ ꯑꯩꯁꯨ꯫" "ꯑꯗꯨ ꯅꯪꯕꯨ ꯅꯁꯝ ꯅꯅꯥꯗꯣ ꯄꯨꯟꯁꯤꯟ ꯈꯣꯝꯖꯤꯜꯂꯒ ꯊꯣꯔꯛꯄ ꯌꯥꯗ꯭ꯔꯣ? ꯑꯌꯨꯛ ꯅꯨꯡꯊꯤꯜꯗ ꯐꯥꯎ ꯎꯕꯗ ꯀꯤꯔꯕ ꯅꯁꯛꯇꯣ꯫ ꯑꯍꯤꯡꯁꯤꯗ ꯅꯁꯝ ꯅꯅꯥ ꯏꯐꯥ ꯐꯥꯈꯩ ꯊꯥꯎꯃꯩꯗꯨꯅ ꯈꯗꯥꯡ ꯃꯈꯥꯗꯨꯗ ꯍꯦꯛ ꯄꯥꯏꯔꯦ꯫ ꯅꯌꯥ ꯑꯆꯧꯕꯗꯨꯒ ꯈꯪꯉꯤꯅꯦ ꯑꯩ꯫" "ꯍꯣꯏꯗ, ꯑꯩꯕꯨꯗꯤ ꯅꯣꯡꯃꯇ ꯃꯣꯏ ꯇꯥꯅ ꯅꯤꯡꯊꯤ ꯅꯨꯡꯉꯥꯏꯅ ꯍꯥꯏꯕꯤꯈꯤꯗ꯭ꯔꯕꯅꯤ꯫ ꯑꯩꯁꯨ ꯏꯁꯛ ꯊꯤ ꯍꯥꯏꯕ ꯈꯪꯖꯩ꯫ ꯁꯨꯝ ꯅꯪ ꯂꯩꯔꯝꯗꯕꯗꯨꯗ ꯃꯄꯥꯟꯗ ꯂꯥꯏ ꯇꯤꯟꯅꯒ ꯆꯦꯟꯈ꯭ꯔꯕ꯭ꯔꯥ ꯍꯥꯏꯗꯅ ꯃꯩ ꯑꯍꯤꯡꯕꯁꯦ ꯄꯨꯔꯒ ꯌꯦꯡꯕ ꯊꯣꯔꯛꯄꯅꯤ꯫" "ꯅꯪ ꯀꯅꯥ ꯊꯣꯛꯄꯤꯔꯛꯑꯣ ꯍꯥꯏꯒꯦ ꯑꯍꯤꯡꯁꯤꯗ?" "ꯍꯣ, ꯅꯪꯁꯨ ꯃꯄꯥꯟꯁꯤꯗ ꯀꯩꯗꯧꯔꯝꯂꯤꯒꯦ ꯑꯍꯤꯡꯁꯤꯗ?" "ꯅꯊꯧ ꯅꯠꯇꯦ꯫" "ꯅꯪꯕꯨꯅꯦ, ꯌꯥꯝ ꯅꯨꯡꯁꯤꯗꯅꯒ ꯊꯣꯔꯛꯄ ꯅꯠꯇꯦ ꯑꯩꯁꯨ꯫ ꯅꯪ ꯁꯤꯔꯒꯅꯦ, ꯑꯩ ꯏꯇꯣꯝꯇꯅꯤ ꯂꯨꯀ꯭ꯔꯥ ꯑꯣꯏꯍꯧꯗꯣꯏꯁꯦ꯫ ꯑꯗꯨꯒꯤ ꯊꯣꯔꯛꯄꯅꯤ ꯀꯣ꯫ ꯌꯥꯔꯦꯁꯦ, ꯏꯃꯨꯡ ꯆꯪꯕꯤꯔꯛꯑꯣ꯫ ꯂꯥꯏꯔꯣꯟ ꯇꯝꯕꯁꯨ ꯁꯨꯗ꯭ꯔꯤꯉꯩ ꯌꯥꯝꯅ ꯑꯍꯩ ꯑꯄꯥ ꯁꯥꯖꯅꯤꯡꯉꯦ, ꯖꯨꯠ ꯑꯃ ꯆꯥꯔꯣꯏ꯫" "ꯑꯣ, ꯅꯇꯣꯝ ꯉꯥꯡꯍꯧꯔꯣ, ꯑꯩꯗꯤ ꯇꯨꯝꯕ ꯆꯪꯉꯤ꯫" "ꯃꯁꯤꯒꯤ ꯃꯥꯏꯕ ꯁꯥꯖꯅꯤꯡꯕ ꯅꯨꯄꯥꯁꯤꯗꯤ, ꯃꯁꯤꯗꯤ ꯀꯗꯥꯏꯗꯕꯨ ꯆꯠꯂꯤꯕꯅꯣ ꯈꯪꯗꯦꯕ꯫ ꯑꯍꯤꯡꯁꯤꯗꯕꯨ ꯍꯦꯂꯣꯏꯒ ꯖ꯭ꯋꯥꯔ ꯁꯥꯟꯅꯔꯤꯕ꯭ꯔꯥ ꯈꯪꯗꯦ ꯋꯥꯅꯤ, ꯄꯦꯜꯂꯕꯅꯤ ꯑꯩ꯫" ꯍꯥꯏꯗꯨꯅ ꯀꯕꯣꯛꯂꯩ ꯊꯣꯡ ꯑꯗꯨ ꯑꯃꯨꯛ ꯊꯤꯡꯖꯤꯟꯗꯨꯅ ꯃꯥꯁꯨ ꯑꯃꯨꯛ ꯆꯪꯂꯛꯇꯨꯅ ꯄꯣꯊꯥꯈꯤꯔꯝꯃꯤ꯫ ꯀꯥꯂꯦꯟꯖꯥꯎ ꯃꯥꯒꯤ ꯄꯨꯟꯁꯤꯗ ꯄꯥꯟꯗꯝ ꯑꯃꯈꯛ ꯂꯩ, ꯃꯗꯨꯗꯤ ꯂꯥꯏꯋꯥ ꯇꯤꯟꯋꯥ ꯁꯨꯅ ꯈꯪꯂꯕ ꯑꯃꯥꯏꯕ ꯑꯃ ꯑꯣꯏꯕꯁꯤꯅꯤ꯫ ꯈꯨꯜ ꯑꯗꯨꯗ ꯂꯩꯔꯤꯕ ꯑꯍꯜ ꯑꯣꯏꯔꯕ ꯑꯃꯥꯏꯕ ꯅꯣꯡꯌꯥꯏꯒꯤ ꯌꯨꯝꯗ ꯃꯍꯥꯛ ꯅꯨꯡꯇꯤ ꯅꯨꯃꯤꯠ ꯈꯨꯗꯤꯡ ꯑꯃꯥꯏꯕ ꯑꯃ ꯑꯣꯏꯅꯕ ꯂꯥꯏꯋꯥ ꯇꯤꯟꯋꯥ ꯇꯝꯕ, ꯃꯍꯩ ꯃꯟꯇ꯭ꯔ ꯀꯌꯥ ꯇꯝꯕ ꯆꯠꯂꯝꯃꯤ꯫ ꯃꯍꯥꯛꯅ ꯑꯃꯥꯏꯕ ꯑꯣꯏꯕꯁꯤ ꯃꯥꯒꯤ ꯅꯨꯄꯤ ꯀꯕꯣꯛꯂꯩꯗꯤ ꯌꯥꯝꯅ ꯄꯥꯝꯖꯔꯝꯗꯦ꯫ ꯃꯔꯝ ꯑꯁꯤꯒꯤ ꯃꯇꯩ ꯃꯅꯥꯎ ꯈꯠꯅꯕꯁꯨ ꯀꯣꯡꯒꯥꯏꯅꯤ꯫ ꯑꯗꯨꯕꯨ ꯀꯥꯂꯦꯟꯖꯥꯎ ꯃꯥꯒꯤ ꯃꯥꯏꯕ ꯑꯣꯏꯅꯤꯡꯕꯒꯤ ꯏꯊꯤꯜ ꯑꯗꯨꯅ ꯀꯟꯃꯟꯈꯤꯕꯅ ꯀꯕꯣꯛꯂꯩꯅ ꯐꯅ ꯀꯟꯅ ꯍꯥꯏꯖꯔꯕꯁꯨ ꯌꯥꯔꯝꯗꯦ꯫ ꯉꯁꯤꯁꯨ ꯀꯥꯂꯦꯟꯖꯥꯎ ꯃꯥꯅ ꯃꯪꯗꯒꯤ ꯂꯧꯔꯨꯕ ꯃꯩꯇꯥꯟ ꯑꯗꯨ ꯄꯨꯔꯗꯨꯅ ꯑꯃꯥꯏꯕ ꯅꯣꯡꯌꯥꯏꯒꯤ ꯃꯌꯨꯝꯗ ꯂꯥꯛꯂꯝꯃꯤ꯫ "ꯑꯣꯖꯥ ꯃꯥꯏꯕ, ꯑꯩ ꯂꯥꯛꯆꯔꯦ꯫ ꯑꯣꯖꯥꯕꯨ ꯈꯨꯔꯨꯝꯖꯔꯤ꯫" "ꯀꯥꯂꯦꯟꯖꯥꯎ, ꯅꯪ ꯂꯥꯛꯂꯕ꯭ꯔꯥ? ꯑꯍꯣꯏ ꯑꯣꯖꯥ ꯃꯥꯏꯕ, ꯑꯣꯖꯥꯅ ꯇꯥꯛꯄꯤꯔꯛꯄ ꯃꯤ ꯁꯤꯕꯒꯤ ꯃꯩ ꯊꯥꯕꯗ ꯌꯥꯎꯕ ꯃꯩꯇꯥꯟ ꯄꯨꯔꯛꯎ ꯍꯥꯏꯕꯗꯣ, ꯁꯤꯗ ꯂꯩꯖꯔꯦ ꯑꯣꯖꯥ ꯃꯥꯏꯕ꯫ ꯃꯇꯝꯒꯗꯣ ꯑꯣꯖꯥꯅ ꯍꯥꯏꯕꯤꯔꯛꯄꯗꯨꯃꯛ ꯇꯨꯡꯏꯟꯅ ꯑꯍꯤꯡ ꯃꯃꯩꯗ ꯆꯠꯇꯨꯅ ꯂꯧꯖꯔꯨꯔꯤꯕꯅꯤ꯫ ꯍꯥ? ꯀꯗꯥꯏ ꯀꯗꯥꯏ? ꯁꯤꯗ ꯄꯤꯔꯛꯑꯣ꯫ ꯁꯤ ꯂꯩꯔꯕꯗꯤ ꯌꯥꯔꯅꯤ꯫ ꯑꯗꯨꯗꯤ ꯀꯥꯂꯦꯟꯖꯥꯎ, ꯂꯥꯏꯋꯥ ꯇꯤꯟꯋꯥ, ꯃꯤ ꯁꯤꯔꯝꯗꯥꯏꯒꯤ ꯃꯤꯍꯨꯜ ꯈꯣꯝꯖꯤꯟꯕ ꯈꯣꯠꯄ, ꯑꯇꯩ ꯑꯇꯣꯞꯄ ꯀꯌꯥꯗꯣ ꯇꯥꯛꯄꯤꯔꯒꯦ꯫ ꯅꯪ ꯋꯥꯈꯜ ꯂꯥꯡꯐꯩ ꯆꯠꯇꯅ ꯇꯥꯔꯣꯀꯣ꯫ ꯍꯣꯏ, ꯍꯣꯏ ꯑꯣꯖꯥ, ꯃꯗꯨꯗꯅꯤ ꯑꯩꯅ ꯄꯥꯝꯖꯕ꯫ ꯇꯥꯛꯄꯤꯔꯣ ꯑꯣꯖꯥ꯫ ꯑꯁꯨꯝꯅ ꯑꯃꯥꯏꯕ ꯅꯣꯡꯌꯥꯏꯅ ꯀꯥꯂꯦꯟꯖꯥꯎꯗ ꯃꯍꯩ ꯃꯟꯇ꯭ꯔ, ꯂꯥꯏꯋꯥ ꯇꯤꯟꯋꯥ ꯀꯌꯥ ꯇꯥꯛꯄꯤꯕ ꯍꯧꯔꯛꯂꯝꯃꯤ꯫ ꯅꯣꯡꯃ ꯅꯣꯡꯃꯒꯤ ꯑꯁꯨꯝ ꯃꯥꯏꯕꯒꯤ ꯃꯍꯩ ꯇꯝꯂꯛꯄꯅ ꯀꯥꯂꯦꯟꯖꯥꯎ ꯂꯥꯏꯋꯥ ꯇꯤꯟꯋꯥ ꯀꯌꯥ ꯁꯥꯟꯅꯕ ꯍꯩꯕ ꯍꯧꯔꯛꯂꯝꯃꯤ꯫ ꯑꯣꯖꯥ ꯃꯥꯏꯕ, ꯍꯧꯖꯤꯛ ꯑꯩ ꯂꯥꯏꯋꯥ ꯇꯤꯟꯋꯥ ꯑꯗꯒꯤ ꯃꯍꯩ ꯀꯜꯂ ꯀꯜꯂꯕ ꯊꯥꯕ ꯈꯔ ꯈꯔꯗꯤ ꯍꯩꯖꯔꯦ꯫ ꯑꯗꯨꯗ ꯑꯣꯖꯥ ꯃꯥꯏꯕ, ꯑꯩꯅ ꯍꯩꯅꯤꯡꯕ ꯑꯃꯇꯪꯗꯤ ꯋꯥꯠꯂꯤꯕ ꯑꯣꯖꯥ꯫ ꯀꯔꯤꯅꯣꯅꯦ ꯋꯥꯠꯂꯤꯕꯕꯣ? ꯍꯥꯏꯌꯨꯅꯦ꯫ ꯅꯪ ꯑꯣꯖꯥꯅ ꯇꯥꯛꯂꯒ ꯂꯣꯏꯔꯦꯗꯅ꯫ ꯑꯣꯖꯥ, ꯁꯨꯝꯗꯧꯕ꯫ ꯅꯨꯄꯤ ꯐꯥꯅꯕꯒꯤ ꯂꯥꯏꯋꯥꯗꯨꯃꯇꯪꯒ ꯈꯪꯖꯅꯤꯡꯂꯤꯕ ꯑꯩꯁꯦ ꯑꯣꯖꯥ꯫ ꯀꯥꯂꯦꯟꯖꯥꯎ, ꯅꯪꯕꯨ ꯍꯧꯖꯤꯛꯄꯨ ꯅꯨꯄꯤ ꯐꯥꯈꯤ ꯍꯥꯏꯔꯅꯦ? ꯅꯪꯒꯤ ꯅꯨꯄꯤꯗꯨꯅ ꯀꯝꯗꯧꯕ? ꯑꯩꯒꯤ ꯅꯠꯇꯦ ꯑꯣꯖꯥ ꯃꯥꯏꯕ꯫ ꯁꯨꯝ ꯄꯥꯈꯪ ꯃꯆꯥꯁꯤꯡꯅ ꯅꯨꯄꯤ ꯑꯃꯇ ꯁꯦꯝꯕꯤꯌꯨ ꯀꯀꯥꯏꯗꯅ ꯂꯥꯛꯂꯕꯗꯤ ꯃꯍꯩꯗꯨ ꯁꯤꯖꯤꯟꯅꯔꯒ ꯑꯩꯅ ꯁꯦꯜ ꯇꯥꯟꯖꯕꯁꯨ ꯃꯌꯥꯏꯗꯅ ꯑꯗꯨꯒꯤꯅꯤꯗ ꯑꯣꯖꯥ꯫ ꯑꯣ, ꯐꯔꯦ ꯐꯔꯦ, ꯅꯪ ꯑꯣꯖꯥꯅ ꯇꯥꯛꯂꯒꯦ꯫ ꯑꯗꯨꯕꯨꯅꯦ ꯀꯥꯂꯦꯟꯖꯥꯎ, ꯅꯪꯅ ꯈꯪꯒꯗꯧꯕꯗꯤ ꯂꯥꯏꯋꯥ ꯇꯤꯟꯋꯥ ꯃꯍꯩ ꯀꯌꯥꯁꯦ ꯅꯪꯅ ꯐꯠꯇꯕ ꯂꯝꯕꯤꯗ ꯀꯩꯗꯧꯅꯨꯡꯗ ꯁꯤꯖꯤꯟꯅꯕ ꯌꯥꯗꯦꯀꯣ꯫ ꯑꯃꯔꯣꯝꯗ ꯅꯪ ꯍꯩꯒꯗꯧꯕꯁꯨ ꯈꯔ ꯋꯥꯠꯂꯤ꯫ ꯑꯩꯒꯤ ꯇꯨꯡ ꯏꯟꯗꯨꯅ ꯊꯧ ꯇꯧꯕ ꯆꯠꯄ ꯌꯥꯎꯁꯤ꯫ ꯑꯁꯨꯝ ꯇꯧꯔ ꯇꯧꯔꯒ ꯍꯩꯔꯛꯀꯗꯧꯕꯅꯤ꯫ ꯐꯒꯅꯤ ꯑꯣꯖꯥ ꯃꯥꯏꯕ꯫ ꯑꯗꯨꯗꯤ ꯉꯁꯤꯒꯤ ꯑꯣꯏꯅꯗꯤ ꯑꯩꯁꯨ ꯑꯃꯨꯛ ꯍꯟꯖꯈ꯭ꯔꯒꯦ꯫ ꯅꯨꯄꯤ ꯐꯥꯕꯒꯤ ꯂꯥꯏꯋꯥꯗꯨꯅ ꯍꯌꯦꯡ ꯍꯦꯛꯇ ꯇꯥꯛꯄꯤꯔꯣ ꯑꯣꯖꯥ ꯃꯥꯏꯕ꯫ ꯍꯣ, ꯐꯔꯦ ꯐꯔꯦ, ꯆꯠꯂꯣ ꯆꯠꯂꯣ꯫ ꯑꯗꯨꯗꯤ ꯍꯌꯦꯡ ꯑꯌꯨꯛ ꯉꯟꯇꯥꯅ ꯍꯦꯛ ꯂꯥꯛꯎꯀꯣ꯫ ꯐꯅꯤ ꯐꯅꯤ ꯑꯣꯖꯥ ꯃꯥꯏꯕ, ꯑꯩ ꯑꯃꯨꯛ ꯌꯧꯖꯈ꯭ꯔꯒꯦ꯫ ꯍꯥꯏꯗꯨꯅ ꯀꯥꯂꯦꯟꯖꯥꯎ ꯃꯌꯨꯝ ꯃꯥꯏꯀꯩꯗ ꯑꯁꯨꯝ ꯍꯜꯂꯛꯄꯗ ꯃꯗꯣꯝ ꯋꯥꯈꯜꯗ ꯑꯁꯨꯝꯅ ꯈꯜꯂꯤ꯫ ꯍꯧꯖꯤꯛꯇꯤ ꯑꯩꯅ ꯅꯤꯡꯕ ꯊꯨꯡꯂꯅꯤ꯫ ꯑꯩꯅ ꯂꯥꯏꯔꯕ ꯃꯤꯁꯛ ꯑꯃ ꯑꯣꯏꯔꯤꯕꯁꯦ ꯂꯥꯏꯋꯥ ꯇꯤꯟꯋꯥ ꯀꯌꯥꯁꯤ ꯁꯤꯖꯤꯟꯅꯗꯨꯅ ꯍꯦꯂꯣꯏꯒꯁꯤ ꯀꯧꯊꯣꯛꯑꯕ꯫ ꯑꯗꯨꯗꯩꯗꯤ ꯁꯅꯥ ꯂꯨꯄꯥ ꯃꯌꯥꯝ ꯄꯤꯔꯛꯎ ꯀꯥꯏꯅ ꯍꯥꯏꯔꯕ꯫ ꯑꯗꯨꯗꯤ ꯑꯩꯁꯦ ꯑꯗꯨꯝ ꯏꯅꯥꯛ ꯈꯨꯜꯂꯅꯤ꯫ ꯑꯗꯩꯗꯤ ꯑꯩꯉꯣꯟꯗꯒ ꯎꯁꯤꯠ ꯊꯑꯣꯏꯗꯕ ꯃꯤꯒꯁꯦ ꯑꯩꯅ ꯍꯤꯀꯞ ꯇꯦꯡꯀꯞ ꯇꯧꯗꯅ ꯃꯊ꯭ꯋꯥꯏꯒꯗꯣ ꯄꯠ ꯄꯠ ꯊꯠꯄ ꯌꯥꯔꯅꯤ꯫ ꯑꯗꯩ ꯑꯩꯒꯤ ꯅꯨꯄꯤ ꯑꯃꯨꯕꯤ ꯀꯕꯣꯛꯂꯩꯁꯤꯁꯨ ꯃꯆꯥ ꯐꯪꯉꯤ ꯄꯣꯛꯇꯦ꯫ ꯅꯨꯄꯤ ꯑꯇꯣꯝꯕꯤ ꯐꯖꯕꯤ ꯑꯃ ꯃꯍꯩ ꯁꯤꯖꯤꯟꯅꯗꯨꯅ ꯐꯥꯔꯕ꯫ ꯀꯕꯣꯛꯂꯩ ꯃꯥꯁꯨ ꯂꯩꯕꯨꯗꯤ ꯑꯗꯨꯝ ꯂꯩꯖꯁꯅꯨ, ꯌꯨꯝꯒꯤ ꯊꯕꯛ ꯏꯪꯈꯥꯡ ꯁꯨꯅꯕ꯫ ꯑꯁ, ꯑꯩ ꯑꯃꯨꯛ ꯅꯨꯡꯉꯥꯏ ꯃꯤꯁꯦ ꯈꯨꯜ ꯑꯁꯤꯗ ꯂꯩꯔꯣꯏꯗꯧꯔꯤꯅꯦꯃꯤ꯫ ꯅꯨꯡꯉꯥꯏꯍꯩ ꯑꯁꯦꯡꯕ꯫ ꯑꯁꯨꯝꯅ ꯋꯥꯈꯜꯅ ꯀꯣꯅꯨꯡ ꯁꯥꯗꯨꯅ ꯀꯥꯂꯦꯟꯖꯥꯎ ꯅꯣꯛ ꯅꯣꯛꯂꯗꯨꯅ ꯑꯁꯨꯝ ꯂꯥꯛꯄꯅ ꯀꯦꯊꯕꯤꯒ ꯈꯣꯏꯕꯤꯒ ꯂꯥꯛꯂꯤꯕꯗꯨ ꯍꯦꯛ ꯊꯦꯡꯅꯔꯝꯃꯤ꯫ ꯀꯥꯂꯦꯟꯖꯥꯎ ꯀꯦꯊꯕꯤ ꯃꯥꯕꯨ ꯎꯕꯗ ꯋꯥꯈꯜꯗ ꯁꯨꯝꯅ ꯈꯜꯂꯤ, "ꯑꯁ, ꯐꯖꯈ꯭ꯔꯦꯗ ꯀꯦꯊꯕꯤ ꯏꯕꯦꯝꯃ ꯅꯪꯁꯦ꯫ ꯁꯝꯂꯥꯡ ꯌꯦꯡꯉꯤ ꯖꯨꯝ ꯖꯨꯝ, ꯃꯥꯏꯊꯣꯡ ꯌꯦꯡꯉꯤ ꯁꯨꯃꯠ ꯌꯥꯏ, ꯄꯥꯝꯕꯣꯝ ꯌꯦꯡꯉꯤ ꯄꯨꯝꯕꯨꯝ, ꯍꯛꯆꯥꯡ ꯌꯦꯡꯉꯤ ꯊꯣꯠ ꯊꯣꯠ, ꯀꯨꯆꯨ ꯌꯦꯡꯉꯤ ꯎꯔꯣꯡ, ꯈꯣꯟꯖꯦꯜ ꯌꯦꯡꯉꯤ ꯇꯝꯅ꯫ ꯅꯪꯕꯨꯅꯦ ꯎꯖꯕꯗꯤ ꯀꯥꯂꯦꯟꯖꯥꯎ ꯑꯩꯁꯦ ꯌꯦꯅꯤꯡꯖꯥꯎ ꯃꯤꯡ ꯍꯦꯛ ꯑꯣꯟꯅꯤꯡꯂꯦ꯫" ꯋꯥꯈꯜ ꯑꯁꯤ ꯈꯜꯂꯗꯨꯅ ꯀꯥꯂꯦꯟꯖꯥꯎ ꯅꯣꯛꯃꯤ ꯅꯣꯛꯃꯤ ꯀꯦꯊꯕꯤꯕꯨ ꯀꯧꯔꯛꯏ꯫ "ꯍꯣ ꯏꯆꯜ ꯑꯅꯤꯕꯨ ꯀꯥꯏ ꯆꯠꯂꯤꯅꯣ?" ꯀꯦꯊꯕꯤ ꯃꯥꯗꯤ ꯈꯨꯝꯕꯤꯕꯒ ꯅꯠꯇꯦ, ꯃꯃꯤꯠꯅ ꯐꯥꯎꯕ ꯍꯟꯅ ꯌꯦꯡꯕꯤꯔꯛꯇꯦ꯫ ꯑꯗꯨꯕꯨ ꯈꯣꯏꯕꯤꯗꯤ ꯍꯔꯥꯎ ꯍꯔꯥꯎꯅ ꯈꯨꯝꯂꯛꯏ, "ꯇꯥ ꯀꯥꯂꯦꯟꯖꯥꯎ, ꯏꯇꯥ ꯈꯣꯏꯅꯤ, ꯏꯅꯦ ꯇꯕꯥꯕꯤ ꯈꯣꯏꯗꯒꯤ ꯐꯅꯦꯛ ꯂꯧꯕ ꯂꯥꯛꯏꯅꯤ꯫ ꯇꯥ ꯀꯥꯂꯦꯟꯖꯥꯎꯗꯤ ꯀꯥꯏ ꯆꯠꯂꯨꯏꯅꯣ?" ꯈꯨꯝꯍꯟꯅꯤꯡꯕ ꯃꯥꯅꯗꯤ ꯍꯦꯛ ꯈꯨꯝꯂꯛꯇ꯭ꯔꯕꯗꯨꯗ ꯀꯥꯂꯦꯟꯖꯥꯎ ꯋꯥꯈꯜꯗ ꯁꯨꯝꯅ ꯈꯜꯂꯤ, "ꯃꯁꯤꯒꯤ ꯇꯣꯔꯣꯕꯣꯠ ꯃꯥꯟꯕꯤꯁꯤꯅ ꯈꯨꯝꯅꯤꯡꯈ꯭ꯔ ꯄꯣꯠꯅꯤ꯫ ꯂꯩꯁꯥꯕꯤꯅꯕꯨ ꯁꯨꯛ ꯅꯣꯏꯔꯤꯕꯁꯤꯕꯨ ꯁꯥꯃꯨ ꯑꯃꯨꯛ ꯍꯦꯛ ꯃꯥꯜꯂꯗꯅ꯫ ꯅꯨꯡꯁꯤꯈꯤꯗ꯭ꯔꯦ꯫" ꯋꯥꯈꯜꯗ ꯁꯨꯝꯅ ꯈꯜꯂꯕꯁꯨ ꯀꯥꯂꯦꯟꯖꯥꯎ ꯆꯤꯟꯕꯥꯜꯗꯗꯤ ꯆꯨꯍꯤꯅꯤ ꯅꯣꯛꯃꯤ ꯅꯣꯛꯃꯤ ꯁꯨꯝ ꯈꯨꯝꯂꯛꯏ, "ꯈꯣꯏꯕꯤ, ꯅꯪ ꯇꯥ ꯀꯥꯂꯦꯟꯖꯥꯎꯁꯦ ꯊꯕꯛ ꯑꯃꯒꯤ ꯁꯨꯝ ꯂꯥꯛꯑꯝꯕꯅꯤꯗ꯫ ꯑꯗꯣ ꯀꯦꯊꯕꯤ, ꯑꯩ ꯅꯪꯉꯣꯟꯗ ꯋꯥ ꯑꯃ ꯍꯥꯏꯗꯧ ꯂꯩꯀꯣ꯫ ꯉꯁꯤꯕꯨꯗꯤ ꯍꯥꯏꯔꯔꯣꯏ, ꯇꯟꯖꯥ ꯆꯥꯕꯗ ꯍꯥꯏꯔꯒꯦ꯫ ꯑꯗꯣ ꯅꯪ ꯌꯥꯗꯕꯗꯤ ꯌꯥꯗꯕꯅꯤꯀꯣ꯫" ꯀꯦꯊꯕꯤ ꯀꯥꯂꯦꯟꯖꯥꯎꯗ ꯃꯤꯠꯊꯤꯅ ꯍꯥꯏꯐꯦꯠ ꯌꯦꯡꯗꯨꯅ ꯈꯨꯝꯂꯛꯏ, "ꯇꯥ ꯀꯥꯂꯦꯟꯖꯥꯎ, ꯀꯔꯤ ꯋꯥꯅꯣ? ꯍꯥꯏꯗꯧ ꯂꯩꯔꯗꯤ ꯍꯧꯖꯤꯛ ꯑꯗꯨꯝ ꯍꯥꯏꯔꯣ꯫" "ꯉꯁꯤꯗꯤ ꯌꯥꯗꯦ, ꯀꯣꯟꯅ ꯍꯥꯏꯒꯦꯗ꯫" "ꯑꯣ, ꯑꯗꯨꯗꯤ ꯑꯩꯈꯣꯏ ꯑꯃꯨꯛ ꯆꯠꯂꯒꯦ꯫ ꯇꯥ ꯀꯥꯂꯦꯟꯖꯥꯎ ꯂꯩꯕꯤꯍꯧꯈꯤꯗ꯭ꯔꯥ?" ꯍꯥꯏꯔꯝꯂꯒ ꯀꯦꯊꯕꯤ ꯃꯃꯥꯏꯁꯦ ꯂꯩꯊꯣꯛꯇꯨꯅ ꯆꯠꯈꯤꯔꯝꯃꯤ꯫ ꯈꯣꯏꯕꯤꯁꯨ ꯀꯦꯊꯕꯤꯕꯨ ꯍꯥꯏꯐꯦꯠ ꯇꯥꯟꯅꯗꯨꯅ ꯀꯥꯂꯦꯟꯖꯥꯎꯗ ꯍꯥꯏꯔꯝꯃꯤ, "ꯇꯥ ꯀꯥꯂꯦꯟꯖꯥꯎ, ꯑꯩꯈꯣꯏ ꯆꯠꯂꯦ꯫" ꯀꯥꯂꯦꯟꯖꯥꯎꯁꯨ ꯃꯆꯤꯟꯗꯅ ꯅꯣꯛꯃꯤ ꯅꯣꯛꯃꯤ, ꯊꯃꯣꯏꯗꯅ ꯁꯥꯎꯅꯤꯡꯅ ꯑꯁꯨꯝꯅ ꯁꯣꯜꯍꯧꯔꯤ, "ꯆꯠꯂꯣ ꯏꯕꯦꯝꯃ ꯁꯥꯃꯨ ꯃꯥꯟꯕꯤ, ꯅꯪꯅ ꯆꯠꯄꯤꯈ꯭ꯔꯣ꯫ ꯀꯦꯊꯕꯤꯕꯨ ꯌꯦꯡꯖꯕꯅꯦ ꯑꯩꯗꯤ꯫ ꯋꯥꯈꯜꯒ ꯐꯔꯤ ꯃꯥꯜꯂꯤ ꯁꯥꯃꯨ ꯑꯃꯣꯝꯁꯦ꯫ ꯁꯥꯃꯨ ꯑꯃꯣꯝ ꯍꯥꯏꯁꯤꯅꯤ ꯑꯩꯅꯗꯤ ꯀꯦꯊꯕꯤ ꯄꯥꯝꯂꯒ꯫" ꯑꯁꯤ ꯍꯥꯏꯗꯨꯅ ꯅꯣꯛꯂꯒ ꯂꯩꯍꯧꯔꯤꯕ ꯀꯥꯂꯦꯟꯖꯥꯎ ꯎꯕꯗ ꯈꯣꯏꯕꯤ ꯀꯦꯊꯕꯤꯗ ꯑꯁꯨꯝꯅ ꯍꯥꯏꯔꯤ, "ꯏꯇꯥ, ꯑꯩꯗꯤ ꯇꯥ ꯀꯥꯂꯦꯟꯖꯥꯎꯁꯦ ꯑꯩꯕꯨ ꯄꯥꯝꯕ ꯃꯥꯜꯂꯤꯕꯣ꯫ ꯃꯥꯒꯤ ꯃꯤꯠꯌꯦꯡꯁꯦ ꯑꯩ ꯈꯪꯉꯦꯕ꯫" ꯀꯦꯊꯕꯤꯅ, "ꯑꯁ, ꯏꯇꯥ, ꯅꯨꯄꯤ ꯂꯩꯔꯕ ꯅꯨꯄꯥꯁꯤꯗ ꯅꯪꯁꯨ ꯑꯗꯨꯝꯕ ꯋꯥꯈꯜꯗꯣ ꯈꯟꯒꯅꯨꯍꯦ꯫ ꯏꯇꯥ ꯏꯕꯦꯝꯃ, ꯅꯪꯗꯤ ꯅꯨꯄꯥ ꯈꯨꯗꯤꯡꯅ ꯄꯥꯝꯃꯤꯗꯣ, ꯑꯩꯗꯤ ꯀꯅꯥꯝꯇꯅ ꯄꯥꯝꯕꯤꯗꯦ꯫ ꯑꯗꯨꯅ ꯅꯨꯄꯤ ꯂꯩꯔꯕꯁꯨ ꯇꯥ ꯀꯥꯂꯦꯟꯖꯥꯎꯁꯦ ꯑꯩꯗꯤ ꯑꯗꯨꯝ ꯌꯥꯔꯦ ꯈꯜꯂꯤ꯫ ꯏꯇꯥ ꯈꯣꯏꯕꯤ, ꯅꯪꯒꯤ ꯋꯥꯈꯜꯗꯣ ꯑꯩ ꯌꯥꯅꯤꯡꯗꯦꯀꯣ꯫ ꯃꯃꯤꯠ ꯌꯥꯝꯕ ꯅꯨꯄꯥꯗ ꯌꯨꯝ ꯂꯦꯞꯀꯦ ꯀꯩꯗꯧꯅꯨꯡꯗ ꯈꯟꯒꯅꯨ꯫ ꯃꯗꯨꯒꯤꯁꯨ ꯃꯊꯛꯇ ꯃꯍꯥꯛ ꯄꯥꯈꯪ ꯑꯃ ꯅꯠꯇꯦ꯫ ꯃꯥꯅ ꯏꯆꯦ ꯀꯕꯣꯛꯂꯩꯗ ꯅꯝꯊꯥꯛ ꯇꯧꯔꯤꯕ ꯑꯁꯤꯒꯨꯝ ꯅꯉꯣꯟꯗꯁꯨ ꯇꯧꯔꯛꯂꯣꯏ ꯍꯥꯏꯅꯤꯡꯉꯥꯏ ꯂꯩꯇꯦ꯫ ꯃꯊꯃꯣꯏ ꯁꯦꯡꯗꯕ ꯃꯤꯅꯦ ꯁꯤ꯫ ꯍꯣꯏꯁꯦ, ꯃꯁꯤꯃꯛꯅ ꯅꯨꯡꯁꯤ ꯍꯥꯏꯔꯛꯄꯗꯤ ꯅꯠꯇꯦꯗꯅ ꯅꯪꯁꯨ꯫ ꯁꯨꯝ ꯑꯩꯅ ꯈꯪꯖꯕꯒꯤ ꯋꯥꯅꯤ꯫ ꯌꯥꯔꯦꯁꯦ, ꯁꯤꯒꯤ ꯋꯥꯔꯤꯁꯦ ꯇꯣꯛꯑꯁꯤ꯫ ꯑꯗꯣ ꯅꯪ ꯇꯥ ꯃꯥꯂꯪꯕꯒ ꯀꯔꯝ ꯀꯥꯟꯗ ꯂꯨꯍꯣꯡꯗꯣꯏꯅꯣ? ꯂꯥꯛꯂꯤꯕ ꯆꯍꯤꯁꯤꯒꯤꯅꯦ, ꯐꯥꯏꯔꯦꯟ ꯊꯥꯁꯤꯗ ꯍꯣꯡꯕ ꯌꯥꯏꯌꯦ ꯏꯇꯥ꯫ ꯑꯣꯍꯣ, ꯏꯇꯥꯗꯤ ꯆꯦꯡꯂꯧ ꯁꯛꯇꯝ ꯍꯦꯟꯕꯅꯤꯅ ꯌꯨꯝꯅꯥꯛ ꯁꯥꯒꯩ ꯍꯣꯡꯈꯤꯗꯧꯔꯦꯀꯣ꯫ ꯏꯇꯥ ꯈꯣꯏꯕꯤ, ꯅꯪꯁꯨ ꯐꯖꯔꯤꯁꯤꯗꯤ꯫ ꯍꯛꯆꯥꯡ ꯈꯖꯤꯛ ꯅꯣꯏꯕꯗꯨꯗꯤ ꯑꯍꯥꯎ ꯑꯊꯨꯝ ꯀꯥ ꯍꯦꯟꯅ ꯆꯥꯁꯤꯟꯕꯗꯣ ꯇꯣꯛꯑꯣ, ꯑꯗꯨꯒ ꯑꯗꯨꯝ ꯐꯖꯈꯤꯅꯤꯗ꯫ ꯐꯔꯦ ꯁꯤꯇꯥ, ꯊꯣꯛꯑꯕ ꯑꯃ ꯑꯗꯨꯝ ꯂꯥꯛꯆꯔꯁꯅꯤ, ꯆꯠꯂꯁꯤ ꯂꯥꯛꯑꯣ꯫ ꯍꯥꯏꯗꯨꯅ ꯃꯈꯣꯏꯅꯤꯁꯨ ꯆꯠꯈꯤꯔꯝꯃꯤ꯫ ꯁꯣꯝꯗꯅ ꯀꯥꯂꯦꯟꯖꯥꯎ ꯃꯌꯨꯝ ꯌꯧꯔꯗꯨꯅ ꯃꯥꯒꯤ ꯅꯨꯄꯤ ꯀꯕꯣꯛꯂꯩꯕꯨ ꯀꯧꯔꯛꯂꯝꯃꯤ꯫ "ꯍꯩ ꯅꯨꯄꯤ, ꯇꯥꯔꯤꯕ꯭ꯔꯣ? ꯑꯩ ꯍꯜꯂꯛꯑꯦ ꯍꯩ!" ꯀꯕꯣꯛꯂꯩꯁꯨ ꯃꯄꯥꯟꯗ ꯃꯄꯨꯔꯣꯏꯕ ꯍꯜꯂꯛꯄ ꯇꯥꯕꯗ ꯏꯃꯨꯡꯗꯒꯤ ꯊꯣꯔꯛꯇꯨꯅ ꯈꯨꯝꯃꯤ꯫ "ꯃꯣꯏ ꯇꯥ ꯍꯟꯕꯤꯔꯛꯂꯕ꯭ꯔꯣ?" "ꯎꯝ, ꯍꯜꯂꯛꯑꯦ, ꯍꯜꯂꯛꯑꯦ꯫ ꯀꯨꯏꯔꯔꯣꯏ, ꯑꯩꯁꯨ ꯃꯥꯏꯕ ꯑꯣꯏꯒꯗꯧꯕ꯫ ꯁꯤꯗꯩꯗꯤ ꯑꯃꯥꯏꯕ ꯀꯥꯂꯦꯟꯖꯥꯎ ꯀꯥꯏꯅ ꯃꯃꯤꯡ ꯆꯠꯂꯗꯧꯔꯤꯅꯦ ꯑꯩꯁꯨ꯫" "ꯑꯁ, ꯑꯩꯗꯤꯅꯦ ꯃꯣꯏ ꯇꯥꯅ ꯇꯧꯔꯤꯁꯦ ꯑꯣꯟꯊꯣꯛꯅ ꯄꯥꯝꯖꯈꯤꯗ꯭ꯔꯦꯀꯣ꯫ ꯃꯤꯗꯧꯅ ꯆꯨꯝꯅ ꯃꯥꯏꯕ ꯑꯣꯏꯗꯣꯏꯗꯤ ꯅꯠꯇꯦꯗꯣ, ꯃꯣꯏ ꯇꯥꯗꯦ꯫ ꯀꯔꯤ? ꯆꯨꯝꯅ ꯃꯥꯏꯕ ꯑꯣꯏꯕ ꯑꯣꯏꯗꯕ ꯍꯥꯏꯗꯤ? ꯍꯥ? ꯀꯔꯤꯅꯣ? ꯑꯩꯅ ꯇꯧꯏꯁꯤ ꯐꯥꯒꯤꯔꯣ? ꯍꯥ? ꯃꯥꯏꯕ ꯑꯣꯏꯔꯕꯗꯤ ꯍꯤꯡꯅꯕꯒꯤ ꯂꯝꯕꯤ, ꯁꯦꯜ ꯊꯨꯝꯗꯣ ꯃꯔꯥꯡ ꯀꯥꯏꯒꯗꯧꯔꯤꯕꯅꯤꯅꯦ, ꯈꯪꯂꯕ꯭ꯔꯥ? ꯍꯣꯏ, ꯁꯦꯜ ꯊꯨꯝꯗꯨꯗꯤ ꯇꯥꯜꯂꯅꯤ, ꯑꯗꯨꯕꯨ ꯃꯣꯏ ꯇꯥꯒꯤ ꯋꯥꯈꯜ ꯑꯃꯣꯠꯄꯗꯣ, ꯑꯗꯨꯅ ꯑꯃꯥꯏꯕ ꯑꯣꯏꯔꯛꯂꯕꯗꯤ ꯐꯔꯛ ꯇꯥꯅꯤ ꯍꯥꯏꯖꯕꯅꯤꯗ꯫ ꯍꯦ, ꯅꯪꯒꯤꯗꯣ ꯑꯩꯕꯨ ꯎꯁꯤꯠꯇ꯭ꯔꯤꯕ꯭ꯔꯣ? ꯍꯥ? ꯑꯩꯕꯨ ꯋꯥꯈꯜ ꯃꯣꯠꯂꯤꯒ ꯀꯥꯏꯗꯅ? ꯆꯠꯂꯣ, ꯆꯠꯂꯣ, ꯅꯁꯛꯇꯣ ꯌꯦꯡꯅꯤꯡꯗꯦ꯫ ꯃꯍꯩ ꯌꯥꯟꯗꯕꯁꯤꯗꯤ꯫ ꯏꯆꯥ ꯌꯥꯎꯗꯕꯁꯤꯕꯨ ꯑꯩꯒꯤ ꯏꯔꯥꯜ ꯈꯛꯇꯔꯣ ꯃꯣꯏꯇꯥ? ꯏꯇꯣꯝꯇꯔ ꯇꯥꯏꯅꯕꯤꯒꯅꯨ꯫ ꯅꯨꯄꯤꯖꯥ ꯑꯣꯏꯕꯤ ꯀꯅꯥꯅ ꯃꯃꯥ ꯑꯣꯏꯅꯤꯡꯗꯕ ꯂꯩꯕꯒꯦ? ꯅꯪ ꯑꯩꯒꯤ ꯂꯥꯏꯕꯛꯇ ꯑꯁꯨꯝ ꯊꯣꯛꯑꯣ ꯇꯝꯂꯝꯕꯒꯤ ꯅꯠꯇꯕ꯭ꯔꯣ? ꯍꯣ, ꯅꯪꯅ ꯅꯕꯨꯛ ꯐꯠꯃꯟꯗꯕꯒꯤ ꯅꯆꯥꯗꯣ ꯄꯣꯛꯇ꯭ꯔꯤꯕꯅꯤ, ꯈꯪꯂꯕ꯭ꯔꯣ? ꯑꯗꯨꯒ ꯑꯩꯅ ꯇꯧꯕ ꯊꯕꯛꯇ ꯅꯪ ꯌꯥꯝ ꯌꯦꯡꯁꯤꯜꯂꯛꯀꯅꯨ꯫ ꯆꯠꯂꯣ, ꯑꯩ ꯄꯣꯊꯥꯒꯦ ꯑꯃꯨꯛꯇ꯫ ꯀꯕꯣꯛꯂꯩ ꯋꯥ ꯃꯈꯥ ꯇꯥꯔꯨꯗ꯭ꯔꯦ, ꯋꯥꯈꯜ ꯅꯨꯡꯉꯥꯏꯇ ꯁꯨꯠ ꯁꯨꯠ ꯇꯧꯗꯨꯅ ꯏꯃꯨꯡꯗ ꯆꯪꯈꯤꯔꯝꯃꯤ꯫ ꯑꯁꯨꯝꯅ ꯀꯥꯂꯦꯟꯖꯥꯎ ꯂꯦꯞꯇꯅ ꯑꯁꯨꯝ ꯂꯥꯏꯋꯥ ꯇꯤꯟꯋꯥ ꯃꯍꯩ ꯃꯟꯇ꯭ꯔ ꯀꯌꯥ ꯇꯝꯂꯕꯗ ꯑꯃꯥꯏꯕ ꯅꯣꯡꯌꯥꯏꯒꯤ ꯃꯇꯨꯡ ꯏꯟꯗꯨꯅ ꯊꯧ ꯇꯧꯕ ꯆꯠꯄ ꯍꯧꯔꯛꯂꯝꯃꯤ꯫ ꯅꯣꯡꯃꯒꯤ ꯅꯨꯃꯤꯠ ꯑꯃꯗꯤ ꯅꯍꯥ ꯄꯥꯈꯪ ꯑꯃ ꯀꯥꯂꯦꯟꯖꯥꯎꯒꯤ ꯌꯨꯝꯗ ꯂꯥꯛꯂꯝꯃꯤ꯫ "ꯌꯨꯝ ꯑꯁꯤꯕꯨ ꯀꯅꯥ ꯂꯩꯕꯤꯕꯒꯦ? ꯑꯣꯖꯥ ꯃꯥꯏꯕ ꯀꯥꯂꯦꯟꯖꯥꯎꯕꯨ ꯂꯩꯕꯤꯗꯕ꯭ꯔꯥ?" ꯀꯥꯂꯦꯟꯖꯥꯎꯁꯨ ꯇꯥꯔꯗꯨꯅ ꯏꯃꯨꯡꯗꯒꯤ ꯊꯣꯔꯛꯂꯝꯃꯤ꯫ "ꯀꯅꯥꯅꯣ? ꯀꯔꯤ ꯍꯥꯏꯕꯅꯣ?" "ꯑꯣꯖꯥ ꯃꯥꯏꯕ, ꯑꯩꯈꯣꯏ ꯏꯃꯥꯗꯣ ꯃꯁꯥ ꯌꯥꯝꯅ ꯀꯟꯅ ꯍꯦꯛ ꯉꯝꯍꯧꯗ꯭ꯔꯦ꯫ ꯑꯗꯨꯒꯤ ꯑꯣꯖꯥꯕꯨ ꯀꯧꯔꯨꯁꯨ ꯍꯥꯏꯗꯨꯅ ꯑꯩ ꯂꯥꯛꯆꯕꯅꯤ ꯑꯣꯖꯥ꯫" ꯋꯥꯍꯩꯗꯨ ꯇꯥꯕꯗ ꯀꯥꯂꯦꯟꯖꯥꯎ ꯋꯥꯈꯜꯗ ꯁꯨꯝꯅ ꯈꯜꯂꯤ, "ꯑꯁ, ꯑꯩꯕꯨ ꯂꯥꯏꯋꯥ ꯇꯤꯟꯋꯥ ꯁꯨꯅ ꯍꯩꯕꯗꯤ ꯅꯠꯇ꯭ꯔꯦ, ꯑꯗꯨꯕꯨ ꯈꯨꯗꯣꯡꯆꯥꯕꯁꯤꯗꯤ ꯃꯥꯡꯍꯟꯅꯤꯡꯗꯦꯁꯦ꯫ ꯍꯦꯔꯥ, ꯀꯌꯥꯝꯅꯕꯨ ꯂꯨꯔꯨꯅꯤꯒꯦ? ꯇꯧꯔ ꯇꯧꯔꯒ ꯃꯥꯏꯅ ꯍꯩꯖꯔꯛꯀꯅꯤꯗ꯫ ꯍꯦꯛꯇ ꯆꯠꯂꯨꯔꯒ ꯂꯣꯏꯔꯦ꯫" ꯀꯥꯂꯦꯟꯖꯥꯎ ꯋꯥꯈꯜꯗ ꯁꯤ ꯈꯜꯂꯗꯨꯅ ꯁꯠ ꯈꯨꯝꯂꯛꯏ, "ꯍꯣꯏ, ꯍꯣꯏ, ꯌꯥꯅꯤ ꯆꯠꯁꯤ꯫ ꯑꯗꯨꯗꯤ ꯑꯩ ꯐꯤ ꯑꯝꯇ ꯍꯣꯡꯂꯛꯈꯤꯒꯦꯀꯣ꯫ ꯅꯪ ꯉꯥꯏꯍꯥꯛ ꯉꯥꯏꯔꯝꯃꯣ꯫" "ꯍꯣꯏ, ꯐꯅꯤ ꯑꯣꯖꯥ ꯃꯥꯏꯕ꯫" ꯀꯥꯂꯦꯟꯖꯥꯎ ꯃꯐꯤꯗꯨ ꯍꯣꯡꯗꯣꯛꯇꯨꯅ ꯑꯃꯨꯛ ꯊꯣꯔꯛꯏ꯫ "ꯏꯕꯨꯡꯉꯣ, ꯂꯥꯛꯑꯣ, ꯂꯥꯛꯑꯣ, ꯆꯠꯂꯁꯤ꯫ ꯂꯝꯕꯤ ꯇꯥꯛꯂꯔꯣ꯫" "ꯍꯣꯏ ꯑꯣꯖꯥ ꯃꯥꯏꯕ꯫" ꯍꯥꯏꯗꯨꯅ ꯀꯥꯂꯦꯟꯖꯥꯎ ꯍꯅꯨꯕꯤ ꯑꯅꯥꯕꯤꯗꯨꯒꯤ ꯃꯌꯨꯝ ꯇꯝꯅ ꯂꯥꯛꯂꯝꯃꯤ꯫ "ꯑꯣꯖꯥ ꯃꯥꯏꯕ, ꯁꯣꯝꯗ, ꯁꯣꯝꯗ, ꯁꯣꯝꯗ ꯆꯪꯕꯤꯔꯣ꯫ ꯁꯤꯗ ꯂꯩꯔꯦ ꯑꯅꯥꯕ ꯏꯃꯥꯗꯣ꯫" ꯍꯥꯏꯗꯨꯅ ꯀꯥꯂꯦꯟꯖꯥꯎ ꯃꯥꯕꯨ ꯏꯃꯨꯡꯗ ꯄꯨꯁꯤꯜꯂꯤ꯫ ꯑꯍꯜ ꯑꯣꯏꯔ ꯍꯅꯨꯕꯤ ꯑꯁꯣꯟꯕꯤꯗꯨꯁꯨ ꯐꯃꯨꯡꯗ ꯌꯥꯇꯥꯗꯨꯅ ꯂꯩꯔꯝꯃꯤ꯫ ꯀꯥꯂꯦꯟꯖꯥꯎ ꯑꯍꯜꯗꯨꯒꯤ ꯃꯅꯥꯛꯇ ꯆꯪꯁꯤꯟꯗꯨꯅ ꯑꯍꯩ ꯑꯄꯥ ꯁꯥꯔꯗꯨꯅ ꯃꯤꯍꯨꯜꯒꯗꯨ ꯃꯦꯠꯇꯨꯅ ꯌꯦꯡꯕ ꯍꯧꯏ꯫ ꯑꯁꯨꯝ ꯉꯥꯏꯍꯥꯛ ꯌꯦꯡꯂꯝꯂꯒ ꯀꯥꯂꯦꯟꯖꯥꯎ ꯂꯩꯋꯥ ꯁꯣꯟꯗꯨꯅ ꯃꯤꯍꯨꯜ ꯊꯤꯕ ꯍꯧꯔꯛꯂꯝꯃꯤ꯫ ꯍꯦꯗꯣꯟ ꯅꯥꯍꯦꯁꯟꯗꯨꯅ ꯃꯌꯥ ꯀꯥꯕ ꯃꯈꯩ ꯂꯩꯔꯤꯕ ꯍꯅꯨꯕꯤꯗꯨꯕꯨ ꯂꯥꯌꯦꯡꯕꯗꯤ ꯂꯥꯏꯔꯗꯅ ꯀꯥꯂꯦꯟꯖꯥꯎ ꯁꯦꯔꯥꯟꯅꯕ ꯂꯩꯋꯥ ꯑꯣꯏꯅ ꯍꯦꯛ ꯁꯣꯟꯖꯤꯜꯂꯝꯃꯤ꯫ ꯂꯩꯋꯥꯗꯨ ꯀꯥꯝꯊꯔꯛꯂꯕꯗ ꯍꯅꯨꯕꯤꯗꯨ ꯃꯃꯤꯠ ꯃꯅꯥ ꯑꯣꯟꯈꯠꯇꯨꯅ ꯊꯣꯛ ꯊꯣꯛ ꯅꯣꯝꯕ ꯍꯧꯔꯛꯂꯝꯃꯤ꯫ ꯃꯁꯥꯗꯨ ꯐꯔ ꯐꯔ ꯍꯥꯏꯔꯝꯂꯒ ꯑꯍꯜ ꯑꯣꯏꯔꯕ ꯍꯅꯨꯕꯤ ꯃꯥꯗꯤ ꯅꯤꯡꯁꯥ ꯁꯣꯔꯗꯨ ꯍꯣꯟꯕ ꯂꯦꯞꯈꯤꯔꯝꯃꯤ꯫ ꯀꯥꯂꯦꯟꯖꯥꯎ ꯐꯒꯗ꯭ꯔꯥ ꯍꯥꯏꯅ ꯁꯣꯜꯂꯨꯕ ꯂꯩꯋꯥꯗꯨ ꯂꯥꯜꯂꯦ ꯈꯪꯂꯛꯂꯕꯗ ꯃꯁꯥꯗꯨ ꯄꯥꯈꯠꯄ ꯍꯧꯔꯛꯂꯝꯃꯤ꯫ ꯏꯁ, ꯁꯤꯗꯤ ꯂꯣꯏꯔꯦꯗꯅ꯫ ꯍꯤꯡꯕ ꯌꯥꯕꯁꯤ ꯑꯩꯅ ꯍꯤꯡꯊꯠ ꯊꯠꯂꯦꯅ ꯇꯧꯔꯤꯁꯦ꯫ ꯃꯥꯏꯕ ꯁꯥꯕ꯭ꯔꯕꯨ ꯏꯁꯣꯝꯗꯅ ꯁꯤꯕ ꯁꯣꯏꯔꯦ꯫ ꯃꯁꯤ ꯏꯁꯥ ꯀꯟꯖꯅꯕ ꯀꯔꯤ ꯀꯔꯤꯅꯣ ꯄꯪꯍꯥꯏꯗ ꯍꯦꯛ ꯍꯥꯏꯖꯤꯜꯂꯒꯦ꯫ ꯍꯥꯏꯗꯨꯅ ꯀꯥꯂꯦꯟꯖꯥꯎ ꯑꯣꯏꯗꯕ ꯀꯌꯥ ꯍꯥꯏꯖꯤꯜꯂꯝꯃꯤ꯫ "ꯏꯕꯨꯡꯉꯣ, ꯏꯅꯦꯁꯤ ꯎꯄꯥꯏ ꯂꯩꯇ꯭ꯔꯦ, ꯀꯟꯕ ꯉꯝꯂꯔꯣꯏ꯫ ꯅꯈꯣꯏ ꯈꯔ ꯊꯦꯡꯈ꯭ꯔ ꯃꯥꯜꯂꯦ꯫ ꯃꯊ꯭ꯋꯥꯏꯁꯦ ꯂꯥꯟꯕ ꯉꯝꯗ꯭ꯔꯗꯨꯅ ꯂꯩꯔꯝꯂꯦ꯫ ꯑꯩꯅ ꯂꯥꯟꯕꯤꯔꯕꯅꯤ꯫ ꯆꯠꯂꯣ, ꯆꯠꯂꯣ, ꯃꯊꯧ ꯃꯉꯝ ꯄꯥꯡꯊꯣꯛꯅꯕ ꯁꯦꯝ ꯁꯥꯔꯨꯔꯣ꯫" ꯍꯥꯏꯔꯛꯂꯤꯕꯗꯨ ꯇꯥꯕꯗ ꯏꯃꯨꯡ ꯑꯗꯨꯒꯤ ꯃꯤꯑꯣꯏ ꯄꯨꯝꯕ ꯇꯨꯃꯤꯟ ꯇꯨꯃꯤꯟ ꯂꯩꯅꯔꯝꯕꯗꯨ ꯀꯞꯄ ꯑꯃꯗꯤ ꯂꯥꯎ ꯈꯣꯡꯕ ꯍꯧꯔꯛꯂꯝꯃꯤ꯫ ꯑꯁ, ꯀꯔꯤꯅꯣ? ꯅꯥꯔꯨꯝꯁꯤꯗ ꯇꯤꯡꯈꯠꯇꯅ ꯍꯦꯛ ꯀꯞꯁꯤꯜꯂꯛꯏ꯫ ꯄꯥꯅ ꯄꯥꯈꯠꯄꯅꯦ꯫ ꯉꯁꯥꯏꯈꯩꯗꯤ ꯀꯞꯇꯦ꯫ ꯁꯤꯔꯀꯥꯟꯗ ꯀꯞꯅꯕ ꯉꯥꯏꯗꯨꯅ ꯂꯩꯔꯝꯂꯤꯕ꯭ꯔꯥ ꯈꯪꯗꯦ ꯃꯣꯏꯕꯨ꯫ ꯍꯅꯨꯕꯤꯗꯨꯕꯨ ꯁꯣꯔ ꯊꯥꯗꯠꯂꯒ ꯃꯔꯥ ꯂꯩꯇ ꯁꯥꯗꯨꯅ ꯀꯥꯂꯦꯟꯖꯥꯎ ꯅꯨꯃꯤꯠꯇꯨꯃ ꯅꯥꯟꯊꯣꯛꯂꯝꯃꯤ꯫ ꯊꯪꯅꯕ ꯅꯨꯃꯤꯠ ꯑꯗꯨꯁꯨ ꯀꯥꯂꯦꯟꯖꯥꯎ ꯍꯥꯟꯅꯒꯤ ꯃꯇꯧꯒꯨꯝ ꯀꯅꯥ ꯑꯃ ꯃꯥꯕꯨ ꯀꯧꯕ ꯂꯥꯛꯂꯝꯃꯤ꯫ "ꯑꯣꯖꯥ ꯃꯥꯏꯕ, ꯑꯣꯖꯥ ꯃꯥꯏꯕ, ꯑꯩꯈꯣꯏ ꯄꯥꯕꯗꯣ ꯁꯤꯗꯣꯏꯒꯤ ꯈꯞ ꯈꯞ ꯆꯤꯡꯅ ꯂꯩꯍꯧꯔꯦ꯫ ꯑꯣꯖꯥꯅ ꯑꯃꯨꯛꯇ ꯌꯦꯡꯕꯤꯔꯔꯣ꯫" "ꯍꯥ, ꯁꯤꯗꯧꯔꯦ ꯍꯥꯏꯕ? ꯉꯥꯏꯈꯣ, ꯉꯥꯏꯈꯣ, ꯑꯩ ꯐꯤ ꯑꯃꯨꯛꯇ ꯍꯣꯡꯂꯛꯈꯤꯒꯦ꯫ ꯑꯣꯖꯥ ꯃꯥꯏꯕ, ꯈꯤꯇꯪ ꯌꯥꯡꯁꯤꯟꯕꯤꯔꯣ, ꯄꯥꯕꯗꯣ ꯀꯩꯅꯣꯝ ꯇꯧꯍꯧꯔꯦ꯫" "ꯍꯣꯏ, ꯍꯣꯏ, ꯂꯣꯏꯔꯦ, ꯂꯣꯏꯔꯦ, ꯆꯠꯂꯁꯤ ꯂꯥꯛꯑꯣ ꯏꯕꯨꯡꯉꯣ꯫" "ꯑꯣꯖꯥ ꯃꯥꯏꯕ, ꯈꯖꯤꯛꯇꯪ ꯌꯥꯡꯅ ꯆꯠꯁꯤ," ꯍꯥꯏꯗꯨꯅ ꯀꯥꯂꯦꯟꯖꯥꯎ ꯍꯥꯊꯨ ꯍꯥꯊꯨ ꯂꯥꯛꯂꯝꯃꯤ꯫ ꯎꯔꯦ ꯃꯥꯡꯒꯣꯜ ꯃꯁꯤꯗꯨꯗ ꯄꯗ꯭ꯔꯥꯛ ꯇꯥꯗꯨꯅ ꯂꯩꯔꯤꯕ ꯍꯅꯨꯕꯗꯨ꯫ ꯃꯇꯧꯗꯨ ꯌꯦꯡꯂꯒ ꯀꯥꯂꯦꯟꯖꯥꯎꯅ ꯍꯥꯏ, "ꯏꯕꯨꯡꯉꯣ, ꯁꯤꯗꯤ ꯃꯇꯝ ꯂꯣꯏꯔꯦꯗꯅ꯫ ꯌꯥꯔꯔꯣꯏ꯫ ꯅꯪ ꯑꯣꯖꯥ ꯃꯥꯏꯕꯅꯅꯦ, ꯃꯥꯒꯤ ꯃꯤꯍꯨꯜꯁꯦ ꯈꯣꯝꯖꯤꯜꯂꯒꯦ꯫ ꯅꯈꯣꯏ ꯃꯊꯧ ꯃꯉꯝꯒꯤꯗꯃꯛ ꯁꯦꯝ ꯁꯥꯕ ꯍꯧꯔꯣꯀꯣ꯫ ꯃꯊꯧ ꯃꯉꯝ ꯄꯥꯡꯊꯣꯛꯅꯕ ꯇꯧꯁꯤ," ꯍꯥꯏꯗꯨꯅ ꯀꯥꯂꯦꯟꯖꯥꯎ ꯃꯆꯤꯟꯗ ꯂꯩꯋꯥ ꯁꯣꯟꯒꯦ ꯄꯥꯛꯊꯕꯕꯨ ꯂꯩꯋꯥꯗꯨ ꯀꯥꯎꯊꯣꯛꯈꯤꯔꯝꯃꯤ꯫ ꯀꯔꯤ ꯍꯥꯏꯕꯅꯣꯅꯦ ꯂꯩꯋꯥꯗꯨꯕꯣ? ꯑꯁ, ꯇꯧꯈ꯭ꯔꯦꯅꯦ ꯑꯩꯕꯣ꯫ ꯏꯔꯥ, ꯁꯤꯗꯤ ꯆꯤꯟ ꯊꯣꯛꯄ ꯑꯃ ꯍꯦꯛꯇ ꯁꯣꯟꯖꯤꯜꯂꯒ ꯂꯣꯏꯔꯦꯗ" ꯍꯥꯏꯗꯨꯅ ꯀꯥꯂꯦꯟꯖꯥꯎ ꯑꯔꯥꯟꯕ ꯂꯥꯏꯋꯥ ꯀꯌꯥ ꯁꯣꯟꯖꯤꯜꯂꯝꯃꯤ꯫ ꯑꯗꯨꯝꯅ ꯍꯦꯛ ꯇꯧꯔꯕꯗ ꯃꯤꯍꯨꯜꯁꯨꯗ ꯂꯩꯃꯥꯏꯗ ꯇꯥꯗꯨꯅ ꯍꯤꯞꯂꯝꯕ ꯑꯁꯣꯟꯕ ꯑꯍꯜ ꯍꯅꯨꯕꯗꯨ ꯐꯨꯛ ꯍꯧꯒꯠꯂꯛꯂꯝꯃꯤ꯫ ꯃꯇꯧ ꯑꯗꯨꯗ ꯀꯥꯂꯦꯟꯖꯥꯎ ꯈꯪꯄ꯭ꯔꯦꯛ ꯈꯪꯂꯗꯨꯅ ꯄꯥꯏꯈꯩ ꯆꯦꯟꯊꯣꯛꯂꯝꯃꯤ꯫ "ꯏꯁ, ꯀꯔꯤ ꯃꯇꯧꯅꯣ? ꯀꯝꯗꯧꯕꯅꯣ ꯁꯤꯅ?" ꯂꯩꯔꯝꯂꯤꯕ ꯏꯃꯨꯡꯒꯤ ꯃꯤ ꯄꯨꯝꯅꯃꯛ ꯑꯗꯨꯗꯤ ꯍꯔꯥꯎꯗꯨꯅ ꯀꯥꯂꯦꯟꯖꯥꯎꯕꯨ ꯑꯍꯩꯕ ꯃꯥꯏꯕꯅꯤ, ꯑꯁꯤꯕ ꯍꯤꯡꯒꯠꯍꯟꯕ ꯉꯝꯃꯤ ꯍꯥꯏꯗꯨꯅ ꯊꯥꯒꯠꯂꯝꯃꯤ꯫ ꯅꯣꯡꯃꯁꯨ ꯀꯥꯂꯦꯟꯖꯥꯎꯗꯨ ꯂꯩꯁꯥꯕꯤ ꯃꯆꯥ ꯑꯃ ꯃꯈꯨꯠꯇ ꯌꯥꯏꯔꯣꯡ ꯊꯨꯡꯉꯤ ꯍꯥꯏꯗꯨꯅ ꯂꯥꯌꯦꯡꯕ ꯆꯠꯂꯝꯃꯤ꯫ "ꯏꯕꯦꯝꯃ, ꯁꯥꯈꯤ ꯇꯣꯝꯕꯤ, ꯀꯗꯥꯏꯅꯣꯅꯦ ꯅꯪꯒꯤ ꯅꯆꯥꯅꯨꯄꯤ ꯌꯥꯏꯔꯣꯡ ꯊꯨꯡꯉꯤ, ꯂꯥꯌꯦꯡꯕꯤꯌꯨ ꯍꯥꯏꯗꯅ ꯄꯥꯎ ꯆꯦꯜꯂꯛꯄꯗꯣ? ꯅꯪ ꯑꯣꯖꯥ ꯃꯥꯏꯕ ꯂꯥꯛꯑꯦ ꯍꯩ꯫" ꯁꯥꯈꯤ ꯇꯣꯝꯕꯤꯁꯨ ꯏꯃꯨꯡꯗꯒꯤ ꯊꯣꯔꯛꯇꯨꯅ ꯍꯥꯏꯔꯛꯏ, "ꯑꯣꯖꯥ ꯃꯥꯏꯕ ꯂꯥꯛꯄꯤꯔꯕꯔꯣ? ꯁꯣꯝꯗ ꯂꯩꯔꯦ ꯏꯆꯥꯅꯨꯄꯤ ꯌꯥꯏꯅꯨ꯫ ꯑꯣꯖꯥ ꯃꯥꯏꯕꯅ ꯑꯃꯨꯛꯇ ꯐꯅꯕ ꯂꯥꯌꯦꯡꯕꯤꯌꯨ꯫ ꯌꯥꯏꯔꯣꯡ ꯑꯁꯦ ꯑꯣꯟꯊꯣꯛꯅꯁꯨ ꯆꯥꯎꯈ꯭ꯔꯕ ꯁꯥꯃꯨ ꯌꯥꯏꯔꯣꯡ ꯍꯥꯏꯗꯣ ꯑꯣꯏꯔ ꯃꯥꯜꯂꯦ꯫ ꯏꯆꯥꯅꯨꯄꯤꯁꯦ ꯌꯥꯏꯔꯣꯡ ꯑꯁꯤꯒꯤ ꯃꯅꯤꯜꯅ ꯂꯥꯏꯍꯧꯕꯨ ꯍꯧꯕꯅꯦ, ꯆꯠꯄ ꯂꯦꯡꯕꯒ ꯌꯥꯗ꯭ꯔꯕꯅꯤ꯫" "ꯐꯅꯕ ꯂꯥꯌꯦꯡꯂꯒ ꯂꯣꯏꯔꯦꯗꯅ, ꯀꯔꯤꯁꯨ ꯈꯜꯂꯨꯅꯨ꯫ ꯅꯪ ꯑꯣꯖꯥ ꯃꯥꯏꯕꯁꯦ ꯃꯤ ꯑꯁꯤꯕ ꯐꯥꯎꯕ ꯍꯤꯡꯒꯠꯍꯟꯕ ꯉꯝꯂꯤꯕ ꯑꯃꯥꯏꯕ ꯑꯃꯅꯤꯅꯦ꯫" "ꯍꯣꯏ, ꯍꯣꯏ, ꯑꯣꯖꯥꯅ ꯐꯅꯕ ꯑꯃꯨꯛꯇ ꯌꯦꯡꯕꯤꯌꯨ꯫" "ꯑꯗꯨꯗꯤ ꯏꯕꯦꯝꯃ ꯌꯥꯏꯅꯨ, ꯀꯗꯥꯏ ꯀꯗꯥꯏ? ꯌꯥꯏꯔꯣꯡꯗꯣ ꯅꯪ ꯑꯣꯖꯥ ꯃꯥꯏꯕ ꯌꯦꯡꯒꯦꯁꯦ꯫ ꯁꯦ, ꯁꯦ, ꯁꯦ꯫" ꯌꯥꯏꯅꯨ ꯃꯥꯁꯨ ꯃꯈꯨꯠꯇꯨ ꯊꯥꯡꯗꯣꯛꯇꯨꯅ ꯌꯦꯡꯍꯜꯂꯤ꯫ "ꯏꯁ, ꯆꯥꯎꯈ꯭ꯔꯦꯗ ꯁꯤꯗꯤ꯫ ꯑꯗꯨꯗꯤ ꯂꯥꯏ ꯍꯥꯏꯐꯦꯠ ꯈꯨꯔꯨꯝꯊꯣꯛꯁꯤꯀꯣ꯫ ꯀꯦꯂꯤꯡ ꯑꯃ ꯊꯥꯅꯕ ꯌꯦꯟ ꯑꯃꯨꯕꯤ ꯑꯃ ꯊꯧꯔꯥꯡ ꯇꯧ꯫" "ꯑꯣꯖꯥ ꯃꯥꯏꯕ, ꯀꯔꯤꯅꯣꯅꯦ? ꯌꯥꯏꯔꯣꯡ ꯊꯨꯡꯕꯒꯤꯕꯨ ꯌꯦꯜꯍꯤꯡ ꯊꯥꯅꯤ ꯍꯥꯏꯔꯤꯕꯁꯤꯕꯨ?" "ꯏꯕꯦꯝꯃ ꯁꯥꯈꯤ ꯇꯣꯝꯕꯤ, ꯃꯥꯏꯕꯁꯤ ꯅꯪ ꯍꯦꯛ ꯑꯣꯏꯔꯣꯗꯅ ꯑꯗꯨ ꯑꯣꯏꯔꯒ, ꯍꯥ? ꯑꯩꯅ ꯍꯥꯏꯔꯤꯕꯁꯤ ꯇꯧ꯫ ꯆꯠꯂꯨ, ꯆꯠꯂꯨ꯫ ꯌꯦꯟ ꯑꯃꯨꯕꯤ ꯑꯃ ꯄꯨꯔꯛꯎ꯫" "ꯍꯣꯏ, ꯍꯣꯏ, ꯑꯣꯖꯥ ꯃꯥꯏꯕ, ꯄꯨꯖꯔꯛꯂꯒꯦ꯫" ꯀꯥꯂꯦꯟꯖꯥꯎ ꯁꯥꯈꯤ ꯇꯣꯝꯕꯤꯅ ꯌꯦꯟ ꯂꯧꯕ ꯆꯪꯈ꯭ꯔꯤꯉꯩ ꯋꯥꯈꯜꯗ ꯁꯨꯝꯅ ꯈꯜꯂꯤ꯫ "ꯉꯁꯤꯗꯤ ꯌꯦꯟ ꯊꯣꯡꯕ ꯆꯥꯗꯧꯔꯦꯗꯅ꯫ ꯑꯩꯅ ꯍꯥꯏꯗꯨꯅꯤꯅꯦ, ꯃꯥꯏꯕ ꯑꯣꯏꯕ ꯀꯥꯏꯁꯦ ꯌꯥꯝ ꯀꯥꯟꯅꯈ꯭ꯔ ꯄꯣꯠꯅꯦꯕ꯫ ꯂꯥꯏꯋꯥ ꯇꯤꯟꯋꯥꯁꯦ ꯁꯣꯟꯗ ꯍꯦꯛ ꯁꯣꯟꯖꯤꯜꯂꯒ ꯁꯦꯜ ꯇꯥꯟꯕ ꯑꯗꯨꯝ ꯌꯥꯔꯦꯗꯅꯁꯦ꯫" ꯋꯥꯈꯜꯗ ꯑꯁꯨꯝꯅ ꯈꯜꯂꯗꯨꯅ ꯌꯥꯏꯅꯨꯗ ꯑꯃꯨꯛ ꯑꯣꯟꯁꯤꯜꯂꯒ ꯍꯥꯏꯔꯛꯏ, "ꯏꯕꯦꯝꯃ ꯌꯥꯏꯅꯨ, ꯅꯪꯕꯨ ꯅꯁꯛꯅ ꯅꯁꯛ ꯆꯪꯈꯣꯜꯂꯤꯕ, ꯑꯣꯟꯊꯣꯛꯅꯁꯨ ꯐꯖꯈ꯭ꯔꯦꯗ꯫ ꯅꯪꯒꯤ ꯈꯪꯅꯖꯕ ꯅꯨꯄꯥꯒ ꯑꯃꯠꯇ ꯂꯩꯇꯕ꯭ꯔꯣ?" "ꯑꯣꯖꯥ ꯃꯥꯏꯕ, ꯑꯩꯗꯤ ꯑꯉꯥꯡ ꯑꯣꯏꯔꯤꯗ, ꯅꯨꯡꯁꯤ ꯅꯨꯡꯉꯣꯟꯒꯤ ꯂꯝꯕꯤꯗ ꯈꯣꯡ ꯊꯥꯡꯖꯤꯟꯗ꯭ꯔꯤ꯫" "ꯑꯣ, ꯐꯩ ꯐꯩ, ꯋꯥꯈꯜ ꯇꯥꯏꯗ ꯏꯆꯜꯗꯤ꯫" ꯌꯥꯏꯅꯨ ꯀꯥꯂꯦꯟꯖꯥꯎꯅ ꯏꯆꯜ ꯍꯥꯏꯔꯛꯄꯗꯨꯗ ꯋꯥꯈꯜꯗ ꯑꯁꯨꯝꯅ ꯈꯜꯂꯤ, "ꯑꯁ, ꯀꯩꯅꯣ ꯇꯧꯔꯤꯁꯤꯅ? ꯃꯆꯥ ꯑꯣꯏꯕ ꯌꯥꯗꯕ ꯑꯩꯕꯨ ꯏꯆꯜ ꯀꯥꯏꯅ꯫ ꯃꯁꯤ ꯃꯥꯏꯕꯁꯤ ꯀꯩꯅꯣꯝꯅꯤꯀꯣ꯫ ꯋꯥꯈꯜ ꯑꯃꯅꯤ ꯃꯥꯒꯤꯁꯤ꯫ ꯍꯩꯅꯔꯛꯇ꯭ꯔꯦ ꯁꯤꯗꯤ꯫" ꯑꯁꯨꯝꯅ ꯂꯩꯔꯤꯉꯩ ꯁꯈꯤꯇꯣꯝꯕꯤ ꯃꯥꯁꯨ ꯌꯦꯡꯒꯣꯜꯗꯒꯤ ꯌꯦꯟ ꯑꯃꯨꯕꯤ ꯑꯃ ꯄꯨꯔꯗꯨꯅ ꯊꯣꯔꯛꯂꯝꯃꯤ꯫ "ꯑꯣꯖꯥ ꯃꯥꯏꯕ, ꯌꯦꯟ ꯑꯃꯨꯕꯤ ꯍꯥꯏꯕꯗꯣ ꯁꯤꯗ ꯂꯩꯖꯔꯦ꯫ ꯑꯗꯣ ꯑꯣꯖꯥ ꯃꯥꯏꯕ, ꯌꯦꯟꯁꯤꯕꯨ ꯍꯥꯠꯇꯕ ꯏꯌꯥꯃꯛ ꯍꯦꯛ ꯌꯥꯗꯕ꯭ꯔꯥ? ꯑꯩꯕꯨ ꯄꯥꯝꯃꯨꯈ꯭ꯔꯦꯗ꯫" "ꯍꯣꯏ, ꯌꯥꯝ ꯄꯥꯝꯃꯨꯔꯒꯅ ꯅꯆꯥꯅꯨꯄꯤꯁꯦ ꯑꯗꯨꯝ ꯅꯥꯍꯜꯂꯒ ꯊꯝꯂꯁꯤ ꯍꯥꯏꯔꯣ, ꯍꯥ? ꯌꯦꯟꯗꯨꯒ ꯅꯆꯥꯅꯨꯄꯤꯁꯤꯒ ꯑꯅꯤꯁꯤꯗ ꯀꯔꯝꯅ ꯐꯩꯗꯣ ꯈꯜꯂꯨ꯫" "ꯍꯣꯏꯗ, ꯁꯦ, ꯁꯦ, ꯌꯦꯟꯁꯤ ꯑꯣꯏꯅ ꯍꯥꯠꯇꯣꯛꯄꯤꯔꯣ꯫ ꯑꯗꯣ ꯌꯦꯟꯁꯤ ꯍꯥꯠꯂꯒ ꯏꯆꯥꯅꯨꯄꯤꯁꯦ ꯅꯥꯕ ꯐꯗꯤ ꯐꯅꯤꯀꯣ ꯑꯣꯖꯥ ꯃꯥꯏꯕ?" "ꯑꯣꯏꯅꯦ, ꯐꯗꯧꯔꯤꯕꯅꯤꯅꯦ, ꯈꯨꯗꯛꯁꯤꯗ ꯐꯔꯗꯧꯅꯤ꯫" "ꯑꯣ, ꯑꯗꯨꯗꯤ ꯑꯣꯖꯥ ꯃꯥꯏꯕ, ꯌꯦꯟꯁꯦ ꯁꯣꯝꯗ ꯂꯩꯖꯔꯦ꯫" ꯀꯥꯂꯦꯟꯖꯥꯎ ꯌꯦꯟ ꯑꯃꯨꯕꯤꯗꯨ ꯁꯈꯤꯇꯣꯝꯕꯤꯗꯒꯤ ꯂꯧꯗꯨꯅ ꯂꯩꯋꯥ ꯈꯔ ꯁꯣꯟꯖꯤꯟꯅꯗꯨꯅ ꯌꯥꯏꯅꯨꯒꯤ ꯌꯩꯔꯣꯡ ꯃꯄꯥꯗꯨꯗ ꯌꯦꯟ ꯑꯗꯨꯒꯤ ꯃꯀꯣꯛꯇꯨꯅ ꯇꯛꯏ꯫ ꯑꯗꯨꯒ ꯅꯨꯡ ꯑꯃꯗ ꯌꯦꯟ ꯃꯀꯣꯛꯇꯨ ꯄꯣꯞ ꯊꯥꯗꯨꯅ ꯍꯥꯠꯇꯣꯛꯂꯝꯃꯤ꯫ "ꯁꯤ ꯑꯣꯏꯔꯕꯗꯤ ꯅꯥꯕ ꯐꯔꯅꯤ꯫ ꯑꯗꯨꯗꯤ ꯏꯕꯦꯝꯃ ꯁꯈꯤꯇꯣꯝꯕꯤ, ꯆꯠꯂꯨ, ꯆꯠꯂꯨ꯫ ꯇꯦꯡꯀꯣꯠ ꯑꯃꯒ ꯎꯆꯥꯟ ꯈꯔꯒ ꯄꯨꯊꯣꯔꯛꯎ꯫ ꯑꯗꯨꯒꯅꯦ, ꯇꯦꯡꯀꯣꯠꯇꯣ ꯃꯅꯤꯡ ꯈꯖꯤꯛ ꯂꯨꯊꯕ ꯑꯃ ꯄꯨꯔꯛꯎꯀꯣ꯫" "ꯑꯣꯖꯥ ꯃꯥꯏꯕ, ꯃꯗꯨꯅ ꯑꯃꯨꯛ ꯀꯩꯗꯧꯅꯕꯅꯣ?" "ꯏꯍꯦ, ꯊꯕꯛ ꯇꯧꯅꯕꯅꯤꯅꯦ ꯄꯨꯔꯛꯎ ꯍꯥꯏꯔꯤꯁꯦ꯫ ꯑꯩꯕꯨ ꯎꯆꯥꯟꯗꯣ ꯃꯩ ꯊꯥꯔꯒ ꯇꯦꯡꯀꯣꯠꯇꯨꯗ ꯆꯥꯛꯊꯣꯡꯕꯤ ꯁꯥꯟꯅꯅꯕ ꯄꯨꯔꯛꯎ ꯍꯥꯏꯒꯗ꯭ꯔꯣ, ꯍꯥ?" "ꯍꯣꯏ, ꯍꯣꯏ, ꯂꯧꯊꯣꯛꯆꯔꯨꯈꯤꯒꯦ꯫" ꯍꯥꯏꯗꯨꯅ ꯁꯈꯤꯇꯣꯝꯕꯤ ꯑꯃꯨꯛꯁꯨ ꯇꯦꯡꯀꯣꯠ ꯑꯃꯗꯤ ꯎꯆꯥꯟ ꯄꯨꯔꯗꯨꯅ ꯊꯣꯔꯛꯂꯝꯃꯤ꯫ "ꯁꯦ, ꯁꯦ, ꯑꯣꯖꯥ ꯃꯥꯏꯕ, ꯇꯦꯡꯀꯣꯠ ꯎꯆꯥꯟ ꯁꯣꯝꯗ ꯂꯩꯖꯔꯦ꯫" ꯀꯥꯂꯦꯟꯖꯥꯎ ꯎꯆꯥꯟꯗꯨ ꯃꯩ ꯁꯨꯈꯠꯇꯨꯅ ꯇꯦꯡꯀꯣꯠ ꯑꯗꯨꯒꯤ ꯃꯅꯨꯡꯗ ꯃꯩ ꯊꯥꯕ ꯍꯧꯏ꯫ ꯃꯤꯀꯨꯞ ꯑꯃꯅꯤ ꯃꯩ ꯊꯥꯔꯕ ꯇꯨꯡ ꯃꯩ ꯆꯥꯛꯂꯕ ꯎꯆꯥꯟ ꯑꯗꯨ ꯂꯧꯊꯣꯛꯇꯨꯅ ꯃꯩꯒꯤ ꯃꯅꯤꯜ ꯌꯥꯎꯔꯕ ꯇꯦꯡꯀꯣꯠ ꯑꯗꯨ ꯄꯥꯏꯗꯨꯅ ꯍꯥꯏ, "ꯍꯩ, ꯕꯦꯝꯃ ꯌꯥꯏꯅꯨ, ꯅꯪ ꯈꯔꯗꯤ ꯅꯥꯔꯅꯤ, ꯑꯗꯣ ꯉꯥꯏꯍꯥꯛ ꯈꯥꯡꯉꯨꯀꯣ꯫" ꯍꯥꯏꯔꯒ ꯇꯦꯡꯀꯣꯠ ꯑꯗꯨ ꯌꯩꯔꯣꯡ ꯃꯄꯥꯗꯨ ꯇꯝꯅ ꯎꯞꯁꯤꯜꯂꯤ꯫ ꯇꯦꯡꯀꯣꯠ ꯑꯗꯨ ꯇꯤꯡꯈꯠꯇꯅ ꯍꯦꯛ ꯎꯞꯁꯤꯜꯂꯛꯄꯗꯨꯗ ꯌꯩꯔꯣꯡ ꯑꯗꯨꯒꯤ ꯃꯌꯥꯏꯗꯗꯤ ꯇꯥꯗꯗꯨꯅ ꯇꯦꯡꯀꯣꯠ ꯃꯄꯥꯟ ꯑꯗꯨꯅ ꯌꯩꯔꯣꯡ ꯑꯗꯨꯗ ꯍꯦꯛ ꯌꯥꯟꯁꯤꯜꯂꯝꯃꯤ꯫ ꯃꯇꯧꯗꯨꯗ ꯃꯕꯨꯛ ꯊꯜꯂ ꯌꯩꯔꯣꯡ ꯑꯗꯨ ꯄꯨꯡꯀꯥꯏ ꯍꯦꯛ ꯀꯥꯏꯔꯦ꯫ ꯌꯥꯏꯅꯨ ꯃꯥꯁꯨ ꯆꯩꯅꯥꯈꯣꯜ ꯑꯗꯨ ꯀꯟꯃꯟꯈꯤꯕꯅ ꯃꯈꯣꯡ ꯑꯗꯨꯅ ꯀꯥꯂꯦꯟꯖꯥꯎꯕꯨ ꯀꯥꯎꯊꯣꯔꯛꯂꯝꯃꯤ꯫ "ꯑꯣꯏꯃꯥ! ꯑꯩ ꯁꯤꯔꯦ! ꯑꯩ ꯀꯛꯈ꯭ꯔ ꯃꯥꯜꯂꯦ! ꯈꯣꯡꯒꯥꯁꯦ ꯂꯣꯏ ꯀꯛꯈ꯭ꯔ ꯃꯥꯜꯂꯦ!" ꯀꯥꯂꯦꯟꯖꯥꯎ ꯃꯥꯁꯨ ꯈꯖꯤꯛ ꯍꯟꯗꯣꯛꯇꯨꯅ ꯇꯥꯏ꯫ "ꯏꯁ! ꯀꯔꯤꯅꯣ? ꯑꯃꯥꯏꯕ ꯑꯩꯒꯤ ꯃꯥꯏꯁꯤꯗ ꯈꯣꯡꯄꯥꯛꯁꯤꯅ ꯀꯥꯎꯔꯛꯄ? ꯇꯦꯡꯀꯣꯠꯁꯤꯅ ꯎꯞꯄꯗ ꯃꯄꯥ ꯆꯥꯍꯧꯗ꯭ꯔ ꯃꯥꯜꯂꯦꯅꯦ꯫ ꯇꯦꯡꯀꯣꯠ ꯃꯌꯥ ꯑꯁꯤꯅ ꯌꯩꯔꯣꯡꯗꯨꯗ ꯎꯞꯄꯨꯔ ꯃꯥꯜꯂꯦꯅꯦ꯫" ꯁꯥꯈꯤ ꯇꯣꯝꯕꯤ ꯃꯆꯥꯒꯤ ꯃꯅꯥꯛꯇ ꯆꯦꯟꯁꯤꯟꯗꯨꯅ ꯍꯥꯏ, "ꯏꯃꯥꯒꯤ ꯏꯕꯦꯝꯃ, ꯁꯦ ꯁꯦ, ꯀꯩꯁꯨ ꯇꯧꯔꯔꯣꯏꯁꯦ꯫ ꯌꯩꯔꯣꯡ ꯀꯥꯏꯔꯦ, ꯏꯆꯥ ꯅꯥꯕ ꯐꯔꯅꯤ꯫ ꯁꯦ ꯁꯦ꯫" "ꯏꯕꯦꯝꯃ ꯁꯥꯈꯤ ꯇꯣꯝꯕꯤ, ꯅꯪ ꯑꯣꯖꯥ ꯃꯥꯏꯕꯅ ꯌꯩꯔꯣꯡꯗꯣ ꯇꯦꯡꯀꯣꯠ ꯃꯌꯥꯏ ꯇꯥꯅꯕ ꯎꯞꯄꯗ ꯁꯣꯏꯗꯅ ꯇꯦꯡꯀꯣꯠ ꯃꯌꯥ ꯃꯄꯥ ꯑꯣꯏꯅ ꯇꯥꯈ꯭ꯔ ꯃꯥꯜꯂꯦ꯫ ꯍꯧꯖꯤꯛꯄꯨꯗꯤ ꯀꯔꯤꯁꯨ ꯇꯧꯔꯣꯏꯗ꯫ ꯍꯣꯔꯦꯟꯅꯦ, ꯅꯪꯅ ꯆꯥꯛ ꯊꯣꯡꯕꯗ ꯎꯔꯣꯛ ꯁꯨꯝꯕꯜ ꯃꯅꯥꯗꯣ ꯑꯗꯨ ꯆꯐꯨ ꯃꯈꯨꯝꯗ ꯍꯥꯏꯐꯦꯠ ꯌꯥꯏꯔꯣ, ꯑꯗꯨꯒ ꯌꯩꯔꯣꯡ ꯑꯗꯨꯗ ꯅꯞꯄꯨ꯫ ꯑꯗꯨꯒ ꯑꯗꯨꯝ ꯐꯖꯈ꯭ꯔꯅꯤꯗ꯫ ꯑꯗꯨꯗꯤ ꯑꯩ ꯑꯃꯨꯛ ꯆꯠꯅꯕ ꯇꯧꯔꯒꯦ꯫ ꯌꯦꯟ ꯑꯁꯤꯕꯁꯤꯁꯨ ꯅꯪ ꯑꯣꯖꯥ ꯃꯥꯏꯕꯅ ꯄꯨꯕꯤꯈ꯭ꯔꯒꯦꯀꯣ꯫ ꯋꯥꯄꯜ ꯃꯔꯛꯇ ꯍꯨꯟꯗꯣꯛꯄꯤꯔꯝꯂꯒꯦ꯫" "ꯐꯅꯤ, ꯐꯅꯤ, ꯑꯣꯖꯥ ꯃꯥꯏꯕ, ꯑꯁꯨꯝ ꯂꯩꯖꯍꯧꯔꯦ," ꯍꯥꯏꯗꯨꯅ ꯀꯥꯂꯦꯟꯖꯥꯎ ꯃꯥꯒꯤ ꯃꯌꯨꯝ ꯇꯝꯅ ꯑꯁꯨꯝ ꯍꯜꯂꯛꯄꯗ ꯀꯦꯊꯕꯤꯗꯨ ꯍꯦꯛ ꯊꯦꯡꯅꯔꯝꯃꯤ꯫ "ꯍꯩꯃꯥ, ꯀꯦꯊꯕꯤꯅꯤꯅꯦ ꯑꯥꯗ ꯂꯥꯛꯂꯤꯕꯁꯤꯗꯤ꯫ ꯇꯥꯟꯖꯥ ꯆꯥꯔꯦ꯫ ꯃꯁꯤꯗꯤ ꯑꯩꯒꯤ ꯑꯄꯥꯝꯕꯁꯦ ꯍꯦꯛꯇ ꯐꯣꯡꯗꯣꯛꯂꯒꯦ ꯉꯁꯤ꯫" ꯋꯥꯈꯜꯗ ꯁꯤ ꯈꯜꯂꯗꯨꯅ ꯀꯥꯂꯦꯟꯖꯥꯎ ꯀꯦꯊꯕꯤ ꯃꯥꯕꯨ ꯀꯧꯔꯛꯂꯝꯃꯤ꯫ "ꯀꯦꯊꯕꯤ, ꯅꯪꯕꯨ ꯀꯥꯏꯗ ꯆꯠꯂꯨꯔꯤꯕꯅꯣ? ꯑꯁ, ꯁꯤꯃꯨꯛ ꯊꯦꯡꯅꯔꯦꯅꯦ, ꯄꯦꯜꯂꯕꯅꯦ ꯑꯩꯗꯤ꯫" "ꯇꯥ ꯀꯥꯂꯦꯟꯖꯥꯎ, ꯑꯕꯣꯛ ꯆꯥꯎꯕꯤ ꯈꯣꯏꯗꯒꯤ ꯆꯐꯨ ꯂꯩꯔꯨꯕꯅꯦ꯫ ꯑꯩꯒꯤ ꯏꯁꯤꯡ ꯁꯣꯛꯅꯕ ꯄꯨꯟꯗꯣ ꯀꯥꯏꯈ꯭ꯔꯕ ꯑꯗꯨꯒꯤ꯫" "ꯑꯣ, ꯑꯣ, ꯑꯣ꯫ ꯑꯗꯣ ꯀꯦꯊꯕꯤ, ꯉꯁꯤꯗꯤ ꯅꯪ ꯇꯥ ꯀꯥꯂꯦꯟꯖꯥꯎ ꯅꯪꯉꯣꯟꯗ ꯋꯥ ꯑꯝꯇ ꯍꯥꯏꯒꯦꯗꯅ꯫" "ꯀꯩ ꯋꯥꯅꯣ ꯇꯥ ꯀꯥꯂꯦꯟꯖꯥꯎ? ꯌꯥꯅꯤ ꯍꯥꯏꯕꯤꯌꯨ꯫" "ꯁꯨꯝꯗꯧꯕꯅꯤ꯫ ꯑꯩꯅ ꯅꯪꯕꯨ ꯅꯨꯡꯁꯤꯖꯔꯛꯂꯤꯕꯁꯤ ꯀꯨꯏꯔꯕ꯫ ꯑꯗꯨꯗ ꯍꯥꯏꯗꯣꯛꯄꯗꯤ ꯑꯩꯁꯤ ꯉꯝꯖꯗꯕ꯫ ꯑꯗꯣ ꯅꯪꯕꯨ ꯑꯩꯒꯤ ꯑꯣꯏꯒꯤ ꯂꯝꯗꯥꯡ ꯑꯣꯏꯖꯔꯒꯦ ꯍꯥꯏꯗꯅ꯫" ꯍꯥꯏꯕꯒ ꯂꯣꯏꯗꯦ ꯀꯦꯊꯕꯤ ꯃꯍꯥꯛ ꯁꯥꯎꯅ ꯈꯨꯝꯂꯛꯏ꯫ "ꯀꯩꯅꯣ ꯇꯥ ꯀꯥꯂꯦꯟꯖꯥꯎ? ꯑꯗꯨꯕꯨ ꯍꯥꯏꯕ ꯌꯥꯕ ꯋꯥꯔꯣ? ꯇꯥ ꯀꯥꯂꯦꯟꯖꯥꯎꯕꯨ ꯄꯥꯈꯪ ꯑꯣꯏꯔꯤꯕ꯭ꯔꯣ? ꯏꯆꯦ ꯀꯕꯣꯛꯂꯩ ꯂꯩꯔꯤꯕꯗꯨꯕꯨ ꯀꯔꯤ ꯑꯣꯏꯅ ꯎꯕꯤꯔꯕꯒꯦ? ꯑꯗꯨꯒꯤꯁꯨ ꯃꯊꯛꯇ ꯑꯩꯁꯦ ꯂꯨꯍꯣꯡꯒꯗꯧꯔꯕꯅꯤ꯫ ꯃꯔꯝꯁꯤꯅ ꯇꯥ ꯀꯥꯂꯦꯟꯖꯥꯎ ꯌꯥꯎꯐꯝꯗꯣ ꯑꯩ ꯇꯥꯗꯦ, ꯎꯗꯦ꯫ ꯇꯥꯗꯦ ꯎꯗꯦ ꯍꯥꯏꯅ ꯈꯟꯖꯔꯦ꯫ ꯑꯗꯨꯅ ꯋꯥꯔꯧꯕꯤꯕ ꯌꯥꯗꯦ꯫ ꯑꯩ ꯊꯕꯛꯁꯨ ꯈꯔ ꯂꯩꯍꯧꯔꯤ, ꯈꯔ ꯆꯤꯟꯖꯕ, ꯑꯗꯨꯅ ꯆꯠꯆꯔꯒꯦ" ꯍꯥꯏꯗꯨꯅ ꯀꯦꯊꯕꯤ ꯁꯠ ꯆꯠꯈꯤꯔꯝꯃꯤ꯫ "ꯁꯤꯌꯥ, ꯅꯨꯄꯤ ꯃꯥꯅꯁꯨ ꯉꯛꯆꯥꯎ ꯊꯦꯛꯄ, ꯑꯗꯨꯗꯤ ꯅꯪ ꯃꯍꯩ ꯁꯤꯖꯤꯟꯅꯔꯒ ꯐꯥꯕ ꯇꯥꯔꯦꯗꯅ꯫ ꯀꯥꯂꯦꯟꯖꯥꯎ ꯑꯩꯅ ꯍꯥꯏꯕ ꯏꯟꯗꯕꯁꯨ ꯁꯥꯏ, ꯈꯪꯅꯤꯕ ꯅꯪ꯫" ꯃꯆꯤꯟꯗꯁꯨ ꯃꯨꯔꯨꯝ ꯃꯨꯔꯨꯝ ꯁꯣꯜꯂꯗꯨꯅ ꯀꯥꯂꯦꯟꯖꯥꯎ ꯃꯥꯒꯤ ꯃꯌꯨꯝ ꯇꯝꯅ ꯄ꯭ꯔꯞ ꯄ꯭ꯔꯞ ꯂꯥꯛꯂꯝꯃꯤ꯫ ꯃꯈꯨꯠꯇ ꯄꯥꯏꯔꯛꯂꯤꯕ ꯌꯦꯟ ꯑꯁꯤꯕꯗꯨ ꯁꯪꯒꯣꯏꯗ ꯊꯝꯗꯨꯅ ꯃꯅꯥꯛ ꯅꯛꯄꯗ ꯁꯥꯠꯂꯝꯕ ꯁꯅꯥꯔꯩ ꯂꯩ ꯑꯃ ꯄꯠ ꯊꯠꯇꯨꯅ ꯍꯦꯛꯂꯝꯃꯤ꯫ ꯁꯅꯥꯔꯩ ꯑꯗꯨꯗ ꯃꯍꯩ ꯃꯟꯇ꯭ꯔ ꯈꯔ ꯁꯣꯟꯗꯨꯅ ꯁꯨ ꯁꯨ ꯍꯥꯏꯅ ꯀꯥꯝꯁꯤꯜꯂꯒ ꯅꯣꯛꯃꯤ ꯅꯣꯛꯃꯤ ꯃꯗꯣꯝ ꯁꯣꯟꯖꯩ꯫ "ꯂꯩꯁꯤꯅ ꯍꯦꯛ ꯊꯣꯝꯕꯗ ꯀꯦꯊꯕꯤ ꯃꯍꯥꯛꯅ ꯑꯍꯥꯟꯕ ꯍꯦꯛ ꯎꯕ ꯅꯨꯄꯥꯗꯨꯗ ꯉꯥꯎꯔꯗꯣꯏꯅꯤ꯫ ꯑꯩꯅ ꯃꯃꯥꯡꯗ ꯐꯠ ꯍꯦꯛ ꯆꯣꯡꯁꯤꯜꯂꯕ, ꯑꯗꯩꯗꯤ ꯑꯩꯒꯤ ꯋꯥꯈꯜꯗ ꯃꯥ ꯄꯨꯡꯉꯥꯎ ꯉꯥꯎꯔꯅꯤ꯫ ꯑꯗꯒꯤꯗꯤ ꯑꯩꯉꯣꯟꯗ ꯂꯩꯖꯒꯦ ꯂꯩꯖꯒꯦ ꯍꯥꯏꯗꯅ ꯃꯍꯥꯛ ꯀꯣꯏꯇꯥꯟ ꯇꯥꯟꯅꯔꯗꯧꯅꯤ꯫ ꯈꯪꯅꯤꯗꯅꯗꯣ꯫ ꯀꯥꯂꯦꯟꯖꯥꯎ ꯏꯇꯤꯛ ꯈꯪꯍꯟꯒꯦ" ꯍꯥꯏꯗꯨꯅ ꯀꯥꯂꯦꯟꯖꯥꯎ ꯁꯅꯥꯔꯩꯗꯨ ꯄꯨꯗꯨꯅ ꯈꯨꯜꯒꯤ ꯄꯨꯈ꯭ꯔꯤ ꯇꯝꯅ ꯂꯥꯛꯂꯝꯃꯤ꯫ ꯁ꯭ꯋꯥꯏꯁꯤꯗꯅꯤ ꯃꯥꯒ ꯈꯣꯏꯕꯤꯒꯅ ꯍꯦꯛ ꯍꯦꯛ ꯏꯁꯤꯡ ꯁꯣꯛꯄ ꯊꯣꯔꯛꯄꯗꯣ꯫ ꯆꯐꯨꯁꯨ ꯂꯩꯈꯤꯕꯅꯤꯅ ꯏꯁꯤꯡ ꯁꯣꯛꯄ ꯁꯣꯏꯗꯅ ꯊꯣꯔꯛꯑꯅꯤ꯫ ꯑꯗꯨꯗꯤ ꯎ ꯃꯔꯨꯝ ꯑꯃꯗ ꯂꯣꯠꯇꯨꯅ ꯍꯦꯛꯇ ꯉꯥꯏꯔꯒꯦ꯫ ꯑꯁꯨꯝꯅ ꯀꯥꯂꯦꯟꯖꯥꯎ ꯎ ꯑꯃꯒꯤ ꯃꯔꯨꯝꯗ ꯂꯣꯠꯇꯨꯅ ꯀꯦꯊꯕꯤꯕꯨ ꯂꯥꯛꯄ ꯉꯥꯏꯗꯨꯅ ꯂꯩꯔꯝꯃꯤ꯫ ꯁꯣꯝꯗ ꯀꯦꯊꯕꯤ ꯃꯥꯁꯨ ꯈꯣꯏꯕꯤꯒ ꯄꯨꯟꯅ ꯏꯁꯤꯡ ꯁꯣꯛꯄ ꯂꯥꯛꯂꯝꯃꯤ꯫ ꯂꯩꯁꯥꯕꯤ ꯑꯅꯤꯅ ꯂꯥꯛꯄ ꯎꯕꯗ ꯀꯥꯂꯦꯟꯖꯥꯎ ꯃꯁꯥ ꯑꯗꯨ ꯇꯥꯁꯤꯟꯗꯨꯅ ꯂꯨꯝꯂꯒ ꯃꯈꯨꯠꯇ ꯄꯥꯏꯔꯛꯂꯤꯕ ꯁꯅꯥꯔꯩꯗꯨ ꯀꯦꯊꯕꯤ ꯇꯝꯅ ꯁꯠ ꯊꯣꯝꯂꯛꯏ꯫ ꯂꯥꯏꯕꯛꯅ ꯂꯩꯇ꯭ꯔꯤꯁꯨ ꯁꯅꯥꯔꯩꯗꯨ ꯀꯦꯊꯕꯤꯗꯗꯤ ꯄꯥꯟꯗ꯭ꯔꯗꯨꯅ ꯃꯅꯝ ꯄꯥꯛꯈ꯭ꯔꯕꯤ ꯈꯣꯏꯕꯤꯗꯨꯗ ꯍꯦꯛ ꯄꯥꯟꯈꯤꯔꯝꯃꯤ꯫ ꯈꯣꯏꯕꯤ ꯁꯅꯥꯔꯩꯗꯨꯅ ꯄꯥꯜꯂꯕꯗ ꯃꯃꯤꯠꯇꯨ ꯆꯞ ꯌꯨꯡꯈꯠꯇꯨꯅ ꯐꯤꯕꯝ ꯑꯃ ꯍꯣꯡꯂꯛꯂꯝꯃꯤ꯫ ꯃꯃꯥꯏ ꯁꯠ ꯑꯣꯟꯊꯣꯛꯇꯨꯅ ꯌꯦꯡꯂꯛꯄꯗ ꯂꯦꯝꯕꯅ ꯂꯣꯡ ꯄꯥꯏꯗꯨꯅ ꯆꯠꯂꯤꯕꯗꯨ ꯍꯦꯛ ꯎꯔꯨꯔꯦ꯫ ꯈꯣꯏꯕꯤ ꯄꯨꯟꯅꯗꯨ ꯂꯩꯃꯥꯏꯗ ꯁꯠ ꯊꯥꯗꯗꯨꯅ ꯂꯦꯝꯕꯒꯤ ꯃꯅꯥꯛ ꯇꯝꯅ ꯆꯦꯟꯁꯤꯟꯗꯨꯅ ꯍꯥꯏ, "ꯇꯥ ꯂꯦꯝꯕ, ꯑꯩ ꯅꯪ ꯌꯥꯝ ꯅꯨꯡꯁꯤ꯫ ꯂꯥꯛꯑꯣ, ꯉꯁꯤꯃꯛ ꯍꯦꯛꯇ ꯆꯦꯜꯂꯁꯤ꯫" ꯆꯨꯝꯅ ꯄꯥꯠꯇ ꯉꯥ ꯐꯥꯔꯨꯔꯒ ꯍꯟꯖꯔꯛꯄ ꯂꯦꯝꯕ ꯃꯥꯗꯤ ꯈꯣꯏꯕꯤꯒꯤ ꯃꯇꯧꯗꯨꯗ ꯏꯉꯛ ꯉꯛꯅ ꯍꯥꯏ, "ꯀꯩꯅꯣ ꯈꯣꯏꯕꯤ? ꯀꯩꯅꯣ ꯅꯪ ꯍꯥꯏꯗꯨꯕꯣ? ꯅꯪꯕꯨ ꯉꯥꯎꯔꯕ꯭ꯔꯣ?" "ꯑꯁ, ꯑꯩ ꯉꯥꯎꯗꯦ, ꯂꯥꯛꯑꯣꯀꯣ!" ꯍꯥꯏꯗꯨꯅ ꯈꯣꯏꯕꯤ ꯃꯥꯅ ꯄꯌꯥꯒꯨꯝꯅ ꯄꯥꯔꯕ ꯂꯦꯝꯕꯕꯨ ꯆꯤꯡꯗꯨꯅ ꯄꯨꯈꯤꯔꯝꯃꯤ꯫ ꯂꯦꯝꯕ ꯃꯥꯁꯨ ꯈꯣꯏꯕꯤꯅ ꯄꯥꯏꯁꯤꯟꯈ꯭ꯔꯤꯕ ꯈꯨꯗꯥꯡ ꯑꯗꯨ ꯊꯥꯗꯣꯛꯅꯕ ꯂꯥꯎ ꯂꯥꯎꯗꯨꯅ ꯑꯗꯨꯃꯛ ꯆꯠꯈꯤꯔꯝꯃꯤ꯫ "ꯍꯩ, ꯈꯣꯏꯕꯤ, ꯀꯩꯅꯣꯅꯦ ꯇꯧꯏꯁꯤꯕꯣ? ꯊꯥꯗꯣꯛꯁꯤ, ꯊꯥꯗꯣꯛꯑꯝꯃꯤ, ꯑꯩꯕꯨ ꯐꯥꯒꯅꯣꯕ꯫ ꯅꯠꯇꯦ, ꯅꯪꯕꯨ ꯉꯥꯎꯔꯕ꯭ꯔꯣ? ꯆꯤꯡꯒꯅꯣꯕꯁꯦ, ꯑꯩꯕꯨ ꯇꯨꯁꯤꯟꯕ ꯇꯥꯔꯦꯃꯤ꯫" ꯈꯪꯍꯧꯗ ꯇꯧꯔꯛꯂꯤ ꯃꯇꯧ ꯑꯁꯤꯗ ꯑꯉꯛꯄꯅ ꯊꯜꯂꯕ ꯀꯦꯊꯕꯤ ꯃꯥꯗꯤ ꯈꯣꯏꯕꯤꯒꯤ ꯃꯇꯧꯗꯨ ꯌꯦꯡꯗꯨ ꯂꯩꯍꯧꯔꯤ, ꯃꯆꯤꯟꯗꯁꯨ ꯁꯣꯟꯖꯩ꯫ "ꯍꯩꯃꯥ, ꯏꯇꯥ ꯈꯣꯏꯕꯤꯁꯤꯗꯤ ꯁꯣꯔ ꯑꯃꯅꯤꯅ꯫ ꯇꯥ ꯂꯦꯝꯕꯁꯦ ꯃꯥꯅ ꯐꯥꯔꯒ ꯄꯨꯈ꯭ꯔꯦꯅꯦ꯫ ꯍꯣꯏꯗ, ꯏꯇꯥꯁꯦ ꯅꯨꯄꯥ ꯑꯃꯠꯇꯁꯨ ꯈꯪꯅꯖꯕ ꯅꯠꯇꯦ꯫ ꯃꯥꯏ ꯀꯥꯂꯦꯟꯖꯥꯎ ꯍꯥꯏꯗꯨꯅ ꯂꯧꯈꯤꯗꯨ ꯁꯔꯨꯛꯄꯨꯗꯤ ꯂꯦꯝꯕꯗ ꯃꯥꯏ ꯂꯩꯖꯈ꯭ꯔꯁꯅꯤ꯫" ꯋꯥꯈꯜꯗ ꯁꯤ ꯈꯜꯂꯗꯨꯅ ꯀꯦꯊꯕꯤ ꯃꯥꯁꯨ ꯃꯌꯨꯝ ꯇꯝꯅ ꯍꯟꯈꯤꯔꯝꯃꯤ꯫ ꯉꯁꯥꯏꯗꯒꯤ ꯎ ꯃꯔꯨꯝ ꯑꯗꯨꯗ ꯂꯣꯠꯂꯤꯕ ꯀꯥꯂꯦꯟꯖꯥꯎ ꯀꯦꯊꯕꯤ ꯆꯠꯈ꯭ꯔꯕꯗ ꯃꯥꯁꯨ ꯇꯨꯃꯤꯟ ꯊꯣꯔꯛꯂꯝꯃꯤ꯫ "ꯑꯩꯒꯤ ꯂꯥꯏꯕꯛꯁꯤꯕꯨ ꯀꯔꯤꯅꯣ? ꯅꯠꯇꯦ, ꯂꯩꯗꯣ ꯑꯩꯗꯤ ꯀꯦꯊꯕꯤꯗ ꯄꯥꯟꯅꯕ ꯊꯣꯟꯕꯅꯦꯕ, ꯑꯗꯨꯒ ꯁꯥꯃꯨ ꯑꯁꯤꯗ ꯑꯣꯏꯅ ꯄꯥꯟꯈ꯭ꯔꯦꯅꯦ꯫ ꯇꯥꯟ ꯆꯥꯔꯝꯗ꯭ꯔꯕꯗꯤ ꯑꯩꯕꯨ ꯑꯣꯏꯅ ꯈꯣꯏꯕꯤ ꯃꯥꯅ ꯐꯥꯔꯒ ꯄꯨꯗꯣꯔꯤꯅꯤꯅꯦ꯫ ꯂꯦꯝꯕꯥꯅ ꯎꯈꯤꯕꯁꯦ ꯐꯔꯕꯅꯤ꯫ ꯀꯥꯟꯅꯗꯦ꯫ ꯃꯁꯤꯗꯤ ꯌꯨꯝꯗ ꯍꯜꯍꯧꯕꯅ ꯆꯨꯝꯃꯅꯤ꯫" ꯑꯁꯤ ꯍꯥꯏꯗꯨꯅ ꯀꯥꯂꯦꯟꯖꯥꯎ ꯃꯌꯨꯝ ꯃꯥꯏꯀꯩꯗ ꯍꯜꯂꯛꯄꯗ ꯅꯣꯡꯌꯥꯏꯒ ꯍꯦꯛ ꯊꯦꯡꯅꯔꯝꯃꯤ꯫ ꯀꯥꯂꯦꯟꯖꯥꯎ ꯎꯕꯗ ꯅꯣꯡꯌꯥꯏꯅ ꯑꯁꯨꯝꯅ ꯍꯥꯏꯔꯛꯏ, "ꯍꯩ, ꯀꯥꯂꯦꯟꯖꯥꯎ, ꯑꯃꯨꯛꯇ ꯉꯥꯏꯈꯣ ꯅꯪ꯫ ꯑꯁ, ꯃꯁꯤ ꯑꯃꯨꯛ ꯑꯣꯛꯅꯔꯦꯅꯦ꯫ ꯑꯣꯖꯥꯕꯨ, ꯑꯣꯖꯥꯕꯨ, ꯅꯅꯥꯏꯅ ꯈꯨꯔꯨꯝꯖꯔꯤ꯫ ꯀꯔꯤ ꯇꯥꯛꯄꯤꯒꯗꯕ ꯑꯣꯖꯥ? ꯍꯥꯏꯕꯤꯁꯤ꯫" "ꯍꯩ, ꯀꯥꯂꯦꯟꯖꯥꯎ, ꯅꯇꯥ ꯇꯧꯅꯨ꯫ ꯆꯤꯜ ꯂꯩ ꯈꯣꯏꯍꯤ ꯇꯩꯕꯅ ꯑꯁꯨꯡꯕ ꯁꯛꯂꯕꯗꯤ ꯃꯤꯍꯥꯠꯄ ꯀꯅꯥꯝꯇ ꯀꯩꯁꯨꯝꯁꯪꯗ ꯊꯝꯗ꯭ꯔꯕꯁꯨ ꯌꯥꯔꯅꯤ꯫ ꯅꯪꯅ ꯅꯍꯩ ꯅꯤꯡꯊꯤꯅ ꯍꯩꯇ꯭ꯔꯤꯉꯩ ꯀꯔꯤꯒꯤꯅꯣ ꯃꯥꯏꯕ ꯁꯥꯕ ꯆꯠꯂꯤꯕꯁꯦ? ꯃꯥꯏꯕ ꯍꯥꯏꯕ ꯁꯤꯟꯐꯝ ꯑꯁꯤ ꯅꯪꯅ ꯀꯔꯤ ꯑꯣꯏꯅ ꯈꯟꯕꯒꯦ? ꯑꯣꯖꯥ, ꯅꯅꯥꯏꯗꯤ ꯑꯔꯨꯕ ꯊꯧ ꯀꯔꯤꯁꯨ ꯆꯠꯆꯗꯦꯗ꯫ ꯌꯥꯏꯔꯣꯡ ꯊꯨꯡꯕꯒꯨꯝꯕ, ꯑꯗꯩ ꯂꯣꯛ ꯂꯥꯏꯍꯧꯒꯨꯝꯕ ꯂꯥꯌꯦꯡꯕ ꯈꯖꯤꯛ ꯆꯠꯆꯕꯇꯅꯤ꯫" "ꯅꯆꯤꯟ ꯊꯤꯒꯅꯨ꯫ ꯅꯪꯅ ꯇꯧꯕꯕꯨ ꯑꯩꯅ ꯀꯔꯤ ꯈꯪꯂꯣꯏ? ꯂꯥꯏꯋꯥ ꯇꯤꯟꯋꯥ ꯃꯌꯦꯛ ꯁꯦꯡꯅ ꯅꯔꯩ ꯂꯣꯟꯕ ꯐꯥꯎꯕ ꯍꯩꯇ꯭ꯔꯤꯕ ꯅꯪꯅ ꯃꯤ ꯀꯌꯥ ꯁꯨꯔꯦ ꯍꯤꯡꯅ ꯍꯤꯡꯅ ꯃꯊ꯭ꯋꯥꯏ ꯆꯠꯂꯤꯕ? ꯅꯍꯥꯅ ꯃꯥꯏꯕ ꯁꯥꯔꯕꯗꯤ ꯃꯪ ꯊꯜꯂꯤ ꯍꯥꯏꯕꯁꯦ ꯅꯪ ꯀꯥꯎꯗꯕ ꯐꯩ꯫ ꯃꯇꯨꯡꯗ ꯑꯍꯩ ꯑꯄꯥ ꯁꯥꯗꯨꯅ ꯊꯧ ꯇꯧꯕ ꯆꯠꯂꯝꯂꯕꯗꯤ ꯑꯩꯅ ꯇꯥꯛꯈ꯭ꯔꯤꯕ ꯅꯍꯩ ꯄꯨꯝꯕꯗꯣ ꯂꯣꯏꯅꯃꯛ ꯀꯥꯎꯍꯟꯕ ꯉꯝꯕ ꯑꯃꯥꯏꯕ ꯅꯣꯡꯌꯥꯏꯅꯤ ꯍꯥꯏꯕꯁꯦ ꯅꯪ ꯀꯥꯎꯒꯅꯨ꯫" "ꯍꯦꯔꯣ ꯑꯣꯖꯥ, ꯑꯩꯍꯥꯛꯁꯨ ꯑꯆꯝꯕ ꯑꯃꯥꯏꯕꯗꯤ ꯅꯠꯇꯦ꯫ ꯃꯤ ꯑꯁꯤꯕ ꯐꯥꯎꯕ ꯍꯤꯡꯒꯠꯍꯟꯕ ꯉꯝꯂꯤꯕ ꯑꯃꯥꯏꯕ ꯀꯥꯂꯦꯟꯖꯥꯎꯅꯤ꯫ ꯑꯣꯖꯥꯒꯤꯁꯤꯕꯨ ꯑꯩꯉꯣꯟꯗ ꯁꯤꯡꯅꯕꯤꯔꯤꯕ꯭ꯔꯣ? ꯌꯥꯝ ꯌꯥꯝ ꯅꯨꯡꯉꯥꯏꯔꯣꯏꯗꯕ ꯂꯩꯔꯒꯅ ꯍꯦꯛꯇ ꯆꯥꯡ ꯌꯦꯡꯊꯣꯛꯅꯁꯤ ꯑꯣꯖꯥ꯫ ꯁꯤꯌꯥ, ꯁꯤꯟꯇꯥꯛ ꯄꯨꯔꯦꯜ ꯑꯃꯗ ꯊꯧꯒꯜꯂꯣꯟ ꯕꯦꯕꯥꯔ ꯌꯥꯎꯗ ꯑꯗꯨꯛ ꯉꯛꯆꯥꯎ ꯊꯦꯛꯄ, ꯑꯗꯨꯛ ꯊꯤꯛ ꯅꯦꯝꯕ ꯅꯪꯒꯤ ꯊꯥꯛꯇ ꯀꯨꯝꯊꯗꯨꯅ ꯑꯩꯅ ꯅꯪꯒ ꯃꯥꯟꯅꯒꯗꯕ ꯅꯠꯇꯦ꯫ ꯑꯗꯨꯕꯨ ꯉꯁꯤ ꯈꯧꯔꯧ ꯅꯨꯃꯤꯠ ꯑꯁꯤꯗꯒꯤ ꯑꯩꯅ ꯅꯪꯒꯤ ꯅꯐꯝꯗ ꯇꯥꯛꯈꯤꯕ ꯃꯍꯩ ꯄꯨꯝꯕ ꯇꯞꯅ ꯇꯞꯅ ꯂꯣꯏꯅ ꯀꯥꯎꯕ ꯑꯣꯏꯔꯣ ꯍꯩ꯫ ꯍꯥꯏꯗꯨꯅ ꯅꯣꯡꯌꯥꯏ ꯑꯁꯥꯎꯕꯒ ꯂꯣꯏꯅꯅ ꯐꯤ ꯀꯟꯗꯨꯅ ꯆꯠꯈꯤꯔꯝꯃꯤ꯫ ꯅꯣꯡꯌꯥꯏ ꯆꯠꯈ꯭ꯔꯕꯗ ꯀꯥꯂꯦꯟꯖꯥꯎ ꯑꯁꯨꯝꯅ ꯍꯥꯏꯍꯧꯏ, "ꯍꯅꯨꯕ, ꯄꯨꯛ ꯐꯠꯇ ꯃꯥꯏꯕꯁꯦ, ꯑꯩꯒ ꯂꯝꯕꯥ ꯇꯧꯕ ꯀꯤꯔꯤ ꯃꯥꯜꯂꯤꯅꯦ꯫ ꯍꯦꯟꯗ ꯍꯦꯟꯖꯤꯜꯂꯛꯂꯕꯗꯤ ꯃꯥꯅ ꯇꯥꯛꯄꯤꯈꯤꯕ ꯇꯨꯡ ꯏꯟꯅ ꯑꯩꯁꯨ ꯈꯣꯏꯔꯨꯅ ꯃꯥꯒꯤ ꯃꯤꯇꯝ ꯆꯥꯔꯒ ꯁꯥꯏ ꯇꯤꯡꯈꯪꯅ ꯍꯦꯛꯇ ꯊꯤꯟꯗꯠꯀꯗꯧꯔꯤꯕ꯫ ꯀꯥꯟꯅꯗꯦ ꯃꯁꯤꯗꯤ꯫ ꯍꯣꯔꯦꯟ ꯅꯨꯃꯤꯗꯥꯡ ꯍꯦꯂꯣꯏ ꯑꯃ ꯀꯧꯊꯣꯛꯂꯒ ꯁꯅꯥ ꯂꯨꯄꯥ ꯄꯤꯌꯣꯅ ꯍꯦꯛꯇ ꯆꯥꯡ ꯌꯦꯡꯂꯒꯦ꯫ ꯁꯅꯥ ꯂꯨꯄꯥ ꯐꯪꯕ꯭ꯔꯥ ꯌꯦꯡꯒꯦ꯫" ꯑꯁꯨꯝꯅ ꯅꯨꯃꯤꯠ ꯑꯗꯨꯒꯤ ꯑꯍꯤꯡꯒꯤ ꯃꯇꯝꯅꯤ꯫ ꯀꯥꯂꯦꯟꯖꯥꯎ ꯃꯌꯨꯝꯗꯒꯤ ꯇꯨꯃꯤꯟ ꯊꯣꯔꯛꯇꯨꯅ ꯂꯝꯂꯣꯡ ꯃꯔꯤ ꯐꯥꯡꯕ ꯃꯐꯝ ꯑꯃꯗ ꯂꯥꯛꯂꯝꯃꯤ꯫ ꯍꯧꯔꯤꯕ ꯎꯖꯥꯎ ꯄꯥꯃꯦꯜ ꯍꯩꯀ꯭ꯔꯦꯡ ꯑꯗꯨꯕꯨ ꯎꯕꯗ ꯃꯗꯣꯝ ꯑꯁꯨꯝꯅ ꯁꯣꯜꯂꯤ, "ꯃꯁꯤꯒꯤ ꯍꯩꯀ꯭ꯔꯦꯡ ꯄꯥꯝꯕꯤꯁꯦ ꯃꯇꯝ ꯀꯨꯏꯅꯗꯒꯤ ꯍꯧꯔꯛꯂꯕ ꯂꯩꯑꯣꯏꯔꯕ ꯎꯖꯥꯎ ꯄꯥꯃꯦꯜꯅꯤ꯫ ꯃꯐꯝ ꯑꯁꯦ ꯍꯦꯂꯣꯏ ꯀꯌꯥꯒꯤ ꯁꯥꯟꯅꯐꯝꯅꯤ ꯍꯥꯏꯅ ꯑꯣꯖꯥ ꯅꯣꯡꯌꯥꯏꯅ ꯇꯥꯛꯄꯤꯈꯤꯕꯅꯤ꯫ ꯑꯗꯨꯗꯤ ꯑꯩ ꯍꯦꯂꯣꯏꯁꯦ ꯁ꯭ꯋꯥꯏꯁꯤꯗ ꯍꯦꯛꯇ ꯀꯧꯔꯒꯦ꯫" ꯍꯥꯏꯗꯨꯅ ꯀꯥꯂꯦꯟꯖꯥꯎ ꯍꯦꯂꯣꯏ ꯀꯧꯊꯣꯛꯄꯒꯤ ꯂꯥꯏꯋꯥꯗꯨ ꯁꯣꯟꯒꯦ ꯍꯦꯛ ꯃꯆꯤꯜ ꯀꯥꯡꯕꯕꯨ ꯂꯥꯏꯋꯥꯗꯨ ꯂꯣꯏꯅꯃꯛ ꯍꯦꯛ ꯀꯥꯎꯊꯣꯛꯈꯤꯔꯝꯃꯤ꯫ ꯑꯃꯨꯛꯁꯨ ꯃꯃꯤꯠ ꯆꯦꯖꯦꯠ ꯎꯏꯁꯤꯟꯗꯨꯅ ꯅꯤꯡꯁꯤꯡꯅꯕ ꯀꯟꯅ ꯍꯣꯠꯅꯔꯕꯁꯨ ꯃꯍꯥꯛ ꯂꯥꯏꯋꯥꯗꯨ ꯅꯤꯡꯁꯤꯡꯕ ꯉꯝꯈꯤꯗ꯭ꯔꯦ꯫ ꯀꯔꯤ ꯇꯧꯅꯤ ꯈꯟꯅ ꯃꯀꯣꯛ ꯅꯣꯡꯈꯠꯂꯛꯄ ꯃꯇꯝꯗꯗꯤ ꯃꯨꯁꯤꯟ ꯃꯨꯕ ꯀꯔꯤꯅꯣ ꯈꯪꯗꯕ ꯑꯋꯥꯡꯕ ꯐꯤꯕꯝ ꯑꯃ ꯃꯃꯥꯡꯗ ꯂꯦꯞꯇꯨꯅ ꯂꯩꯔꯝꯃꯤ꯫ ꯀꯥꯂꯦꯟꯖꯥꯎ ꯀꯤꯃꯟꯈꯤꯕꯅ ꯃꯁꯥ ꯊꯛ ꯊꯛ ꯅꯤꯛꯄ ꯍꯧꯔꯛꯂꯦ꯫ ꯑꯁꯤꯒꯨꯝꯕ ꯇꯥꯟꯖꯥꯗ ꯃꯁꯥ ꯉꯥꯛꯊꯣꯛꯆꯅꯕ ꯃꯥꯒꯤ ꯑꯣꯖꯥ ꯃꯥꯏꯕ ꯅꯣꯡꯌꯥꯏꯅ ꯇꯥꯛꯄꯤꯈꯤꯕ ꯂꯥꯏꯋꯥꯗꯨꯁꯨ ꯄꯨꯝꯅꯃꯛ ꯀꯥꯎꯈꯤꯔꯝꯃꯤ꯫ ꯀꯟꯅ ꯂꯥꯎꯈꯤꯕ ꯈꯣꯟꯖꯦꯜ ꯑꯗꯨꯗꯤ ꯂꯩꯔꯛ ꯈꯨꯜꯂꯛ ꯑꯗꯨꯗ ꯅꯤꯜꯍꯧꯏ, ꯑꯗꯨꯕꯨ ꯑꯍꯤꯡ ꯃꯃꯩ ꯑꯣꯏꯕꯅ ꯀꯅꯥꯃꯗꯤ ꯎꯈꯤꯗꯦ꯫ ꯃꯊꯪꯒꯤ ꯅꯨꯃꯤꯠꯅꯤ꯫ ꯀꯕꯣꯛꯂꯩ ꯃꯥꯒꯤ ꯃꯄꯨꯔꯣꯏꯕ ꯀꯥꯂꯦꯟꯖꯥꯎꯕꯨ ꯈꯥꯗ ꯑꯃꯨꯛ ꯆꯠ, ꯋꯥꯡꯗ ꯑꯃꯨꯛ ꯆꯠ ꯀꯣꯏꯊꯤ ꯊꯤꯖꯔꯝꯃꯤ, ꯑꯗꯨꯕꯨ ꯀꯥꯂꯦꯟꯖꯥꯎꯗꯤ ꯊꯤꯕ ꯐꯪꯈꯤꯗꯦ꯫ ꯀꯥꯏꯅꯊꯪꯗ ꯇꯨꯔꯦꯜ ꯈꯣꯡꯅꯨꯡꯗ ꯇꯥꯏꯕꯪ ꯋꯥꯈꯜ ꯇꯥꯗ꯭ꯔꯕ ꯑꯉꯥꯎꯕ ꯑꯃꯒꯨꯝ ꯀꯥꯂꯦꯟꯖꯥꯎꯅ ꯆꯠꯂꯤꯕꯗꯨ ꯊꯦꯡꯅꯔꯛꯂꯝꯃꯤ꯫ ꯀꯕꯣꯛꯂꯩ ꯃꯄꯨꯔꯣꯏꯕꯒꯤ ꯃꯇꯧ ꯎꯕꯗ ꯆꯦꯟꯁꯤꯟꯗꯨꯅ ꯀꯞꯆꯩ꯫ "ꯃꯣꯏꯇꯥ, ꯀꯔꯤꯅꯣ ꯇꯧꯔꯤꯕ ꯃꯇꯧ ꯑꯁꯤꯕꯣ? ꯑꯩꯕꯨ ꯀꯔꯤ ꯑꯣꯏꯔꯁꯤꯒꯦ? ꯃꯣꯏꯇꯥ, ꯁꯦ, ꯋꯥꯈꯜ ꯑꯃꯨꯛꯇ ꯇꯥꯕꯤꯌꯨꯁꯦ꯫ ꯀꯝꯗꯧꯅꯤ ꯁꯤꯗꯤ?" ꯀꯕꯣꯛꯂꯩꯒꯤ ꯃꯇꯧ ꯎꯔꯒ ꯈꯨꯜ ꯂꯩꯀꯥꯏꯒꯤ ꯃꯤꯌꯥꯝꯅ ꯀꯥꯂꯦꯟꯖꯥꯎꯕꯨ ꯂꯥꯌꯦꯡꯅꯕ ꯍꯥꯏꯗꯨꯅ ꯑꯃꯥꯏꯕ ꯅꯣꯡꯌꯥꯏꯒꯤ ꯌꯨꯝꯗ ꯄꯨꯔꯛꯂꯝꯃꯤ꯫ ꯅꯣꯡꯌꯥꯏ ꯀꯥꯂꯦꯟꯖꯥꯎꯒꯤ ꯃꯇꯧ ꯎꯕꯗ ꯃꯗꯣꯝ ꯑꯁꯨꯝꯅ ꯁꯣꯜꯂꯤ, "ꯅꯍꯥꯅ ꯃꯥꯏꯕ ꯁꯥꯕ, ꯑꯉꯥꯡ ꯋꯥꯈꯜꯅ ꯂꯝꯖꯤꯡꯕ, ꯑꯩꯅ ꯇꯧꯕꯅ ꯃꯐꯔꯦ ꯈꯟꯕ꯫ ꯃꯍꯩꯅ ꯈꯨꯕꯤꯃꯨꯛꯇ, ꯋꯥꯖꯥꯎꯅ ꯑꯇꯤꯌꯥ ꯄꯛꯅ ꯆꯥꯎꯅ ꯉꯥꯡꯈꯤꯕ꯫ ꯄꯣꯂꯣꯏꯗ ꯃꯥꯡꯂꯒꯗ ꯇꯣꯛꯄꯅꯤ꯫ ꯑꯁꯨꯛ ꯂꯨꯈ꯭ꯔꯕ ꯑꯃꯥꯏꯕꯒꯤ ꯁꯤꯟꯐꯝ ꯑꯁꯤꯕꯨ ꯇꯔꯥꯏ ꯇꯔꯥꯏ ꯈꯟꯕꯗꯤ ꯅꯪꯅ ꯉꯥꯎꯗꯅ ꯀꯅꯥꯅ ꯉꯥꯎꯒꯅꯤ?" ꯃꯆꯤꯟꯗꯁꯨ ꯑꯁꯨꯝꯅ ꯃꯌꯥꯝꯕꯨ ꯇꯥꯅꯕ ꯍꯥꯏꯔꯛꯏ, "ꯃꯌꯥꯝ ꯄꯨꯝꯅꯃꯛ, ꯀꯥꯂꯦꯟꯖꯥꯎꯒꯤ ꯂꯥꯏꯑꯣꯡ ꯑꯁꯦ ꯑꯩꯅ ꯂꯥꯌꯦꯡꯕ ꯉꯝꯂꯣꯏꯗꯧꯔꯤ꯫ ꯃꯔꯝꯗꯤ ꯃꯍꯥꯛ ꯃꯁꯥ ꯑꯃꯥꯏꯕ ꯑꯣꯏꯔꯝꯕ ꯃꯔꯝꯅ ꯑꯩꯅ ꯈꯪꯗꯕ ꯂꯥꯏꯋꯥ ꯇꯤꯟꯋꯥ ꯁꯥꯟꯅꯗꯨꯅ ꯃꯁꯥꯅ ꯃꯁꯥꯕꯨ ꯑꯋꯥꯐꯝꯗ ꯇꯥꯖꯈꯤꯕꯅꯤ꯫ ꯑꯗꯨꯅ ꯃꯍꯥꯛ ꯑꯃꯨꯛ ꯍꯥꯟꯅꯒꯤ ꯄꯨꯟꯁꯤꯗ ꯍꯟꯖꯤꯜꯂꯛꯄ ꯍꯥꯏꯕꯗꯨꯗꯤ, ꯃꯌꯥꯝ ꯆꯪꯗꯨꯅ ꯃꯄꯨꯗ ꯍꯥꯏꯖꯔꯁꯤ꯫ ꯃꯇꯥꯡꯁꯤꯗ ꯇꯣꯜꯂꯕ ꯑꯍꯜ ꯑꯣꯏꯔꯕ ꯑꯃꯥꯏꯕ ꯑꯩꯅ ꯃꯌꯥꯝꯗ ꯉꯥꯛꯄꯤꯅꯕ ꯍꯥꯏꯖꯔꯤ꯫" ꯑꯁꯨꯝꯅ ꯂꯥꯏꯋꯥ ꯇꯤꯟꯋꯥ ꯃꯔꯣꯜ ꯍꯜꯂꯛꯀꯦ꯫ ꯑꯁꯨꯝꯅ ꯂꯥꯏꯋꯥ ꯇꯤꯟꯋꯥ ꯃꯔꯣꯜ ꯁꯨꯅ ꯈꯪꯗ ꯑꯃꯥꯏꯕ ꯁꯥꯅꯤꯡꯂꯨꯕ ꯀꯥꯂꯦꯟꯖꯥꯎ ꯉꯁꯤꯗꯤ ꯇꯥꯏꯕꯪ ꯋꯥꯈꯜ ꯆꯣꯏꯔꯕ ꯊꯋꯥꯏ ꯑꯣꯏꯅ ꯂꯩꯈꯤꯔꯝꯃꯤ꯫ ꯃꯃꯥꯡꯉꯩ ꯃꯇꯝ ꯑꯃꯗ ꯂꯣꯛꯇꯥꯛꯅ ꯃꯤꯡꯁꯦꯜ ꯑꯣꯏꯕ, ꯆꯔꯥꯡꯅ ꯄꯣꯝꯃꯥꯏ ꯄꯣꯟꯕ, ꯍꯩꯀ꯭ꯔꯛꯅ ꯁꯧꯖꯤꯟ ꯁꯥꯕ ꯂꯝꯗꯝ ꯊꯥꯡꯒ ꯀꯧꯕ ꯂꯝꯂꯦꯟꯗ ꯊꯥꯕꯂꯩ ꯀꯧꯕꯤ ꯃꯃꯥ ꯂꯨꯈ꯭ꯔꯥꯕꯤꯅ ꯌꯣꯛꯆꯕꯤ ꯂꯩꯁꯥꯕꯤ ꯃꯆꯥ ꯑꯃ ꯂꯩꯔꯝꯃꯤ꯫ ꯊꯥꯕꯂꯩ ꯃꯃꯥ ꯂꯨꯈ꯭ꯔꯥꯕꯤꯅ ꯌꯣꯛꯆꯔꯕꯁꯨ ꯃꯁꯛ ꯃꯇꯧ ꯆꯪꯈꯣꯟꯕꯤ, ꯋꯥꯉꯥꯡ ꯁꯉꯥꯡꯗ ꯃꯤꯕꯨ ꯁꯨꯝꯍꯠꯄꯤ ꯑꯣꯏꯔꯝꯃꯤ꯫ ꯅꯥꯀꯜ ꯑꯃꯔꯣꯝꯗꯅ ꯂꯩꯀꯥꯏ ꯑꯗꯨꯃꯛꯇꯗ ꯃꯆꯤꯟ ꯃꯅꯥꯎ ꯃꯌꯥꯝ ꯄꯣꯛꯄ ꯅꯤꯡꯊꯦꯝ ꯀꯧꯕ ꯄꯥꯈꯪ ꯑꯃꯁꯨ ꯂꯩꯔꯝꯃꯤ꯫ ꯅꯣꯡꯃꯒꯤ ꯅꯨꯃꯤꯠꯇ ꯊꯥꯕꯂꯩꯗꯨ ꯃꯇꯥꯔꯣꯏ ꯈꯔꯒ ꯂꯣꯛꯇꯥꯛ ꯄꯥꯠꯇ ꯍꯩꯀ꯭ꯔꯛ ꯍꯦꯛꯄ ꯊꯣꯛꯂꯛꯂꯝꯃꯤ꯫ ꯊꯥꯕꯂꯩꯅ, "ꯏꯆꯦ ꯇꯣꯝꯕꯤ, ꯅꯣꯏꯕꯨ ꯀꯌꯥꯝ ꯍꯦꯛꯑꯒꯦ?" "ꯑꯩꯈꯣꯏꯗꯤ ꯌꯥꯝ ꯌꯥꯝꯅꯕꯨ ꯍꯦꯛꯇ꯭ꯔꯤꯗ꯫ ꯅꯣꯏꯗꯤ ꯀꯌꯥꯝ ꯍꯦꯛꯑꯒꯦ?" "ꯑꯩꯈꯣꯏꯒꯤꯗꯤ ꯊꯨꯝꯃꯨꯛ ꯇꯪꯈꯥꯏ ꯆꯜꯂꯦ꯫" "ꯏꯕꯦꯝꯃ, ꯅꯪꯅ ꯍꯤꯔꯝ ꯈꯨꯗꯤꯡꯗ ꯂꯣꯏꯅ ꯍꯩꯊꯣꯏ ꯁꯤꯡꯊꯣꯏꯔꯗꯅ ꯀꯝꯗꯧꯔꯤꯕꯅꯣ ꯈꯪꯗꯦ꯫ ꯅꯠꯇ꯭ꯔꯒ ꯅꯪꯒꯤ ꯅꯈꯨꯠ ꯑꯗꯨꯅ ꯑꯩꯈꯣꯏꯒꯤ ꯈꯨꯠꯇꯒꯤ ꯀꯔꯤ ꯍꯦꯜꯂꯕꯅꯣ ꯈꯪꯗꯦ꯫ ꯏꯆꯦꯁꯤꯃ, ꯏꯆꯦꯅ ꯍꯦꯛ ꯍꯥꯏꯗꯣꯔꯛꯄ ꯋꯥꯁꯦ ꯑꯣꯟꯊꯣꯛꯄ ꯉꯥꯛꯇ꯫ ꯆꯨꯝꯕꯨ ꯆꯨꯝꯗ꯭ꯔꯣ ꯑꯩꯅ ꯍꯥꯏꯁꯦ? ꯊꯕꯛ ꯇꯧꯕ ꯈꯨꯗꯤꯡ ꯑꯩꯈꯣꯏꯗꯒꯤ ꯅꯪꯅ ꯑꯗꯨꯝ ꯍꯦꯜꯂꯤꯗꯨꯅꯤ꯫ ꯑꯁꯤ ꯍꯥꯏꯗꯨꯅ ꯇꯣꯝꯕꯤꯗꯨ ꯊꯥꯕꯂꯩꯗ ꯍꯥꯏꯐꯦꯠ ꯀꯂꯛ ꯋꯥꯉꯥꯡ ꯑꯣꯏꯅ ꯇꯧꯔꯝꯃꯤ꯫ ꯇꯥꯟꯖꯥꯗꯨꯗ ꯀꯔꯣꯝꯗꯒꯤꯅꯣ ꯈꯪꯍꯧꯗꯅ ꯊꯥꯕꯂꯩꯒꯤ ꯍꯤꯗꯨꯗ ꯑꯇꯣꯞꯄ ꯃꯤ ꯑꯃ ꯋꯥꯏꯁꯤꯜꯂꯛꯂꯝꯃꯤ꯫ "ꯏ, ꯏ, ꯑꯁ, ꯀꯩꯅꯣ ꯇꯧꯔꯛꯏꯁꯤꯅ?" ꯇꯣꯝꯕꯅ, "ꯏꯕꯦꯝ ꯍꯣꯏ, ꯁꯥꯎꯅꯨ꯫ ꯑꯩꯈꯣꯏꯒꯤ ꯍꯤꯁꯤ ꯈꯔꯒ ꯄꯩꯕꯒ ꯍꯣꯟꯕꯗ ꯄꯩꯅ ꯄꯩꯅ ꯆꯠꯄꯅꯤ꯫ ꯑꯗ ꯁꯣꯏꯗꯅ ꯅꯣꯏꯗ ꯋꯥꯏꯁꯤꯟꯈ꯭ꯔꯦ꯫" ꯃꯤ ꯑꯃꯅ, "ꯏꯕꯨꯡꯉꯣ ꯍꯣꯏ, ꯍꯤ ꯍꯣꯟꯕꯕꯨ ꯈꯔ ꯈꯔ ꯌꯦꯡꯂꯒ ꯍꯣꯟꯕꯤꯌꯨꯀꯣ꯫ ꯑꯁꯨꯛ ꯆꯥꯎꯕ ꯄꯥꯠ ꯑꯁꯤꯗꯕꯨ ꯋꯥꯏꯐꯝ ꯏꯂꯩ ꯂꯩꯇꯕꯗꯧꯅ꯫" ꯇꯣꯝꯕ ꯃꯦꯝꯃꯒꯤ ꯋꯥꯗꯨ ꯇꯥꯕꯗ ꯁꯥꯎꯁꯨ ꯁꯥꯎꯅꯤꯡꯂꯝꯃꯤ, ꯏꯁꯨ ꯏꯀꯥꯏꯔꯝꯃꯤ꯫ ꯑꯗꯨꯅ ꯁꯥꯎꯅ ꯅꯤꯡꯊꯦꯝꯗ ꯌꯦꯡꯂꯛꯄꯅꯤ꯫ ꯑꯗꯨꯕꯨ ꯉꯁꯥꯏꯗꯒꯤ ꯅꯤꯡꯊꯦꯝꯒ ꯊꯥꯕꯂꯩꯒꯗꯤ ꯃꯃꯤꯠ ꯀꯨꯞꯇ ꯌꯦꯡꯅꯗꯨꯅ ꯂꯩꯔꯤꯕ ꯑꯣꯏꯔꯦ꯫ ꯊꯣꯝꯕꯅ, "ꯀꯔꯤꯅꯣ ꯇꯧꯔꯤ ꯃꯇꯧꯁꯤꯅ?" ꯊꯣꯝꯕꯅ ꯈꯧꯗꯦꯝꯕꯗꯨꯗ ꯅꯤꯡꯊꯦꯝꯒ ꯊꯥꯕꯂꯩꯒꯗꯨ ꯈꯪꯄ꯭ꯔꯦꯛ ꯈꯪꯄ꯭ꯔꯦꯛ ꯈꯪꯂꯝꯃꯤ꯫ ꯅꯤꯡꯊꯦꯝꯅ, "ꯀꯩꯅꯣ ꯏꯇꯥꯎ, ꯑꯗꯨꯛ ꯀꯟꯅ ꯈꯧꯗꯦꯝꯂꯤꯗꯨꯕꯣ? ꯈꯧꯗꯦꯝꯕꯕꯨ ꯑꯗꯨꯃꯥꯏꯅ ꯇꯧꯅꯕ꯭ꯔꯣ? ꯏꯕꯣ, ꯅꯪꯒꯤ ꯅꯇꯧꯗꯨ ꯎꯕꯗ ꯄꯥꯠꯁꯤꯗ ꯂꯥꯡꯊꯥ ꯈꯣꯏꯊꯥ ꯇꯧꯕ ꯂꯥꯛꯄꯅꯦ ꯍꯥꯏꯕꯁꯦ ꯀꯥꯎꯈꯤꯕ ꯇꯥꯔꯦ ꯈꯟꯗꯅ ꯈꯧꯗꯦꯝꯂꯛꯄꯅꯤꯗ꯫ ꯅꯨꯡꯁꯤꯗꯤꯕ꯫ ꯏꯆꯜ ꯃꯌꯥꯝ, ꯅꯕꯨꯡ ꯑꯅꯤꯅ ꯉꯥꯏꯍꯥꯛ ꯌꯦꯠꯂꯤ꯫ ꯁꯥꯎꯕ ꯌꯥꯗꯦ꯫ ꯑꯩꯈꯣꯏꯁꯨ ꯑꯁꯣꯝ ꯅꯥꯀꯜꯗ ꯂꯥꯡ ꯊꯥꯔꯨꯈꯤꯒꯦ꯫ ꯂꯥꯛꯑꯣ, ꯆꯠꯂꯁꯤ꯫" ꯑꯁꯤ ꯍꯥꯏꯗꯨꯅ ꯊꯣꯝꯕꯗꯨ ꯃꯥꯒꯤ ꯍꯤꯗꯨ ꯍꯣꯟꯒꯠꯄ ꯍꯧꯈꯤꯔꯝꯃꯤ꯫ ꯅꯤꯡꯊꯦꯝꯁꯨ ꯑꯗꯨ ꯃꯉꯥꯏ꯫ ꯊꯥꯕꯂꯩꯗ ꯀꯤꯔꯨ ꯀꯤꯔꯨ ꯌꯦꯡꯂꯝꯂꯒ ꯍꯤꯗꯨ ꯍꯣꯟꯈꯤꯔꯝꯃꯤ꯫ ꯍꯩꯀ꯭ꯔꯛ ꯍꯦꯛꯂꯝꯕ ꯅꯨꯄꯤꯁꯤꯡꯗꯨ ꯈꯔ ꯍꯦꯛꯂꯒ ꯅꯨꯡꯁꯤꯠ ꯂꯥꯛꯂꯕꯗꯤ ꯍꯣꯟꯒꯠꯄ ꯋꯥꯔꯅꯤ ꯍꯥꯏꯗꯨꯅ ꯃꯌꯨꯝꯂꯣꯝꯗ ꯍꯟꯖꯤꯟꯅꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯅꯤꯡꯊꯦꯝ ꯊꯥꯕꯂꯩꯕꯨ ꯍꯦꯛ ꯎꯔꯨꯕ ꯃꯤꯀꯨꯞꯇꯒꯤ ꯃꯍꯥꯛꯀꯤ ꯋꯥꯈꯜꯗꯨ ꯊꯥꯕꯂꯩꯒꯤ ꯋꯥꯈꯜꯗ ꯇꯥꯎꯗꯨꯅ ꯑꯗꯨꯃꯛ ꯂꯩꯔꯝꯃꯤ꯫ ꯅꯤꯡꯊꯦꯝꯅ, "ꯏꯇꯥꯎ, ꯑꯩꯗꯤ ꯅꯍꯥꯟ ꯄꯥꯠꯇ ꯍꯩꯀ꯭ꯔꯛ ꯍꯦꯛꯍꯧꯕꯤ ꯂꯩꯁꯥꯕꯤ ꯃꯌꯥꯝꯗꯣ, ꯑꯗꯨꯒꯤ ꯃꯔꯛꯇꯒꯤ ꯀꯥꯎꯕ ꯉꯝꯗꯕ ꯂꯩꯁꯥꯕꯤ ꯑꯃ ꯌꯥꯎꯔꯦ꯫" "ꯍꯣꯏ, ꯑꯩꯁꯨ ꯈꯪꯉꯤ ꯅꯪꯅ ꯀꯥꯎꯕ ꯉꯝꯂꯣꯏꯗꯧꯔꯤꯕ ꯂꯩꯁꯥꯕꯤꯗꯣ꯫ ꯑꯗꯨ ꯑꯣꯏꯔꯗꯤ ꯅꯪꯁꯨ ꯑꯩꯒꯤ ꯃꯇꯦꯡ ꯈꯤꯇ ꯄꯥꯡꯉꯨꯗꯅ꯫" "ꯀꯔꯤ ꯃꯇꯦꯡꯅꯣ ꯄꯥꯡꯉꯨ ꯍꯥꯏꯔꯤꯕꯣ?" ꯅꯤꯡꯊꯦꯝ ꯊꯣꯝꯕꯗ ꯊꯥꯕꯂꯩꯒꯤ ꯃꯔꯤ ꯃꯈꯣꯡ ꯈꯪꯅꯕ ꯑꯃꯨꯛꯇ ꯍꯣꯠꯅꯔꯧ ꯍꯥꯏꯔꯝꯃꯤ꯫ "ꯑꯗꯨꯒꯤꯕꯨꯗꯤ ꯑꯩꯅ ꯈꯪꯅ ꯑꯩꯈꯣꯏ ꯏꯆꯜ ꯉꯥꯟꯕꯤꯗ ꯍꯥꯏꯈ꯭ꯔꯕꯅꯤ꯫ ꯃꯥꯅ ꯄꯥꯎ ꯍꯥꯏꯔꯒ ꯅꯪꯉꯣꯟꯗ ꯇꯝꯃꯛꯀꯦ꯫" "ꯏ, ꯑꯩꯅ ꯐꯥꯎ ꯀꯔꯤꯁꯨ ꯍꯥꯏꯗ꯭ꯔꯤꯉꯩꯗ ꯅꯪꯗꯤ ꯄꯥꯎꯒ ꯌꯥꯝ ꯌꯥꯡꯅ ꯂꯧꯔꯝꯃꯤꯗ꯫" "ꯂꯧꯗ꯭ꯔꯗꯤ ꯀꯩꯅꯣ, ꯅꯪꯅ ꯈꯟꯕ ꯋꯥꯈꯜꯕꯨ ꯑꯩꯅ ꯈꯪꯗꯦ ꯍꯥꯏꯕ꯭ꯔꯣ?" ꯑꯁꯤ ꯍꯥꯏꯗꯨꯅ ꯃꯇꯥꯎ ꯑꯅꯤꯗꯨ ꯅꯣꯛꯃꯤꯟꯅꯔꯝꯃꯤ꯫ ꯑꯁꯣꯝꯗꯅ ꯊꯣꯝꯕꯒꯤ ꯃꯈꯨꯔꯥꯒ ꯃꯆꯥꯅꯨꯄꯤ ꯉꯥꯟꯕꯤꯒꯅ ꯃꯇꯥ ꯈꯔꯗꯒꯤ ꯊꯥꯕꯂꯩꯒꯤ ꯄꯥꯎ ꯂꯧꯔꯝꯃꯤ, ꯑꯗꯨꯒ ꯄꯥꯎꯗꯨ ꯊꯣꯝꯕꯗ ꯇꯝꯂꯝꯃꯤ꯫ ꯊꯣꯝꯕꯅ, "ꯏꯕꯦꯝꯃ, ꯅꯪꯅ ꯍꯥꯏꯁꯦ ꯑꯁꯦꯡꯕ ꯉꯥꯛꯇꯅꯤꯀꯣ?" "ꯇꯥꯇꯣꯟ, ꯑꯩꯅꯕꯨ ꯇꯥꯇꯣꯟꯗ ꯑꯃꯨꯛ ꯑꯣꯏꯗꯕ ꯉꯥꯡꯈꯤꯗ꯭ꯔꯣ?" "ꯐꯔꯦꯅꯦ, ꯑꯗꯨ ꯑꯣꯏꯔꯗꯤ ꯑꯩꯈꯣꯏꯒꯤ ꯏꯇꯥꯎꯁꯦ ꯊꯥꯕꯂꯩꯒꯤꯗ ꯌꯥꯍꯣꯡ ꯏꯟꯕꯗꯤ ꯁꯣꯏꯔꯔꯣꯏ꯫ ꯐꯔꯦ, ꯑꯃꯕꯨ ꯑꯣꯏꯔꯦ, ꯑꯃꯕꯨ ꯑꯣꯏꯔꯦ, ꯅꯪꯅ ꯊꯥꯕꯂꯩꯒ ꯄꯥꯎ ꯐꯥꯎꯅꯅꯕ ꯑꯃꯨꯛꯇ ꯁꯤꯜꯂꯛꯑꯣ꯫" "ꯍꯣꯏ, ꯑꯩꯁꯨ ꯆꯥꯛ ꯊꯣꯡꯂꯨꯗꯧꯔꯤꯅꯤ, ꯊꯦꯡꯉꯦ꯫ ꯇꯥꯇꯣꯟ, ꯑꯩ ꯆꯥꯛ ꯑꯝꯇ ꯊꯣꯡꯈꯤꯒꯦ꯫" ꯑꯁꯤ ꯍꯥꯏꯔꯝꯂꯒ ꯉꯥꯟꯕꯤꯗꯨ ꯏꯃꯨꯡꯗ ꯇꯍꯥ ꯇꯍꯥ ꯆꯦꯟꯁꯤꯟꯈꯤꯔꯝꯃꯤ꯫ ꯊꯣꯝꯕ ꯃꯆꯜꯒꯤ ꯏꯉꯥꯎ ꯉꯥꯎꯕ ꯃꯇꯧꯗꯨꯗ ꯅꯣꯛꯂꯒ ꯌꯦꯡꯗꯨꯅ ꯂꯩꯍꯧꯔꯝꯃꯤ꯫ ꯑꯁꯣꯝꯗꯅ ꯊꯥꯕꯂꯩꯗꯨ ꯃꯌꯨꯝꯗ ꯌꯣꯡꯈꯝꯗ ꯐꯤ ꯀꯟꯅ ꯁꯥꯗꯨꯅ ꯂꯩꯔꯝꯃꯤ꯫ ꯃꯇꯝꯗꯨꯗ ꯃꯦꯝꯃꯗꯨ ꯇꯍꯥ ꯇꯍꯥ ꯂꯥꯛꯂꯝꯃꯤ꯫ "ꯊꯥꯕꯂꯩ! ꯊꯥꯕꯂꯩ!" "ꯍꯩꯃꯥ, ꯃꯦꯝꯃ, ꯀꯩꯒꯤꯅꯣ ꯑꯗꯨꯛ ꯇꯍꯥ ꯇꯍꯥ ꯂꯥꯛꯏꯗꯨꯅ?" "ꯑꯩ ꯐꯤ ꯁꯥꯔꯤꯅꯤ꯫" "ꯕꯦꯝꯃ, ꯑꯩꯁꯦ ꯅꯪꯉꯣꯟꯗ ꯄꯥꯎ ꯑꯃ ꯇꯝꯒꯦꯅ ꯂꯥꯛꯏꯅꯤ꯫" "ꯀꯩ ꯄꯥꯎꯅꯣ ꯅꯪꯅ ꯑꯗꯨꯛ ꯍꯔꯥꯎꯅ ꯂꯥꯛꯏꯗꯨꯕꯣ?" ꯃꯦꯝꯃ ꯊꯥꯕꯂꯩꯅ ꯂꯥꯡꯇꯛꯅꯕ ꯃꯇꯧ ꯎꯕꯗꯨꯗ ꯂꯛꯅꯒꯦ ꯈꯜꯂꯝꯃꯤ꯫ "ꯍꯩꯃꯥ, ꯑꯩꯗꯤ ꯍꯔꯥꯎ ꯍꯔꯥꯎ ꯂꯥꯛꯄꯗ ꯅꯪꯉꯣꯟꯗ ꯇꯝꯒꯦ ꯈꯟꯕ ꯄꯥꯎꯗꯣ ꯀꯥꯎꯕꯨ ꯀꯥꯎꯊꯣꯛꯈ꯭ꯔꯦꯗ꯫ ꯏꯁ, ꯀꯌꯥꯗ ꯉꯝꯂꯤꯕ ꯅꯨꯄꯤꯅꯣ ꯌꯦꯡꯉꯨꯅꯦ, ꯍꯧꯖꯤꯛꯇ ꯄꯥꯎ ꯇꯝꯒꯦ ꯍꯥꯏꯔꯝꯂꯒ ꯀꯥꯎꯈ꯭ꯔꯦ꯫" ꯑꯁꯤ ꯍꯥꯏꯗꯨꯅ ꯊꯥꯕꯂꯩꯗꯨ ꯄꯩꯊꯣꯛꯂꯒ ꯂꯩꯈꯤꯔꯝꯃꯤ꯫ ꯃꯗꯨ ꯎꯕꯗ ꯃꯦꯝꯃꯗꯨ ꯊꯤꯛ ꯊꯤꯛ ꯅꯣꯛꯊꯣꯔꯛꯂꯝꯃꯤ꯫ "ꯏꯕꯦꯝꯃ, ꯅꯇꯧ ꯌꯦꯡꯒꯦ ꯇꯧꯕꯅꯦ ꯑꯩꯅ꯫" ꯑꯁꯤ ꯍꯥꯏꯗꯨꯅ ꯉꯥꯟꯕꯤꯅ ꯅꯤꯡꯊꯦꯝꯒꯤ ꯃꯔꯝꯗ ꯇꯝꯂꯛꯄ ꯄꯥꯎꯗꯨ ꯇꯝꯂꯝꯃꯤ꯫ ꯃꯗꯨ ꯇꯥꯕꯗ ꯌꯥꯝꯅ ꯍꯔꯥꯎꯖꯔꯝꯃꯤ, ꯑꯗꯨꯒ ꯑꯃꯨꯛꯁꯨ ꯏꯀꯥꯏꯕꯁꯨ ꯐꯥꯎꯔꯝꯃꯤ꯫ "ꯃꯦꯝꯃ, ꯅꯪꯅ ꯍꯥꯏꯁꯤꯕꯨ ꯑꯁꯦꯡꯕꯔꯣ?" "ꯏꯕꯦꯝꯃ, ꯑꯩꯅ ꯑꯃꯨꯛ ꯅꯪꯉꯣꯟꯗ ꯐꯥꯒꯤ ꯑꯃꯨꯛ ꯇꯧꯈꯤꯗ꯭ꯔꯣ?" "ꯑꯗꯨꯏ ꯅꯠꯇꯦꯗ, ꯌꯥꯝ ꯊꯥꯖꯗꯕ ꯑꯗꯨꯗꯅꯤ꯫" "ꯑꯗꯣ ꯏꯕꯦꯝꯃ, ꯑꯩꯕꯨ ꯀꯔꯤ ꯍꯥꯏꯈꯣ ꯍꯥꯏꯔꯤꯅꯣ?" "ꯍꯣ, ꯍꯣꯔꯦꯟꯗꯣ ꯐꯧ ꯁꯨꯗꯧꯔꯤ, ꯅꯨꯃꯤꯗꯥꯡꯗꯣ ꯀꯣꯏꯊꯣꯔꯛꯑꯣꯅ ꯍꯥꯏꯌꯨ꯫" "ꯍꯥꯏꯖꯒꯦ ꯁꯅꯥ ꯏꯕꯦꯝꯃ, ꯑꯗꯨꯗꯤ ꯑꯩꯁꯨ ꯌꯨꯝꯗ ꯊꯕꯛ ꯈꯔ ꯂꯣꯏꯁꯤꯟꯗꯧꯕ ꯂꯩꯍꯧꯔꯤ, ꯑꯩꯁꯨ ꯑꯃꯨꯛ ꯌꯧꯈ꯭ꯔꯒꯦ꯫" ꯑꯁꯤ ꯍꯥꯏꯗꯨꯅ ꯃꯦꯝꯃ ꯊꯥꯕꯂꯩꯅ ꯋꯥ ꯍꯥꯏꯕ ꯅꯪꯗ ꯇꯍꯥ ꯇꯍꯥ ꯆꯠꯈꯤꯔꯝꯃꯤ꯫ ꯊꯥꯕꯂꯩꯗꯤ ꯃꯇꯥꯅ ꯍꯥꯏꯔꯝꯂꯤꯕ ꯋꯥꯗꯨ ꯅꯤꯡꯁꯤꯡꯂꯨꯔꯒ ꯈꯣꯏꯔꯣꯝ ꯃꯣꯃꯣꯟ ꯃꯤꯅꯣꯛ ꯅꯣꯛꯇꯨꯅ ꯑꯁꯨꯝ ꯂꯩꯔꯝꯃꯤ꯫ ꯊꯥꯕꯂꯩꯒꯤ ꯃꯃꯥꯗꯨ ꯏꯃꯨꯡꯗꯒꯤ ꯊꯣꯛꯂꯛꯄꯗ ꯃꯆꯥꯅꯨꯄꯤꯅ ꯃꯇꯣꯝꯇ ꯃꯣꯃꯣꯟ ꯅꯣꯛꯂꯒ ꯂꯩꯔꯤꯕꯗꯨ ꯎꯕꯗ ꯏꯉꯛ ꯉꯛꯂꯝꯃꯤ꯫ "ꯁꯤꯕꯨ ꯉꯥꯎꯔꯕ ꯖꯥꯠꯂꯅꯦ ꯃꯇꯣꯝꯇ ꯅꯣꯛꯂꯤꯁꯤꯅ? ꯕꯦꯝꯃ, ꯕꯦꯝꯃꯧ!" ꯑꯁꯤ ꯍꯥꯏꯗꯨꯅ ꯊꯥꯕꯂꯩꯒꯤ ꯃꯃꯥꯅ ꯃꯆꯥꯅꯨꯄꯤꯕꯨ ꯈꯪꯀꯧ ꯈꯪꯀꯧ ꯀꯧꯔꯝꯃꯤ꯫ ꯊꯥꯕꯂꯩꯁꯨ ꯃꯃꯥꯅ ꯈꯪꯀꯧ ꯀꯧꯔꯛꯄꯗꯨꯗ ꯈꯪꯄ꯭ꯔꯦꯛ ꯈꯪꯂꯝꯃꯤ꯫ "ꯏꯃꯥ, ꯀꯩꯒꯤꯅꯣ ꯑꯗꯨꯛ ꯀꯟꯅ ꯀꯧꯔꯤꯗꯨꯕꯣ? ꯅꯥꯒꯁꯦ ꯂꯣꯏꯅ ꯄꯪꯕ ꯇꯥꯔꯦ꯫" "ꯅꯠꯇꯦ, ꯏꯆꯥꯅ ꯏꯃꯥꯅ ꯀꯧꯕꯒ ꯇꯥꯗ ꯃꯈꯩ ꯈꯜꯂꯤꯕ ꯋꯥꯈꯜꯗꯨꯕꯨ ꯀꯔꯤꯅꯣꯅꯦ? ꯀꯌꯥꯝ ꯂꯨꯕ ꯋꯥꯈꯜꯅꯣ?" "ꯏꯃꯥ, ꯌꯥꯝꯅ ꯂꯨꯕ ꯋꯥꯈꯜꯅꯤ꯫" ꯊꯥꯕꯂꯩꯒꯤ ꯃꯈꯖꯥꯏ ꯑꯅꯤꯃꯛ ꯉꯥꯡꯁꯤꯜꯂꯛꯄꯗꯨ ꯃꯃꯥ ꯏꯕꯦꯝꯃꯅ ꯎꯔꯝꯃꯤ꯫ ꯃꯆꯥꯅꯨꯄꯤꯒꯤ ꯃꯇꯧꯗꯨ ꯎꯕꯗ ꯃꯃꯥ ꯏꯕꯦꯝꯃꯗꯨ ꯃꯣꯃꯣꯟ ꯅꯣꯛꯂꯗꯨꯅ, "ꯇꯝꯕ ꯑꯣꯏꯕꯗꯨꯕꯨ ꯀꯅꯥꯅꯣꯅꯦ? ꯃꯥ, ꯅꯪꯁꯤꯗꯤ ꯑꯣꯟꯊꯣꯛꯅ ꯏꯔꯥꯡ ꯐꯈ꯭ꯔꯦ꯫" ꯑꯁꯤ ꯍꯥꯏꯗꯨꯅ ꯊꯥꯕꯂꯩꯗꯨ ꯐꯨꯛ ꯍꯧꯒꯠꯂꯒ ꯁꯥꯎꯖꯤꯟꯅꯔꯒ ꯏꯀꯥꯏꯕ ꯈꯥꯡꯕ ꯑꯣꯏꯅ ꯃꯥꯒꯤ ꯀꯥꯗ ꯆꯪꯈꯤꯔꯝꯃꯤ꯫ ꯊꯥꯕꯂꯩꯒꯤ ꯃꯃꯥꯗꯨ ꯃꯆꯥꯅꯨꯄꯤꯒꯤ ꯃꯇꯧꯗꯨꯗ ꯑꯗꯨꯃꯛ ꯅꯣꯛꯂꯒ, "ꯑꯩꯈꯣꯏꯁꯨ ꯀꯥꯜꯂꯛꯄ ꯅꯠꯇꯦꯅꯦ꯫ ꯑꯩꯅꯗꯤ ꯏꯆꯥꯁꯤ ꯑꯩꯒꯤ ꯃꯤꯠꯇ ꯉꯔꯥꯡꯗ ꯁꯨꯃꯥꯡ ꯑꯁꯤꯗ ꯀꯣꯏꯆꯦꯟ ꯆꯦꯟꯗꯨꯅ ꯁꯥꯟꯅꯈꯤꯕꯣꯏ ꯅꯤꯡꯕꯅꯤ, ꯑꯗꯨꯕꯨ ꯂꯩꯁꯥꯕꯤ ꯍꯥꯏꯗꯨ ꯐꯥꯔ ꯃꯥꯜꯂꯦꯅꯦ꯫" ꯑꯁꯤ ꯍꯥꯏꯗꯨꯅ ꯊꯥꯕꯂꯩꯒꯤ ꯃꯃꯥꯗꯨ ꯉꯥꯏꯍꯥꯛ ꯇꯨꯃꯤꯟꯅ ꯐꯝꯗꯨꯅ ꯂꯩꯔꯝꯃꯤ꯫ ꯃꯇꯝꯗꯨꯗ ꯃꯥꯡꯒꯣꯜ ꯗꯥꯔꯤꯗꯒꯤ ꯂꯥꯞꯇꯛꯅ ꯄꯥꯠ ꯃꯄꯥꯟꯗ ꯉꯥ ꯃꯀꯨ ꯈꯔ ꯆꯥꯔꯤꯕꯗꯨ ꯎꯔꯛꯂꯝꯃꯤ꯫ ꯊꯥꯕꯂꯩꯒꯤ ꯃꯃꯥꯅ, "ꯑꯁꯤꯗ ꯆꯥꯔꯤꯕꯁꯤꯕꯨ ꯉꯥ ꯅꯠꯇ꯭ꯔꯅꯦ? ꯀꯥꯟꯅꯗꯦ, ꯏꯟꯗꯨꯝ ꯉꯥꯏꯍꯥꯛ ꯆꯤꯡꯕ ꯌꯥꯕ꯭ꯔꯥ ꯌꯦꯡꯂꯨꯈꯤꯒꯦ꯫" ꯑꯁꯤ ꯍꯥꯏꯗꯨꯅ ꯊꯥꯕꯂꯩꯒꯤ ꯃꯃꯥꯗꯨ ꯍꯤꯅꯨꯡꯗ ꯏꯟ ꯍꯥꯡꯒꯦꯟ ꯍꯥꯞꯆꯤꯜꯂꯝꯃꯤ, ꯑꯗꯨꯒ ꯏꯟ ꯆꯤꯡꯒꯦ ꯍꯥꯏꯗꯨꯅ ꯄꯥꯠꯇ ꯍꯤꯗꯨ ꯍꯣꯟꯗꯣꯛꯈꯤꯔꯝꯃꯤ꯫ ꯑꯁꯣꯝꯗꯅ ꯃꯦꯝꯃꯅ ꯉꯥꯟꯕꯤꯗ ꯅꯤꯡꯊꯦꯝꯍꯣꯏꯗꯨ ꯅꯨꯃꯤꯗꯥꯡꯗ ꯐꯧ ꯁꯨꯗꯧꯔꯤ ꯀꯣꯏꯊꯣꯔꯛꯑꯣ ꯍꯥꯏꯅ ꯇꯝꯂꯝꯃꯤ꯫ ꯄꯥꯎꯗꯨ ꯇꯥꯕꯗ ꯉꯥꯟꯕꯤꯁꯨ ꯍꯔꯥꯎꯅ ꯊꯣꯝꯕꯗ ꯑꯃꯨꯛ ꯇꯝꯂꯝꯃꯤ꯫ ꯊꯣꯝꯕ ꯇꯍꯥ ꯇꯍꯥ ꯅꯤꯡꯊꯦꯝꯒꯤ ꯃꯅꯥꯛꯇ ꯂꯥꯛꯂꯝꯃꯤ, ꯑꯗꯨꯕꯨ ꯃꯇꯝꯗꯨ ꯅꯤꯡꯊꯦꯝꯗꯨ ꯃꯃꯥ ꯏꯕꯦꯝꯃꯒ ꯂꯥꯎꯅꯗꯨꯅ ꯂꯩꯔꯝꯃꯤ꯫ "ꯑꯆꯧꯕ, ꯅꯅꯥꯎꯅ ꯊꯕꯛ ꯁꯤꯖꯤꯟꯅꯅꯕ ꯂꯧꯊꯣꯛꯂꯦ ꯍꯥꯏꯔꯕꯗꯤ ꯀꯣꯛ ꯇꯣꯛꯂꯣ꯫ ꯑꯗꯨꯗ ꯅꯪꯅ ꯑꯗꯨꯛ ꯁꯥꯡꯊꯅ ꯍꯥꯏꯔꯤꯕꯗꯨꯕꯨ ꯅꯠꯇꯦ, ꯀꯔꯤꯒꯤꯅꯣ ꯍꯥꯏꯕꯅꯤ?" "ꯏꯃꯥ, ꯉꯁꯤꯗ ꯅꯠꯇꯦ ꯅꯈꯣꯏꯅ ꯇꯧꯔꯤꯁꯦ꯫ ꯑꯩꯅ ꯋꯥꯅ ꯁꯨ ꯅꯣꯝꯗꯨꯅ ꯁꯦꯜ ꯈꯖꯤꯛ ꯈꯖꯤꯛ ꯇꯨꯡꯁꯤꯟꯖꯕꯁꯦ ꯅꯈꯣꯏꯅ ꯍꯦꯛꯇ ꯍꯨꯔꯥꯜꯂꯝꯃꯤꯁꯦ ꯐꯅꯗꯤ ꯇꯣꯏꯔꯕꯅꯤ꯫ ꯑꯁꯤꯗꯕꯨ ꯀꯅꯥꯅꯣ ꯁꯥꯎꯔꯣꯏꯗꯣꯏꯁꯤꯕꯣ?" "ꯐꯔꯦꯁꯦ, ꯏꯃꯥ ꯁꯦꯜꯗꯣ ꯄꯤꯔꯒꯦ, ꯋꯥ ꯃꯈꯥ ꯇꯥꯔꯅꯨ꯫ ꯅꯄꯥꯕꯨꯡꯅ ꯑꯃꯨꯛ ꯇꯥꯔꯕꯗꯤ ꯅꯅꯥꯎꯁꯦ ꯐꯨꯕꯤꯕ ꯇꯥꯔꯦꯅꯦ ꯅꯪꯕꯣ꯫" ꯅꯤꯡꯊꯦꯝ ꯃꯃꯥꯒꯤ ꯋꯥꯗꯨ ꯇꯥꯕꯗ ꯁꯥꯎꯅ ꯈꯨꯝꯒꯦ ꯇꯧꯔꯝꯃꯤ, ꯑꯗꯨꯕꯨ ꯇꯥꯟꯖꯥꯗꯨꯗ ꯊꯣꯝꯕꯅ ꯀꯧꯔꯛꯂꯝꯃꯤ꯫ "ꯏꯃꯥ, ꯀꯩꯗꯧꯅꯕ ꯌꯥꯎꯔꯒꯦ? ꯑꯁꯨꯛ ꯀꯟꯅ ꯂꯥꯎꯅꯔꯝꯃꯤꯁꯤꯕꯣ?" ꯊꯣꯝꯕ, ꯑꯇꯩꯒꯤ ꯅꯠꯇꯦ꯫ ꯅꯇꯥꯎꯒꯤ ꯐꯒꯥꯗ ꯁꯦꯜ ꯈꯔ ꯊꯝꯂꯝ ꯃꯥꯜꯂꯦ꯫ ꯑꯗꯣ ꯅꯅꯥꯎ ꯑꯇꯣꯝꯕꯅ ꯂꯧꯊꯣꯛꯂꯨꯔ ꯃꯥꯜꯂꯦ, ꯑꯗꯨꯒꯤꯅꯤ꯫ ꯍꯦꯔꯦ ꯏꯇꯥꯎ, ꯅꯪꯁꯤꯁꯨꯕ, ꯑꯉꯥꯡꯅ ꯁꯦꯜ ꯈꯔ ꯂꯧꯊꯣꯛꯄꯒꯤꯕꯨ ꯑꯗꯨꯛ ꯁꯥꯎꯔꯤꯗꯨꯕꯣ? ꯏꯇꯥꯎ, ꯇꯣꯏꯃꯜꯂꯛꯄꯁꯤꯗ ꯁꯥꯎꯔꯣꯏꯗꯕꯁꯤꯕꯨ ꯀꯅꯥꯅꯣ? ꯐꯔꯦꯁꯦ, ꯑꯩꯅꯗꯤ ꯄꯥꯎ ꯅꯨꯡꯉꯥꯏꯕ ꯑꯃ ꯇꯝꯒꯦꯅ ꯂꯥꯛꯏ꯫ ꯑꯗꯨꯒ ꯅꯪꯅ ꯂꯩꯔꯝꯂꯤꯕ ꯐꯤꯕꯝꯁꯤꯒ ꯉꯁꯥꯏ ꯊꯣꯛ ꯋꯥꯔꯤ ꯁꯥꯎꯁꯤ꯫ ꯑꯁꯤ ꯍꯥꯏꯗꯨꯅ ꯊꯣꯝꯕꯅ ꯅꯤꯡꯊꯦꯝꯕꯨ ꯆꯤꯡꯂꯒ ꯄꯨꯊꯣꯛꯈꯤꯔꯝꯃꯤ꯫ ꯑꯗꯨꯒ ꯉꯥꯟꯕꯤꯅ ꯇꯝꯂꯛꯄ ꯄꯥꯎꯗꯨ ꯇꯝꯂꯝꯃꯤ꯫ ꯃꯗꯨ ꯇꯥꯕꯗ ꯅꯤꯡꯊꯦꯝꯗꯨ ꯉꯁꯥꯏꯗꯒꯤ ꯁꯥꯎꯅ ꯂꯩꯔꯝꯕꯗꯨ ꯑꯇꯦꯕ ꯁꯅꯥꯎ ꯑꯃꯒ ꯆꯞ ꯃꯥꯟꯅꯈꯤꯔꯝꯃꯤ꯫ ꯏꯇꯥꯎ, ꯑꯗꯨꯕꯨ ꯑꯣꯏꯔꯗꯤ ꯍꯣꯔꯦꯟꯁꯦ ꯏꯇꯥꯎꯒ ꯍꯦꯛꯇ ꯃꯈꯣꯏꯔꯣꯝꯗ ꯀꯣꯏꯊꯣꯛꯂꯨꯔꯁꯤ꯫ ꯏꯇꯥꯎ, ꯑꯩꯗꯤꯕꯀꯣ ꯍꯣꯔꯦꯟ ꯐꯧ ꯁꯨꯕ ꯌꯥꯎꯗꯣꯏꯁꯤ ꯇꯟꯈ꯭ꯔꯦꯗ꯫ ꯃꯃꯤꯡꯇꯒꯤ ꯑꯗꯨꯝ ꯍꯥꯏꯐꯦꯠ ꯍꯥꯏꯐꯦꯠ ꯁꯨꯔꯣ, ꯑꯅꯝꯕꯗꯤ ꯑꯩ ꯑꯗꯨꯝ ꯁꯨꯖꯒꯦ꯫ ꯍꯣꯏꯅꯦ, ꯍꯣꯏꯅꯦ, ꯑꯗꯨꯕꯨꯗꯤ ꯅꯪꯒꯤ ꯊꯕꯛꯅꯤ ꯆꯠꯇꯧꯔꯤꯕꯁꯦ꯫ ꯑꯗꯨꯅ ꯅꯪꯅ ꯈꯔ ꯋꯥꯕ ꯇꯥꯔꯦ꯫ ꯐꯔꯦ, ꯑꯩꯁꯨ ꯍꯟꯈ꯭ꯔꯒꯦ꯫ ꯍꯣꯔꯦꯟ ꯅꯨꯃꯤꯗꯥꯡꯗꯣ ꯍꯧꯕ ꯂꯥꯛꯑꯒꯦ꯫ ꯅꯤꯡꯊꯦꯝ ꯊꯣꯝꯕꯅ ꯆꯠꯈꯤꯕꯗꯨꯗ ꯅꯣꯛꯐꯦꯠ ꯇꯧꯗꯨꯅ ꯌꯦꯡꯂꯒ ꯂꯩꯍꯧꯔꯝꯃꯤ꯫ ꯑꯁꯨꯝꯅ ꯑꯁꯨꯝ ꯍꯧꯈꯤꯕꯅ ꯅꯨꯃꯤꯗꯥꯡꯒꯤ ꯃꯇꯝꯁꯨ ꯑꯣꯏꯔꯛꯂꯝꯃꯤ꯫ ꯃꯦꯝꯃꯒ ꯇꯣꯝꯕꯤꯒꯗꯨ ꯆꯥꯛꯉꯟ ꯆꯥꯊꯣꯛꯂꯒ ꯊꯥꯕꯂꯩ ꯍꯣꯏꯗ ꯐꯧ ꯁꯨꯕ ꯂꯥꯛꯂꯝꯃꯤ꯫ ꯊꯥꯕꯂꯩꯁꯨ ꯃꯈꯣꯏ ꯂꯥꯛꯄ ꯎꯕꯗ ꯏꯃꯨꯡꯗꯒꯤ ꯐꯧ ꯌꯥꯎꯕ ꯊꯨꯝꯃꯣꯛ ꯑꯗꯨ ꯊꯥꯡꯗꯣꯔꯛꯂꯝꯃꯤ꯫ ꯊꯥꯕꯂꯩꯅ, "ꯃꯦꯝꯃ, ꯅꯪꯕꯨ ꯉꯥꯟꯕꯤꯗ ꯄꯥꯎꯗꯣ ꯐꯖꯅꯗꯤ ꯄꯤꯈꯤꯕ꯭ꯔꯣ?" "ꯍꯣꯏ ꯏꯕꯦꯝꯃ, ꯑꯩꯅꯅꯦ ꯃꯔꯤꯛ ꯆꯨꯝꯅ ꯍꯥꯏꯈ꯭ꯔꯕꯅꯤ꯫" "ꯑꯗꯨꯒ ꯀꯔꯤ ꯇꯧꯔꯕꯖꯥꯠꯅꯣ ꯃꯈꯣꯏꯅ ꯍꯧꯖꯤꯛ ꯐꯥꯎꯕ ꯂꯥꯛꯇ꯭ꯔꯤꯕꯁꯤꯕꯣ?" ꯇꯣꯝꯕꯤꯅ, "ꯍꯣꯏ ꯏꯕꯦꯝꯃ, ꯉꯥꯏꯉꯝꯗꯕ ꯇꯧꯅꯨ꯫ ꯂꯥꯛꯀꯅꯤ, ꯂꯥꯛꯀꯅꯤ, ꯈ꯭ꯋꯥꯡꯖꯦꯡꯕ ꯈꯣꯏꯃꯨꯗꯣ꯫" ꯑꯁꯤ ꯍꯥꯏꯗꯨꯅ ꯇꯣꯝꯕꯤꯒ ꯃꯦꯝꯃꯒꯅ ꯊꯥꯕꯂꯩꯗꯨ ꯉꯥꯏꯉꯝꯗꯦ ꯍꯥꯏꯅ ꯂꯛꯅꯔꯝꯃꯤ꯫ ꯏꯀꯨꯏ ꯀꯨꯏꯗꯅ ꯇꯣꯝꯕꯒ ꯅꯤꯡꯊꯦꯝꯒꯁꯨ ꯐꯨꯠ ꯂꯥꯎꯅ ꯐꯥꯎꯖꯤꯜꯂꯛꯂꯝꯃꯤ꯫ ꯃꯦꯝꯃꯅ, "ꯑꯩꯈꯣꯏꯗꯤ ꯏꯕꯨꯡ ꯑꯅꯤꯁꯦ ꯂꯥꯛꯂꯔꯣꯏꯗ꯭ꯔꯥ ꯈꯜꯂꯨꯔꯕꯅꯤ꯫ ꯁꯣꯝꯗ ꯏꯕꯨꯡꯍꯣꯏ ꯉꯥꯏꯕꯗ ꯅꯣꯡꯒꯧꯕꯤꯅ ꯅꯣꯡꯗꯣꯟ ꯂꯥꯏꯖ ꯉꯥꯏꯕꯒ ꯄꯥꯡꯈꯛ ꯑꯣꯏꯕꯁꯨ ꯌꯥꯎꯔꯦ꯫ ꯑꯁ, ꯅꯪꯁꯤꯗꯤꯕ!" ꯑꯁꯤ ꯍꯥꯏꯗꯨꯅ ꯊꯥꯕꯂꯩ ꯏꯀꯥꯏꯅ ꯃꯦꯝꯃꯒꯤ ꯄꯥꯝꯕꯣꯝꯗꯨ ꯈꯨꯖꯤꯟꯅ ꯁꯤꯛꯂꯝꯃꯤ꯫ ꯅꯤꯡꯊꯦꯝꯗꯤ ꯊꯥꯕꯂꯩꯒꯤ ꯃꯇꯧꯗꯨꯗ ꯅꯣꯛꯐꯦꯠ ꯇꯧꯗꯨꯅ ꯌꯦꯡꯂꯝꯃꯤ꯫ ꯊꯥꯕꯂꯩꯁꯨ ꯅꯤꯡꯊꯦꯝꯅ ꯌꯦꯡꯂꯛꯄꯗꯨꯗ ꯑꯃꯨꯛ ꯏꯀꯥꯏꯗꯨꯅ ꯅꯣꯟꯊꯈꯤꯔꯝꯃꯤ꯫ ꯊꯣꯝꯕꯅ, "ꯏꯆꯜꯆꯥ, ꯅꯕꯨꯡ ꯑꯩꯈꯣꯏꯁꯨ ꯉꯟꯅꯗꯤ ꯂꯥꯛꯄꯅꯤ, ꯑꯗꯨꯕꯨ ꯅꯨꯄꯥ ꯑꯃꯅ ꯂꯝꯕꯤꯗ ꯀꯔꯟ ꯇꯥꯁꯤꯜꯂꯛꯇꯅ ꯍꯦꯛ ꯊꯦꯡꯗꯣꯛꯈ꯭ꯔꯦ꯫" ꯇꯣꯝꯕꯤꯅ, "ꯐꯔꯦꯁꯦ, ꯍꯧꯖꯤꯛꯇꯤ ꯏꯕꯨꯡꯉꯣꯏꯁꯨ ꯂꯥꯛꯂꯕꯅꯤꯅ ꯐꯧ ꯁꯨꯅꯕ ꯇꯧꯔꯁꯤ꯫" "ꯍꯣꯏꯅꯦ, ꯍꯧꯔꯁꯤꯅꯦ꯫" ꯑꯁꯤ ꯍꯥꯏꯗꯨꯅ ꯊꯣꯝꯕꯒ ꯅꯤꯡꯊꯦꯝꯒꯗꯨ ꯗꯥꯔꯤꯗ ꯉꯥꯗꯨꯅ ꯂꯩꯔꯤꯕ ꯁꯨꯝꯕꯟ ꯑꯗꯨ ꯁꯨꯃꯥꯡꯗ ꯊꯥꯡꯗꯣꯛꯂꯝꯃꯤ꯫ ꯃꯇꯝꯗꯨꯗ ꯊꯥꯕꯂꯦꯟꯅ ꯊꯨꯝꯃꯣꯛꯇ ꯌꯥꯎꯔꯤꯕ ꯐꯧ ꯑꯗꯨ ꯁꯨꯝꯕꯟꯗ ꯈꯔ ꯍꯥꯞꯆꯤꯜꯂꯛꯂꯝꯃꯤ꯫ ꯃꯍꯥꯛꯅ ꯐꯧ ꯍꯥꯞꯆꯤꯟꯕ ꯍꯦꯛ ꯂꯣꯏꯕꯒ ꯊꯣꯝꯕꯒ ꯅꯤꯡꯊꯦꯝꯒꯗꯨ ꯐꯧ ꯁꯨꯕ ꯍꯧꯔꯝꯃꯤ꯫ ꯅꯤꯡꯊꯦꯝꯗꯤ ꯃꯁꯥꯗꯣ ꯑꯋꯥꯕ ꯈꯪꯗ ꯁꯨꯛꯇꯨ ꯂꯦꯞꯇꯅ ꯁꯨꯔꯝꯃꯤ꯫ ꯑꯗꯨꯕꯨ ꯊꯣꯝꯕꯗꯤ ꯑꯅꯝꯕꯅ ꯂꯦꯞꯂꯒꯗ ꯂꯩꯔꯝꯃꯤ꯫ ꯃꯦꯝꯃꯅ, "ꯀꯩꯅꯣ ꯏꯕꯨꯡ ꯊꯣꯝꯕ, ꯏꯕꯨꯡ ꯅꯤꯡꯊꯦꯝꯗ ꯑꯗꯨꯝ ꯁꯨꯍꯜꯂꯤꯁꯤꯕꯣ? ꯅꯪꯁꯨ ꯈꯔ ꯁꯨꯕ ꯀꯩꯗꯧꯒꯦ?" "ꯃꯦꯝꯃ, ꯅꯕꯨꯡꯁꯦ ꯉꯁꯤꯁꯦ ꯄꯥꯕꯒ ꯄꯥꯠꯇ ꯐꯨꯝ ꯈꯔ ꯆꯤꯡꯂꯨꯕ, ꯑꯗꯨꯅ ꯀꯟꯅ ꯁꯨꯕ ꯉꯝꯗ꯭ꯔꯦꯅꯦ꯫ ꯁꯥꯎꯅꯨꯀꯣ꯫" ꯑꯁꯤ ꯍꯥꯏꯗꯨꯅ ꯊꯣꯝꯕꯗꯨ ꯅꯤꯡꯊꯦꯝꯅ ꯅꯣꯛꯂꯒ ꯍꯥꯏꯐꯦꯠ ꯌꯦꯡꯂꯛꯂꯝꯃꯤ꯫ ꯅꯤꯡꯊꯦꯝꯁꯨ ꯋꯥ ꯉꯥꯡꯗ ꯐꯧꯗꯨ ꯑꯗꯨꯃꯛ ꯁꯨꯔꯝꯃꯤ꯫ ꯑꯁꯨꯝꯅ ꯑꯅꯝꯕ ꯃꯇꯝꯗ ꯅꯤꯡꯊꯦꯝꯒ ꯊꯣꯝꯕꯒꯗꯨ ꯅꯨꯃꯤꯗꯥꯡ ꯈꯨꯗꯤꯡꯒꯤ ꯀꯣꯏꯊꯣꯔꯛꯂꯝꯃꯤ꯫ ꯑꯗꯨꯒ ꯊꯥꯕꯂꯦꯟꯒ ꯅꯤꯡꯊꯦꯝꯒꯁꯨ ꯄꯨꯛꯃꯦꯟ ꯄꯥꯎꯃꯦꯟꯅꯕꯗꯒꯤ ꯏꯃꯨꯡ ꯑꯅꯤꯁꯨ ꯃꯈꯣꯏ ꯑꯅꯤꯒꯤ ꯃꯔꯤꯗ ꯈꯪꯂꯝꯃꯤ꯫ ꯅꯤꯡꯊꯦꯝꯒꯤ ꯃꯃꯥꯅ, "ꯑꯩꯈꯣꯏ ꯄꯥꯕꯨꯡ, ꯏꯕꯨꯡꯉꯣꯅ ꯍꯧꯖꯤꯛ ꯈꯪꯅꯔꯤꯕ ꯅꯨꯄꯤꯗꯨ ꯑꯩꯗꯤ ꯀꯌꯥ ꯄꯥꯝꯗꯦꯗ꯫" "ꯃꯃꯥ, ꯅꯨꯄꯤ ꯃꯆꯥꯗꯨꯕꯨ ꯐꯅ ꯐꯒꯨꯝ ꯇꯧꯏ ꯍꯥꯏꯅ ꯇꯥꯏ꯫ ꯀꯔꯤ ꯇꯧꯔꯒꯦꯅꯦ ꯅꯪꯅ ꯄꯥꯝꯗꯦ ꯀꯥꯏꯅ ꯍꯥꯏꯔꯤꯁꯤꯅ?" "ꯑꯇꯩꯒꯤ ꯅꯠꯇꯦꯗ, ꯏꯕꯨꯡꯉꯣꯅ ꯅꯨꯄꯤ ꯃꯆꯥꯗꯣ ꯂꯨꯍꯣꯡꯗꯨꯅ ꯂꯧꯔꯕꯗꯤ, ꯃꯈꯣꯏꯒꯤꯗꯤ ꯃꯤ ꯂꯩꯇꯕꯅꯤꯅ ꯏꯕꯨꯡꯉꯣꯁꯦ ꯌꯥꯑꯣꯡ ꯏꯜꯍꯟꯒꯦ ꯁꯣꯏꯗꯅ ꯍꯥꯏꯔꯛꯀꯅꯤ꯫" "ꯑꯗꯨꯅꯕꯨ ꯐꯠꯇ꯭ꯔꯣ? ꯑꯩꯈꯣꯏꯒꯤ ꯏꯆꯥꯅꯨꯄꯥ ꯑꯍꯨꯝꯅꯤ, ꯑꯗꯨꯅ ꯃꯈꯣꯏ ꯃꯈꯣꯏꯒꯤ ꯏꯪꯈꯣꯜ ꯁꯔꯨꯛ ꯌꯦꯜꯂꯛꯄꯗ ꯑꯁꯤꯗꯗꯤ ꯂꯝ ꯄꯤꯛꯄꯅꯤꯅ ꯃꯥꯒꯤ ꯁꯔꯨꯛ ꯌꯥꯝ ꯐꯪꯂꯣꯏ꯫ ꯀꯔꯤꯒꯨꯝꯕ ꯃꯥꯅ ꯌꯥꯑꯣꯡ ꯏꯟꯈ꯭ꯔꯗꯤ ꯃꯅꯥꯎꯁꯤꯡꯁꯨ ꯏꯪꯈꯣꯜ ꯆꯥꯎꯊꯣꯛꯀꯗꯧꯔꯤꯕꯅꯤꯅꯦ꯫" ꯑꯁꯤ ꯍꯥꯏꯗꯨꯅ ꯅꯤꯡꯊꯦꯝꯒꯤ ꯃꯄꯥꯕꯨꯡ ꯑꯗꯨꯗꯤ ꯃꯆꯥꯅꯨꯄꯥ ꯑꯍꯜꯅ ꯆꯣꯡꯊꯣꯛꯈ꯭ꯔꯕꯗꯤ ꯃꯆꯥ ꯑꯇꯩꯗꯁꯨ ꯈꯔ ꯁꯥꯐꯔꯅꯤ ꯍꯥꯏꯅ ꯍꯥꯏꯔꯝꯃꯤ꯫ ꯃꯗꯨ ꯇꯥꯕꯗ ꯅꯤꯡꯊꯦꯝꯒꯤ ꯃꯃꯥ ꯏꯕꯦꯝꯃꯗꯨ ꯃꯄꯨꯔꯣꯏꯕꯗ ꯁꯥꯎꯅ ꯌꯦꯡꯂꯛꯂꯝꯃꯤ꯫ ꯃꯥꯒꯤ ꯅꯨꯄꯤꯒꯤ ꯃꯤꯠꯌꯦꯡ ꯑꯗꯨꯗ ꯋꯥ ꯉꯥꯡꯂꯝꯕ ꯃꯄꯨꯔꯣꯏꯕꯗꯨ ꯇꯨꯃꯤꯟꯅ ꯂꯩꯈꯤꯔꯝꯃꯤ꯫ "ꯃꯃꯥ, ꯐꯥꯒꯤꯁꯨ ꯐꯥꯒꯤꯅꯤ꯫ ꯌꯦꯡꯉꯨ, ꯂꯩꯔꯤꯕ ꯑꯩꯈꯣꯏꯒꯤ ꯏꯪꯈꯣꯜ ꯑꯁꯤꯅꯗꯤ ꯃꯈꯣꯏ ꯑꯍꯨꯝꯃꯛꯅ ꯅꯨꯄꯤ ꯑꯉꯥꯡ ꯊꯤꯔꯛꯂ ꯃꯇꯝꯗ ꯌꯥꯝꯅ ꯆꯤꯟꯕ ꯍꯥꯏꯗꯨ ꯑꯣꯏꯅꯤ꯫ ꯏꯆꯥꯅꯨꯄꯥ ꯑꯍꯜ ꯀꯣꯛꯍꯜ ꯂꯥꯏꯍꯟꯅ ꯌꯥꯑꯣꯡ ꯏꯟꯗꯨꯅ ꯂꯩꯈꯤꯕ ꯍꯥꯏꯕꯁꯦ ꯑꯩꯁꯨ ꯄꯥꯝꯕ ꯅꯠꯇꯦꯅꯦ꯫ ꯑꯗꯨꯕꯨ ꯃꯅꯥꯎꯁꯤꯡꯒꯤꯁꯨ ꯈꯟꯗꯕ ꯌꯥꯗꯕꯅꯤꯅꯦ꯫" ꯑꯁꯤ ꯍꯥꯏꯗꯨꯅ ꯅꯤꯡꯊꯦꯝꯒꯤ ꯃꯄꯥꯕꯨꯡꯅ ꯃꯃꯥ ꯏꯕꯦꯝꯃꯗꯨ ꯇꯞꯅ ꯊꯦꯝꯂꯕ ꯇꯨꯡꯗ ꯊꯥꯕꯂꯩꯕꯨ ꯃꯃꯧ ꯑꯣꯏꯅ ꯍꯥꯏꯕ ꯆꯪꯂꯁꯤ ꯍꯥꯏꯔꯝꯃꯤ꯫ ꯃꯈꯣꯏ ꯄꯥꯕꯨꯡ, ꯑꯉꯥꯡ ꯃꯁꯦꯜ ꯈꯪꯅꯖꯕꯁꯨ ꯀꯨꯏꯗ꯭ꯔꯤ ꯍꯥꯏ꯫ ꯃꯁꯤꯗ ꯑꯩꯈꯣꯏꯅ ꯄ꯭ꯔꯞ ꯄ꯭ꯔꯞ ꯍꯥꯏꯖꯤꯜꯂꯨꯕ ꯍꯥꯏꯕꯁꯤꯕꯨ ꯌꯥꯝꯅ ꯄꯥꯝꯖꯕ ꯇꯥꯔꯣꯏꯗ꯭ꯔꯣ? ꯃꯃꯥ, ꯑꯩꯈꯣꯏꯅ ꯅꯨꯄꯥ ꯃꯌꯨꯝ ꯍꯥꯏꯗꯣ ꯑꯣꯏꯗꯧꯔꯤꯕꯅꯤꯅ ꯑꯗꯨꯝ ꯄꯥꯝꯖꯕ ꯍꯥꯏꯗꯨ ꯇꯥꯗꯧꯔꯤꯕꯅꯤꯅꯦ꯫ ꯑꯗꯨꯅ ꯊꯕꯛꯁꯦ ꯊꯨꯖꯤꯜꯂꯤꯕ ꯃꯈꯩ ꯐꯗꯧꯔꯤꯕꯅꯤꯅꯦ꯫ ꯐꯔꯦ, ꯑꯗꯨꯗꯤ ꯑꯍꯜ ꯑꯅꯤ ꯑꯍꯨꯝꯒ ꯇꯥꯟꯅꯔꯒ ꯅꯨꯃꯤꯠ ꯑꯐꯕ ꯑꯃꯗ ꯍꯦꯛꯇ ꯍꯥꯏꯕ ꯆꯪꯂꯁꯤ꯫ ꯑꯁꯨꯝꯅ ꯅꯨꯃꯤꯠ ꯑꯐꯕ ꯑꯃꯗ ꯅꯤꯡꯊꯦꯝꯒꯤ ꯃꯃꯥ ꯃꯄꯥꯒ ꯑꯍꯜ ꯑꯅꯤ ꯑꯍꯨꯝꯒ ꯂꯥꯛꯇꯨꯅ ꯊꯥꯕꯂꯩꯕꯨ ꯍꯥꯏꯕ ꯆꯪꯂꯝꯃꯤ꯫ ꯊꯥꯕꯂꯩꯒꯤ ꯃꯃꯥꯅ, "ꯑꯩꯒꯤꯗꯤ ꯊꯣꯏꯅ ꯑꯀꯥꯏꯕ ꯀꯔꯤꯁꯨ ꯂꯩꯖꯗꯦ꯫ ꯏꯆꯥ ꯅꯨꯄꯤꯅꯕꯨ ꯈꯣꯏꯗꯥꯔꯗꯤ ꯑꯩꯒꯤ ꯍꯥꯏꯕꯕꯨ ꯃꯥꯅ ꯍꯌꯦꯡ ꯏꯪꯅ ꯆꯤꯛꯅ ꯄꯥꯟꯕ ꯑꯗꯨꯇꯅꯤ꯫" ꯅꯤꯡꯊꯦꯝꯒꯤ ꯃꯄꯥꯅ, "ꯏꯆꯜꯅꯁꯨ ꯍꯣꯏ ꯌꯥꯔꯕꯅꯤꯅ ꯅꯨꯃꯤꯠ ꯑꯐꯕ ꯑꯃꯗ ꯑꯃꯨꯛ ꯃꯥꯡꯒꯣꯜ ꯀꯥꯔꯛꯄ ꯍꯥꯏꯗꯨꯅꯤ꯫" "ꯍꯣꯏ ꯇꯥꯗ, ꯑꯗꯨꯝꯅ ꯍꯦꯛꯇ ꯇꯧꯔꯁꯤ꯫ ꯑꯗꯨꯕꯨ ꯇꯥꯗ, ꯅꯆꯜꯅ ꯍꯥꯏꯖꯅꯤꯡꯕ ꯋꯥꯐꯝ ꯑꯃꯇꯪꯗꯤ ꯂꯩꯖꯩ꯫" "ꯀꯔꯤ ꯋꯥꯅꯣ? ꯍꯦꯛꯇ ꯀꯣꯏꯗꯅ ꯍꯥꯏꯅꯁꯤ꯫ ꯏꯃꯨꯡ ꯃꯅꯨꯡ ꯍꯥꯏꯗꯣ ꯑꯣꯏꯗꯧꯕ ꯀꯨꯏꯗ꯭ꯔꯕꯅꯤ꯫ ꯑꯃꯨꯛ ꯀꯣꯏꯊꯣꯛꯅꯗꯅ ꯋꯥ ꯃꯥꯡꯅꯕꯅꯤ꯫" "ꯑꯇꯩꯒꯤ ꯅꯠꯇꯦꯗ꯫ ꯂꯨꯍꯣꯡꯕꯗꯤ ꯃꯇꯝ ꯈꯔ ꯂꯩꯈꯤꯁꯤ ꯍꯥꯏꯖꯒꯦ ꯇꯧꯕꯅꯤ꯫ ꯃꯄꯥꯕꯨꯡꯒꯤ ꯐꯤꯔꯣꯏ ꯂꯣꯏꯕ ꯐꯥꯎꯕꯗꯗꯤ ꯉꯥꯏꯈꯤꯁꯤ꯫" "ꯍꯣꯏ, ꯍꯣꯏ, ꯑꯗꯨꯅ ꯈꯔ ꯇꯞꯅ ꯈꯟꯅꯕ ꯍꯥꯏꯗꯨꯅꯤ꯫" ꯑꯁꯨꯝꯅ ꯊꯥꯕꯂꯩꯗꯨ ꯅꯤꯡꯊꯦꯝꯒ ꯍꯥꯏꯅ ꯁꯤꯡꯅꯗꯨꯅ ꯃꯇꯝꯗꯤ ꯂꯦꯞꯅꯔꯝꯗꯦ꯫ ꯅꯣꯡꯃꯒꯤ ꯅꯨꯃꯤꯠꯇ ꯊꯥꯕꯂꯩꯅ ꯅꯨꯃꯤꯠ ꯌꯨꯡꯕꯒꯤ ꯃꯥꯡꯒꯣꯜꯂꯝ ꯇꯥꯁꯤꯜꯂꯤꯉꯩꯗ ꯇꯣꯝꯕꯤꯗꯨ ꯇꯍꯥ ꯇꯍꯥ ꯂꯥꯛꯂꯝꯃꯤ꯫ "ꯏꯆꯦ ꯇꯣꯝꯕꯤ, ꯀꯩꯗꯧꯕ ꯌꯥꯎꯔꯒꯦ ꯇꯍꯥ ꯇꯍꯥ ꯂꯥꯛꯂꯤꯕꯁꯤꯕꯣ?" "ꯏꯕꯦꯝꯃ, ꯑꯇꯩꯒꯤ ꯅꯠꯇꯦ, ꯍꯟꯗꯛꯇꯤ ꯏꯀꯪꯅꯅꯦ ꯆꯥꯛ ꯇꯥꯡꯂꯕꯅꯤꯅ ꯆꯥꯅꯤꯡꯉꯥꯏ ꯆꯦꯡꯁꯨ ꯂꯩꯁꯤꯜꯂꯛꯇ꯭ꯔꯦ꯫ ꯑꯗꯨꯅ ꯍꯩ ꯈꯔ ꯍꯦꯛꯎꯁꯦ ꯍꯥꯏꯒꯦꯅ ꯀꯧꯕ ꯂꯥꯛꯏꯅꯦ, ꯅꯪ ꯍꯧꯕ ꯆꯪꯉꯛꯄ꯫" "ꯑꯗꯨꯒꯤ ꯑꯣꯏꯔꯦ ꯏꯆꯦ, ꯑꯩꯁꯨ ꯅꯨꯃꯤꯠ ꯌꯨꯡꯕ ꯃꯇꯝꯁꯦ ꯈꯤꯇꯪ ꯂꯩꯊꯈꯤꯁꯅꯨ, ꯏꯆꯦ ꯍꯧꯕ ꯂꯥꯛꯀꯦꯅ ꯇꯧꯔꯝꯃꯤꯅꯤ꯫" "ꯏꯕꯦꯝꯃ, ꯅꯈꯣꯏꯒꯤꯗꯤ ꯅꯈꯣꯏ ꯏꯃꯥꯒ ꯅꯈꯣꯏꯅꯤꯗ ꯆꯥꯕꯅꯤꯅ ꯐꯔꯝꯅꯤ꯫ ꯑꯩꯈꯣꯏꯒꯤꯗꯤ ꯑꯩꯈꯣꯏ ꯇꯔꯨꯛ ꯇꯔꯦꯠ ꯆꯥꯕꯅꯤꯅ ꯅꯨꯃꯤꯠ ꯌꯨꯡꯕ ꯌꯨꯡꯗꯕ ꯍꯥꯏꯕ ꯑꯝꯇ ꯂꯩꯇ꯭ꯔꯦꯗꯣ꯫ ꯆꯥꯕ ꯑꯣꯛꯇ꯭ꯔꯗꯤ ꯁꯥ ꯂꯥꯟ ꯇꯥꯟꯅꯗꯧꯔꯤꯕꯅꯤ꯫" "ꯏꯆꯦ, ꯑꯗꯨꯒꯤꯗꯤ ꯀꯥꯏꯗꯒꯤꯅꯣꯗ? ꯏꯃꯥ ꯏꯆꯥꯗ ꯑꯣꯏꯔꯁꯨ ꯆꯦꯡꯐꯧ ꯂꯩꯁꯤꯜꯂꯛꯇ꯭ꯔꯕꯗ ꯍꯩꯀ꯭ꯔꯛ ꯅꯠꯇꯅ ꯎꯄꯥꯏ ꯂꯩꯕ ꯅꯠꯇꯦ꯫ ꯑꯩꯁꯨ ꯐꯤ ꯑꯃꯨꯛꯇ ꯍꯣꯡꯂꯛꯈꯤꯒꯦ, ꯑꯗꯨꯒ ꯄꯥꯗ ꯆꯥꯅꯕ ꯇꯧꯁꯤ꯫" ꯑꯁꯤ ꯍꯥꯏꯗꯨꯅ ꯊꯥꯕꯜꯂꯩꯗꯨ ꯃꯀꯣꯛꯇ ꯀꯣꯛꯁꯦꯠ ꯑꯃ ꯁꯦꯠꯂꯒ ꯃꯈꯨꯠꯇ ꯄꯣꯂꯥꯡ ꯑꯃ ꯄꯥꯏꯔꯒ ꯊꯣꯛꯂꯛꯂꯝꯃꯤ꯫ ꯑꯁꯨꯝꯅ ꯃꯈꯣꯏ ꯑꯅꯤꯗꯨ ꯄꯥꯠ ꯈꯣꯡꯕꯥꯟꯗ ꯊꯥꯡꯂꯝꯕ ꯍꯤ ꯑꯃꯗ ꯇꯣꯡꯂꯒ ꯍꯣꯟꯗꯣꯛꯂꯝꯃꯤ꯫ "ꯏꯆꯦ, ꯂꯣꯛꯇꯥꯛ ꯏꯃꯥꯁꯤ ꯂꯩꯔꯝꯗ꯭ꯔꯕꯗꯤ ꯅꯈꯣꯏ ꯑꯩꯈꯣꯏꯁꯦ ꯆꯔꯥꯝ ꯆꯗꯠꯅꯗꯅ ꯐꯅꯗꯤ ꯋꯥꯔꯝꯅꯤꯕꯣ꯫" "ꯏꯕꯦꯝꯃ, ꯑꯗꯨꯕꯨꯗꯤ ꯅꯈꯣꯏ ꯑꯩꯈꯣꯏꯅ ꯍꯤꯡꯗꯨꯅ ꯂꯩꯕ ꯉꯝꯂꯤꯕꯁꯦ ꯂꯣꯛꯇꯥꯛ ꯏꯃꯥꯒꯤ ꯃꯄꯥꯜꯗꯒꯤꯅꯤ꯫" ꯑꯁꯤ ꯍꯥꯏꯗꯨꯅ ꯃꯈꯣꯏ ꯑꯅꯤꯗꯨ ꯍꯤ ꯍꯣꯟꯅ ꯍꯣꯟꯅ ꯋꯥꯔꯤꯁꯨ ꯁꯥꯟꯅꯔꯝꯃꯤ꯫ ꯑꯁꯨꯝꯅ ꯃꯈꯣꯏ ꯑꯅꯤꯗꯨ ꯈꯔ ꯍꯣꯟꯗꯣꯛꯂꯒ ꯍꯩꯀ꯭ꯔꯛ ꯃꯔꯥꯡ ꯀꯥꯏꯅ ꯍꯧꯕ ꯃꯐꯝ ꯑꯃ ꯊꯦꯡꯅꯔꯝꯃꯤ꯫ ꯊꯥꯕꯜꯂꯩꯅ, "ꯏꯆꯦ, ꯉꯁꯤꯒꯤꯗꯤ ꯁ꯭ꯋꯥꯏꯗꯒꯤ ꯍꯦꯛꯇ ꯍꯦꯛꯑꯁꯤ꯫" "ꯍꯣꯏ, ꯁ꯭ꯋꯥꯏꯗ ꯍꯦꯛꯇ ꯍꯦꯛꯑꯁꯤ꯫" ꯑꯁꯤ ꯍꯥꯏꯗꯨꯅ ꯃꯈꯣꯏ ꯑꯅꯤꯗꯨ ꯌꯦꯅꯥ ꯃꯔꯛꯇ ꯊꯤꯟꯒꯠꯂꯒ ꯂꯩꯔꯤꯕ ꯍꯩꯀ꯭ꯔꯛ ꯃꯌꯥꯝꯗꯨ ꯍꯦꯛꯂꯝꯃꯤ꯫ ꯊꯥꯕꯜꯂꯩꯗꯨ ꯉꯥꯏꯍꯥꯛ ꯍꯦꯛꯂꯕ ꯇꯨꯡꯗ ꯋꯥꯔꯦ ꯍꯥꯏꯗꯨꯅ ꯃꯃꯥꯏ ꯍꯥꯏꯐꯦꯠ ꯍꯥꯏꯒꯠꯂꯛꯂꯝꯃꯤ꯫ ꯃꯇꯝꯗꯨꯗ ꯃꯈꯣꯏꯒꯤ ꯃꯅꯥꯛꯇ ꯂꯥꯡ ꯊꯥꯗꯨꯅ ꯂꯩꯔꯤꯕ ꯈꯣꯃꯩꯅ ꯌꯦꯡꯂꯛꯄꯒ ꯃꯄꯥ ꯆꯥꯅꯔꯝꯃꯤ꯫ ꯈꯣꯃꯩꯅ, "ꯂꯣꯏꯗꯥꯝ ꯀꯅꯥꯒꯤ ꯃꯆꯥꯕꯨ ꯑꯣꯏꯔꯤꯒꯕ? ꯑꯣꯟꯊꯣꯛꯅ ꯄꯨꯛꯅꯤꯡ ꯍꯨꯈ꯭ꯔꯦꯗ꯫" ꯑꯁꯤ ꯈꯟꯅ ꯈꯣꯃꯩ ꯃꯤꯠꯐꯝ ꯍꯣꯡꯗ ꯊꯥꯕꯜꯂꯩꯗ ꯌꯦꯡꯗꯨꯅ ꯂꯩꯔꯝꯃꯤ꯫ ꯃꯇꯝꯗꯨꯗ ꯈꯣꯃꯩꯒꯤ ꯃꯇꯥꯎ ꯑꯃꯅ ꯃꯍꯥꯛꯅ ꯂꯥꯡ ꯊꯥꯕ ꯂꯦꯞꯂꯒ ꯎꯌꯨꯡ ꯑꯃꯒꯨꯝ ꯂꯩꯕꯗꯨꯗ ꯏꯉꯛ ꯉꯛꯂꯝꯃꯤ꯫ ꯈꯣꯃꯩꯒꯤ ꯃꯇꯥꯎꯗꯨꯅ, "ꯏꯇꯥꯎ, ꯏꯇꯥꯎ, ꯀꯩꯗꯧꯔꯒꯦ?" ꯈꯣꯃꯩ ꯃꯇꯥꯎꯅ ꯈꯪꯀꯧ ꯀꯧꯔꯛꯄꯗꯨꯗ ꯈꯪꯄ꯭ꯔꯦꯛ ꯈꯪꯂꯝꯃꯤ, ꯑꯗꯨꯕꯨ ꯀꯔꯤꯁꯨ ꯇꯧꯗꯦ ꯍꯥꯏꯅ ꯈꯨꯝꯂꯝꯃꯤ꯫ ꯑꯗꯨꯒ ꯃꯍꯥꯛꯀꯤ ꯂꯥꯡ ꯊꯥꯐꯝ ꯊꯣꯛꯄ ꯊꯥꯈꯤꯔꯝꯃꯤ꯫ ꯊꯥꯕꯜꯂꯩꯒ ꯇꯣꯝꯕꯤꯒꯁꯨ ꯍꯩꯀ꯭ꯔꯛ ꯊꯣꯃꯣꯛ ꯑꯃꯃꯝ ꯍꯦꯛꯂꯒ ꯍꯟꯖꯤꯟꯅꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯈꯣꯃꯩꯗꯤ ꯊꯥꯕꯜꯂꯩꯕꯨ ꯎꯔꯨꯕ ꯃꯤꯀꯨꯞꯇꯒꯤ ꯃꯁꯥꯗꯨ ꯊꯥꯕꯜꯂꯩꯒꯤ ꯋꯥꯈꯜꯗ ꯂꯩꯇꯥꯐꯝ ꯈꯪꯗꯕ ꯍꯥꯏꯕꯗꯨ ꯑꯣꯏꯔꯝꯃꯤ꯫ ꯈꯣꯃꯩꯒꯤ ꯃꯇꯥꯎꯅ, "ꯏꯇꯥꯎ, ꯅꯪꯁꯦ ꯍꯟꯗꯛ ꯃꯔꯛꯁꯦ ꯃꯍꯧꯁꯥꯒ ꯏꯃꯥꯟ ꯃꯥꯟꯅꯗꯦ꯫ ꯅꯪꯕꯨ ꯀꯩꯗꯧꯔꯒꯦ?" "ꯑꯩꯕꯨ ꯀꯩꯗꯧꯔꯒꯦꯅꯦ?" "ꯃꯁꯤ ꯃꯁꯤꯗ ꯎꯪꯂꯒ ꯅꯇꯣꯝꯇꯒ ꯄꯪꯅꯣꯛꯇ ꯅꯣꯛꯇꯅ ꯇꯧꯔꯤꯗꯨꯗꯤ?" ꯑꯁꯤ ꯍꯥꯏꯗꯨꯅ ꯃꯇꯥꯎꯗꯨꯅ ꯀꯩꯗꯧꯔꯦ ꯍꯪꯂꯝꯃꯤ꯫ ꯈꯣꯃꯩꯁꯨ ꯃꯇꯥꯎꯗ ꯋꯥ ꯂꯣꯠꯄ ꯌꯥꯔꯣꯏ ꯈꯪꯕꯅ ꯊꯥꯕꯜꯂꯩꯒꯤ ꯋꯥꯔꯤꯗꯨ ꯇꯝꯂꯝꯃꯤ꯫ "ꯏꯇꯥꯎ, ꯅꯨꯄꯤꯗꯨꯕꯨ ꯀꯅꯥꯅꯣ ꯀꯔꯤꯅꯣꯗꯤ ꯈꯪꯉꯕꯣ? ꯑꯗꯨꯕꯨ ꯈꯪꯉꯗꯤ ꯑꯩꯅ ꯋꯥꯔꯤꯁꯦ ꯋꯥꯔꯝꯈꯤꯗ꯭ꯔꯣ? ꯐꯔꯦꯁꯦ, ꯀꯅꯥꯅꯣ ꯀꯔꯤꯅꯣ ꯀꯗꯥꯏꯗꯒꯤꯅꯣ ꯍꯥꯏꯕꯗꯣ ꯈꯪꯅꯕ ꯊꯤꯗꯣꯛꯂꯁꯤ꯫" ꯑꯁꯤ ꯍꯥꯏꯗꯨꯅ ꯈꯣꯃꯩ ꯃꯇꯥꯎꯗꯨꯒ ꯂꯣꯏꯅꯅ ꯊꯥꯕꯜꯂꯩꯒꯤ ꯃꯔꯝꯗ ꯊꯤꯒꯠꯄ ꯍꯧꯔꯛꯂꯝꯃꯤ꯫ ꯅꯣꯡꯃꯒꯤ ꯅꯨꯃꯤꯠꯇꯗꯤ ꯈꯣꯡꯌꯥꯒꯤ ꯏꯁꯤꯡ ꯐꯠꯇꯦ ꯍꯥꯏꯗꯨꯅ ꯊꯥꯕꯂꯩꯒ ꯃꯦꯝꯃꯒ ꯄꯥꯠ ꯃꯌꯥꯏꯗ ꯏꯁꯤꯡ ꯁꯣꯛꯄ ꯍꯣꯟꯗꯣꯛꯂꯝꯃꯤ꯫ ꯃꯇꯝꯗꯨꯗ ꯈꯣꯃꯩꯅ ꯊꯥꯕꯂꯩ ꯍꯣꯏꯅ ꯍꯤ ꯍꯣꯜꯂꯛꯂꯤꯕꯗꯨ ꯂꯥꯞꯇꯛꯅ ꯎꯔꯝꯃꯤ꯫ "ꯏꯇꯥꯎ, ꯏꯇꯥꯎ, ꯀꯩꯗꯧꯔꯒꯦ ꯏꯇꯥꯎ? ꯑꯩꯅ ꯍꯥꯏꯕ ꯅꯨꯄꯤꯗꯣ ꯑꯥꯗ ꯍꯤ ꯍꯣꯜꯂꯛꯏꯁꯤꯅꯤ꯫" ꯑꯁꯤ ꯍꯥꯏꯗꯨꯅ ꯈꯣꯃꯩ ꯃꯇꯥꯎꯗ ꯊꯥꯕꯂꯩꯕꯨ ꯏꯪꯒꯤꯠ ꯇꯧꯗꯨꯅ ꯇꯥꯛꯂꯝꯃꯤ꯫ ꯃꯇꯥꯎꯁꯨ ꯀꯔꯥꯏꯅꯣ ꯍꯥꯏꯅ ꯂꯩꯊꯣꯛꯂꯒ ꯌꯦꯡꯂꯛꯂꯝꯃꯤ꯫ "ꯏꯇꯥꯎ, ꯐꯟꯗꯨꯝ ꯇꯥꯟ ꯆꯥꯔꯦ꯫ ꯑꯩ ꯃꯈꯣꯏꯒꯤ ꯃꯅꯥꯛꯇ ꯍꯤꯁꯦ ꯍꯣꯟꯖꯤꯜꯂꯒ ꯍꯦꯛꯇ ꯍꯥꯏꯔꯨꯔꯒꯦ꯫ ꯉꯥꯏꯈꯣ ꯏꯇꯥꯎ꯫" ꯑꯁꯤ ꯍꯥꯏꯗꯨꯅ ꯈꯣꯃꯩ ꯃꯇꯥꯎꯕꯨ ꯈꯥꯝꯒꯦ ꯇꯧꯔꯝꯃꯤ꯫ ꯑꯗꯨꯕꯨ ꯃꯇꯥꯎꯗꯨ ꯃꯍꯥꯛꯅ ꯍꯥꯏꯔꯤꯕꯗꯨ ꯂꯣꯏꯐꯥꯠꯇ꯭ꯔꯤꯉꯩꯗ ꯍꯤꯗꯨ ꯄ꯭ꯔꯞ ꯄ꯭ꯔꯞ ꯊꯥꯕꯂꯩ ꯍꯣꯏꯔꯣꯝ ꯇꯝꯅ ꯍꯣꯟꯖꯤꯟꯈꯤꯔꯝꯃꯤ꯫ "ꯏꯆꯜ ꯑꯅꯤꯈꯛ ꯏꯁꯤꯡ ꯁꯣꯛꯄ ꯊꯣꯛꯂꯛꯏꯔꯣ?" ꯃꯦꯝꯃꯅ꯫ "ꯑꯍꯣꯏ ꯏꯕꯣꯛ꯫" "ꯏꯆꯜ ꯑꯅꯤꯒꯤ ꯃꯤꯡꯕꯨ ꯀꯔꯤ ꯀꯔꯤ ꯀꯧꯒꯦ?" ꯅꯨꯄꯥꯗꯨꯒꯤ ꯋꯥꯗꯨ ꯇꯥꯕꯗ ꯅꯨꯄꯤ ꯑꯅꯤꯃꯛꯇꯨ ꯉꯛꯅ ꯌꯦꯡꯅꯔꯝꯃꯤ꯫ ꯃꯦꯝꯃꯅ, "ꯏꯕꯣꯛ, ꯑꯩꯈꯣꯏꯒꯤ ꯃꯤꯡ ꯍꯪꯂꯤꯕꯕꯨ ꯀꯩ ꯃꯔꯝꯒꯤꯅꯣ?" "ꯁꯨꯝ ꯂꯝꯕꯤ ꯂꯝꯈꯥꯡꯗ ꯊꯦꯡꯅꯔꯁꯨ ꯃꯤꯡ ꯈꯪꯗꯕꯗꯤ ꯀꯧꯅꯅꯤꯗꯅ, ꯑꯗꯨꯒꯤ ꯍꯪꯕꯅꯤ꯫" "ꯑꯣ, ꯑꯗꯨꯒꯤ ꯑꯣꯏꯔꯦ꯫ ꯑꯩꯒꯤꯅ ꯃꯦꯝꯃ ꯀꯧꯏ, ꯏꯇꯥꯁꯤꯒꯤꯅ ꯊꯥꯕꯂꯩ ꯀꯧꯏ꯫" ꯑꯁꯤ ꯍꯥꯏꯗꯨꯅ ꯃꯈꯣꯏ ꯑꯍꯨꯝꯗꯨ ꯉꯥꯏꯍꯥꯛ ꯅꯣꯛꯇꯨꯅ ꯋꯥꯔꯤ ꯁꯥꯟꯅꯔꯝꯃꯤ꯫ ꯑꯁꯣꯝꯗꯅ ꯈꯣꯃꯩꯗꯨ ꯃꯇꯥꯎꯅ ꯅꯨꯄꯤ ꯑꯅꯤꯗꯨꯒ ꯋꯥꯔꯤ ꯀꯨꯏꯅ ꯁꯥꯗꯨꯅ ꯂꯩꯕꯗꯨꯗ ꯄꯥꯈꯠꯄ ꯄꯣꯛꯂꯝꯃꯤ꯫ ꯈꯣꯃꯩꯅ, "ꯀꯔꯤ ꯋꯥꯔꯤꯅꯣꯅꯦ ꯃꯥꯅ ꯑꯁꯨꯛ ꯀꯨꯏꯅ ꯅꯨꯄꯤ ꯑꯅꯤꯁꯤꯒ ꯁꯥꯔꯒ ꯂꯩꯔꯤꯁꯤꯕꯣ?" ꯑꯁꯤ ꯈꯟꯅ ꯃꯀꯣꯛ ꯍꯣꯠꯇꯨꯅ ꯂꯩꯔꯝꯃꯤ꯫ ꯅꯥꯀꯜ ꯑꯃꯔꯣꯝꯗꯅ ꯊꯥꯕꯂꯩꯒ ꯃꯦꯝꯃꯒ ꯈꯣꯃꯩꯒꯤ ꯃꯇꯥꯎꯗꯨꯒ ꯋꯥꯔꯤ ꯁꯥꯟꯅꯔꯤꯕꯗꯨ ꯂꯥꯞꯇꯛꯅ ꯅꯤꯡꯊꯦꯝꯒꯤ ꯃꯅꯥꯎꯅꯨꯄꯥ ꯊꯣꯛꯄ ꯑꯃꯅ ꯎꯔꯝꯃꯤ꯫ "ꯏ, ꯁꯤꯗ ꯅꯨꯄꯥꯒ ꯅꯣꯛ ꯅꯣꯛꯇꯅ ꯋꯥꯔꯤ ꯁꯥꯔꯤꯕꯁꯤꯕꯨ ꯇꯥ ꯅꯤꯡꯊꯦꯝꯒ ꯍꯥꯏꯅꯩ ꯍꯥꯏꯕ ꯅꯨꯄꯤꯗꯨ ꯅꯠꯇ꯭ꯔꯅꯦ? ꯀꯥꯟꯅꯗꯦ, ꯄꯥꯎꯁꯤ ꯇꯥ ꯅꯤꯡꯊꯦꯝꯗ ꯇꯝꯂꯨꯗꯕ ꯌꯥꯗꯦ꯫" ꯑꯁꯤ ꯈꯟꯅ ꯅꯨꯄꯥꯗꯨ ꯈꯣꯏ ꯆꯣꯞꯂꯝꯕꯗꯨ ꯇꯣꯛꯂꯒ ꯍꯤ ꯍꯣꯟꯖꯤꯟꯈꯤꯔꯝꯃꯤ꯫ ꯊꯥꯕꯂꯩꯒ ꯃꯦꯝꯃꯒꯁꯨ ꯈꯣꯃꯩꯒꯤ ꯃꯇꯥꯎꯗꯨꯒ ꯋꯥꯔꯤ ꯉꯥꯏꯍꯥꯛ ꯁꯥꯔꯒ ꯍꯣꯟꯖꯤꯜꯂꯒꯦ ꯍꯥꯏꯗꯨꯅ ꯍꯣꯟꯖꯤꯟꯈꯤꯔꯝꯃꯤ꯫ ꯃꯈꯣꯏꯅ ꯍꯣꯟꯖꯤꯟꯈꯤꯕꯒ ꯈꯣꯃꯩꯒꯤ ꯃꯇꯥꯎꯗꯨꯁꯨ ꯈꯣꯃꯩꯒꯤ ꯃꯅꯥꯛꯇ ꯂꯥꯛꯂꯝꯃꯤ꯫ "ꯇꯣ, ꯑꯗꯨꯛ ꯀꯨꯏꯅ ꯂꯩꯔꯤꯗꯨꯕꯨ ꯀꯔꯤ ꯋꯥꯔꯤꯕꯨ ꯁꯥꯟꯅꯩꯅꯣ?" "ꯏꯕꯣ, ꯅꯪꯒꯤꯗꯃꯛꯇ ꯅꯨꯄꯤ ꯑꯅꯤꯗꯨꯗ ꯃꯃꯤꯡ ꯂꯩꯐꯝ ꯍꯪꯂꯨꯕꯅꯤ, ꯑꯗꯨꯒ ꯅꯪ ꯑꯗꯨꯛ ꯁꯥꯎꯔꯤꯗꯨꯅ ꯀꯩꯒꯤꯅꯣ?" "ꯁꯥꯎꯕ ꯅꯠꯇꯦ, ꯃꯃꯤꯡ ꯂꯩꯐꯝꯕꯨ ꯈꯪꯉꯕꯣ?" "ꯑꯣ, ꯈꯪꯉꯦ, ꯊꯥꯕꯂꯩ ꯀꯧꯏ ꯍꯥꯏꯕꯅꯤ꯫" ꯈꯣꯃꯩ ꯃꯇꯥꯎꯅ ꯊꯥꯕꯂꯩ ꯀꯧꯏ ꯍꯥꯏꯕꯗꯨ ꯇꯥꯕꯗ ꯅꯣꯛꯐꯦꯠ ꯅꯣꯛꯐꯦꯠ ꯇꯧꯗꯨꯅ ꯅꯨꯡꯉꯥꯏꯕ ꯏꯄꯥꯛ ꯑꯃꯗ ꯇꯥꯎꯗꯨꯅ ꯂꯩꯈꯤꯔꯝꯃꯤ꯫ ꯃꯥꯒꯤ ꯃꯑꯣꯡꯗꯨꯗ ꯃꯇꯥꯎꯗꯨꯗꯤ ꯏꯉꯛ ꯉꯛꯂꯝꯃꯤ꯫ "ꯀꯩꯅꯣꯅꯦ ꯁꯤꯅ ꯇꯧꯔꯤꯁꯤꯕꯣ? ꯏꯇꯥꯎ, ꯏꯇꯥꯎ!" ꯑꯁꯤ ꯍꯥꯏꯗꯨꯅ ꯈꯪꯂꯥꯎ ꯂꯥꯎꯁꯤꯜꯂꯝꯃꯤ꯫ ꯈꯣꯃꯩꯁꯨ ꯃꯇꯥꯎꯅ ꯈꯪꯂꯥꯎ ꯂꯥꯎꯔꯛꯄꯗꯨꯗ ꯈꯪꯄ꯭ꯔꯦꯛ ꯈꯪꯂꯝꯃꯤ꯫ "ꯀꯩꯅꯣ ꯏꯇꯥꯎ, ꯑꯗꯨꯛ ꯂꯥꯎꯔꯛꯏꯗꯨꯕꯣ? ꯅꯥꯀꯣꯡꯁꯤ ꯄꯪꯕ ꯇꯥꯔꯦ꯫" "ꯅꯥꯀꯣꯡ ꯄꯪꯕꯗꯤ ꯐꯩꯌꯦꯕꯣ꯫ ꯄꯥꯠꯁꯤꯗ ꯅꯣꯛꯐꯦꯠ ꯅꯣꯛꯐꯦꯠ ꯇꯧꯗꯨꯅ ꯍꯥꯏꯊꯈ꯭ꯔꯗꯤ ꯂꯥꯏꯔꯩꯄꯥꯛꯇ ꯂꯝ ꯀꯟꯕ ꯆꯠꯅꯤ ꯈꯪꯗ꯭ꯔꯤ꯫ ꯅꯪꯅ ꯉꯥꯡꯊꯣꯔꯛꯄꯁꯤꯃ ꯂꯥꯎ, ꯌꯨꯝꯗ ꯍꯣꯟꯖꯤꯜꯂꯁꯤ꯫" ꯑꯁꯤ ꯍꯥꯏꯗꯨꯅ ꯈꯣꯃꯩ ꯋꯥꯈꯜ ꯅꯨꯡꯉꯥꯏꯅ ꯃꯌꯨꯝꯂꯣꯝꯗ ꯍꯤꯗꯨ ꯍꯣꯟꯖꯤꯟꯈꯤꯔꯝꯃꯤ꯫ ꯑꯁꯣꯝꯗꯅ ꯇꯣꯝꯕꯅ ꯅꯤꯡꯊꯦꯝꯗ ꯃꯍꯥꯛꯀꯤ ꯃꯃꯤꯠꯇ ꯎꯔꯛꯄꯗꯨ ꯇꯝꯂꯝꯃꯤ꯫ "ꯇꯣꯝꯕ, ꯅꯪꯅ ꯍꯥꯏꯁꯦ ꯁꯣꯏꯗꯤ ꯁꯣꯏꯗ꯭ꯔꯦꯀꯣ? ꯅꯪꯅ ꯎꯔꯛꯂꯤꯕꯗꯨ ꯊꯥꯕꯂꯩꯅꯤꯀꯣ?" "ꯃꯥꯅꯦꯃꯤ ꯇꯥ ꯅꯤꯡꯊꯦꯝ, ꯑꯩ ꯏꯃꯤꯠꯃꯛꯅ ꯎꯔꯛꯂꯕꯅꯦꯕ꯫" ꯅꯤꯡꯊꯦꯝ, ꯇꯣꯝꯕꯅ ꯇꯝꯂꯤ ꯄꯥꯎꯗꯨ ꯇꯥꯕꯗ ꯋꯥꯈꯜ ꯈꯔ ꯅꯨꯡꯉꯥꯏꯔꯝꯗꯦ꯫ ꯑꯗꯨꯕꯨ ꯑꯁꯦꯡꯕ ꯑꯗꯨ ꯊꯥꯕꯂꯩꯗ ꯍꯪꯂꯒꯦ ꯍꯥꯏꯅ ꯈꯜꯂꯝꯃꯤ꯫ ꯑꯁꯨꯝꯅ ꯅꯨꯃꯤꯠ ꯑꯗꯨꯒꯤ ꯅꯨꯃꯤꯗꯥꯡꯗ ꯀꯣꯏꯊꯣꯔꯛꯄꯗ ꯅꯤꯡꯊꯦꯝꯅ ꯊꯥꯕꯂꯩꯗ ꯏꯁꯤꯡ ꯁꯣꯛꯄ ꯆꯠꯄꯗ ꯅꯨꯄꯥ ꯑꯃꯒ ꯋꯥꯔꯤ ꯁꯥꯕ꯭ꯔꯥ ꯍꯥꯏꯅ ꯍꯪꯂꯝꯃꯤ꯫ ꯊꯥꯕꯂꯩꯅ, "ꯉꯁꯥꯏ ꯃꯤ ꯑꯃꯒ ꯑꯩꯒ ꯑꯩꯈꯣꯏ ꯑꯅꯤ ꯏꯁꯤꯡ ꯁꯣꯛꯄ ꯍꯣꯟꯗꯣꯛꯄꯗ ꯌꯥꯝꯅ ꯅꯣꯛꯅꯤꯡꯕ ꯅꯨꯄꯥ ꯑꯃ ꯋꯥꯔꯤ ꯁꯥꯕ ꯍꯧꯔꯛꯏ꯫ ꯑꯗꯨꯗ ꯑꯩꯈꯣꯏ ꯑꯅꯤꯁꯨ ꯃꯥꯒꯤ ꯐꯥꯒꯤꯗꯨꯗ ꯅꯣꯛꯅꯤꯡꯗꯅ ꯉꯥꯏꯍꯥꯛ ꯋꯥꯔꯤ ꯁꯥꯔꯨꯏ꯫ ꯑꯗꯨ ꯀꯩꯗꯧꯔꯒꯦ?" "ꯀꯩꯁꯨ ꯇꯧꯗꯦꯗ꯫ ꯑꯉꯥꯡꯁꯤꯡꯅ ꯑꯇꯣꯞꯄ ꯅꯨꯄꯥꯒ ꯋꯥꯔꯤ ꯁꯥꯎ ꯍꯥꯏꯅ ꯇꯝꯕ, ꯑꯗ ꯁꯨꯝ ꯍꯪꯕꯅꯤꯗ꯫" "ꯏꯕꯨꯡ, ꯏꯕꯨꯡꯒꯤꯁꯦ ꯑꯩꯉꯣꯟꯗ ꯆꯤꯡꯅꯔꯤꯕ ꯀꯥꯏꯗꯨꯔꯥ? ꯑꯩ ꯏꯕꯨꯡ ꯅꯠꯇꯕ ꯑꯇꯣꯞꯄ ꯀꯅꯥꯒꯤꯁꯨ ꯑꯣꯏꯔꯣꯏꯌꯦ꯫ ꯑꯍꯜ ꯃꯁꯦꯜ ꯐꯥꯎꯕ ꯌꯥꯅꯗꯨꯅ ꯂꯨꯍꯣꯡꯕꯒꯤ ꯃꯇꯝ ꯉꯥꯏꯗꯨꯅ ꯂꯩꯔꯕꯤ ꯑꯩꯅ ꯍꯧꯖꯤꯛꯄꯨ ꯀꯅꯥꯒꯤ ꯋꯥꯈꯜ ꯑꯃꯨꯛ ꯈꯜꯂꯨꯈꯤꯗꯧꯔꯤꯕꯅꯣ?" ꯊꯥꯕꯂꯩꯒꯤ ꯋꯥꯗꯨ ꯇꯥꯕꯗ ꯅꯤꯡꯊꯦꯝꯗꯨ ꯃꯍꯥꯛꯅ ꯍꯦꯟꯖꯤꯟꯅ ꯈꯟꯖꯤꯟꯕ ꯇꯥꯔꯗ꯭ꯔꯥ ꯍꯥꯏꯅ ꯍꯥꯏꯐꯦꯠ ꯊꯥꯕꯂꯩꯗ ꯌꯦꯡꯂꯛꯂꯝꯃꯤ꯫ ꯃꯇꯝꯗꯨꯗ ꯊꯥꯕꯂꯩꯅ ꯃꯍꯥꯛꯄꯨ ꯊꯥꯖꯧ ꯍꯥꯏꯕꯒꯨꯝ ꯏꯪꯒꯤꯠ ꯇꯧꯔꯛꯂꯝꯃꯤ꯫ ꯃꯇꯝꯗꯨꯗ ꯅꯤꯡꯊꯦꯝꯁꯨ ꯆꯤꯟꯕꯥꯜ ꯈꯖꯤꯛ ꯆꯤꯡꯂꯒ ꯅꯣꯛꯂꯛꯂꯝꯃꯤ꯫ ꯑꯁꯨꯝꯅ ꯃꯇꯝ ꯈꯔ ꯍꯧꯈ꯭ꯔꯦ꯫ ꯌꯥꯎꯁꯪ ꯃꯅꯨꯡ ꯑꯣꯏꯕꯒꯤ ꯅꯨꯃꯤꯗꯥꯡ ꯈꯨꯗꯤꯡꯒꯤ ꯄꯦꯅꯥ ꯇꯥꯔꯝꯃꯤ꯫ ꯃꯦꯝꯃꯅ, "ꯊꯥꯕꯂꯩ, ꯊꯥꯕꯂꯩ, ꯅꯪꯕꯨ ꯂꯣꯏꯁꯤꯟꯕ ꯂꯣꯏꯗ꯭ꯔꯤꯕꯣ?" "ꯃꯦꯝꯃ, ꯑꯩ ꯄꯦꯅꯥ ꯇꯥꯕꯗꯣ ꯆꯠꯂꯔꯣꯏꯒꯦ꯫" "ꯑꯃꯨꯛ ꯀꯩꯗꯧꯔꯒꯦ? ꯉꯁꯤ ꯅꯣꯡꯃꯈꯛ ꯍꯔꯥꯎ ꯍꯔꯥꯎ ꯄꯦꯅꯥ ꯇꯥꯕ ꯆꯠꯂꯨꯁꯦ ꯍꯥꯏꯕꯁꯤꯗ꯫" "ꯏꯃꯥ ꯃꯇꯣꯝꯇ ꯍꯨꯟꯗꯣꯛꯂꯝꯂꯒ ꯆꯠꯄꯗꯣ ꯅꯨꯡꯉꯥꯏꯗꯧ ꯃꯥꯟꯗ꯭ꯔꯦ꯫" ꯍꯥꯏꯅꯔꯤꯉꯩꯗꯨꯗ ꯊꯥꯕꯂꯩꯒꯤ ꯃꯃꯥꯁꯨ ꯏꯃꯨꯡꯗꯒꯤ ꯊꯣꯛꯂꯛꯂꯝꯃꯤ꯫ ꯊꯥꯕꯂꯩ ꯃꯃꯥꯗ ꯇꯥꯇꯨ ꯇꯥꯇꯨ ꯌꯦꯡꯂꯝꯃꯤ꯫ ꯊꯥꯕꯂꯩꯒꯤ ꯃꯃꯥꯅ, "ꯍꯩ, ꯃꯦꯝꯃ, ꯅꯈꯣꯏꯅ ꯄꯦꯅꯥ ꯇꯥꯗꯧꯔꯤꯕꯁꯤꯕꯨ ꯀꯗꯥꯏꯗꯅꯣ?" "ꯏꯅꯦ, ꯈꯨꯔꯥ ꯑꯍꯟꯖꯥꯎ ꯍꯣꯏꯗꯅꯤ꯫" "ꯃꯦꯝꯃ, ꯆꯠꯂꯨꯔꯣ, ꯆꯠꯂꯨꯔꯣ꯫ ꯃꯦꯝꯃ, ꯅꯈꯣꯏ ꯄꯪꯊꯦꯡꯗꯤ ꯊꯦꯡꯂꯛꯀꯅꯨꯀꯣ꯫" "ꯍꯣꯏ ꯏꯅꯦ, ꯊꯦꯡꯉꯣꯏ꯫ ꯂꯥꯛꯑꯣ꯫" ꯑꯁꯤ ꯍꯥꯏꯗꯨꯅ ꯃꯦꯝꯃꯅ ꯊꯥꯕꯜꯂꯩꯗꯨ ꯆꯤꯡꯂꯒ ꯄꯨꯈꯤꯔꯝꯃꯤ꯫ ꯑꯁꯨꯝꯅ ꯃꯇꯥ ꯀꯌꯥꯒ ꯂꯣꯏꯅꯅ ꯄꯦꯅꯥ ꯇꯥꯔꯤꯕ ꯏꯃꯨꯡ ꯑꯗꯨꯒꯤ ꯁꯪꯒꯣꯏꯗ ꯆꯪꯂꯛꯂꯝꯃꯤ꯫ ꯃꯇꯝꯗꯨꯗ ꯊꯣꯝꯕꯒ ꯑꯇꯩ ꯃꯔꯨꯞ ꯈꯔ ꯂꯦꯞꯂꯒ ꯂꯩꯕꯗꯨ ꯎꯔꯝꯃꯤ꯫ ꯑꯗꯨꯕꯨ ꯃꯈꯣꯏ ꯃꯌꯥꯝꯒꯤ ꯃꯔꯛꯇ ꯅꯤꯡꯊꯦꯝꯗꯤ ꯌꯥꯎꯕ ꯎꯔꯝꯗꯦ꯫ "ꯃꯦꯝꯃ, ꯇꯥ ꯊꯣꯝꯕꯒ ꯇꯥ ꯅꯤꯡꯊꯦꯝꯒ ꯂꯥꯛꯇ꯭ꯔꯕ꯭ꯔꯥ? ꯑꯝꯇ ꯍꯪꯕꯤꯌꯨꯕ꯫" "ꯍꯣꯏ, ꯍꯪꯂꯨꯒꯦ꯫" ꯑꯁꯤ ꯍꯥꯏꯗꯨꯅ ꯃꯦꯝꯃꯗꯨ ꯇꯞꯂꯤ ꯇꯞꯂꯤ ꯊꯣꯝꯕꯒꯤ ꯃꯅꯥꯛꯇ ꯆꯪꯁꯤꯟꯗꯨꯅ ꯅꯤꯡꯊꯦꯝ ꯂꯥꯛꯇꯕ꯭ꯔꯥ ꯍꯥꯏꯅ ꯍꯪꯂꯝꯃꯤ꯫ ꯊꯣꯝꯕꯅꯁꯨ ꯅꯤꯡꯊꯦꯝꯒꯤ ꯃꯄꯥꯕꯨꯡꯗꯨ ꯉꯝꯗꯗꯨꯅ ꯃꯥꯏꯕ ꯀꯧꯊꯣꯛ ꯀꯧꯁꯤꯟꯗ ꯂꯥꯛꯇ꯭ꯔꯦ ꯍꯥꯏꯅ ꯇꯝꯂꯝꯃꯤ꯫ ꯑꯁꯨꯝꯅ ꯃꯈꯣꯏꯁꯨ ꯋꯥꯔꯤ ꯁꯥꯟꯅꯔꯤꯉꯩꯗ ꯊꯥꯕꯜꯂꯩꯗꯨ ꯃꯇꯣꯝꯇ ꯐꯝꯂꯒ ꯂꯩꯔꯝꯃꯤ꯫ ꯇꯟꯖꯥꯗꯨꯗ ꯊꯥꯕꯜꯂꯩꯒꯤ ꯃꯅꯥꯛꯇ ꯈꯣꯃꯩꯒꯤ ꯃꯇꯥꯎ ꯑꯗꯨ ꯆꯪꯂꯛꯂꯝꯃꯤ꯫ "ꯏꯆꯜ, ꯏꯆꯜ ꯊꯥꯕꯜꯂꯩꯁꯨ ꯄꯦꯅꯥ ꯇꯥꯕ ꯂꯥꯛꯑꯝꯃꯤꯗꯅ?" "ꯍꯣꯏ ꯏꯕꯨꯡ, ꯂꯥꯛꯑꯝꯃꯤ꯫" ꯈꯣꯃꯩꯅ, "ꯊꯥꯕꯜꯂꯩ, ꯑꯩ ꯋꯥ ꯑꯝꯇ ꯍꯥꯏꯒꯦ ꯅꯉꯣꯟꯗ, ꯌꯥꯒꯗ꯭ꯔꯣ?" "ꯌꯥꯅꯤ ꯏꯕꯨꯡ, ꯍꯦꯛꯇ ꯍꯥꯏꯕꯤꯌꯨ꯫" ꯊꯥꯕꯜꯂꯩꯒꯤ ꯋꯥꯗꯨ ꯇꯥꯕꯗ ꯈꯣꯃꯩꯒꯤ ꯃꯇꯥꯎꯗꯨꯅ ꯈꯣꯃꯩꯅ ꯃꯥꯕꯨ ꯈꯟꯖꯕꯗꯨ ꯇꯝꯂꯛꯂꯝꯃꯤ꯫ ꯊꯥꯕꯜꯂꯩꯅ, "ꯏꯕꯨꯡ, ꯅꯆꯜꯕꯨ ꯋꯥꯔꯧꯕꯤꯅꯨ꯫ ꯅꯆꯜꯗꯤ ꯇꯝꯕ ꯑꯣꯏꯕ ꯑꯃꯒ ꯍꯥꯏꯅ ꯁꯤꯡꯅꯗꯨꯅ ꯂꯩꯔꯕꯅꯤ꯫" "ꯏꯆꯜ, ꯑꯩꯈꯣꯏ ꯃꯗꯨ ꯈꯪꯂꯨꯗ꯭ꯔꯦ꯫ ꯅꯪ ꯑꯩꯈꯣꯏꯕꯨ ꯁꯥꯎꯅꯨ꯫" ꯑꯁꯤ ꯍꯥꯏꯗꯨꯅ ꯈꯣꯃꯩꯒꯤ ꯃꯇꯥꯎꯗꯨ ꯏꯀꯥꯏꯅ ꯃꯐꯝ ꯑꯗꯨꯗꯒꯤ ꯆꯦꯟꯊꯣꯛꯈꯤꯔꯝꯃꯤ꯫ ꯊꯥꯕꯜꯂꯩꯁꯨ ꯅꯨꯄꯥ ꯑꯗꯨꯕꯨ ꯈꯥꯝꯂꯒ ꯋꯥ ꯍꯥꯏꯒꯦ ꯇꯧꯔꯝꯃꯤ, ꯑꯗꯨꯕꯨ ꯃꯍꯥꯛꯅ ꯀꯧꯔꯤꯕꯗꯨ ꯇꯥꯗꯕꯤ ꯑꯗꯨꯃꯛ ꯊꯣꯛꯈꯤꯔꯝꯃꯤ꯫ ꯃꯇꯧꯗꯨꯗ ꯊꯥꯕꯜꯂꯩꯗꯨ ꯆꯦꯞꯊꯔꯒ ꯌꯦꯡꯗꯨꯅ ꯂꯩꯍꯧꯔꯝꯃꯤ꯫ ꯃꯦꯝꯃꯅ, "ꯀꯩꯅꯣ ꯅꯪꯅ ꯆꯦꯞꯊꯔꯒ ꯌꯦꯡꯂꯤꯕꯗꯨꯕꯣ?" "ꯃꯦꯝꯃ, ꯍꯧꯖꯤꯛ ꯑꯣꯟꯊꯣꯛꯄ ꯊꯧꯗꯣꯛ ꯑꯃ ꯊꯣꯛꯂꯦ꯫" ꯑꯁꯤ ꯍꯥꯏꯗꯨꯅ ꯊꯥꯕꯜꯂꯩ ꯈꯣꯃꯩꯒꯤ ꯃꯇꯥꯎꯗꯨꯅ ꯍꯥꯏꯔꯝꯕ ꯄꯨꯝꯕ ꯇꯝꯂꯝꯃꯤ꯫ "ꯑꯩꯗꯤ ꯃꯈꯣꯏꯗꯣ ꯌꯥꯝ ꯆꯝꯅ ꯈꯜꯂꯨꯕꯅꯤ, ꯑꯗꯨꯒꯗꯤ ꯃꯈꯣꯏꯗꯤ ꯋꯥꯈꯜ ꯑꯃꯗ ꯅꯞꯁꯤꯜꯂꯛꯄ ꯑꯣꯏꯔꯦ꯫ ꯈꯪꯅꯤ, ꯃꯇꯨꯡ ꯊꯦꯡꯅꯁꯅꯨ꯫ ꯃꯤ ꯑꯃ ꯑꯩꯒꯤꯗꯤ ꯈꯪꯍꯟꯒꯦ꯫ ꯌꯥꯔꯦꯁꯦ, ꯃꯈꯣꯏꯒ ꯃꯥꯟꯅꯔꯨꯔꯒ ꯑꯩꯈꯣꯏꯗꯅꯤ ꯈꯨꯗꯣꯡ ꯊꯤꯗꯧꯔꯤꯁꯦ꯫" ꯑꯁꯤ ꯍꯥꯏꯗꯨꯅ ꯃꯈꯣꯏ ꯑꯅꯤꯗꯨ ꯄꯦꯅꯥ ꯇꯥꯕꯔꯣꯝꯗ ꯃꯥꯏ ꯑꯣꯟꯁꯤꯟꯈꯤꯔꯝꯃꯤ꯫ ꯑꯁꯣꯝꯗꯅ ꯈꯣꯃꯩꯒꯤ ꯃꯇꯥꯎꯗꯨꯅ ꯈꯣꯃꯩꯗ ꯊꯥꯕꯜꯂꯩꯅ ꯍꯥꯏꯔꯛꯄ ꯄꯨꯝꯕ ꯇꯝꯂꯝꯃꯤ꯫ "ꯏꯇꯥꯎ, ꯑꯗꯨ ꯑꯣꯏꯔꯒꯅ ꯊꯥꯕꯜꯂꯩꯁꯤ ꯐꯥꯔꯒ ꯂꯧꯕ ꯍꯥꯏꯗꯨꯅꯤ꯫" "ꯀꯩꯅꯣ ꯏꯇꯥꯎ, ꯅꯪꯅ ꯍꯥꯏꯗꯨꯕꯣ?" ꯃꯤꯒꯤ ꯍꯥꯏꯅ ꯁꯤꯡꯅꯗꯅ ꯃꯇꯝ ꯉꯥꯏꯗꯨꯅ ꯂꯩꯔꯕ ꯅꯨꯄꯤꯁꯤꯕꯨ ꯐꯥꯔꯒ ꯂꯧꯅꯤ ꯍꯥꯏꯁꯤꯕꯨ ꯅꯪꯕꯨ ꯉꯥꯎꯔꯕꯣ? ꯏꯇꯥꯎ, ꯃꯈꯣꯏꯅꯤ ꯂꯨꯍꯣꯡꯕꯃꯛꯇꯤ ꯍꯣꯡꯗ꯭ꯔꯤꯗꯅ, ꯑꯗꯨꯅ ꯍꯦꯛꯇ ꯐꯥꯔꯒ ꯂꯧꯔꯗꯧꯅꯤ꯫" ꯑꯁꯤ ꯍꯥꯏꯗꯨꯅ ꯈꯣꯃꯩꯗꯨ ꯊꯥꯕꯂꯩꯕꯨ ꯐꯥꯔꯒ ꯂꯧꯅꯤ ꯍꯥꯏꯅ ꯆꯞ ꯌꯨꯡꯅ ꯂꯦꯞꯂꯝꯃꯤ꯫ ꯃꯇꯥꯎꯗꯨꯅ ꯐꯅ ꯀꯟꯅ ꯃꯗꯨ ꯇꯧꯗꯅꯕ ꯍꯥꯏꯕꯅꯤ, ꯑꯗꯨꯕꯨ ꯀꯔꯤꯁꯨ ꯇꯥꯔꯝꯗꯦ꯫ "ꯏꯇꯥꯎ, ꯅꯪꯁꯦ ꯑꯩꯒꯤ ꯃꯔꯨꯞꯅꯤ ꯍꯥꯏꯔꯒ ꯑꯩꯒꯤ ꯏꯇꯦꯡ ꯄꯥꯡꯒꯗ꯭ꯔꯥ ꯍꯥꯏꯔꯒ ꯑꯩꯒꯤ ꯋꯥꯈꯜ ꯍꯟꯊꯅ ꯋꯥ ꯉꯥꯛꯇ ꯑꯣꯏꯅ ꯉꯥꯡꯉꯦ ꯑꯣꯏꯕ꯫ ꯐꯔꯦꯁꯦ, ꯅꯪꯅ ꯐꯩ ꯈꯟꯕꯗꯣ ꯑꯗꯨꯝ ꯇꯧꯔꯣ꯫ ꯑꯩ ꯅꯪꯒꯤ ꯅꯇꯦꯡ ꯑꯗꯨꯝ ꯄꯥꯡꯒꯗꯧꯅꯤ꯫ ꯑꯗꯨꯅꯤꯗꯅ, ꯐꯔꯦ, ꯇꯥꯟꯖꯥ ꯆꯥꯕ ꯉꯥꯏꯔꯁꯦ꯫" ꯑꯁꯤ ꯍꯥꯏꯗꯨꯅ ꯅꯨꯃꯤꯠ ꯑꯗꯨꯗꯒꯤ ꯍꯧꯅ ꯈꯣꯃꯩꯅ ꯊꯥꯕꯂꯩꯕꯨ ꯐꯥꯅꯕ ꯂꯨꯝꯂꯒ ꯑꯗꯨꯝ ꯂꯩꯔꯝꯃꯤ꯫ ꯅꯣꯡꯃꯒꯤ ꯅꯨꯃꯤꯠꯇꯗꯤ ꯊꯥꯕꯂꯩꯒ ꯃꯦꯝꯃꯒ ꯆꯤꯡꯗ ꯁꯤꯡ ꯆꯜꯂꯨꯔꯒ ꯀꯨꯝꯂꯛꯄꯗ ꯂꯝꯕꯤꯗ ꯈꯣꯃꯩꯍꯣꯏꯒ ꯊꯦꯡꯅꯔꯝꯃꯤ꯫ ꯈꯣꯃꯩꯅ, "ꯊꯥꯕꯂꯩ, ꯁꯤꯡ ꯆꯜꯂꯨꯔꯤꯔꯣ?" "ꯍꯣꯏ ꯏꯕꯨꯡ꯫" ꯑꯁꯤ ꯍꯥꯏꯗꯨꯅ ꯊꯥꯕꯂꯩꯒ ꯃꯦꯝꯃꯒꯗꯣ ꯄ꯭ꯔꯞ ꯄ꯭ꯔꯞ ꯆꯠꯅꯕ ꯇꯧꯔꯝꯃꯤ꯫ ꯑꯗꯨꯕꯨ ꯊꯥꯕꯂꯩꯒꯤ ꯃꯃꯥꯡꯗ ꯈꯣꯃꯩꯅ ꯊꯠꯆꯤꯜꯂꯝꯃꯤ꯫ "ꯊꯥꯕꯂꯩ, ꯋꯥꯔꯤ ꯑꯝꯇ ꯁꯥꯈꯤꯁꯤ꯫" "ꯏꯕꯨꯡ, ꯃꯃꯥꯡꯗꯁꯨ ꯏꯕꯨꯡꯒꯤ ꯃꯔꯨꯞꯇ ꯑꯩꯒꯤ ꯑꯣꯏꯕ ꯋꯥ ꯍꯥꯏꯖꯈ꯭ꯔꯕꯗꯨꯅꯤ꯫ ꯑꯗꯨꯅ ꯑꯩ ꯏꯕꯨꯡꯒ ꯋꯥꯔꯤ ꯁꯥꯟꯅꯕ ꯄꯥꯝꯗꯦ꯫ ꯑꯩꯒꯤ ꯂꯝꯕꯤꯁꯦ ꯊꯥꯗꯣꯛꯄꯤꯌꯨ꯫" "ꯑꯩꯅꯗꯤ ꯅꯨꯄꯤꯅꯤ, ꯇꯞꯅ ꯏꯪꯅ ꯍꯥꯏꯔꯒ ꯌꯥꯔꯛꯀꯅꯤ ꯈꯜꯂꯨꯕꯅꯤ, ꯑꯗꯨꯕꯨ ꯌꯥꯗ꯭ꯔꯕꯅꯤꯅ ꯐꯥꯕ ꯇꯥꯕꯅꯤ꯫" ꯑꯁꯤ ꯍꯥꯏꯗꯨꯅ ꯈꯣꯃꯩꯅ ꯊꯥꯕꯂꯩꯒꯤ ꯃꯀꯣꯛꯇ ꯁꯤꯡ ꯄꯥꯏꯔꯤꯕ ꯈꯨꯗꯥꯡꯗꯨ ꯂꯥꯛꯇꯅ ꯆꯤꯡꯂꯝꯃꯤ꯫ ꯃꯦꯝꯃꯗꯤ ꯇꯧꯔꯤ ꯃꯇꯧꯗꯨꯗ ꯃꯀꯣꯛꯇꯒꯤ ꯁꯤꯡꯗꯨ ꯊꯥꯗꯔꯝꯂꯒ ꯍꯨꯠ ꯊꯥꯗꯅ ꯆꯦꯟꯈꯤꯔꯝꯃꯤ꯫ "ꯏꯕꯨꯡ, ꯀꯩꯅꯣ ꯅꯈꯣꯏꯅ ꯇꯧꯔꯤꯕꯁꯤꯕꯣ? ꯑꯩꯒꯤ ꯈꯨꯗꯥꯡꯁꯦ ꯊꯥꯗꯣꯛ, ꯁꯤ ꯊꯥꯗꯣꯛꯑꯣꯕ!" ꯑꯁꯤ ꯍꯥꯏꯗꯨꯅ ꯊꯥꯕꯂꯩ ꯈꯣꯃꯩꯗ ꯃꯍꯥꯛꯀꯤ ꯃꯈꯨꯠ ꯑꯗꯨꯕꯨ ꯊꯥꯗꯣꯛꯄꯤꯌꯨ ꯍꯥꯏꯅ ꯍꯥꯏꯖꯔꯝꯃꯤ꯫ "ꯇꯥꯅꯤꯡꯗꯦ, ꯌꯥꯝꯅ ꯂꯥꯎ ꯈꯣꯡꯗꯅ ꯇꯧꯒꯅꯨ꯫ ꯉꯁꯤꯗꯤ ꯅꯪꯁꯦ ꯑꯩꯒꯤ ꯑꯣꯏꯗꯧꯔꯕꯅꯤ꯫" ꯑꯁꯤ ꯍꯥꯏꯗꯨꯅ ꯈꯣꯃꯩꯅ ꯊꯥꯕꯂꯩꯒꯤ ꯈꯨꯗꯥꯡꯗꯨ ꯄꯥꯏꯔꯒ ꯀꯟꯅ ꯆꯤꯡꯂꯝꯃꯤ꯫ ꯃꯇꯝ ꯑꯗꯨꯗ ꯃꯍꯥꯛꯀꯤ ꯃꯃꯥꯡꯗ ꯅꯨꯄꯥ ꯑꯅꯤꯈꯛ ꯂꯦꯞꯂꯛꯂꯝꯃꯤ꯫ "ꯀꯅꯥꯅꯣ ꯁꯤꯅ?" "ꯏꯕꯨꯡ!" ꯈꯣꯃꯩ ꯊꯥꯕꯂꯩꯒꯤ ꯋꯥꯗꯨ ꯇꯥꯕꯗ ꯊꯥꯕꯂꯩꯒꯤ ꯈꯨꯗꯥꯡ ꯄꯥꯏꯔꯝꯕꯗꯨ ꯈꯪꯊꯥ ꯊꯥꯗꯣꯔꯛꯂꯝꯃꯤ꯫ ꯊꯥꯕꯂꯩꯁꯨ ꯃꯍꯥꯛꯀꯤ ꯐꯥꯖꯤꯜꯂꯝꯕ ꯈꯨꯗꯥꯡ ꯑꯗꯨ ꯊꯥꯗꯣꯔꯛꯄꯗꯨꯗ ꯄꯥꯈꯠꯅ ꯅꯤꯡꯊꯦꯝꯒꯤ ꯃꯅꯥꯛꯇ ꯆꯪꯁꯤꯜꯂꯛꯂꯝꯃꯤ꯫ ꯃꯇꯝꯗꯨꯗ ꯅꯤꯡꯊꯦꯝꯅ ꯊꯥꯕꯂꯩꯕꯨ ꯃꯥꯒꯤ ꯇꯨꯡꯗ ꯂꯦꯞꯍꯜꯂꯝꯃꯤ꯫ "ꯑꯣ, ꯅꯍꯥꯛ ꯑꯣꯏꯔꯦ ꯊꯥꯕꯂꯩꯒ ꯍꯥꯏꯅ ꯁꯤꯡꯅꯩ ꯍꯥꯏꯁꯦ? ꯀꯔꯤꯒꯤꯅꯣ? ꯃꯤꯒꯤ ꯋꯥ ꯂꯣꯏꯅꯔꯕ ꯅꯨꯄꯤ ꯑꯃꯕꯨ ꯐꯥꯗꯧꯒꯤ ꯇꯧꯔꯤꯁꯦ꯫ ꯍꯥꯏꯅ ꯁꯤꯡꯅꯔ ꯀꯩꯗꯧꯔꯒꯦ? ꯅꯪꯅ ꯂꯨꯍꯣꯡꯕꯁꯨ ꯅꯠꯇ꯭ꯔꯤꯕꯁꯤꯕꯣ?" ꯅꯤꯡꯊꯦꯝ ꯈꯣꯃꯩꯒꯤ ꯃꯤ ꯎꯁꯤꯠꯇ ꯃꯇꯧꯗꯨꯗ ꯁꯥꯎꯅ ꯃꯃꯥꯏꯗ ꯈꯨꯇꯨꯝꯅ ꯊꯤꯟꯗꯠꯂꯝꯃꯤ꯫ ꯑꯁꯨꯝ ꯇꯧꯅ ꯅꯤꯡꯊꯦꯝꯒ ꯃꯥꯒꯤ ꯃꯇꯥꯎ ꯊꯣꯝꯕꯒ ꯈꯣꯃꯩꯒꯤ ꯃꯇꯥꯎ ꯑꯅꯤ ꯑꯍꯨꯝꯗꯨꯒ ꯐꯨꯅꯕ ꯍꯧꯔꯛꯂꯝꯃꯤ꯫ ꯇꯥꯟꯖꯥꯗꯨꯗ ꯃꯦꯝꯃꯅ ꯈꯨꯜ ꯂꯩꯀꯥꯏꯒꯤ ꯅꯍꯥ ꯑꯍꯜ ꯈꯔ ꯄꯨꯗꯨꯅ ꯑꯃꯨꯛ ꯂꯥꯛꯂꯝꯃꯤ꯫ "ꯍꯩ, ꯑꯉꯥꯡꯁꯥ, ꯈꯠꯅꯔꯤꯕꯁꯤ ꯑꯃꯨꯛꯇ ꯍꯥꯟꯅ ꯈꯥꯝꯗꯣꯛ!" ꯑꯍꯜ ꯑꯗꯨꯒꯤ ꯋꯥꯗꯨ ꯇꯥꯕꯗ ꯅꯍꯥ ꯈꯔꯗꯨꯅ ꯈꯠꯅꯔꯤꯕꯗꯨ ꯈꯥꯝꯗꯣꯛꯂꯝꯃꯤ꯫ ꯊꯥꯕꯂꯩꯗꯤ ꯉꯁꯥꯏꯗꯩ ꯀꯞꯄꯗ ꯃꯃꯥꯏ ꯃꯃꯤꯠꯀꯥꯗꯨ ꯄꯨꯡꯄꯣꯝ ꯄꯣꯝꯂꯕꯅꯤ꯫ ꯃꯦꯝꯃꯅ, "ꯊꯥꯕꯂꯩ, ꯁꯤ ꯇꯣꯛꯂꯣꯁꯦ, ꯀꯩꯁꯨ ꯇꯧꯗ꯭ꯔꯦꯕ, ꯂꯥꯛꯑꯣ, ꯌꯨꯝꯗ ꯆꯠꯂꯁꯤ꯫" ꯑꯁꯤ ꯍꯥꯏꯗꯨꯅ ꯃꯦꯝꯃꯅ ꯊꯥꯕꯂꯩꯕꯨ ꯊꯦꯝꯗꯨꯅ ꯃꯌꯨꯝꯗ ꯄꯨꯈꯤꯔꯝꯃꯤ꯫ ꯅꯤꯡꯊꯦꯝꯁꯨ ꯑꯗꯨ ꯃꯉꯥꯏ, ꯃꯃꯥꯏ ꯃꯃꯤꯠ ꯏꯀꯥꯏ ꯀꯥꯏꯈꯩ ꯊꯣꯝꯕꯅ ꯆꯤꯡꯗꯨꯅ ꯄꯨꯈꯤꯔꯝꯃꯤ꯫ ꯑꯗꯨꯕꯨ ꯃꯅꯤꯡ ꯍꯟ ꯍꯟꯗꯨꯅ ꯈꯣꯃꯩꯗ ꯅꯪ ꯈꯪꯅꯤ ꯍꯥꯏꯕꯒꯨꯝ ꯏꯪꯒꯤꯠ ꯇꯧꯕꯗꯤ ꯂꯦꯞꯂꯝꯗꯦ꯫ ꯅꯤꯡꯊꯦꯝꯅ ꯃꯃꯥꯏ ꯃꯃꯤꯠ ꯏꯀꯥꯏ ꯀꯥꯏꯅ ꯍꯜꯂꯛꯄꯗꯨꯗ ꯃꯃꯥꯅ ꯀꯔꯤ ꯇꯧꯔꯦ ꯍꯥꯏꯅ ꯍꯪꯂꯝꯃꯤ꯫ ꯃꯇꯝꯗꯨꯗ ꯅꯤꯡꯊꯦꯝ ꯃꯃꯥꯅ ꯍꯥꯏꯔꯤꯕꯗꯨ ꯈꯨꯝꯂꯝꯗꯕꯤ ꯏꯃꯨꯡꯗ ꯆꯪꯈꯤꯔꯝꯃꯤ꯫ "ꯍꯩ, ꯊꯣꯝꯕ, ꯅꯇꯥꯎꯅ ꯃꯃꯥꯏ ꯃꯃꯤꯠ ꯏꯀꯥꯏ ꯀꯥꯏꯅ ꯂꯥꯛꯂꯤꯕꯁꯤꯕꯨ ꯀꯔꯤ ꯇꯧꯔꯒꯦ ꯅꯣꯏꯕꯣ?" "ꯃꯥ, ꯃꯤ ꯐꯨꯅꯔꯨꯕꯒꯤꯅꯤ꯫" "ꯀꯔꯤꯅꯣꯅꯦ ꯅꯣꯏꯕꯣ? ꯍꯧꯖꯤꯛꯄꯨ ꯑꯉꯥꯡ ꯃꯆꯥꯗꯧꯅ ꯃꯤ ꯐꯨꯅꯩ ꯍꯥꯏꯔꯤꯕꯁꯤꯕꯣ? ꯅꯠꯇꯦ, ꯀꯔꯤꯒꯤꯅꯣ?" ꯊꯣꯝꯕ, ꯅꯤꯡꯊꯦꯝꯒꯤ ꯃꯃꯥꯅ ꯍꯪꯂꯛꯄꯗꯨꯗ ꯉꯁꯥꯏ ꯃꯈꯣꯏ ꯑꯅꯤꯅ ꯆꯤꯡꯗ ꯋꯥ ꯌꯥꯟꯕꯒꯤ ꯍꯥꯏꯅ ꯀꯥꯕꯗ ꯃꯦꯝꯃꯅ ꯇꯍꯥ ꯇꯍꯥ ꯆꯦꯜꯂꯛꯂꯒ ꯄꯥꯎ ꯇꯝꯕꯗꯨꯗꯒꯤ ꯊꯣꯛꯈ꯭ꯔꯤꯕ ꯄꯨꯝꯕ ꯇꯝꯂꯝꯃꯤ꯫ ꯅꯤꯡꯊꯦꯝꯒꯤ ꯃꯃꯥꯗꯤ ꯊꯣꯝꯕꯅ ꯇꯝꯂꯤ ꯄꯥꯎꯗꯨ ꯇꯥꯕꯗ ꯃꯊꯕꯥꯛ ꯌꯩꯗꯨꯅ ꯈꯥꯡꯂꯝꯃꯤ꯫ "ꯑꯩꯗꯤ ꯍꯥꯏꯖꯕꯅꯦꯕ, ꯍꯥꯏꯕ ꯆꯪꯕꯁꯦ ꯊꯨꯖꯤꯟꯃꯜꯂꯤ, ꯃꯇꯝ ꯈꯤꯇ ꯂꯩꯈꯤꯁꯤ ꯍꯥꯏꯗꯅ꯫ ꯃꯈꯣꯏ ꯃꯄꯥ ꯃꯆꯥꯁꯤꯅꯅꯦ, ꯐꯪꯖꯔꯣꯏꯗꯧꯕꯗꯧꯅ ꯇꯍꯥ ꯇꯍꯥ ꯍꯦꯛ ꯆꯪꯂꯨꯕꯅꯦꯕ꯫" ꯊꯣꯝꯕ, ꯅꯤꯡꯊꯦꯝꯒꯤ ꯃꯃꯥꯒꯤ ꯏꯁꯧꯗꯨꯗ ꯀꯨꯏꯅ ꯂꯩꯊꯔꯕꯗꯤ ꯃꯥꯁꯨ ꯑꯗꯨꯃꯛ ꯄꯛꯁꯤꯜꯂꯛꯄ ꯇꯥꯔꯦ ꯈꯟꯅ ꯄ꯭ꯔꯞ ꯄ꯭ꯔꯞ ꯃꯌꯨꯝꯂꯣꯝꯗ ꯆꯠꯈꯤꯔꯝꯃꯤ꯫ ꯅꯨꯃꯤꯠ ꯑꯗꯨꯗꯒꯤ ꯍꯧꯅ ꯅꯤꯡꯊꯦꯝꯒꯤ ꯃꯃꯥꯅ ꯃꯆꯥꯅꯨꯄꯥꯒꯤ ꯂꯨꯍꯣꯡꯕꯒꯤ ꯋꯥꯗꯨ ꯇꯣꯛꯅꯕ ꯁꯤꯟꯁꯤ ꯍꯥꯏꯅ ꯃꯄꯨꯔꯣꯏꯕꯗ ꯒꯤꯔꯤ ꯒꯤꯔꯤ ꯇꯛꯂꯝꯃꯤ꯫ "ꯃꯃꯥ, ꯅꯪꯒꯤ ꯋꯥꯗꯣ ꯋꯥꯀꯥꯏ ꯀꯧꯏꯀꯣ꯫ ꯅꯠꯇꯦ, ꯃꯇꯝ ꯂꯦꯞꯅꯗꯧꯒꯤ ꯉꯥꯏꯔꯕ ꯍꯥꯏꯅ ꯁꯤꯡꯅꯗ ꯂꯩꯔꯕꯁꯤꯕꯨ ꯃꯇꯧ ꯀꯔꯝꯅ ꯂꯨꯍꯣꯡꯂꯔꯣꯏꯁꯤ ꯍꯥꯏꯅ ꯋꯥ ꯍꯧꯗꯣꯛꯂꯨꯒꯗꯧꯔꯤꯕꯅꯣ? ꯑꯗꯨꯝꯅ ꯍꯦꯛ ꯇꯧꯕꯗ ꯑꯩꯈꯣꯏꯗ ꯋꯥꯀꯣꯡꯕꯟ ꯄꯤꯌꯨ ꯍꯥꯏꯔꯛꯂꯕꯗꯤ ꯀꯝꯗꯧꯕ?" "ꯍꯣ, ꯑꯗꯨꯝꯅ ꯍꯥꯏꯔꯛꯂꯒꯅ ꯁꯦꯜ ꯈꯔ ꯀꯣꯛ ꯄꯤꯊꯣꯛꯈ꯭ꯔꯁꯤ꯫ ꯑꯩ ꯃꯗꯨꯒꯤ ꯅꯨꯄꯤꯗꯣ ꯏꯃꯧ ꯑꯣꯏꯅ ꯂꯧꯁꯤꯟꯕ ꯁꯨꯛꯉꯝ ꯉꯝꯂꯔꯣꯏ꯫ ꯍꯌꯦꯡ ꯇꯨꯡꯗꯁꯨ ꯑꯃꯨꯛ ꯋꯥꯊꯣꯛ ꯂꯥꯡꯊꯣꯛ ꯊꯣꯛꯂꯕꯗꯤ ꯃꯤꯌꯥꯝ ꯃꯃꯥꯡꯗ ꯐꯖꯐꯝ ꯂꯩꯔꯣꯏꯀꯣ꯫ ꯃꯃꯥ, ꯍꯦꯟꯖꯤꯟꯅꯁꯨ ꯈꯟꯒꯅꯨ ꯀꯩꯗꯧꯒꯦ? ꯑꯗꯨꯒꯤꯁꯨ ꯃꯊꯛꯇ ꯊꯧꯗꯣꯛ ꯑꯗꯣ ꯏꯃꯧꯅ ꯂꯥꯜꯂꯨꯕꯁꯨ ꯅꯠꯇꯦ꯫ ꯍꯩꯃꯥ, ꯏꯃꯧꯒ ꯍꯥꯏꯈ꯭ꯔꯦꯅꯦ꯫ ꯏꯃꯧ ꯍꯥꯏꯗ꯭ꯔꯕꯗꯤ ꯀꯔꯤ ꯍꯥꯏꯗꯣꯔꯤꯕꯅꯣ? ꯑꯁꯤ ꯍꯥꯏꯗꯨꯅ ꯃꯇꯩ ꯃꯅꯥꯎꯗꯨ ꯀꯟꯅ ꯌꯦꯠꯅꯕ ꯍꯧꯔꯛꯂꯝꯃꯤ꯫ ꯑꯁꯣꯝꯗꯅ ꯊꯧꯗꯣꯛ ꯊꯣꯛꯈꯤꯕ ꯅꯨꯃꯤꯠꯇꯨꯗꯒꯤ ꯈꯣꯃꯩꯗꯨ ꯃꯤꯌꯥꯝꯅ ꯃꯥꯒꯤ ꯃꯔꯝꯗ ꯉꯥꯡꯅꯕꯗꯨ ꯇꯥꯕꯗ ꯃꯄꯨꯝ ꯊꯤꯠꯄ ꯍꯥꯏꯕꯗꯨ ꯑꯣꯏꯔꯝꯃꯤ꯫ ꯑꯗꯨꯅ ꯊꯥꯕꯂꯩꯗꯨ ꯄꯥꯝꯕ ꯄꯥꯝꯗꯕ ꯂꯧꯗꯗꯤ ꯂꯧꯔꯒꯦ ꯍꯥꯏꯅ ꯂꯦꯞꯂꯝꯃꯤ꯫ ꯂꯥꯏꯕꯛꯀꯤ ꯅꯣꯡꯗꯝꯁꯤꯁꯨ ꯑꯉꯛꯄꯅꯤ, ꯅꯣꯡꯃꯒꯤ ꯅꯨꯃꯤꯠꯇ ꯊꯥꯕꯂꯩꯒꯤ ꯃꯃꯥꯗꯨ ꯌꯥꯝꯅ ꯀꯟꯅ ꯉꯝꯂꯝꯗꯦ꯫ ꯑꯗꯨꯅ ꯃꯦꯝꯃꯗꯨ ꯊꯥꯕꯂꯩꯅ ꯍꯥꯏꯃꯟꯕꯗꯒꯤ ꯊꯥꯕꯂꯩ ꯍꯣꯏꯗ ꯂꯩꯔꯝꯃꯤ꯫ ꯅꯨꯃꯤꯗꯥꯡ ꯋꯥꯏꯔꯝ ꯃꯝꯁꯤꯜꯂꯛꯄ ꯃꯇꯝꯗ ꯃꯦꯝꯃꯗꯨ ꯈꯨꯖꯥꯝ ꯍꯩꯗꯣꯛꯄꯅꯤ ꯍꯥꯏꯅ ꯃꯅꯤꯡ ꯊꯣꯡꯗꯨ ꯍꯥꯡꯗꯣꯛꯂꯒ ꯊꯣꯛꯂꯛꯂꯝꯃꯤ꯫ ꯃꯇꯝꯗꯨꯗ ꯀꯅꯥꯒꯨꯝꯕ ꯑꯃ ꯅꯥꯁꯣꯟ ꯄꯤꯛꯅ ꯀꯞꯄꯒꯤ ꯈꯣꯟꯖꯦꯜ ꯇꯥꯔꯛꯂꯝꯃꯤ꯫ "ꯀꯅꯥꯅꯣ ꯀꯞꯂꯤꯕꯁꯤꯕꯣ? ꯀꯅꯥꯅꯣꯅꯦ?" ꯑꯁꯤ ꯍꯥꯏꯗꯨꯅ ꯃꯦꯝꯃ ꯀꯞꯄꯒꯤ ꯈꯣꯟꯖꯦꯜ ꯇꯥꯔꯤꯕꯗꯣꯝꯇ ꯇꯞꯂꯤ ꯇꯞꯂꯤ ꯆꯪꯁꯤꯜꯂꯛꯂꯝꯃꯤ꯫ ꯃꯇꯝꯗꯨꯗ ꯈꯪꯍꯧꯗꯅ ꯀꯅꯥꯒꯨꯝꯕ ꯑꯃꯅ ꯃꯍꯥꯛꯀꯤ ꯃꯀꯣꯛꯇ ꯈꯥꯎ ꯑꯃ ꯎꯞꯁꯤꯜꯂꯛꯂꯝꯃꯤ꯫ "ꯀꯅꯥꯅꯣ?" ꯑꯁꯤ ꯍꯥꯏꯅ ꯃꯦꯝꯃꯗꯨ ꯋꯥ ꯉꯥꯡꯒꯦ ꯇꯧꯕꯅꯤ, ꯑꯗꯨꯕꯨ ꯈꯣꯃꯩꯅ ꯃꯥꯒꯤ ꯃꯇꯥꯎꯗꯨꯒ ꯃꯆꯤꯟ ꯃꯦꯜꯂꯒ ꯃꯈꯨꯠ ꯃꯈꯣꯡꯗꯨ ꯊꯧꯔꯤꯅ ꯄꯨꯟꯁꯤꯜꯂꯝꯃꯤ꯫ ꯑꯗꯨꯒ ꯈꯣꯃꯩꯒꯤ ꯃꯌꯨꯝ ꯇꯝꯅ ꯊꯥꯡꯂꯒ ꯄꯨꯈꯤꯔꯝꯃꯤ꯫ ꯇꯁꯦꯡꯕꯗꯤ ꯈꯣꯃꯩꯗꯤ ꯃꯦꯝꯃꯗꯨ ꯊꯥꯕꯂꯩꯅꯤ ꯈꯟꯅ ꯍꯔꯥꯎꯅ ꯄꯨꯖꯔꯤꯕꯅꯤ꯫ ꯑꯁꯣꯝꯗꯅ ꯊꯥꯕꯂꯩꯗꯨ ꯃꯃꯥꯕꯨ ꯁꯦꯟꯅꯗꯨꯅ ꯂꯩꯔꯝꯕꯅꯤ꯫ ꯃꯦꯝꯃꯗꯨ ꯍꯥꯏꯐꯦꯠ ꯂꯥꯎꯈꯤꯒꯨꯝ ꯇꯧꯏ ꯍꯥꯏꯗꯨꯅ ꯃꯅꯤꯡ ꯊꯣꯡꯂꯣꯝꯗ ꯊꯣꯛꯂꯛꯄ ꯃꯇꯝꯗ ꯀꯅꯥꯁꯨ ꯂꯩꯕ ꯎꯔꯝꯗꯦ꯫ ꯑꯗꯨꯕꯨ ꯃꯦꯝꯃꯅ ꯊꯥꯗꯔꯝꯕ ꯀꯣꯝꯄꯥꯛ ꯑꯗꯨꯗꯤ ꯑꯗꯨꯃꯛ ꯇꯥꯗꯨꯅ ꯂꯩꯔꯝꯃꯤ꯫ ꯃꯦꯝꯃꯗꯨꯕꯨ ꯀꯣꯝꯄꯥꯛꯁꯤ ꯊꯥꯗꯔꯝꯂꯒ ꯀꯔꯣꯝꯗ ꯆꯠꯈ꯭ꯔꯕꯖꯥꯠꯅꯣꯅꯦ? ꯑꯁꯤ ꯍꯥꯏꯗꯨꯅ ꯊꯥꯕꯂꯩ ꯃꯌꯨꯝꯒꯤ ꯑꯀꯣꯏꯕꯗ ꯃꯦꯝꯃꯕꯨ ꯀꯣꯏꯊꯤ ꯊꯤꯔꯝꯃꯤ꯫ ꯑꯗꯨꯕꯨ ꯃꯅꯤꯡ ꯃꯌꯥꯗ ꯃꯦꯝꯃꯗꯨ ꯊꯦꯡꯅꯗꯕꯗꯨꯗ ꯊꯥꯕꯂꯩꯗꯨ ꯀꯣꯛꯆꯥꯎꯕꯤ ꯀꯥꯔꯝꯃꯤ꯫ ꯀꯩꯅꯣ ꯑꯩꯅ ꯍꯧꯖꯤꯛ ꯇꯧꯒꯗꯕꯁꯤꯕꯣ? ꯃꯗꯨꯒꯤ ꯅꯨꯄꯤꯗꯨꯕꯨ ꯀꯔꯣꯝꯗꯅꯣ ꯃꯥꯅ ꯂꯩꯔꯝꯗꯣꯏꯁꯤꯕꯣ? ꯑꯁꯤ ꯈꯟꯅ ꯊꯥꯕꯂꯩꯗꯨ ꯇꯧꯐꯝ ꯈꯪꯗ ꯂꯩꯔꯝꯃꯤ꯫ ꯑꯁꯣꯝꯗꯅ ꯈꯣꯃꯩꯒ ꯃꯥꯒꯤ ꯃꯇꯥꯎꯗꯨꯒ ꯃꯦꯝꯃꯗꯨ ꯃꯥꯒꯤ ꯀꯥꯗ ꯄꯨꯁꯤꯜꯂꯛꯇꯨꯅ ꯃꯈꯨꯠ ꯃꯈꯣꯡ ꯄꯨꯜꯂꯤꯕꯗꯨ ꯂꯧꯊꯣꯛꯂꯒ ꯈꯥꯎꯗꯨꯁꯨ ꯍꯥꯡꯗꯣꯛꯀꯦ ꯇꯧꯔꯝꯃꯤ꯫ "ꯀꯅꯥꯅꯣ ꯑꯩꯕꯨ ꯐꯥꯔꯤꯁꯦ, ꯍꯥ?" ꯑꯁꯤ ꯍꯥꯏꯗꯨꯅ ꯃꯦꯝꯃ ꯃꯁꯥꯅ ꯈꯥꯎꯗꯨ ꯍꯥꯡꯗꯣꯔꯛꯄꯗ ꯃꯤ ꯑꯣꯟꯅꯕꯗꯨ ꯈꯣꯃꯩꯗꯨ ꯏꯈꯪ ꯈꯪꯂꯝꯃꯤ꯫ "ꯏꯇꯥꯎ, ꯁꯤꯗꯤ ꯃꯤ ꯑꯣꯟꯅꯔꯦ, ꯀꯃꯥꯏꯅ ꯇꯧꯗꯣꯏꯕ?" "ꯀꯝꯗꯧꯅꯤ? ꯐꯥꯔꯨꯔꯕꯅꯤꯅ ꯑꯗꯨꯝ ꯆꯦꯟꯕ ꯇꯥꯕꯅꯤ꯫ ꯀꯩꯅꯣ ꯍꯥꯏꯁꯤꯕꯣ?" ꯇꯧꯔꯤꯕ ꯃꯇꯧꯗꯨꯗ ꯃꯦꯝ ꯑꯗꯨ ꯁꯥꯎꯅ ꯅꯨꯄꯥ ꯑꯅꯤꯗꯨ ꯌꯦꯡꯗꯨꯅ ꯂꯩꯔꯝꯃꯤ꯫ ꯈꯣꯃꯩꯅ, "ꯏꯆꯜ, ꯅꯪ ꯁꯥꯎꯅꯨ꯫ ꯑꯩꯗꯤ ꯅꯪꯁꯦ ꯊꯥꯕꯂꯤꯅꯤ ꯈꯟꯅ ꯐꯥꯔꯨꯕꯅꯤ꯫ ꯂꯥꯎ, ꯅꯌꯨꯝꯗ ꯊꯤꯜꯂꯒꯦ꯫" ꯈꯣꯃꯩꯒꯤ ꯃꯇꯥꯎꯗꯨꯅ, "ꯀꯩꯅꯣ ꯏꯇꯥꯎ ꯅꯪꯅ ꯍꯥꯏꯗꯨꯕꯣ? ꯃꯤꯒꯤ ꯃꯆꯥꯁꯦ ꯅꯝꯗꯅ ꯐꯥꯎꯔꯒ ꯑꯃꯨꯛ ꯊꯤꯟꯗꯣꯛꯀꯦ ꯍꯥꯏꯁꯤꯕꯣ?" "ꯑꯩꯕꯨ ꯌꯨꯝꯗ ꯊꯤꯟꯗꯣꯛ ꯁꯔꯨꯛꯄꯨꯗꯤ ꯅꯈꯨꯠꯅ ꯑꯩꯕꯨ ꯍꯥꯠꯂꯨ꯫ ꯑꯩꯕꯨ ꯌꯨꯝꯗꯗꯤ ꯊꯤꯟꯕꯤꯅꯨ꯫" ꯈꯣꯃꯩ ꯃꯦꯝꯃꯒꯤ ꯋꯥꯗꯨ ꯇꯥꯕꯗ ꯃꯀꯣꯛꯇ ꯃꯈꯨꯠ ꯍꯥꯞꯂꯒ ꯂꯩꯃꯥꯏꯗ ꯐꯝꯊꯔꯝꯃꯤ꯫ ꯑꯁꯨꯝꯅ ꯅꯝꯗꯅ ꯈꯣꯃꯩꯅ ꯃꯦꯝꯃꯕꯨ ꯆꯦꯟꯕ ꯍꯥꯏꯗꯨ ꯇꯥꯔꯝꯃꯤ꯫ ꯆꯦꯟ ꯆꯣꯡꯗꯨꯅ ꯇꯧꯕꯗꯨꯅ ꯃꯦꯝꯕꯒꯤ ꯑꯍꯜꯁꯤꯡꯅꯁꯨ ꯁꯥꯎꯗꯨꯅ ꯃꯈꯣꯏ ꯑꯅꯤꯕꯨ ꯂꯨꯍꯣꯡꯂꯝꯗꯦ꯫ ꯂꯧꯈꯠꯂꯒꯗ ꯇꯣꯛꯂꯝꯃꯤ꯫ ꯑꯁꯨꯝꯅ ꯃꯇꯝ ꯈꯔ ꯍꯧꯈ꯭ꯔꯦ꯫ ꯅꯤꯡꯊꯦꯝꯒꯤ ꯃꯃꯥꯁꯨ ꯈꯣꯃꯩꯅ ꯃꯦꯝꯃ ꯂꯧꯈꯤꯕꯗꯨꯗ ꯁꯥꯎꯕ ꯐꯗꯨꯅ ꯊꯥꯕꯂꯩꯒ ꯅꯤꯡꯊꯦꯝꯒꯒꯤ ꯂꯨꯍꯣꯡꯕꯒꯤ ꯃꯇꯝ ꯂꯦꯞꯅꯗꯨꯅ ꯂꯩꯀꯥꯏ ꯃꯤꯌꯥꯝ ꯈꯪꯅ ꯂꯨꯍꯣꯡꯗꯨꯅ ꯅꯨꯡꯉꯥꯏꯅ ꯄꯥꯟꯈꯤꯔꯝꯃꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯂꯦꯝꯕꯤ ꯀꯧꯕꯤ ꯂꯩꯁꯥꯕꯤ ꯑꯃ ꯂꯩꯔꯝꯃꯤ꯫ ꯂꯦꯝꯕꯤ ꯃꯥꯒꯤ ꯃꯁꯛꯁꯤ ꯅꯨꯄꯤ ꯃꯥꯜꯂꯝꯗꯦ, ꯅꯨꯄꯥꯒꯤ ꯃꯁꯛ ꯑꯃ ꯆꯪꯂꯝꯃꯤ꯫ ꯃꯨꯟꯅ ꯌꯦꯡꯁꯤꯟꯗ꯭ꯔꯕꯗꯤ ꯅꯨꯄꯤꯅꯤ ꯍꯥꯏꯕ ꯐꯥꯎꯕ ꯈꯪꯂꯝꯗꯦ꯫ ꯃꯁꯝꯁꯨ ꯇꯞ ꯅꯞꯅ ꯄꯨꯟꯈꯠꯂꯝꯃꯤ꯫ ꯑꯗꯨꯅ ꯑꯇꯣꯞꯄ ꯃꯤꯅ ꯂꯝꯕꯤ ꯂꯝꯖꯥꯎꯗ ꯊꯦꯡꯅꯕ ꯊꯣꯛꯂꯕꯁꯨ ꯏꯕꯨꯡꯉꯣ ꯍꯥꯏꯗꯨꯅ ꯍꯦꯛꯇ ꯀꯧꯔꯛꯂꯝꯃꯤ꯫ ꯂꯦꯝꯕꯤꯅ ꯇꯧꯕ ꯊꯕꯛꯁꯨ ꯅꯨꯄꯥ ꯑꯃꯒ ꯆꯞ ꯃꯥꯟꯅꯅ ꯇꯧꯔꯝꯃꯤ꯫ ꯑꯗꯨꯅ ꯃꯤꯅꯁꯨ ꯃꯥꯕꯨ ꯅꯨꯄꯥ ꯑꯣꯏꯔꯕꯣꯏꯇ ꯅꯤꯡꯂꯝꯃꯤ꯫ ꯂꯦꯝꯕꯤ ꯏꯁꯧ ꯂꯥꯡ ꯂꯥꯡꯗꯨꯅ ꯆꯪꯂꯛꯏ꯫ ꯂꯩꯃ ꯃꯆꯥꯅꯨꯄꯤꯅ ꯏꯁꯧ ꯂꯥꯡꯂꯒ ꯆꯪꯂꯛꯄꯗꯨꯗ ꯍꯪꯂꯛꯏ, "ꯀꯩꯗꯧꯔꯦ ꯑꯃꯨꯛ ꯑꯌꯨꯛꯁꯤꯗ ꯏꯁꯧꯅ ꯃꯥꯏ ꯇꯥꯔꯒ ꯆꯪꯉꯛꯑꯗꯤ?" "ꯏꯁꯧꯅ ꯃꯥꯏ ꯇꯥꯕ ꯅꯠꯇꯦ꯫ ꯑꯩꯈꯣꯏ ꯈꯨꯜꯒꯤ ꯑꯉꯥꯡꯁꯤꯡꯗꯣ ꯃꯊꯧ ꯂꯩꯇꯈꯩ ꯉꯟꯇꯥ ꯍꯧꯒꯠꯂꯒ ꯑꯩꯈꯣꯏ ꯊꯣꯡꯒꯥꯜ ꯋꯥꯡꯃꯗ ꯑꯩ ꯂꯛꯅꯗꯣꯏꯒꯤ ꯂꯨꯝꯃ ꯂꯩꯔꯝꯃꯤꯕ꯫ ꯑꯩꯗꯤ ꯃꯣꯏꯅ ꯑꯗꯨꯃꯥꯏꯅ ꯂꯩꯔꯝꯅꯤ ꯈꯪꯗꯕꯅꯤꯅ ꯄ꯭ꯔꯞ ꯄ꯭ꯔꯞ ꯊꯣꯛꯄ, ꯑꯗꯨꯒꯗꯤ ꯃꯣꯏꯅ ꯑꯩꯉꯣꯟꯗ ꯀꯧꯔꯛꯏꯅꯤꯅꯦ, 'ꯇꯥ ꯂꯦꯝꯕ, ꯀꯗꯥꯏ ꯆꯠꯇꯣꯏꯅꯣ?' ꯑꯗꯨꯗꯩꯁꯨ ꯏ ꯀꯥꯔꯛꯇꯅ ꯃꯅꯥꯁꯤꯡꯗꯣ ꯃꯔꯤꯜ ꯆꯠꯈꯩ ꯂꯩꯊꯠꯂ ꯊꯅꯝꯕꯅꯤ꯫" "ꯑꯣ, ꯑꯉꯥꯡꯁꯤꯡꯅ ꯇꯥ ꯂꯦꯝꯕ ꯀꯧꯔꯛꯄ ꯑꯣꯏꯔꯦ, ꯏꯆꯥꯅ ꯁꯨꯛ ꯁꯥꯎꯔꯤꯕꯁꯤꯗꯤ꯫" "ꯏꯃꯥ, ꯅꯪꯁꯨ ꯌꯥꯝ ꯄꯜꯂꯛꯀꯅꯨꯀꯣ ꯃꯗꯨꯒꯤ ꯃꯤꯡꯗꯣ꯫ ꯑꯩꯒꯤ ꯃꯤꯡꯁꯤꯕꯨ ꯂꯦꯝꯕꯔꯣ? ꯂꯦꯝꯕꯔꯣ ꯂꯦꯝꯕꯤꯔꯣ ꯀꯧꯔꯤꯁꯦ?" "ꯂꯦꯝꯕꯤ ꯀꯧꯏ ꯀꯩꯅꯣ꯫ ꯅꯄꯨꯕꯣꯛꯅꯅꯦ ꯂꯦꯝꯕꯤ ꯍꯥꯏꯗꯅ ꯅꯨꯡꯁꯤꯅ ꯊꯣꯟꯖꯔꯝꯃꯤꯅꯤ꯫" ꯂꯩꯀꯥꯏꯁꯤ ꯂꯩ ꯃꯤꯁꯤꯡꯁꯦ ꯑꯝꯇ ꯅꯨꯡꯁꯤꯗꯦ ꯑꯩꯅ꯫ ꯍꯩ, ꯅꯪꯕꯨ ꯂꯛꯅꯕꯒꯤꯗꯨꯝꯅ ꯁꯥꯎꯔꯗꯤ ꯌꯥꯔꯔꯣꯏꯅꯦ꯫ ꯃꯤꯅ ꯂꯛꯅꯔꯦ ꯈꯪꯂꯕꯗꯤ ꯅꯨꯄꯤ ꯃꯥꯟꯅꯕ ꯈꯔꯁꯨ ꯁꯦꯝꯃꯨ, ꯍꯥ? ꯑꯗꯨꯗꯤ ꯅꯠꯇꯦ꯫ ꯅꯣꯡ ꯉꯥꯟꯕꯒ ꯈꯣꯡꯒ꯭ꯔꯥꯎ ꯑꯃꯒ ꯊꯣꯛꯈ꯭ꯔꯅꯤ꯫ ꯃꯗꯨꯗꯕꯨ ꯀꯅꯥꯅ ꯂꯦꯝꯕꯤ, ꯍꯥ? ꯂꯦꯝꯕ, ꯀꯗꯥꯏ ꯆꯠꯂꯤꯅꯣ ꯍꯪꯉꯛꯄ ꯇꯥꯕꯅꯤ꯫ ꯂꯦꯝꯕꯤ ꯀꯗꯥꯏ ꯆꯠꯂꯤꯅꯣꯅ ꯀꯅꯥꯅ ꯍꯪꯕꯤꯔꯛꯇꯧꯔꯤꯒꯦꯕ ꯐꯤꯕꯝꯗꯨꯗ? ꯅꯣꯏꯅꯗꯤ ꯑꯩ ꯄꯣꯛꯄ ꯃꯇꯝꯗ ꯀꯩꯒꯤ ꯅꯨꯄꯤ ꯃꯥꯅ ꯄꯣꯛꯄꯤꯗ꯭ꯔꯤꯅꯣ? ꯑꯗꯨꯗꯤ ꯃꯤꯅ ꯂꯦꯝꯕ ꯂꯦꯝꯕꯅ ꯂꯛꯅꯔꯛꯄ ꯇꯥꯕ꯫ ꯍꯩꯃꯥ, ꯀꯔꯤꯅꯣ ꯑꯃꯨꯛ ꯇꯧꯔꯤꯗꯨꯅ ꯏꯃꯥꯒꯤ ꯂꯦꯝꯕꯤ? ꯏꯃꯥꯅꯗꯤ ꯅꯪꯁꯦ ꯅꯨꯄꯤ ꯃꯥꯅ ꯄꯣꯛꯄꯅꯤ, ꯅꯪꯅ ꯅꯨꯄꯤ ꯃꯥꯟꯅꯕ ꯁꯦꯝꯗꯕꯅꯤ꯫ ꯀꯞꯄꯤꯅꯤ ꯈꯪꯗ꯭ꯔꯣ ꯏꯃꯥ? ꯀꯞꯄꯤꯁꯤꯕꯨ ꯀꯩꯗꯩꯅꯣ ꯑꯩ? ꯑꯁꯤ ꯍꯥꯏꯔꯝꯗꯨꯅ ꯂꯦꯝꯕꯤ ꯃꯄꯤ ꯇꯩꯊꯣꯛꯂꯒ ꯏꯃꯨꯡꯗ ꯆꯪꯈꯤꯔꯝꯃꯤ꯫ ꯑꯣꯟꯊꯣꯛꯄꯒꯤ ꯏꯆꯥꯅꯤꯗꯀꯣ ꯃꯁꯤꯕꯣ꯫ ꯅꯨꯄꯤꯔ ꯅꯨꯄꯤ ꯅꯠꯇ, ꯅꯨꯄꯥꯔ ꯅꯨꯄꯥ ꯅꯠꯇ, ꯃꯌꯨꯝ ꯄꯥꯟꯕꯒ ꯈꯪꯗꯕ ꯇꯥꯔꯦꯅꯦ ꯇꯧꯔꯤꯁꯦ꯫ ꯈꯨꯜꯒꯤ ꯑꯉꯥꯡꯁꯤꯡꯁꯨ ꯂꯦꯝꯕꯤꯕꯨ ꯂꯛꯅꯕ ꯅꯨꯡꯉꯥꯏꯕꯒꯤ ꯅꯨꯃꯤꯠ ꯀꯥꯡꯗꯅ ꯑꯗꯨꯃꯛ ꯂꯛꯅꯔꯝꯃꯤ꯫ ꯃꯥꯂꯦꯝ ꯑꯃꯗꯤ ꯊꯔꯣ ꯈꯨꯜꯒꯤ ꯄꯨꯈ꯭ꯔꯤ ꯑꯆꯧꯕꯗ ꯏꯁꯤꯡ ꯁꯣꯛꯅ ꯁꯣꯛꯅ ꯋꯥꯔꯤ ꯁꯥꯟꯅꯔꯤ꯫ ꯊꯔꯣꯅ, "ꯏꯇꯥ ꯃꯥꯂꯦꯝ, ꯏꯇꯥ ꯂꯦꯝꯕꯤꯗꯨꯕꯨ ꯏꯁꯤꯡ ꯁꯣꯛꯄ ꯊꯣꯛꯂꯛꯈꯤꯗꯣꯏ ꯖꯥꯠꯂꯣ?" "ꯊꯣꯛꯂꯛꯈꯤꯗꯧꯗꯤ ꯃꯥꯟꯗꯦ ꯏꯇꯥ, ꯉꯁꯥꯏ ꯑꯩꯉꯣꯟꯗ ꯍꯥꯏꯔꯝꯕꯅꯦꯕ ꯄꯨꯈ꯭ꯔꯤꯗ ꯉꯥꯏꯔꯝꯃꯣꯅ꯫ ꯑꯗꯨꯗꯤ ꯑꯩꯈꯣꯏꯅꯤꯒꯤ ꯁꯅꯥꯕꯨꯟꯁꯦ ꯏꯁꯤꯡ ꯁꯣꯛꯂꯒ ꯃꯊꯛꯇ ꯊꯥꯡꯒꯠꯂꯒ ꯊꯝꯃꯒ ꯉꯥꯏꯔꯁꯤ꯫" "ꯍꯣꯏ ꯏꯇꯥ꯫" ꯃꯥꯂꯦꯝꯗꯤ ꯃꯕꯨꯛ ꯀꯌꯥ ꯐꯠꯂꯝꯗꯦ, ꯑꯗꯨꯅ ꯍꯥꯏꯔꯛꯏ, "ꯂꯦꯝꯕꯤꯁꯦ ꯑꯩꯗꯤ ꯀꯌꯥ ꯍꯩꯅꯗꯦꯕꯨ ꯊꯔꯣ, ꯁꯨꯝ ꯇꯤꯟꯅꯗ ꯌꯥꯗꯕꯒꯤ ꯇꯤꯟꯅꯕꯒꯤ ꯋꯥꯅꯤ꯫" "ꯀꯩꯗꯧꯔꯒꯦ ꯍꯥꯏꯁꯦ? ꯏꯇꯥ ꯂꯦꯝꯕꯤꯅ ꯅꯪꯉꯣꯟꯗ ꯀꯩꯗꯧꯔꯒꯦ?" "ꯀꯩꯁꯨꯕꯨꯗꯤ ꯇꯧꯗꯦ, ꯑꯗꯨꯗ ꯍꯩꯅꯗꯕ ꯑꯃ ꯁꯨꯝ ꯌꯥꯎꯔꯛꯄ ꯍꯥꯏꯇꯥꯔꯦ꯫" "ꯀꯩꯁꯨ ꯍꯦꯟꯅ ꯈꯟꯖꯤꯜꯂꯨꯅꯨꯗ ꯏꯇꯥ ꯃꯥꯂꯦꯝ, ꯃꯥꯅ ꯅꯨꯄꯥꯒꯤ ꯃꯑꯣꯡ ꯈꯔ ꯇꯧꯕꯁꯤꯗꯤ ꯃꯃꯥ ꯄꯨꯛꯅꯨꯡꯒꯤꯅꯤ, ꯄꯣꯛꯄꯗꯒꯤ ꯅꯨꯄꯥꯗꯧꯅ ꯄꯣꯛꯂꯛꯂꯕꯅꯤꯅ꯫ ꯅꯨꯄꯤꯒꯤ ꯁꯥꯖꯠꯇꯤ ꯑꯝꯇ ꯍꯩꯇ꯭ꯔꯦ꯫ ꯃꯣꯏ ꯃꯥꯅ ꯐꯅ ꯇꯥꯛꯂꯕꯁꯨ ꯃꯥꯅ ꯏꯟꯕꯤꯗ꯭ꯔꯦ꯫ ꯑꯗꯨ ꯑꯣꯏꯔꯁꯨ ꯑꯩꯗꯤ ꯃꯥꯁꯦ ꯀꯌꯥ ꯍꯩꯅꯗꯦꯕ꯫ ꯇꯨꯃꯤꯟ ꯂꯩꯔꯣ ꯏꯇꯥ, ꯏꯇꯥ ꯂꯦꯝꯕꯤꯅ ꯇꯥꯔꯗꯤ ꯅꯨꯡꯉꯥꯏꯈꯤꯔꯣꯏ꯫" ꯊꯔꯣ ꯑꯃꯗꯤ ꯃꯥꯂꯦꯝꯅ ꯂꯦꯝꯕꯤ ꯉꯥꯏꯔꯤꯉꯩ ꯊꯪꯅꯕ ꯈꯨꯜꯒꯤ ꯄꯥꯈꯪ ꯈꯔ ꯂꯥꯛꯇꯨꯅ ꯂꯛꯅꯔꯛꯏ꯫ "ꯑꯣꯏ, ꯂꯩꯁꯥꯕꯤ ꯑꯅꯤ, ꯅꯣꯏꯒꯤ ꯅꯃꯥꯟꯅꯕꯤ ꯂꯦꯝꯕꯗꯨꯗꯤ ꯉꯁꯤꯗꯤ ꯏꯁꯤꯡ ꯁꯣꯛꯄ ꯌꯥꯎꯗ꯭ꯔꯦꯅ, ꯀꯩꯗꯧꯔꯦ?" ꯄꯥꯈꯪ ꯑꯃꯅ ꯑꯃꯨꯛ, "ꯃꯤ ꯃꯌꯥꯝꯅ ꯂꯛꯅꯃꯟꯗꯅ ꯏꯁꯤꯡ ꯁꯣꯛ ꯐꯥꯎꯕ ꯊꯣꯛꯄ ꯉꯝꯗ꯭ꯔꯕ ꯖꯥꯠꯂꯣ ꯅꯣꯏ ꯂꯦꯝꯕꯗꯨꯕꯣ?" ꯑꯃꯅ ꯑꯃꯨꯛ ꯍꯥꯏꯔꯛꯏ, ꯃꯁꯛꯄꯨꯗꯤ ꯐꯖꯒꯦ ꯇꯧꯏꯅꯦ ꯅꯣꯏꯒꯤ ꯂꯦꯝꯕꯗꯣ, ꯑꯗꯨꯗ ꯃꯥꯒꯤ ꯅꯨꯄꯥ ꯃꯥꯟꯕꯗꯣ ꯑꯗꯨꯗꯅꯤ ꯑꯩꯈꯣꯏꯅ ꯇꯜꯂꯤꯁꯦ꯫" ꯂꯦꯝꯕꯤ ꯇꯨꯡꯗꯒꯤ ꯃꯈ꯭ꯋꯥꯡ ꯃꯦꯠꯂꯒ ꯍꯥꯏꯔꯛꯏ꯫ "ꯀꯩꯑꯕ ꯍꯧꯖꯤꯛꯀꯤꯗꯣ? ꯑꯃꯨꯛꯀ ꯍꯜꯂꯛꯎꯅꯦ, ꯑꯃꯨꯛꯀ ꯍꯜꯂꯛꯑꯣ!" ꯄꯥꯈꯪꯁꯤꯡꯗꯨ ꯑꯃꯅ ꯑꯃꯗ ꯌꯦꯡꯅꯔꯒ, "ꯀꯩꯁꯨ ꯍꯥꯏꯗꯦꯗ, ꯂꯦꯝꯕ, ꯅꯠꯇꯦ, ꯂꯦꯝꯕꯤ ꯍꯥꯏꯕ, ꯁꯣꯏꯔꯦ, ꯁꯣꯏꯔꯦ꯫ ꯀꯔꯤ? ꯑꯩꯕꯨ ꯂꯦꯝꯕ ꯍꯥꯏꯕ? ꯅꯣꯏꯗ ꯍꯥꯠꯂꯒꯦ, ꯄꯥꯄꯤꯒꯤ ꯃꯆꯥꯁꯤꯡꯁꯤꯗꯤ!" ꯑꯁꯤ ꯍꯥꯏꯗꯨꯅ ꯂꯦꯝꯕꯤꯅ ꯄꯥꯈꯪꯁꯤꯡ ꯑꯗꯨꯕꯨ ꯐꯨꯗꯨꯅ ꯇꯥꯟꯅꯔꯝꯃꯤ꯫ ꯄꯥꯈꯪꯁꯤꯡ ꯑꯗꯨꯁꯨ ꯃꯅꯤꯡ ꯊꯦꯛꯀꯠꯇꯨꯅ ꯂꯣꯏꯅ ꯆꯦꯟꯅꯔꯝꯃꯤ꯫ ꯃꯥꯂꯦꯝꯗꯤ ꯅꯣꯛꯇꯨꯅ ꯌꯦꯡꯗꯨꯅ ꯂꯩꯔꯤ꯫ ꯊꯔꯣꯅ ꯊꯦꯝꯖꯤꯜꯂꯛꯏ ꯂꯦꯝꯕꯤꯕꯨ꯫ "ꯏꯇꯥ, ꯌꯥꯔꯦꯁꯦ꯫ ꯃꯈꯣꯏꯒ ꯃꯥꯟꯅꯔꯨꯅꯨ, ꯂꯦꯝꯗꯦꯕ꯫ ꯂꯥꯛꯑꯣ, ꯏꯁꯤꯡ ꯁꯣꯛꯂꯔꯣ, ꯍꯜꯂꯁꯦ꯫" ꯂꯦꯝꯕꯤ ꯁꯥꯎꯅ, "ꯅꯨꯄꯥꯅꯤ ꯀꯥꯏꯅ ꯌꯥꯝ ꯎꯁꯤꯠꯇꯦ ꯍꯥꯏꯕꯅꯤ꯫ ꯑꯩꯁꯦ ꯄꯪꯌꯥ ꯌꯥꯕ ꯃꯤꯗꯧꯅ꯫ ꯃꯇꯨꯡꯒ ꯂꯥꯛꯑꯒ ꯂꯛꯅꯔꯣ꯫ ꯅꯣꯏꯅꯦ, ꯅꯅꯝꯗꯣ ꯇꯠꯈꯩ ꯑꯩꯅ ꯐꯨꯒꯗꯕꯅꯤ ꯈꯪ꯫ ꯊꯣꯔꯥꯏ ꯃꯆꯥꯁꯤꯡ!" "ꯌꯥꯔꯦꯕ ꯏꯇꯥ, ꯃꯥꯟꯅꯧꯔꯅꯨꯕ꯫ ꯁꯤ, ꯃꯥꯟꯅꯧꯔꯅꯨ ꯍꯥꯏꯔꯒ ꯅꯪ ꯁꯤꯗꯤꯕ ꯁꯨꯝ ꯃꯥꯟꯅꯔꯒ ꯂꯩ꯫ ꯏꯁꯤꯡꯗꯣ ꯑꯩ ꯁꯣꯛꯂꯒꯦꯁꯦ, ꯑꯗꯨꯒ ꯍꯜꯂꯁꯤ ꯊꯨꯅ꯫" ꯑꯁꯤ ꯍꯥꯏꯗꯨꯅ ꯊꯔꯣꯅ ꯂꯦꯝꯕꯤꯒꯤ ꯃꯈꯨꯠꯇꯒꯤ ꯁꯅꯥꯕꯨꯟꯗꯨ ꯃꯨꯜꯂꯒ ꯏꯁꯤꯡ ꯁꯣꯛꯄꯤꯔꯗꯨꯅ ꯃꯈꯣꯏ ꯄꯨꯟꯅ ꯍꯜꯂꯛꯂꯝꯃꯤ꯫ ꯂꯦꯝꯕꯤꯅ ꯏꯁꯤꯡ ꯄꯨꯔꯤꯕꯗꯨꯒꯤ ꯃꯑꯣꯡꯗꯨ ꯌꯦꯡꯕꯗ ꯑꯁꯨꯛꯀꯤ ꯃꯇꯤꯛ ꯅꯣꯛꯅꯤꯡꯕ ꯐꯥꯎꯏ꯫ ꯈꯣꯡꯒ꯭ꯔꯥꯎ ꯅꯥꯝꯃ ꯑꯃꯅ ꯊꯦꯛꯀꯠꯂꯒ ꯅꯥꯝꯃ ꯑꯃꯅ ꯊꯦꯛꯊꯔꯒ ꯁꯅꯥꯕꯨꯟ ꯑꯗꯨꯅ ꯅꯥꯀꯟꯗ ꯌꯦꯞꯂꯤꯕꯗꯨ ꯃꯥꯅ ꯁꯥꯎꯔꯤꯕꯅꯤ ꯍꯥꯏꯗꯨꯅ ꯒꯝ ꯒꯝ ꯆꯠꯄꯗꯨꯅꯁꯨ ꯍꯦꯟꯅ ꯅꯣꯛꯅꯤꯡꯕ ꯐꯥꯎꯍꯜꯂꯤ ꯑꯎꯕꯁꯤꯡꯅ꯫ ꯑꯗꯨꯕꯨ ꯂꯦꯝꯕꯤꯒꯤ ꯃꯁꯤꯡ ꯈꯪꯕꯅ ꯀꯅꯥꯅꯁꯨ ꯀꯔꯤꯁꯨ ꯑꯃꯠꯇ ꯍꯥꯏꯅꯔꯛꯂꯝꯗꯦ꯫ "ꯀꯩꯗꯧꯔꯤ ꯑꯃꯨꯛ? ꯏꯁꯤꯡ ꯁꯣꯛꯄ ꯆꯠꯈ꯭ꯔꯒ ꯄꯣꯝꯂꯒ ꯂꯩꯗꯨꯅ? ꯊꯪꯅꯕ ꯈꯨꯜꯒꯤ ꯄꯥꯈꯪꯅꯅꯦ ꯎꯁꯤꯠꯇꯅ ꯑꯩꯒꯤ ꯃꯤꯡꯗꯣ ꯂꯦꯝꯕ ꯀꯧꯔꯛꯄꯒꯤ ꯑꯩꯅ ꯐꯨꯔꯒ ꯇꯥꯟꯈꯤꯕꯅꯦ ꯑꯗꯨꯒꯤ꯫" "ꯏꯃꯥ ꯏꯕꯦꯝꯃ, ꯅꯠꯇꯦ ꯅꯪꯁꯤꯕꯨ ꯀꯗꯣꯝ ꯊꯣꯛꯂꯗꯣꯏꯅꯣ? ꯅꯪꯒꯤ ꯈꯟꯕꯗ ꯏꯃꯥꯗꯤ ꯋꯥꯔꯦꯅꯦꯍꯦ꯫" "ꯏꯃꯥ, ꯑꯩꯒꯤꯗꯃꯛ ꯊꯣꯏꯅ ꯋꯥꯕꯤꯔꯨꯅꯨ꯫" "ꯋꯥꯗꯕ ꯌꯥꯔꯤꯕ꯭ꯔꯣ? ꯅꯪꯁꯤ ꯅꯨꯄꯤꯅꯤꯅꯦ꯫" "ꯅꯨꯄꯤ ꯑꯣꯏꯔꯁꯨ ꯃꯋꯥ ꯑꯝꯇ ꯂꯧꯕꯤꯗꯧ ꯅꯠꯇꯦ ꯂꯦꯝꯕꯤ ꯑꯩꯅ꯫ ꯐꯅ ꯑꯗꯨꯝ ꯐꯖꯔꯤ꯫ ꯏꯆꯥꯅ ꯈꯣꯡꯒ꯭ꯔꯥꯎꯒ ꯁꯦꯠꯂꯒ ꯏꯁꯤꯡ ꯁꯅꯥꯕꯨꯟ ꯄꯨꯕꯁꯤꯗꯤ ꯏꯃꯥꯗꯤ ꯌꯦꯡꯕꯒꯤ ꯄꯦꯟꯕꯕꯨ ꯅꯥꯏꯗ꯭ꯔꯦꯅꯦ꯫" "ꯏꯃꯥ, ꯅꯪꯁꯤ ꯋꯥ ꯌꯥꯝ ꯉꯥꯡꯈ꯭ꯔꯦꯗꯀꯣ꯫ ꯆꯥꯛ ꯊꯣꯡꯉꯨ ꯂꯥꯛꯑꯣ꯫ ꯑꯩ ꯅꯨꯡꯊꯤꯜ ꯃꯤꯒꯤ ꯂꯧꯍꯣꯟ ꯐꯣꯏꯗꯧꯕ ꯂꯩ꯫" "ꯍꯣꯏ, ꯍꯣꯏ, ꯊꯣꯡꯂꯒꯦ ꯏꯃꯥ꯫ ꯏꯆꯥꯅ ꯁꯨꯔꯒ ꯆꯥꯕꯅꯤꯅꯅꯦ, ꯏꯃꯥꯁꯨ ꯎꯄꯥꯏ ꯂꯩꯇꯦ꯫" ꯂꯦꯝꯕꯤ ꯏꯁꯤꯡꯗꯨ ꯆꯥꯛꯈꯨꯝꯗ ꯊꯅꯝꯂꯒ ꯏꯃꯨꯡꯗꯒꯤ ꯁꯤꯡꯖꯪꯗꯨ ꯄꯥꯏꯔꯒ ꯁꯨꯃꯥꯡꯗ ꯁꯤꯡ ꯑꯃꯨꯛ ꯈꯥꯏꯔꯝꯃꯤ꯫ ꯂꯦꯝꯕꯤꯒꯤ ꯈꯨꯜꯒ ꯊꯪꯅꯕ ꯈꯨꯜꯗꯒꯤ ꯁꯥꯐꯕ ꯀꯧꯕ ꯅꯨꯄꯥ ꯑꯃꯅ ꯅꯨꯄꯥ ꯃꯥꯟꯖꯔꯕꯁꯨ ꯂꯦꯝꯕꯤꯕꯨ ꯌꯥꯝꯅ ꯄꯥꯝꯖꯔꯝꯃꯤ꯫ ꯑꯗꯨꯕꯨ ꯂꯦꯝꯕꯤꯅꯗꯤ ꯁꯨꯛꯄꯥꯝ ꯄꯥꯝꯂꯝꯗꯦ, ꯃꯥꯒꯤ ꯋꯥꯈꯜꯗ ꯅꯨꯄꯥꯒꯤ ꯋꯥꯈꯜ ꯁꯨꯛꯆꯪ ꯆꯪꯂꯝꯗꯦ꯫ ꯁꯥꯐꯕ ꯁꯟ ꯂꯣꯏꯗꯨꯅ ꯈꯨꯜ ꯑꯗꯨꯗ ꯁꯪꯒꯣꯝ ꯌꯣꯟꯕ ꯄꯥꯈꯪ ꯑꯃꯁꯨꯅꯤ꯫ ꯃꯥꯅ ꯁꯪꯒꯣꯝ ꯌꯣꯜꯂꯨꯔꯒ ꯍꯜꯂꯛꯄ ꯈꯨꯗꯤꯡ ꯂꯦꯝꯕꯤꯒꯤ ꯁꯪꯒꯣꯝ ꯁꯔꯨꯛꯁꯨ ꯄꯤꯔꯝꯃꯤ꯫ ꯉꯁꯤꯁꯨ ꯃꯍꯧꯁꯥꯒꯨꯝ ꯁꯪꯒꯣꯝ ꯄꯤꯕ ꯆꯪꯂꯛꯄꯗ ꯂꯦꯝꯕꯤꯅ ꯁꯤꯡ ꯈꯥꯏꯔꯒ ꯂꯩꯔꯝꯕꯗꯨꯗ ꯍꯥꯏꯔꯛꯏ, "ꯂꯦꯝꯕꯤ, ꯁꯤꯡꯗꯣ ꯑꯩ ꯈꯥꯏꯕꯤꯔꯝꯃꯒꯦ, ꯁꯪꯒꯣꯝꯁꯦ ꯏꯃꯨꯡꯗ ꯊꯝꯖꯤꯜꯂꯨ ꯂꯥꯛꯑꯣ꯫" "ꯑꯦ, ꯇꯥ ꯁꯥꯐꯕ, ꯅꯪ ꯁꯪꯒꯣꯝ ꯌꯣꯟꯕ ꯂꯣꯏꯔꯕꯣ?" "ꯍꯣꯏ, ꯂꯣꯏꯔꯦ, ꯅꯪꯒꯤ ꯁꯔꯨꯛꯅꯤ ꯁꯤꯅ꯫" "ꯌꯥꯝꯃꯦꯍꯦ ꯑꯩꯒꯤ ꯁꯔꯨꯛꯁꯤꯗꯤ꯫ ꯐꯖꯅ ꯂꯣꯜꯂꯒ ꯊꯛꯊꯔꯒꯦ꯫" "ꯍꯣꯏꯅꯦ, ꯊꯛꯎꯔꯣ꯫ ꯆꯪꯉꯨꯁꯤ꯫ ꯏꯃꯨꯡꯗ ꯄꯨꯁꯤꯜꯂꯣꯕ, ꯑꯩ ꯈꯥꯏꯕꯤꯔꯝꯃꯒꯦ ꯁꯤꯡꯗꯣ꯫" "ꯌꯥꯔꯅꯤꯗ ꯇꯥ ꯁꯥꯐꯕ꯫ ꯇꯥ ꯁꯥꯐꯕꯅ ꯑꯩꯈꯣꯏꯒꯤ ꯃꯇꯦꯡ ꯄꯥꯡꯕꯤꯕꯁꯦ ꯈꯨꯜꯒꯤ ꯃꯤꯅ ꯊꯤꯅ ꯊꯤꯅ ꯉꯥꯡꯅꯩ, ꯑꯗꯨꯅ ꯑꯩ ꯇꯜꯂꯦꯕ꯫ ꯈꯨꯜꯒꯤ ꯃꯆꯤꯟ ꯇꯨꯝꯕꯤ, ꯃꯃꯤꯠ ꯂꯥꯎꯕꯤ ꯍꯅꯨꯕꯤ, ꯃꯤꯇꯣꯡꯕꯤꯁꯤꯡꯅꯅꯦ ꯆꯒꯠ ꯆꯒꯠ ꯉꯥꯡꯅꯕꯗꯣ ꯍꯩꯅꯗꯦꯕ ꯑꯩꯗꯤ ꯇꯥꯕꯗ꯫" "ꯍꯦꯔꯥ, ꯉꯥꯡꯅꯤꯡ ꯉꯥꯡꯖꯁꯅꯨ꯫ ꯑꯗꯨꯕꯨ ꯀꯩꯗꯧꯋꯦꯒꯦ? ꯀꯗꯥꯏꯅꯣ ꯁꯦ ꯁꯤꯡꯖꯪꯗꯣ? ꯁꯦ ꯑꯩ ꯈꯥꯏꯒꯦꯕ ꯁꯤꯡꯗꯣ꯫" ꯑꯁꯤ ꯍꯥꯏꯗꯨꯅ ꯁꯥꯐꯕꯅ ꯂꯦꯝꯕꯤꯗꯒꯤ ꯁꯤꯡꯖꯪꯗꯨ ꯃꯨꯜꯂꯒ ꯁꯤꯡꯁꯤꯡꯗꯨ ꯃꯥꯅ ꯑꯣꯏꯅ ꯈꯥꯏꯕꯤꯔꯝꯃꯤ꯫ ꯃꯥꯂꯦꯝꯒ ꯊꯔꯣꯒꯅ ꯂꯧꯕꯨꯛ ꯆꯠꯂꯁꯤ ꯍꯥꯏꯗꯨꯅ ꯍꯧꯕ ꯂꯥꯛꯄꯗ ꯂꯦꯝꯕꯤꯍꯣꯏꯗ ꯁꯥꯐꯕꯅ ꯁꯤꯡ ꯈꯥꯏꯗꯨꯅ ꯂꯩꯔꯤꯕꯗꯨ ꯎꯔꯝꯃꯤ꯫ ꯃꯗꯨ ꯎꯕꯗ ꯃꯥꯂꯦꯝꯗꯤ ꯌꯥꯝꯅ ꯈꯝꯕꯟꯖꯔꯝꯃꯤ꯫ ꯊꯔꯣꯗꯤ ꯀꯩꯁꯨ ꯈꯜꯂꯝꯗꯦ꯫ ꯃꯥꯂꯦꯝ ꯃꯕꯨꯛ ꯃꯅꯨꯡꯗ ꯈꯜꯂꯝꯃꯤ, "ꯇꯥ ꯁꯥꯐꯕꯁꯦ ꯏꯇꯥ ꯂꯦꯝꯕꯤ ꯄꯥꯝꯂꯤꯕ ꯖꯥꯠꯂꯅꯦ? ꯅꯠꯇ꯭ꯔꯒꯅ ꯀꯔꯤꯒꯤꯅꯣ ꯃꯥꯅ ꯏꯇꯥ ꯂꯦꯝꯕꯤꯍꯣꯏꯒꯤ ꯊꯕꯛꯇ ꯑꯁꯨꯛ ꯌꯥꯝ ꯇꯧꯅꯤꯡꯂꯤꯕꯁꯤꯕꯣ? ꯅꯨꯄꯥ ꯃꯥꯟꯕꯤꯁꯤꯕꯨ ꯃꯥꯅ ꯄꯥꯝꯖꯔꯤꯕ ꯖꯥꯠꯂꯥ? ꯃꯗꯨ ꯌꯥꯔꯣꯏ꯫ ꯇꯥ ꯁꯥꯐꯕ, ꯅꯪꯗꯤ ꯃꯥꯂꯦꯝ ꯑꯩ ꯈꯛꯀꯤꯅꯤ, ꯑꯩ ꯈꯛꯀꯤ꯫" "ꯀꯩꯗꯧꯔꯦ ꯏꯇꯥ ꯃꯥꯂꯦꯝ, ꯅꯊꯟꯇ ꯃꯨꯔꯨꯝ ꯃꯨꯔꯨꯝ ꯁꯣꯜꯂꯤꯕꯗꯨꯕꯣ? ꯂꯥꯛꯑꯣ ꯆꯪꯉꯨꯁꯤ ꯏꯇꯥ ꯂꯦꯝꯕꯤꯍꯣꯏꯒꯤ ꯌꯨꯝꯗ꯫" "ꯀꯩꯁꯨ ꯇꯧꯗꯦꯗ ꯏꯇꯥ꯫ ꯍꯣꯏ, ꯆꯪꯉꯨꯁꯤ꯫" "ꯇꯥ ꯁꯥꯐꯕ, ꯁꯤꯡ ꯈꯥꯏꯔꯤꯔꯣ?" "ꯍꯣꯏ ꯊꯔꯣ, ꯈꯥꯏꯕꯤꯔꯝꯕꯅꯦ꯫ ꯑꯩꯅ ꯁꯪꯒꯣꯝ ꯄꯤꯕ ꯆꯪꯉꯛꯄꯗ ꯂꯦꯝꯕꯤꯅ ꯁꯤꯡ ꯈꯥꯏꯔꯒ ꯂꯩꯔꯝꯃꯤ꯫ ꯑꯗꯨꯗ ꯑꯩꯅ ꯅꯨꯡꯉꯥꯏꯇꯗꯅ ꯈꯥꯏꯕꯤꯔꯝꯕꯅꯤꯗ꯫" ꯃꯥꯂꯦꯝ ꯃꯔꯧ ꯂꯩꯅ ꯍꯥꯏꯔꯛꯏ, "ꯈꯥꯏꯕꯤꯌꯨ, ꯈꯥꯏꯕꯤꯌꯨ ꯇꯥ ꯁꯥꯐꯕ꯫ ꯏꯇꯥ ꯂꯦꯝꯕꯤꯗꯣ ꯅꯨꯄꯥ ꯅꯪꯗꯧꯅ ꯇꯧꯕꯅꯤꯅ ꯁꯤꯡ ꯈꯥꯏꯕ ꯍꯩꯔꯝꯃꯣꯏ꯫" ꯂꯦꯝꯕꯤ ꯏꯃꯨꯡꯗꯒꯤ ꯊꯣꯛꯂꯛꯂꯒ ꯍꯥꯏꯔꯛꯏ, "ꯏꯇꯥ, ꯅꯣꯏꯅꯤꯗꯤ ꯂꯥꯛꯑꯝꯃꯦꯅ꯫ ꯑꯩꯈꯣꯏꯗꯤ ꯏꯃꯥꯅꯅꯦ ꯆꯥꯛ ꯌꯥꯏꯈꯤꯗ ꯉꯥꯏꯔꯤ꯫ ꯁꯪꯒꯣꯝꯕꯨꯗꯤ ꯊꯛꯏ, ꯇꯥ ꯁꯥꯐꯕꯅ ꯊꯤꯟꯕꯤꯔꯛꯇꯅ꯫ ꯂꯥꯛꯑꯣ, ꯆꯠꯂꯁꯤ꯫" ꯊꯔꯣꯅ ꯅꯣꯛꯂꯒ ꯍꯥꯏꯔꯛꯏ꯫ "ꯇꯥ ꯁꯥꯐꯕꯗꯤ ꯌꯥꯝ ꯐꯩꯀꯣ ꯏꯇꯥ, ꯏꯇꯥꯒꯤ ꯁꯪꯒꯣꯝꯒ ꯑꯗꯨꯝ ꯄꯤꯕꯤꯌꯦꯕ꯫" ꯃꯥꯂꯦꯝꯅ ꯑꯃꯨꯛ ꯍꯥꯏꯔꯛꯏ, ꯈꯔ ꯀꯜꯂꯛꯅ꯫ "ꯑꯩꯈꯣꯏꯁꯨ ꯇꯥ ꯁꯥꯐꯕꯒꯨꯝꯕ ꯅꯨꯄꯥ ꯑꯝꯇꯪ ꯊꯦꯡꯅꯖꯒꯦ ꯍꯥꯏꯗꯅ ꯂꯥꯏ ꯈꯨꯔꯨꯝꯕ ꯇꯥꯔꯦ꯫" ꯂꯦꯝꯕꯤꯅ, "ꯌꯥꯔꯦ ꯂꯥꯛꯑꯣ, ꯅꯣꯏꯅꯤꯕꯨ ꯀꯣꯊꯔꯒ ꯑꯗꯨꯝ ꯂꯩꯗꯨꯕꯨ ꯀꯩꯒꯤꯅꯣ? ꯃꯤꯅ ꯑꯩꯒꯤ ꯊꯛꯇ ꯋꯥ ꯉꯥꯡꯕꯁꯦ ꯑꯩ ꯀꯌꯥ ꯍꯩꯅꯗꯦꯀꯣ, ꯂꯥꯛꯑꯣ ꯂꯥꯛꯑꯣ꯫" ꯑꯁꯨꯝꯅ ꯃꯈꯣꯏ ꯑꯍꯨꯝꯗꯨ ꯂꯧꯕꯨꯛ ꯇꯝꯅ ꯂꯥꯛꯂꯝꯃꯤ꯫ ꯊꯔꯣꯒ ꯃꯥꯂꯦꯝꯒꯅ ꯂꯧꯕꯨꯛꯇ ꯍꯧꯔꯤꯕ ꯅꯥꯄꯤꯁꯤꯡ ꯑꯗꯨ ꯐꯣꯏꯔꯤ, ꯂꯦꯝꯕꯤꯅ ꯂꯧꯍꯣꯜ ꯀꯟꯅ ꯐꯣꯏꯔꯝꯃꯤ꯫ ꯑꯉꯥꯡ ꯅꯨꯄꯥ ꯃꯆꯥ ꯈꯔ ꯂꯧꯕꯨꯛꯇ ꯉꯥ ꯐꯥꯕ ꯂꯥꯛꯄꯗ ꯂꯦꯝꯕꯤꯅ ꯂꯧꯍꯣꯟ ꯐꯣꯏꯕꯗꯨ ꯎꯕꯗ ꯃꯈꯣꯏ ꯃꯁꯦꯟ ꯍꯥꯏꯅꯔꯝꯃꯤ, "ꯑꯦ, ꯑꯗ ꯇꯥ ꯂꯦꯝꯕꯁꯦ ꯂꯧꯍꯣꯟ ꯐꯣꯏꯔ ꯂꯩꯔꯦ꯫ ꯂꯛꯅꯁꯤ ꯂꯥꯎ ꯃꯔꯨꯞꯁꯤꯡ꯫ ꯍꯣꯏ, ꯂꯛꯅꯁꯤ꯫ ꯇꯥ ꯂꯦꯝꯕꯁꯦ ꯂꯛꯅꯕ ꯌꯥꯝ ꯅꯨꯡꯉꯥꯏꯕꯅꯤ꯫ ꯅꯨꯡꯉꯥꯏꯕꯅꯤ꯫ ꯃꯥꯗꯤ ꯁꯥꯎꯁꯨ ꯌꯥꯝ ꯁꯥꯎꯒꯟꯕꯅꯤ꯫ ꯑꯗꯨꯅ ꯂꯛꯅꯕ ꯈꯨꯅꯨꯡꯉꯥꯏ ꯌꯥꯝ ꯇꯧꯕꯅꯤ꯫ ꯍꯣꯏꯅꯦ, ꯅꯍꯥꯟꯃꯨꯛꯁꯨ ꯑꯩꯈꯣꯏꯅ ꯇꯥ ꯂꯦꯝꯕ ꯀꯧꯔꯨꯕꯗ ꯇꯥꯟꯅꯔꯛꯄꯗꯣ꯫ ꯂꯥꯎ ꯂꯥꯎ, ꯇꯨꯃꯤꯟꯅ ꯄꯥꯛꯊꯔꯒ ꯂꯧꯔꯤꯁꯤꯗ ꯆꯠꯁꯤ꯫ ꯍꯣꯏ, ꯂꯥꯛꯀꯦ ꯂꯥꯛꯀꯦ, ꯅꯣꯏ ꯍꯥꯟꯅ ꯃꯥꯡ ꯊꯥꯔꯣ꯫" ꯑꯁꯤ ꯍꯥꯏꯗꯨꯅ ꯑꯉꯥꯡꯁꯤꯡꯗꯨ ꯂꯧꯔꯤꯗ ꯄꯥꯛꯊꯔꯒ ꯂꯥꯛꯂꯝꯃꯤ, ꯂꯦꯝꯕꯤꯅ ꯂꯧꯍꯣꯟ ꯐꯣꯏꯔꯤꯕꯗꯨ ꯇꯝꯅ꯫ ꯑꯉꯥꯡ ꯑꯃꯅ ꯂꯦꯝꯕꯤꯅ ꯄꯥꯛꯊꯔꯒ ꯂꯧꯍꯣꯟ ꯐꯣꯏꯔꯤꯉꯩ ꯃꯁꯛ ꯎꯍꯟꯗꯕꯤ ꯚꯨꯠ ꯁꯥꯗꯨꯅ ꯍꯥꯏꯔꯛꯏ, "ꯂꯦꯝꯕ! ꯂꯦꯝꯕꯧ!" ꯂꯦꯝꯕꯤ ꯂꯧꯍꯣꯟ ꯐꯣꯏꯔꯝꯕꯗꯒꯤ ꯃꯃꯥꯏꯗꯨ ꯐꯠ ꯍꯥꯏꯒꯠꯂꯛꯏ, ꯑꯗꯨꯒ ꯑꯀꯣꯏꯕꯗꯨ ꯌꯦꯡꯂꯛꯏ꯫ "ꯀꯅꯥꯅꯣ ꯑꯩꯉꯣꯟꯗ ꯂꯦꯝꯕ ꯀꯧꯔꯤꯁꯤꯕꯣ? ꯃꯁꯛꯇꯨꯗꯪꯒ ꯎꯔꯗꯤ ꯂꯧꯍꯣꯟ ꯐꯣꯏꯔꯤꯕ ꯂꯧꯕꯨꯛꯁꯤꯗ ꯕꯨꯝ ꯍꯦꯛꯇ ꯅꯝꯁꯤꯟꯒꯦꯕ꯫ ꯎꯁꯤꯠꯇ ꯁꯥꯗꯅ, ꯂꯥꯏ ꯑꯣꯏꯔꯁꯨ ꯚꯨꯠ ꯑꯣꯏꯔꯁꯨ, ꯂꯦꯝꯕꯤ ꯑꯩꯉꯣꯟꯗ ꯎꯁꯤꯜꯂꯛꯇꯕ ꯃꯤꯗꯤ ꯂꯦꯝꯕꯤ ꯑꯩꯅ ꯂꯦꯝꯅ ꯈꯛ ꯊꯥꯔꯣꯏ꯫" ꯑꯁꯤ ꯍꯥꯏꯔꯗꯨꯅ ꯂꯦꯝꯕꯤ ꯄꯥꯛꯊꯗꯨꯅ ꯑꯃꯨꯛ ꯂꯧꯍꯣꯟ ꯐꯣꯏꯗꯨꯅ ꯂꯩꯔꯝꯃꯤ꯫ ꯑꯉꯥꯡ ꯑꯃꯅ ꯂꯧꯕꯨꯛꯇꯒꯤ ꯂꯩꯈꯣꯝ ꯑꯀꯟꯕꯗꯨ ꯄꯦꯛꯂꯒ ꯃꯇꯨꯝ ꯇꯥꯁꯤꯟꯗꯨꯅ ꯁꯦꯝꯂꯒ ꯂꯦꯝꯕꯤꯅ ꯅꯣꯡꯈꯠꯂꯛꯄꯗ ꯂꯪꯂꯛꯂꯝꯃꯤ꯫ ꯂꯦꯝꯕꯤꯅ ꯅꯣꯡꯈꯠꯂꯛꯄꯒ ꯃꯄꯥ ꯆꯥꯅꯔꯗꯨꯅ ꯂꯦꯝꯕꯤꯒꯤ ꯅꯥꯡꯒꯟꯗ ꯄꯥꯜꯂꯝꯃꯤ꯫ ꯂꯦꯝꯕꯤ ꯅꯥꯔꯗꯨꯅ ꯂꯥꯎꯔꯛꯏ, "ꯂꯩꯔꯝꯃꯨ, ꯂꯩꯔꯝꯃꯨ ꯈꯪ! ꯂꯥꯏꯔ ꯃꯤꯔ ꯐꯪꯗ꯭ꯔꯤꯐꯥꯎ ꯇꯥꯟꯅꯔꯒ ꯂꯩꯈꯣꯝꯁꯤꯗꯅꯦ ꯅꯝꯁꯤꯟꯕ ꯉꯝꯗ꯭ꯔꯕ ꯑꯩ ꯂꯦꯝꯕꯤ ꯅꯠꯇ꯭ꯔꯦꯗꯅ꯫ ꯍꯦ ꯍꯦ!" ꯑꯁꯤ ꯍꯥꯏꯗꯨꯅ ꯂꯩꯈꯣꯝ ꯊꯣꯡꯂꯛꯄ ꯃꯥꯏꯀꯩ ꯑꯗꯣꯝꯗ ꯂꯧꯍꯣꯟ ꯐꯣꯏꯗꯈꯩ ꯂꯥꯛꯏ꯫ ꯑꯉꯥꯡꯁꯤꯡ ꯑꯗꯨꯁꯨ ꯂꯦꯝꯕꯤꯅ ꯑꯗꯨꯝꯅ ꯂꯥꯛꯄꯗꯨꯗ ꯐꯨꯛ ꯐꯨꯛ ꯍꯧꯒꯠꯅꯔꯒ ꯃꯅꯤꯡ ꯇꯦꯛꯊꯣꯛꯇꯨꯅ ꯀꯟꯅ ꯆꯦꯟꯅꯔꯝꯃꯤ꯫ "ꯍꯦꯔꯥ, ꯑꯉꯥꯡ ꯄꯦꯇꯋꯥ ꯅꯈꯣꯏ ꯑꯣꯏꯔꯦ꯫ ꯅꯨꯡꯉꯥꯏꯅꯤꯗꯅ ꯑꯗꯨꯕꯨꯗꯤ ꯅꯣꯏ꯫" ꯑꯁꯤ ꯍꯥꯏꯗꯨꯅ ꯂꯧꯕꯨꯛ ꯑꯗꯨꯗ ꯂꯦꯝꯕꯤ ꯑꯉꯥꯡꯁꯤꯡ ꯑꯗꯨꯕꯨ ꯐꯪꯅꯕ ꯇꯥꯟꯅꯔꯝꯃꯤ꯫ ꯍꯦꯛ ꯐꯪꯕꯒ ꯂꯧꯕꯨꯛꯀꯤ ꯂꯩꯈꯣꯝ ꯑꯗꯨꯗ ꯅꯝꯁꯤꯜꯂꯝꯃꯤ꯫ ꯈꯪꯕ꯭ꯔꯗꯣ ꯅꯣꯏ? ꯅꯊꯛ ꯊꯣꯡꯕ ꯑꯍꯜꯗ ꯎꯁꯤꯠ ꯊꯑꯣꯏꯗꯕ ꯇꯧꯔꯗꯤ ꯆꯩ ꯆꯥꯏꯗꯣ꯫ ꯐꯖꯔꯦꯗꯣ ꯍꯧꯖꯤꯛꯇꯤ꯫ ꯅꯁꯛ ꯅꯁꯛꯁꯤꯡꯗꯣ ꯑꯣꯟꯁꯤꯟꯅꯔꯒ ꯌꯦꯡꯅꯧ꯫ ꯐꯖꯕꯅ ꯂꯣꯏꯔꯦ꯫ ꯑꯉꯥꯡꯁꯤꯡꯗꯨ ꯃꯈꯣꯏ ꯃꯁꯦꯜ ꯑꯣꯟꯁꯤꯟꯅꯔꯒ ꯀꯞꯅꯔꯝꯃꯤ꯫ ꯀꯞ ꯀꯞꯇꯨꯅ ꯃꯌꯨꯝ ꯃꯥꯏꯀꯩ ꯇꯝꯅ ꯆꯠꯄꯁꯨ ꯌꯥꯎꯅꯔꯤ꯫ ꯂꯩꯃꯅ ꯁꯟꯊꯤ ꯆꯩ ꯁꯥꯗꯨꯅ ꯂꯩꯔꯤꯉꯩ ꯑꯉꯥꯡꯁꯤꯡ ꯑꯗꯨꯒꯤ ꯃꯃꯥꯁꯤꯡꯗꯨ ꯁꯥꯎꯅ ꯂꯥꯛꯂꯒ ꯍꯥꯏꯔꯝꯃꯤ, "ꯏꯆꯦ ꯂꯩꯃ, ꯅꯪꯒꯤ ꯅꯆꯥꯅꯨꯄꯤ ꯅꯨꯄꯥ ꯃꯥꯟꯕꯤꯗꯣ ꯈꯔ ꯈꯔ ꯐꯥꯖꯤꯟꯕꯤꯌꯨ꯫ ꯃꯥꯅ ꯐꯨꯕꯗꯅꯦ ꯏꯆꯥꯒꯗꯣ ꯁꯤꯕ ꯇꯥꯔꯦ꯫" ꯂꯩꯃ ꯉꯛꯅ ꯍꯪꯂꯛꯏ, "ꯀꯩꯗꯧꯔꯒꯦ ꯏꯅꯥꯎꯆꯥ? ꯅꯈꯣꯏ ꯄꯨꯂꯞꯅ ꯍꯧꯅꯔꯒ ꯂꯥꯛꯂꯒ ꯏꯆꯦꯗ ꯍꯥꯏꯔꯤꯕ ꯋꯥꯁꯤꯕꯣ? ꯏꯆꯦꯗꯤ ꯋꯥꯈꯜ ꯇꯥꯕ ꯉꯝꯗ꯭ꯔꯦꯅꯦ꯫ ꯑꯗꯨꯒ ꯑꯃꯅ ꯑꯩꯈꯣꯏ ꯂꯦꯝꯕꯤꯗꯤ ꯂꯧꯕꯨꯛꯇ ꯆꯠꯈꯤꯅꯦ꯫" ꯑꯉꯥꯡ ꯑꯃꯒꯤ ꯃꯃꯥꯅ ꯁꯥꯎꯅ ꯍꯥꯏꯔꯛꯏ, "ꯍꯣ, ꯂꯧꯕꯨꯛꯇꯒꯤꯅꯦ ꯏꯆꯥꯅꯨꯄꯥꯗꯣ ꯂꯧꯕꯨꯛꯀꯤ ꯂꯩꯈꯣꯝꯗ ꯅꯝꯁꯤꯟꯕꯤ ꯍꯥꯏꯗꯅ ꯀꯞꯄꯒ ꯀꯥꯔꯛꯑꯦ ꯌꯨꯝꯗ, ꯀꯞꯄꯒ꯫" "ꯏꯅꯥꯎꯆꯥ, ꯑꯗꯨꯗꯤ ꯃꯈꯣꯏꯅ ꯃꯁꯤꯗ ꯈꯠꯅꯕ ꯍꯧꯔꯝꯒꯅꯤ, ꯑꯗꯨꯅꯅꯦ ꯇꯧꯔꯤꯕꯗꯣ꯫ ꯃꯁꯤꯗ ꯃꯈꯣꯏꯅ ꯈꯠꯅꯕ ꯍꯧꯔꯨꯗꯅ, ꯂꯛꯅꯔꯨꯗꯅ ꯍꯦꯛꯇ, ꯀꯔꯤꯒꯤ ꯃꯆꯦꯅ ꯂꯩꯈꯣꯝꯗ ꯅꯝꯁꯤꯟꯗꯣꯏꯅꯣ?" "ꯍꯦꯔꯥ ꯏꯆꯦ ꯂꯩꯃ, ꯏꯆꯦꯒꯤꯗꯨꯕꯨ ꯅꯆꯥꯅꯨꯄꯤꯗꯨꯕꯨ ꯀꯟꯈꯠꯂꯤꯕ ꯀꯥꯏꯗꯨꯔꯣ, ꯍꯥ?" "ꯅꯠꯇꯦꯅꯦ ꯏꯅꯥꯎꯆꯥ, ꯅꯈꯣꯏꯕꯨ ꯐꯤꯡꯒꯠꯈꯤꯅꯨ꯫ ꯏꯆꯦꯅ ꯍꯥꯏꯕꯗꯤ ꯑꯗꯨ ꯑꯗꯥ ꯈꯪꯗꯦ꯫ ꯏꯆꯦ ꯂꯩꯃ, ꯑꯩꯈꯣꯏꯒꯤ ꯏꯆꯥꯁꯤꯡꯗꯤꯅꯦ ꯌꯨꯝꯗ ꯂꯥꯏꯍꯧ ꯇꯧꯗꯨꯅ ꯂꯩꯍꯧꯔꯤ, ꯂꯦꯝꯕꯤꯅ ꯂꯩꯈꯣꯝꯗ ꯅꯝꯁꯤꯟꯕꯤꯕꯗꯨꯗ꯫ ꯑꯗꯨꯅꯅꯦ ꯍꯤꯗꯥꯛ ꯂꯩꯅꯕ ꯁꯦꯜ ꯄꯤꯗꯕ ꯌꯥꯔꯣꯏ ꯑꯩꯈꯣꯏꯒꯤ꯫" "ꯍꯣꯏꯅꯦ, ꯆꯨꯝꯃꯤ, ꯃꯥꯅ ꯍꯥꯏꯁꯤ ꯆꯨꯝꯃꯤ꯫ ꯂꯦꯝꯕꯤꯅ ꯂꯩꯈꯣꯝꯗ ꯅꯝꯁꯤꯟꯕꯤꯕꯒꯤ ꯏꯆꯥꯗꯣ ꯅꯥꯍꯧꯔꯤꯕꯅꯤ꯫ ꯅꯨꯄꯥꯔ ꯅꯨꯄꯥ ꯅꯠꯇ, ꯅꯨꯄꯤꯔ ꯅꯨꯄꯤ ꯅꯠꯇ, ꯃꯁꯛꯁꯨ ꯅꯨꯄꯥ ꯃꯥꯜꯂꯤ꯫ ꯑꯗꯨꯗꯤ ꯑꯗꯨꯝ ꯂꯛꯅꯅꯤꯡꯕ ꯍꯥꯏꯕꯁꯦ ꯃꯁꯥꯅ ꯇꯥꯕꯅꯤ꯫" ꯂꯩꯃ ꯅꯨꯄꯤꯁꯤꯡ ꯑꯗꯨꯅ ꯉꯥꯡꯂꯤꯕ ꯋꯥꯁꯤꯡꯗꯨ ꯇꯥꯅꯤꯡꯗ꯭ꯔꯗꯨꯅ ꯏꯃꯨꯡꯗꯒꯤ ꯁꯦꯜ ꯈꯔ ꯂꯧꯊꯣꯛꯂꯨꯗꯨꯅ ꯄꯤꯔꯝꯃꯤ꯫ ꯑꯉꯥꯡꯁꯤꯡꯒꯤ ꯃꯃꯥꯁꯤꯡꯗꯨ ꯂꯩꯃꯅ ꯁꯦꯜ ꯄꯤꯕꯗꯒꯤ ꯇꯨꯃꯤꯟ ꯇꯨꯃꯤꯟ ꯆꯠꯅꯈꯤꯔꯝꯃꯤ꯫ ꯅꯨꯃꯤꯗꯥꯡ ꯋꯥꯏꯔꯝꯒꯤ ꯃꯇꯝ ꯑꯣꯏꯕꯒ ꯂꯦꯝꯕꯤ ꯂꯧꯕꯨꯛꯇꯒꯤ ꯋꯥꯅ ꯀꯥꯔꯛꯂꯝꯃꯤ꯫ ꯂꯧꯕꯨꯛꯇꯒꯤ ꯍꯦꯛ ꯀꯥꯔꯛꯄꯒ ꯃꯃꯥꯅ ꯉꯁꯥꯏ ꯊꯣꯛꯈꯤꯕ ꯋꯥꯔꯤꯁꯤꯡꯗꯨ ꯇꯝꯂꯝꯃꯤ꯫ ꯃꯗꯨ ꯇꯥꯕꯗ ꯂꯦꯝꯕꯤ ꯁꯥꯎꯅ ꯍꯥꯏꯔꯛꯏ, "ꯑꯣ, ꯁꯦꯜ ꯈꯔ ꯄꯤꯔꯗꯤ ꯃꯣꯏ ꯃꯆꯥꯈꯩꯗꯣ ꯐꯨꯕ ꯌꯥꯕ ꯅꯠꯇ꯭ꯔꯣ? ꯑꯗꯨꯗꯤ ꯍꯌꯦꯡꯗꯒꯤ ꯁꯦꯜ ꯈꯔ ꯈꯔ ꯄꯤꯔꯒ ꯃꯅꯝ ꯇꯠꯈꯩ ꯐꯨꯕ ꯇꯥꯔꯦꯗꯅ꯫" ꯂꯩꯃ ꯄꯥꯈꯠꯅ ꯍꯥꯏꯔꯛꯏ, "ꯏꯕꯦꯝꯃ, ꯏꯃꯥ ꯏꯕꯦꯝꯃ, ꯇꯧꯅꯨꯀꯣ, ꯑꯗꯨꯝꯅ ꯇꯧꯅꯨ꯫ ꯑꯩꯈꯣꯏꯅ ꯂꯨꯈ꯭ꯔꯥꯕꯤ ꯌꯨꯝꯕꯥꯟꯒ ꯑꯣꯏꯔꯦ꯫ ꯈꯨꯜꯒꯤ ꯋꯥꯔꯤ ꯅꯐꯝ ꯑꯣꯏꯅꯒꯅꯤꯀꯣ꯫" "ꯑꯁ, ꯏꯃꯥ, ꯑꯩꯁꯨ ꯈꯪꯉꯤꯕ꯫ ꯑꯩꯕꯨ ꯑꯉꯥꯡ ꯃꯆꯥꯗꯧꯅ ꯇꯧꯒꯗ꯭ꯔꯣ? ꯍꯧꯖꯤꯛꯄꯨ ꯁꯦ, ꯀꯥꯟꯅꯗꯦꯁꯦ꯫ ꯆꯥꯛ ꯂꯣꯏꯔꯕ ꯅꯠꯇ꯭ꯔꯣ? ꯊꯤꯕꯤꯔꯣ, ꯆꯥꯊꯣꯛꯅꯕ ꯇꯧꯔꯁꯤ꯫ ꯑꯩ ꯆꯥꯛ ꯂꯥꯝꯃꯦꯕ꯫ ꯉꯁꯥꯏꯁꯨ ꯆꯥꯗꯕꯅꯤꯅ꯫" "ꯍꯣꯏ, ꯍꯣꯏ, ꯏꯃꯥ ꯊꯤꯔꯛꯂꯒꯦ꯫ ꯅꯪꯁꯨ ꯅꯈꯣꯡ ꯅꯈꯨꯠꯇꯣ ꯁꯦꯡꯅ ꯍꯥꯝꯗꯣꯛꯂꯒ ꯆꯥꯛꯈꯨꯝꯗ ꯆꯪꯉꯛꯎꯀꯣ꯫" "ꯍꯣꯏ, ꯏꯃꯥ꯫" ꯁꯥꯐꯕ ꯃꯃꯥꯗ ꯀꯟꯅ ꯅꯤꯡꯉꯥꯏ ꯇꯧꯔꯤ ꯂꯦꯝꯕꯤꯕꯨ ꯍꯥꯏꯕ ꯆꯠꯄꯤꯌꯨ ꯍꯥꯏꯗꯨꯅ꯫ ꯑꯆꯧꯕꯤ ꯃꯆꯥꯒꯤ ꯅꯤꯡꯉꯥꯏꯗ ꯈꯥꯡꯕ ꯉꯝꯗ꯭ꯔꯗꯨꯅ ꯍꯥꯏꯔꯛꯏ, "ꯍꯣꯏ, ꯍꯣꯏ, ꯏꯆꯥꯅ ꯄꯥꯝꯖꯔꯕꯅꯤꯅ ꯏꯃꯥꯅꯦ ꯍꯌꯦꯡ ꯑꯌꯨꯛ ꯍꯦꯛꯇ ꯍꯥꯏꯕ ꯆꯠꯂꯨꯔꯒꯦꯀꯣ꯫" ꯁꯥꯐꯕ ꯍꯔꯥꯎꯅ, "ꯑꯗꯨꯅꯦꯕ ꯏꯃꯥ꯫ ꯑꯗꯣ ꯂꯦꯝꯕꯤ ꯍꯥꯏꯕꯤ ꯅꯨꯄꯤ ꯃꯆꯥꯗꯨꯗꯤ ꯅꯨꯄꯥ ꯃꯥꯜꯂꯦ ꯍꯥꯏꯗꯨꯅ ꯑꯩꯈꯣꯏ ꯂꯩꯀꯥꯏꯁꯤꯗ ꯋꯥ ꯋꯥ ꯂꯥꯎꯏꯅꯤ ꯏꯃꯥꯒꯤ ꯁꯥꯐꯕ꯫" "ꯏꯃꯥ, ꯅꯨꯄꯥ ꯃꯥꯟꯅꯤꯡ ꯃꯥꯟꯖꯁꯅꯨ ꯀꯩꯗꯧꯔꯒꯦ? ꯅꯨꯄꯥ ꯐꯅ ꯃꯥꯜꯂꯕꯁꯨ ꯂꯦꯝꯕꯤꯗꯣ ꯅꯨꯄꯤꯅꯤ ꯅꯨꯄꯤ꯫" "ꯑꯗꯨꯕꯨꯗꯤ ꯆꯨꯝꯕ, ꯑꯗꯨꯗ ꯂꯩꯀꯥꯏꯒꯤ ꯃꯤꯅꯣꯛ ꯃꯩꯁꯥ ꯍꯥꯏꯗꯅ ꯑꯃꯗꯤ ꯂꯩꯗꯅ꯫" "ꯏꯃꯥ, ꯑꯩꯈꯣꯏ ꯇꯥꯏꯕꯪ ꯃꯤꯑꯣꯏꯕꯁꯦ ꯑꯗꯨꯕꯨ ꯋꯥꯊꯤ ꯋꯥꯔꯦꯝꯗ ꯁꯨꯝ ꯇꯧꯔ ꯂꯩꯔꯗꯤ ꯀꯃꯥꯏ ꯃꯥꯟꯅꯕ ꯊꯥꯛꯇ ꯍꯤꯡꯕ ꯉꯝꯂꯛꯀꯅꯤ?" "ꯍꯣꯏꯁꯦ, ꯍꯣꯏꯁꯦ, ꯏꯆꯥꯅ ꯄꯥꯝꯂꯕꯅꯤꯅ ꯏꯃꯥꯒꯤꯗꯤ ꯄꯥꯝꯕ ꯄꯥꯝꯗꯕ ꯍꯥꯏꯗꯣ ꯂꯩꯇꯦꯗ꯫" "ꯑꯗꯨꯗꯤ ꯀꯣꯛ ꯍꯥꯏꯕꯤꯔꯣ ꯍꯥꯏꯕ ꯍꯌꯦꯡ꯫" "ꯍꯣꯏꯅꯦ, ꯏꯃꯥꯁꯨ ꯍꯌꯦꯡ ꯍꯥꯏꯅꯔꯨꯔꯒꯦ ꯍꯥꯏꯔꯤꯗꯅ ꯏꯆꯥꯗ꯫" ꯃꯊꯪꯒꯤ ꯑꯌꯨꯛꯇ ꯑꯆꯧꯕꯤ ꯑꯊꯨꯝ ꯑꯍꯥꯎ ꯈꯔ ꯄꯨꯔꯗꯨꯅ ꯂꯦꯝꯕꯤꯒꯤ ꯈꯨꯜ ꯇꯝꯅ ꯂꯥꯛꯂꯝꯃꯤ꯫ ꯂꯦꯝꯕꯤꯒꯤ ꯃꯌꯨꯝ ꯈꯪꯗꯕꯅ ꯃꯅꯥꯛ ꯅꯛꯄ ꯑꯗꯨꯋꯥꯏꯗ ꯂꯩꯔꯝꯕ ꯃꯤꯑꯣꯏꯁꯤꯡꯗ ꯍꯪ ꯍꯪꯗꯨꯅ ꯂꯥꯛꯂꯝꯃꯤ꯫ ꯃꯥꯂꯦꯝ ꯑꯌꯨꯛ ꯉꯟꯇꯥꯗꯨꯗ ꯊꯔꯣꯒꯤ ꯃꯌꯨꯝꯗ ꯆꯠꯂꯨꯒꯦ ꯍꯥꯏꯗꯨꯅ ꯂꯥꯛꯄꯅꯤ꯫ ꯃꯤꯌꯥꯏ ꯆꯜꯂꯕ ꯑꯍꯜ ꯅꯨꯄꯤ ꯑꯃꯅ ꯃꯤꯉꯣꯟꯗ ꯍꯪ ꯍꯪꯗꯨꯅ ꯂꯥꯛꯄꯗꯨ ꯎꯕꯗ ꯃꯊꯟꯇ ꯈꯟꯖꯔꯝꯃꯤ, "ꯃꯁꯤꯒꯤ ꯑꯍꯜꯁꯤꯕꯨ ꯀꯩꯗꯧꯕ ꯂꯥꯛꯏꯖꯥꯠꯅꯣ? ꯃꯥꯒꯤ ꯃꯑꯣꯡꯁꯤꯒ ꯍꯥꯏꯔꯗꯤ ꯅꯨꯄꯤꯒꯨꯝꯕ ꯍꯥꯏꯕ ꯂꯥꯛꯄ ꯃꯥꯜꯂꯤ꯫ ꯑꯩꯒꯤ ꯅꯥꯛꯇ ꯆꯪꯗꯤ ꯆꯪꯁꯤꯜꯂꯛꯑꯦꯁꯦ꯫" ꯑꯆꯧꯕꯤ ꯃꯥꯂꯦꯝꯒꯤ ꯃꯅꯥꯛꯇ ꯆꯪꯁꯤꯜꯂꯛꯂꯒ ꯍꯪꯂꯛꯏ, "ꯏꯕꯦꯝꯃ, ꯀꯩꯅꯣꯝꯇ ꯍꯪꯖꯒꯦꯕ ꯏꯅꯦ꯫" ꯃꯥꯂꯦꯝ ꯁꯛ ꯈꯔ ꯀꯥꯛꯅ ꯍꯪꯂꯛꯏ, "ꯀꯔꯤ ꯍꯪꯒꯦ ꯍꯥꯏꯕꯅꯣ ꯏꯅꯦ?" ꯈꯣꯟꯗꯥꯁꯤꯗꯤ ꯍꯪꯗꯧꯒ ꯇꯟꯈ꯭ꯔꯦꯗ ꯑꯣꯟꯊꯣꯛꯅ꯫ "ꯍꯪꯉꯣꯏꯗꯧ ꯑꯣꯏꯔꯗꯤ ꯆꯠꯂꯒꯦ ꯏꯅꯦ꯫" "ꯍꯪꯗꯗꯤ ꯍꯪꯂꯒꯦꯗ꯫ ꯑꯍꯜ ꯑꯃꯅ ꯃꯁꯤꯒꯤ ꯂꯩꯁꯥꯕꯤꯁꯤꯗ ꯍꯪꯉꯨ ꯍꯥꯏꯔꯛꯄꯅꯤ꯫ ꯏꯕꯦꯝꯃ, ꯂꯦꯝꯕꯤꯒꯤ ꯃꯌꯨꯝꯁꯤꯕꯨ?" "ꯏꯅꯦ, ꯂꯦꯝꯕꯤꯒꯤ ꯃꯌꯨꯝꯗꯤ ꯁꯤꯗꯒꯤ ꯁꯨꯝ ꯆꯠꯂꯒ ꯊꯣꯡꯒꯥꯟ ꯃꯉꯥ ꯁꯨꯕꯁꯦ ꯑꯁꯤꯅꯤ꯫ "ꯑꯣ, ꯑꯣ, ꯌꯥꯝ ꯅꯨꯡꯉꯥꯏꯔꯦ ꯑꯗꯨꯗꯤ꯫ ꯏꯅꯦ ꯑꯃꯨꯛ ꯆꯠꯂꯨꯈꯤꯒꯦꯀꯣ꯫" "ꯍꯣꯏ, ꯏꯅꯦ꯫" ꯍꯩꯃꯥ, ꯀꯔꯤꯒꯤ ꯂꯥꯛꯄꯅꯣ ꯍꯪꯍꯧꯗ꯭ꯔꯤꯗꯣ? ꯀꯣꯟꯅ ꯍꯪꯉꯒꯦꯗ꯫ ꯂꯩꯃ ꯉꯛꯅ ꯌꯦꯡꯗꯨꯅ ꯂꯩꯔꯝꯃꯤ꯫ ꯅꯨꯄꯤ ꯑꯃꯅ ꯃꯈꯣꯏꯒꯤ ꯊꯣꯡꯒꯥꯜꯗꯒꯤ ꯆꯪꯂꯛꯄꯗꯨꯗ ꯂꯦꯝꯕꯤ ꯏꯃꯨꯡꯗꯒꯤ ꯄ꯭ꯔꯞ ꯄ꯭ꯔꯞ ꯊꯣꯔꯛꯂꯒ ꯍꯥꯏꯔꯛꯏ, "ꯏꯃꯥ, ꯑꯩ ꯑꯁ꯭ꯋꯥꯏꯐꯥꯎꯗ ꯆꯠꯂꯨꯈꯤꯒꯦ꯫" "ꯑꯩ ꯀꯗꯥꯏꯗ ꯑꯃꯨꯛ ꯆꯠꯀꯦ ꯍꯥꯏꯔꯤꯕꯅꯣꯅꯦꯍꯦ ꯑꯌꯨꯛꯁꯤꯗ?" "ꯑꯁ꯭ꯋꯥꯏꯗ꯫" "ꯑꯦ, ꯀꯅꯥꯅꯣ ꯅꯨꯄꯤ ꯑꯃ ꯆꯪꯉꯛꯏꯁꯤꯅ? ꯆꯪꯍꯧꯔꯒꯦ ꯏꯃꯨꯡꯗ, ꯑꯗꯨꯒ ꯃꯅꯤꯡ ꯐꯥꯎꯗꯣꯛꯂꯒ ꯍꯦꯛꯇ ꯆꯠꯈ꯭ꯔꯒꯦ꯫" ꯑꯁꯤ ꯍꯥꯏꯔꯗꯨꯅ ꯂꯦꯝꯕꯤ ꯄ꯭ꯔꯞ ꯄ꯭ꯔꯞ ꯏꯃꯨꯡꯗ ꯆꯪꯈ꯭ꯔꯦ꯫ "ꯃꯁꯤꯗꯤ ꯈꯣꯡꯒ꯭ꯔꯥꯎ ꯁꯛꯇꯥꯁꯤꯒ!" ꯑꯆꯧꯕꯤ ꯂꯩꯃꯗ ꯍꯪꯂꯛꯂꯝꯃꯤ꯫ "ꯀꯩꯅꯣꯝꯇ ꯍꯪꯖꯒꯦꯕ, ꯌꯨꯝꯁꯤꯕꯨ ꯂꯦꯝꯕꯤꯒꯤ ꯌꯨꯝ?" "ꯍꯣꯏ, ꯍꯣꯏ, ꯃꯥꯅꯤ꯫ ꯑꯩꯅ ꯂꯦꯝꯕꯤꯒꯤ ꯃꯃꯥꯅꯤ꯫ ꯀꯔꯤ ꯍꯥꯏꯕꯤꯒꯗꯕꯅꯣ? ꯀꯥꯈꯠꯄꯤꯔꯛꯑꯣ ꯐꯤꯗꯥ ꯁꯣꯝꯗ꯫" ꯑꯆꯧꯕꯤ ꯐꯛꯇꯨꯗ ꯐꯝꯂꯒ ꯍꯥꯏꯔꯛꯏ꯫ "ꯌꯦꯡꯕꯗ ꯑꯩꯉꯣꯟꯗꯒꯤ ꯈꯔ ꯍꯜꯂꯝꯒꯗꯕ ꯃꯥꯜꯂꯤ꯫ ꯑꯗꯨꯅ ꯏꯅꯝꯃ ꯍꯦꯛꯇ ꯀꯧꯖꯔꯒꯦ꯫" "ꯍꯣꯏ, ꯌꯥꯏꯌꯦ, ꯀꯔꯤꯁꯨ ꯀꯥꯏꯗꯦꯗ꯫" "ꯏꯅꯝꯃ, ꯉꯁꯤ ꯑꯩꯅ ꯂꯥꯛꯆꯔꯤꯕꯁꯦ, ꯑꯇꯩ ꯑꯃꯒꯤ ꯅꯠꯇꯦ꯫ ꯑꯩꯒꯤ ꯏꯆꯥꯅꯨꯄꯥ ꯃꯩꯈꯦꯠ ꯃꯔꯨ ꯑꯃꯈꯛ ꯄꯣꯛꯆꯕꯗꯨꯅ ꯏꯅꯝꯃꯒꯤ ꯏꯆꯥꯅꯨꯄꯤ ꯂꯦꯝꯕꯤꯗꯣ ꯌꯥꯝ ꯄꯥꯝꯖꯔꯨꯔ ꯃꯥꯜꯂꯦ꯫ ꯑꯃꯨꯛꯇ ꯍꯥꯏꯅꯕꯤꯔꯨꯆꯣ ꯍꯥꯏꯗꯅ ꯃꯤꯅ ꯍꯥꯟꯈꯤꯕ ꯇꯥꯔꯦꯅ ꯑꯃꯨꯛꯇꯣꯏꯕ ꯇꯛꯃꯟꯗꯅ ꯍꯥꯏꯕ ꯂꯥꯛꯆꯔꯤꯅꯦ ꯏꯅꯝꯃ꯫" "ꯑꯣ, ꯌꯥꯝ ꯐꯕ ꯋꯥꯅꯤꯅꯦ ꯑꯗꯨꯗꯤ꯫ ꯏꯆꯟꯅ ꯇꯥꯛꯄꯤꯔꯤꯕ ꯋꯥꯐꯝ ꯑꯁꯦ꯫ ꯑꯗꯨꯗ ꯑꯩꯒꯤ ꯏꯆꯥꯅꯨꯄꯤꯒꯤ ꯋꯥ ꯑꯃꯇꯪ ꯇꯥꯗ꯭ꯔꯕꯗꯤ ꯑꯩ ꯍꯣꯏ ꯍꯦꯛ ꯍꯥꯏꯗꯣꯛꯄꯗꯣ ꯉꯝꯖꯗ꯭ꯔꯦꯅꯦ ꯇꯧꯔꯤꯁꯦ꯫ ꯏꯅꯝꯃ, ꯏꯆꯥꯅꯨꯄꯤꯗ ꯑꯩ ꯋꯥ ꯑꯝꯇ ꯍꯪꯖꯒꯦ, ꯑꯃꯨꯛꯇ ꯀꯧꯊꯣꯛꯄꯤꯔꯛꯀꯦꯔꯥ?" "ꯃꯤꯡꯗꯤ ꯈꯪꯗ꯭ꯔꯦ ꯏꯕꯦꯝꯃ, ꯂꯦꯝꯕꯤꯗꯤ ꯑꯩꯅ ꯊꯕꯛ ꯑꯃ ꯊꯥꯈꯤꯕꯅꯤ, ꯍꯜꯂꯛꯇ꯭ꯔꯤꯅꯦ꯫" "ꯑꯣ, ꯏꯅꯝꯃ, ꯑꯩꯒꯤ ꯃꯤꯡ ꯑꯆꯧꯕꯤ꯫ ꯏꯅꯝꯃ, ꯑꯗꯣ ꯏꯅꯝꯃꯒꯤ ꯃꯤꯡꯕꯨ?" "ꯑꯩꯒꯤꯅ ꯂꯩꯃ ꯀꯧꯏ꯫" "ꯑꯗꯨꯗꯤ ꯅꯨꯃꯤꯠ ꯑꯐꯕ ꯑꯃꯗ ꯏꯆꯥꯅꯨꯄꯥꯒ ꯄꯨꯟꯅ ꯂꯥꯛꯃꯤꯟꯅꯖꯔꯒꯦ꯫ ꯉꯁꯤꯒꯤꯗꯤ ꯅꯆꯜ ꯑꯃꯨꯛ ꯆꯠꯆꯈ꯭ꯔꯒꯦ ꯏꯅꯝꯃ꯫" "ꯍꯣꯏ, ꯍꯣꯏ꯫" ꯃꯊꯪꯒꯤ ꯅꯨꯃꯤꯠꯇꯅꯤ ꯁꯥꯐꯕ ꯁꯪꯒꯣꯝ ꯌꯣꯜꯂꯨꯔꯒ ꯍꯜꯂꯛꯄꯗ ꯂꯦꯝꯕꯤꯅ ꯂꯝꯕꯤꯗ ꯊꯠꯇꯨꯅ ꯂꯩꯔꯝꯃꯤ꯫ "ꯑꯣ, ꯇꯧꯔꯦꯗꯣ, ꯂꯝꯕꯤꯗ ꯊꯠꯂ ꯂꯩꯔꯝꯃꯦꯅꯦ꯫" ꯂꯦꯝꯕꯤ ꯃꯈꯨꯠ ꯈꯠꯇꯨꯅ ꯍꯥꯏꯔꯛꯏ ꯁꯥꯐꯕꯗ, "ꯇꯥ ꯁꯥꯐꯕ, ꯁꯤꯗ ꯑꯝꯇ ꯂꯥꯛꯑꯣ꯫ ꯅꯪ ꯋꯥ ꯆꯞ ꯆꯥꯕꯤ ꯉꯥꯡꯅꯁꯤ꯫" "ꯂꯦꯝꯕꯤ, ꯀꯣꯟꯅ ꯁꯥꯟꯅꯔꯁꯤ꯫ ꯑꯩ ꯁꯪꯒꯣꯝ ꯌꯣꯟꯕ ꯂꯣꯏꯗ꯭ꯔꯤ꯫" "ꯅꯪ ꯁꯪꯒꯣꯝ ꯌꯣꯟꯕꯒ ꯂꯥꯏꯔꯤꯅꯦ꯫ ꯅꯠꯇꯦ, "ꯇꯥ ꯁꯥꯐꯕ, ꯅꯪꯅ ꯈꯜꯂꯤꯁꯤ ꯀꯩꯅꯣ?" "ꯑꯩꯈꯣꯏ ꯏꯃꯥꯅ ꯍꯥꯏꯕ ꯆꯠꯈ꯭ꯔꯤꯗꯣ, ꯃꯗꯨꯗꯤ ꯌꯥꯔꯣ, ꯑꯗꯨꯒ ꯈꯪꯅꯤ꯫" "ꯑꯩꯗꯤ ꯌꯨꯝ ꯄꯥꯜꯂꯣꯏ, ꯑꯗꯨꯅ ꯑꯣꯏꯊꯣꯛꯑꯦ ꯍꯥꯏꯕ ꯁꯤꯃꯁꯨ ꯈꯪꯖꯧ꯫" "ꯑꯗꯨ ꯑꯣꯏꯔꯒ ꯐꯥꯔꯒ ꯂꯧꯕ ꯇꯥꯔꯦꯗꯅ꯫ ꯑꯗꯨꯃꯥꯏꯅꯒ ꯇꯧꯔꯗꯤꯅꯦ, ꯑꯩꯅ ꯅꯪ ꯍꯥꯠꯄ ꯉꯝꯂꯣꯏꯅ ꯈꯜꯂꯤꯔꯣ?" "ꯅꯪꯅ ꯍꯥꯠꯇ꯭ꯔꯤꯉꯩꯗ ꯑꯩꯈꯣꯏ ꯌꯨꯝꯗ ꯍꯥꯟꯅ ꯂꯥꯛꯑꯣ꯫ ꯆꯠꯂꯦ, ꯆꯠꯂꯦ, ꯑꯩ ꯍꯣꯔꯦꯟ ꯆꯪꯉꯛꯀꯦ꯫ ꯅꯪꯒꯤ ꯁꯪꯒꯣꯝ ꯁꯔꯨꯛ ꯊꯤꯟꯕ꯫" "ꯁꯥꯐꯕ ꯍꯥꯏꯕ, ꯁꯛꯇꯥ ꯊꯤꯕ, ꯄꯤꯔꯛꯀꯅꯨ ꯌꯥꯔꯦ꯫ ꯅꯪꯒꯤ ꯁꯪꯒꯣꯝꯗꯣ ꯑꯩꯉꯣꯟꯗ ꯄꯤꯔꯛꯇꯣꯏ ꯁꯔꯨꯛꯄꯨꯗꯤ ꯈꯣꯡꯕꯥꯟꯗ ꯍꯩꯗꯣꯛꯈꯣ꯫" "ꯅꯪꯅ ꯊꯛꯇ꯭ꯔꯁꯨ ꯏꯅꯦꯝꯄꯣꯛꯇꯨ ꯄꯤꯊꯣꯛꯑꯣ꯫" ꯃꯥꯂꯦꯝ ꯌꯥꯝ ꯁꯥꯎꯅ ꯆꯪꯉꯛꯏ ꯃꯌꯨꯝꯗ꯫ ꯃꯥꯂꯦꯝꯒꯤ ꯃꯃꯥ ꯄꯤꯌꯥꯏꯅꯨ ꯃꯆꯥꯅꯨꯄꯤꯅ ꯁꯥꯎꯅ ꯆꯪꯂꯛꯄꯗꯨꯗ ꯍꯪꯂꯛꯏ, "ꯀꯩꯗꯧꯔꯦ? ꯍꯔꯥꯎ ꯍꯔꯥꯎ ꯊꯣꯛꯈ꯭ꯔꯒ ꯄꯣꯝꯂꯒ ꯑꯃꯨꯛ ꯆꯪꯉꯛꯏꯗꯨꯅ?" "ꯏꯃꯥ, ꯑꯩ ꯈꯣꯏꯗꯧꯁꯦ ꯌꯥꯝ ꯁꯥꯎꯅꯤꯡꯉꯤ꯫" "ꯀꯔꯤꯒꯤꯅꯣ ꯏꯆꯥꯅ ꯈꯣꯏꯗꯧ ꯁꯥꯎꯒꯠꯂꯤꯕꯕꯣ, ꯍꯥ?" "ꯏꯃꯥꯗ ꯑꯩꯅ ꯍꯥꯏꯕ ꯇꯥ ꯁꯥꯐꯕꯗꯣ꯫" "ꯑꯗꯨ ꯀꯩꯗꯧꯔꯦ ꯍꯥꯏꯔꯤꯅꯣ ꯅꯪꯕꯣ? ꯏꯃꯥꯗ ꯃꯌꯦꯛ ꯁꯦꯡꯅ ꯍꯥꯏꯔꯛꯎꯅꯦ꯫" "ꯅꯍꯥꯟꯗꯣ ꯃꯥꯒꯤ ꯃꯃꯥ ꯂꯥꯛꯂꯒ ꯏꯇꯥ ꯂꯦꯝꯕꯤꯕꯨ ꯃꯃꯧ ꯑꯣꯏꯖꯔꯒꯦ ꯍꯥꯏꯔꯝꯃꯤ ꯍꯥꯏ꯫ ꯃꯁꯤꯗꯕꯨ ꯀꯔꯝꯕ ꯊꯃꯣꯏꯅ ꯅꯨꯡꯉꯥꯏꯗꯣꯏꯅꯣ ꯏꯃꯥ?" "ꯑꯗꯨꯒꯤ ꯑꯣꯏꯔꯦ ꯏꯆꯥꯅ ꯁꯥꯎꯔꯤꯕꯣ? ꯏꯃꯥ ꯇꯧꯒꯦ ꯌꯦꯡꯉꯨꯅꯦ꯫" "ꯍꯥ, ꯑꯁꯦꯡꯕꯩꯔꯣ ꯏꯃꯥ?" "ꯍꯣꯏꯅꯦ, ꯑꯁꯦꯡꯕꯒꯤꯅꯦ꯫ ꯏꯃꯥꯅ ꯏꯆꯥꯗ ꯑꯃꯨꯛ ꯐꯥꯒꯤ ꯇꯧꯈꯤꯗ꯭ꯔꯣ ꯍꯧꯖꯤꯛꯄꯣ?" "ꯑꯗꯣ ꯏꯃꯥꯅ ꯀꯩꯗꯧꯗꯣꯏꯅꯣꯕ?" "ꯅꯨꯄꯥꯗꯨꯒꯤ ꯃꯃꯥꯗꯨꯗ ꯏꯃꯥꯅꯅꯦ ꯄꯥꯎꯁꯦ ꯍꯦꯛꯇ ꯖꯥꯠ ꯖꯥꯠ ꯀꯔꯤꯅꯣ ꯃꯌꯥꯝ ꯑꯃ ꯇꯝꯁꯤꯟꯒꯦ꯫ ꯃꯗꯨꯗꯕꯨ ꯅꯨꯄꯥ ꯃꯥꯟꯕꯤ ꯃꯥꯕꯨ ꯀꯅꯥꯅ ꯃꯃꯧ ꯑꯣꯏꯕ ꯄꯥꯝꯗꯣꯏꯅꯣ?" "ꯑꯗꯨꯗꯤ ꯏꯃꯥ, ꯑꯩ ꯌꯥꯝ ꯍꯔꯥꯎꯏ꯫" ꯄꯤꯌꯥꯏꯅꯨ ꯃꯊꯧ ꯂꯩꯇꯈꯩ ꯃꯆꯥꯅꯨꯄꯤꯅ ꯄꯥꯝꯃꯤ ꯍꯥꯏꯗꯨꯅ ꯁꯥꯐꯕꯒꯤ ꯃꯌꯨꯝ ꯊꯤꯗꯨꯅ ꯂꯥꯛꯂꯝꯃꯤ꯫ ꯀꯣꯟꯅꯊꯪꯗ ꯌꯨꯝ ꯈꯪꯂꯗꯨꯅ ꯆꯪꯂꯛꯂꯝꯃꯤ ꯁꯥꯐꯕꯒꯤ ꯃꯌꯨꯝꯗ ꯑꯆꯧꯕꯤꯅ꯫ "ꯀꯅꯥ ꯑꯣꯏꯔꯕꯅꯣ?" "ꯏꯆꯦ, ꯑꯩ ꯏꯆꯦꯗ ꯋꯥꯐꯝ ꯑꯃꯠꯇ ꯍꯥꯏꯖꯔꯝꯒꯦ ꯍꯥꯏꯗꯨꯅ ꯂꯥꯛꯂꯤꯕꯅꯤ꯫" "ꯀꯔꯤ ꯋꯥꯐꯝ ꯑꯣꯏꯔꯕꯅꯣ? ꯍꯦꯛꯇ ꯍꯥꯏꯕꯤꯌꯨ꯫" "ꯑꯗꯨꯕꯨꯔꯣ ꯏꯆꯦ, ꯏꯆꯦꯅ ꯅꯃꯧ ꯑꯣꯏꯒꯦꯅ ꯍꯥꯏꯅꯔꯨꯔꯤꯕ ꯂꯦꯝꯕꯤꯗꯣ ꯑꯐꯕ ꯂꯝꯆꯠꯂꯨꯕꯤ ꯅꯨꯄꯤ ꯅꯠꯇꯦꯅꯦ꯫" "ꯑꯍꯥ, ꯀꯔꯤꯅꯣ ꯍꯥꯏꯔꯤꯕꯁꯤꯕꯣ?" "ꯏꯆꯦ, ꯅꯅꯥꯎꯅ ꯍꯥꯏꯖꯔꯤꯕꯁꯦ ꯑꯁꯦꯡꯕꯅꯤ꯫ ꯑꯩꯅ ꯃꯁꯛ ꯃꯨꯟꯅ ꯈꯪꯏ꯫ ꯂꯦꯝꯕꯤꯒꯤ ꯃꯃꯥ ꯂꯩꯃꯗꯣ, ꯃꯥꯁꯨ ꯖꯨꯒꯣꯠ ꯆꯥꯕ ꯅꯨꯄꯤ ꯅꯠꯇꯦ, ꯈꯪꯂꯕ꯭ꯔꯥ ꯏꯆꯦ? ꯑꯗꯨꯗ ꯏꯆꯥ ꯅꯨꯄꯥꯅꯗꯤ ꯌꯥꯝꯅ ꯄꯥꯝꯖꯕ꯫ ꯍꯣ, ꯑꯗꯨꯗꯤꯅꯦ ꯏꯆꯦ, ꯃꯃꯥ ꯃꯆꯥꯅꯅꯦ ꯄꯣꯠꯁꯦꯝ ꯇꯧꯗꯨꯅ ꯐꯥꯔꯤꯕꯅꯤꯗꯅ ꯏꯆꯦꯒꯤ ꯏꯆꯥ ꯅꯨꯄꯥꯗꯣ꯫ ꯏꯆꯦꯒꯤ ꯏꯆꯥ ꯅꯨꯄꯥꯗꯣ ꯁꯪꯒꯣꯝ ꯂꯣꯟꯕ ꯆꯠꯄꯗꯥꯏꯅꯦ ꯍꯦꯛ ꯍꯦꯛ?" "ꯍꯣꯏ ꯆꯠꯂꯤ, ꯑꯩ ꯏꯆꯥꯅꯨꯄꯥꯗꯨꯕꯨꯗꯤ꯫" "ꯃꯗꯨꯗ ꯈꯨꯗꯣꯡꯆꯥꯕ ꯂꯧꯗꯨꯅ ꯐꯥꯕꯤꯔꯕꯅꯤꯗꯅ ꯏꯆꯦ꯫" ꯑꯆꯧꯕꯤ ꯃꯥꯁꯨ ꯄꯤꯌꯥꯏꯅꯨꯅ ꯍꯥꯏꯔꯤꯕ ꯋꯥꯗꯨꯗ ꯊꯥꯖꯔꯗꯨꯅ ꯍꯥꯏꯔꯛꯏ, "ꯆꯨꯝꯂꯝꯒꯅꯤ꯫ ꯃꯈꯣꯏꯅꯤꯅ ꯄꯣꯠꯁꯦꯝ ꯇꯧꯗꯨꯅ ꯏꯆꯥꯅꯨꯄꯥ ꯐꯥꯕ꯫ ꯃꯃꯥ ꯑꯩꯅ ꯍꯥꯏꯔ ꯐꯥꯎꯕ ꯑꯩꯒꯤ ꯏꯆꯥꯅꯨꯄꯥꯅ ꯑꯗꯨꯛ ꯄꯥꯝꯂꯤꯕꯗꯣ꯫" "ꯏꯆꯦ, ꯅꯅꯥꯎꯅ ꯍꯥꯏꯖꯒꯗꯕꯗꯤꯅꯦ, ꯄꯣꯠꯁꯦꯝ ꯇꯧꯕꯁꯦ ꯂꯤꯁꯤꯟꯈ꯭ꯔꯕꯗꯤ ꯂꯧꯊꯣꯛꯄ ꯌꯥꯝꯅ ꯂꯨꯏ ꯍꯥꯏꯅꯕꯅꯤ꯫ ꯑꯗꯨꯅ ꯍꯧꯖꯤꯛ ꯅꯧꯔꯤꯉꯩ ꯀꯨꯏꯗ꯭ꯔꯤꯉꯩꯁꯤꯗ ꯂꯧꯊꯣꯛꯄꯤꯍꯧꯀꯣ꯫" "ꯍꯣꯏ ꯏꯅꯥꯎ, ꯏꯆꯦ ꯂꯧꯊꯣꯛꯂꯒꯦ꯫ ꯑꯗꯣ ꯏꯅꯥꯎꯗꯤ ꯌꯥꯝꯅ ꯈꯪ ꯍꯩꯕ ꯃꯥꯜꯂꯤ꯫ ꯑꯗꯨꯅ ꯃꯥꯏꯕ ꯑꯌꯥꯏꯕ ꯂꯩꯕ ꯂꯝꯒ ꯈꯪ ꯂꯥꯛꯄ꯭ꯔꯣ?" "ꯏꯆꯦ, ꯃꯗꯨꯒꯤꯗꯤ ꯆꯤꯡꯅꯕꯤꯒꯅꯨ꯫ ꯍꯌꯦꯡ ꯑꯌꯨꯛ ꯍꯦꯛꯇꯅꯦ ꯏꯆꯤꯜ ꯏꯅꯥꯎ ꯆꯠꯂꯨꯁꯤ꯫ ꯑꯩ ꯇꯥꯛꯆꯒꯦ ꯃꯐꯝꯗꯣ꯫" "ꯍꯣꯏ, ꯑꯗꯨꯗꯤ ꯏꯅꯥꯎ, ꯑꯩꯅ ꯀꯔꯤ ꯀꯔꯤ ꯄꯨꯔꯛꯀꯅꯤ?" "ꯏꯆꯦ, ꯃꯗꯨꯒꯤꯗꯤ ꯏꯆꯦꯅ ꯀꯔꯤꯁꯨ ꯋꯥꯕꯤꯔꯨꯅꯨ꯫ ꯑꯃꯥꯏꯕꯒꯤ ꯃꯌꯨꯝꯗ ꯂꯣꯏꯅ ꯐꯪꯒꯅꯤ꯫" "ꯑꯗꯨꯗꯤ ꯏꯅꯥꯎ, ꯍꯌꯦꯡ ꯉꯟꯇꯥ ꯆꯠꯂꯁꯤꯀꯣ꯫" "ꯍꯣꯏ ꯏꯆꯦ, ꯑꯗꯣ ꯅꯅꯥꯎꯅ ꯏꯆꯦꯗ ꯋꯥꯐꯝꯁꯤ ꯍꯥꯏ ꯍꯥꯏꯕ ꯏꯆꯦꯒꯤ ꯏꯆꯥꯅꯨꯄꯥꯗ ꯐꯥꯎꯕ ꯈꯪꯍꯟꯕꯤꯒꯅꯨꯀꯣ꯫ ꯃꯔꯝꯗꯤ ꯃꯥꯗꯤ ꯃꯃꯥ ꯃꯆꯥꯅ ꯄꯣꯠꯁꯦꯝ ꯇꯧꯈ꯭ꯔꯕꯅꯤꯅ ꯁꯥꯎꯒꯗꯧꯔꯤꯕꯅꯤ꯫" "ꯍꯣꯏ ꯏꯅꯥꯎ, ꯑꯩ ꯍꯥꯏꯔꯣꯏ꯫" "ꯑꯗꯨꯗꯤ ꯏꯆꯦ, ꯅꯅꯥꯎ ꯑꯃꯨꯛ ꯆꯠꯂꯨꯈꯤꯒꯦ꯫ ꯍꯌꯦꯡ ꯉꯟꯇꯥ ꯈꯨꯜ ꯑꯅꯤꯒꯤ ꯇꯥꯏꯅꯐꯝꯗ ꯊꯦꯡꯅꯔꯁꯤ꯫" "ꯍꯣꯏ ꯏꯅꯥꯎ, ꯏꯆꯦ ꯊꯤꯟꯗꯣꯛꯀꯦ꯫" ꯃꯤꯅ ꯍꯥꯏꯕꯗ ꯊꯥꯖꯒꯟꯕꯤ ꯑꯆꯧꯕꯤ ꯄꯤꯌꯥꯏꯅꯨꯅ ꯍꯥꯏꯔꯤ ꯋꯥꯗꯨ ꯊꯥꯖꯔꯗꯨꯅ ꯃꯥꯗꯤ ꯍꯔꯥꯎꯈ꯭ꯔꯦ꯫ ꯃꯆꯥꯅꯨꯄꯥꯕꯨ ꯄꯤꯌꯥꯏꯅꯨꯅ ꯀꯟꯕꯤꯔꯦ ꯈꯟꯗꯨꯅ ꯄꯤꯌꯥꯏꯅꯨ ꯑꯈꯥ ꯃꯤꯅꯣꯛ ꯑꯃ ꯅꯣꯛꯂꯗꯨꯅ, "ꯄꯤꯌꯥꯏꯅꯨ ꯑꯩꯅ ꯁꯤꯟꯈꯤꯕ ꯊꯕꯛ ꯑꯝꯇ ꯃꯥꯏ ꯄꯥꯛꯇꯅ ꯇꯣꯛꯈꯤꯗ꯭ꯔꯤ ꯉꯁꯤ ꯐꯥꯎꯕꯗ꯫ ꯑꯗꯨꯅ ꯍꯧꯖꯤꯛꯁꯨ ꯃꯥꯏ ꯄꯥꯛꯀꯅꯤ ꯑꯗꯨꯃꯛ꯫ ꯏꯆꯥꯅꯨꯄꯤꯒꯤ ꯑꯄꯥꯝꯕꯒꯤꯗꯃꯛ ꯑꯩ ꯑꯃꯥꯏꯕ ꯑꯍꯩꯕ ꯑꯃ ꯇꯥꯟꯅꯔꯨꯗꯕ ꯌꯥꯗꯦ ꯉꯁꯤꯃꯛ꯫" ꯄꯤꯌꯥꯏꯅꯨ ꯃꯥꯅ ꯈꯪꯕ ꯑꯃꯥꯏꯕ ꯑꯍꯩꯕ ꯑꯃꯒꯤ ꯃꯌꯨꯝꯗ ꯂꯥꯛꯂꯝꯃꯤ꯫ ꯑꯃꯥꯏꯕ ꯇꯣꯝꯆꯧ ꯄꯤꯌꯥꯏꯅꯨꯅ ꯃꯥꯒꯤ ꯃꯅꯥꯛꯇ ꯂꯥꯛꯄꯗꯨ ꯎꯕꯗ ꯑꯗꯨꯝ ꯈꯪꯂꯦ, ꯀꯔꯤꯒꯨꯝꯕ ꯐꯠꯇꯕ ꯑꯃꯗꯤ ꯁꯤꯜꯂꯛꯀꯅꯤ ꯍꯥꯏꯕ꯫ "ꯇꯥꯗ ꯑꯃꯥꯏꯕ, ꯅꯆꯜ ꯂꯥꯛꯆꯔꯤꯌꯦ꯫" "ꯀꯥꯈꯠꯂꯧ, ꯀꯥꯈꯠꯂꯧ ꯄꯤꯌꯥꯏꯅꯨ, ꯀꯔꯤ ꯇꯥꯟꯅꯁꯤꯒꯦ?" ꯄꯤꯌꯥꯏꯅꯨ ꯃꯤꯔꯛ ꯅꯥꯔꯛ ꯌꯦꯡꯂꯒ ꯃꯥꯅ ꯂꯥꯛꯄꯒꯤ ꯃꯔꯝ ꯄꯨꯝꯕ ꯑꯃꯥꯏꯕ ꯇꯣꯝꯆꯧꯗ ꯍꯥꯏꯔꯛꯂꯝꯃꯤ꯫ "ꯇꯣ, ꯑꯩꯅ ꯈꯜꯂꯝꯕꯒ ꯆꯥꯟꯅꯔꯦꯕ꯫ ꯃꯁꯤꯒꯤ ꯄꯤꯌꯥꯏꯅꯨ ꯍꯥꯏꯕꯤ ꯅꯨꯄꯤꯁꯤꯅꯕꯨ ꯑꯩꯒꯤ ꯅꯥꯛꯇ ꯂꯥꯛꯂꯕ ꯑꯐꯕ ꯑꯃꯠꯇꯒꯤ ꯑꯣꯏꯔꯝꯂꯔꯣꯏꯗꯕꯅꯤ ꯍꯥꯏꯕꯁꯦ꯫ ꯀꯥꯟꯅꯗꯦ, ꯃꯁꯤꯗꯤ ꯑꯣꯟꯅ ꯇꯩꯅꯅ ꯍꯦꯛꯇ ꯁꯦꯝꯖꯤꯜꯂꯒ ꯂꯣꯏꯔꯦ꯫" "ꯇꯥꯗ ꯑꯃꯥꯏꯕ, ꯅꯆꯜꯅ ꯍꯥꯏꯖꯔꯤꯁꯦ ꯈꯪꯕꯤꯔꯦꯗꯅ꯫ ꯍꯣꯏ, ꯍꯣꯏ, ꯈꯪꯉꯤ, ꯈꯪꯉꯤ꯫ ꯑꯩꯅ ꯅꯪꯅ ꯄꯥꯝꯂꯤꯕ ꯄꯨꯝꯕꯗꯣ ꯄꯤꯌꯥꯏꯅꯨ꯫ ꯑꯗꯨꯗꯤ ꯍꯌꯦꯡ ꯑꯌꯨꯛꯇꯣ ꯅꯨꯄꯥ ꯃꯆꯥꯗꯨꯒꯤ ꯃꯃꯤꯡ ꯃꯊꯥ ꯄꯨꯔꯒ ꯂꯥꯛꯎꯀꯣ꯫ ꯍꯣꯏ ꯇꯥꯗ, ꯑꯗꯣ ꯇꯥꯗꯅ ꯈꯪꯅ ꯃꯍꯤ ꯃꯌꯥꯏꯗꯣ ꯈꯔ ꯀꯟꯅ ꯇꯧꯕꯤꯌꯨꯀꯣ꯫ ꯇꯥꯗꯒꯤ ꯑꯋꯥꯃꯟ ꯅꯆꯟꯅ ꯋꯥꯠꯇꯅꯕ ꯄꯤꯖꯔꯛꯀꯦ꯫ ꯍꯣꯏ, ꯍꯣꯏ, ꯑꯩꯁꯨ ꯑꯩꯒꯤ ꯑꯉꯝꯕ ꯊꯥꯛꯇ ꯍꯣꯠꯅꯔꯛꯀꯦ ꯄꯤꯌꯥꯏꯅꯨ꯫ ꯑꯗꯨꯗꯤ ꯅꯆꯜ ꯑꯃꯨꯛ ꯍꯟꯖꯈ꯭ꯔꯒꯦꯀꯣ ꯇꯥꯗ ꯃꯥꯏꯕ꯫ ꯍꯣꯏ, ꯍꯣꯏ꯫ ꯁꯥꯐꯕ ꯃꯃꯥꯅ ꯑꯌꯨꯛ ꯉꯟꯇꯥ ꯍꯧꯒꯠꯂꯒ ꯃꯐꯤ ꯂꯣꯏꯁꯤꯟꯕꯗꯨꯗ ꯍꯪꯂꯛꯏ, "ꯀꯗꯥꯏꯗꯅꯣ ꯏꯃꯥ? ꯂꯦꯝꯕꯤ ꯍꯣꯏꯗꯔꯣ?" "ꯅꯠꯇꯦꯗ, ꯑꯁ꯭ꯋꯥꯏ ꯐꯥꯎꯗ ꯆꯠꯂꯨꯒꯦ ꯇꯧꯕꯅꯤ꯫" "ꯏꯃꯥꯕꯨ ꯉꯁꯤ ꯋꯥ ꯂꯦꯞꯅꯕ ꯆꯠꯀꯅꯤ ꯍꯥꯏꯕꯗꯥꯏꯅꯦ ꯂꯦꯝꯕꯤ ꯍꯣꯏꯗ?" "ꯆꯠꯂꯔꯣꯏ, ꯅꯣꯡꯃ ꯑꯣꯏꯅ ꯆꯠꯂꯅꯤ꯫" "ꯀꯔꯤꯒꯤꯅꯣ ꯍꯥꯏꯔꯤꯁꯦ ꯏꯃꯥ? ꯂꯨꯍꯣꯡꯕꯒꯤ ꯍꯥꯏꯅ ꯁꯤꯡꯅꯕ ꯆꯠꯄꯁꯤꯕꯨ ꯐꯥꯒꯤ ꯍꯦꯛꯇ ꯌꯥꯕ꯭ꯔꯅꯦ?" "ꯍꯩ, ꯁꯥꯐꯕ, ꯇꯨꯃꯤꯟ ꯂꯩꯌꯨ ꯅꯪ꯫ ꯅꯃꯥ ꯑꯩꯅꯅꯦ ꯐꯅꯕ ꯑꯗꯨꯝ ꯁꯤꯜꯂꯛꯀꯦ꯫ ꯐꯖꯅ ꯂꯩꯔꯝꯃꯣ ꯌꯨꯝꯗ ꯀꯣ, ꯏꯃꯥ ꯊꯨꯅ ꯂꯥꯛꯀꯅꯤ, ꯀꯨꯏꯔꯣꯏ꯫ ꯑꯗꯨꯒꯅꯦ, ꯉꯁꯤꯗꯤ ꯁꯪꯒꯣꯝ ꯌꯣꯟꯕ ꯆꯠꯂꯨꯔꯅꯨꯀꯣ ꯅꯪ꯫" "ꯌꯥꯔꯣꯏꯗ ꯏꯃꯥ꯫" "ꯏꯃꯥꯅ ꯍꯥꯏꯕ ꯏꯟꯗꯕ ꯇꯧꯒꯅꯨ, ꯏꯃꯥꯒꯤ ꯁꯥꯐꯕ ꯅꯪ꯫" "ꯑꯁ, ꯍꯣꯏ, ꯍꯣꯏ, ꯆꯠꯂꯔꯣꯏꯒꯦ꯫ ꯑꯩꯉꯣꯟꯗꯒꯤ ꯁꯪꯒꯣꯝ ꯂꯧꯕ ꯃꯤꯁꯤꯡꯅ ꯁꯥꯎꯕꯗꯤ ꯁꯣꯏꯗ꯭ꯔꯦ ꯉꯁꯤꯗꯤ꯫" ꯑꯆꯧꯕꯤꯒ ꯄꯤꯌꯥꯏꯅꯨꯒ ꯈꯨꯜꯒꯤ ꯈꯨꯟꯖꯤꯟꯗ ꯊꯦꯡꯅꯔꯗꯨꯅ ꯑꯃꯥꯏꯕ ꯇꯣꯝꯆꯧꯒꯤ ꯌꯨꯝ ꯇꯝꯅ ꯑꯃꯨꯛ ꯂꯥꯛꯂꯝꯃꯤ꯫ ꯄꯤꯌꯥꯏꯅꯨꯅ, "ꯇꯥꯗ ꯃꯥꯏꯕ, ꯑꯩꯈꯣꯏ ꯂꯥꯛꯆꯔꯦ꯫ ꯑꯉꯥꯡꯁꯤꯡꯒꯤ ꯃꯃꯤꯡ ꯃꯊꯥꯗꯣ ꯁꯣꯝꯗ ꯂꯩꯖꯔꯦ꯫" "ꯑꯣ, ꯌꯥꯔꯦ, ꯌꯥꯔꯦ꯫ ꯁꯤꯕꯨ ꯂꯩꯔꯗꯤ ꯑꯩꯅ ꯊꯣꯛꯄ ꯍꯦꯛꯇ ꯇꯧꯔꯒꯦ꯫" ꯑꯆꯧꯕꯤꯅ, "ꯇꯥꯗ ꯃꯥꯏꯕ, ꯏꯆꯥ ꯅꯨꯄꯥꯅ ꯃꯥꯅ ꯄꯥꯝꯖꯔꯤꯕ ꯂꯦꯝꯕꯤ ꯍꯥꯏꯔꯤꯕ ꯅꯨꯄꯥ ꯃꯥꯟꯕꯤ ꯑꯁꯦ ꯅꯨꯡꯁꯤꯕ, ꯄꯥꯝꯕ ꯁꯨꯛꯄꯣꯛ ꯄꯣꯛꯍꯟꯕꯤꯔꯅꯨ꯫" "ꯍꯣꯏ, ꯍꯣꯏ, ꯑꯩꯅ ꯈꯪꯅ ꯇꯧꯔꯒꯦꯀꯣ꯫" ꯇꯣꯝꯆꯧ ꯋꯥꯈꯜꯗ ꯈꯜꯂꯤ ꯅꯨꯄꯤ ꯑꯅꯤꯗꯨ ꯎꯕꯗ꯫ "ꯈꯪꯅꯤꯗꯅ ꯉꯁꯤꯗꯤ ꯅꯈꯣꯏꯅꯤ ꯑꯩꯅ ꯀꯩꯗꯧꯒꯦꯗꯣ ꯌꯦꯡꯉꯨꯕ꯫ ꯅꯣꯡꯃꯇ ꯃꯤꯒꯤ ꯐꯠꯇꯅꯕ ꯇꯧꯖꯗꯕ ꯑꯃꯥꯏꯕ ꯑꯩꯁꯦ꯫ ꯐꯠꯇꯕ ꯊꯕꯛ ꯇꯧꯍꯟꯗꯣꯏꯒꯤ ꯍꯣꯠꯅꯕ꯫ ꯄꯤꯌꯥꯏꯅꯨꯒꯤ ꯃꯆꯥꯅꯨꯄꯤꯅ ꯁꯥꯐꯕ ꯍꯥꯏꯔꯤꯕ ꯅꯨꯄꯥ ꯃꯆꯥꯁꯦ ꯃꯃꯤꯡ ꯐꯥꯎꯕ ꯄꯟꯕꯗ ꯁꯥꯎꯍꯜꯂꯒꯦ꯫ ꯑꯗꯨꯒ ꯁꯥꯐꯕ ꯍꯥꯏꯔꯤꯕ ꯅꯨꯄꯥ ꯃꯆꯥꯁꯤꯒ ꯂꯦꯝꯕꯤ ꯍꯥꯏꯔꯤꯕ ꯅꯨꯄꯤ ꯃꯆꯥ ꯑꯅꯤꯁꯤꯒꯅ ꯄꯠ ꯇꯠꯅ ꯅꯨꯡꯁꯤꯅꯍꯟꯒꯦ꯫ ꯂꯦꯝꯕꯤ ꯍꯥꯏꯔꯤꯕ ꯅꯨꯄꯤ ꯃꯆꯥ ꯑꯁꯤꯅꯁꯨ ꯁꯥꯐꯕ ꯍꯥꯏꯔꯤꯕ ꯄꯥꯈꯪꯁꯦ ꯄꯠ ꯇꯠꯅ ꯅꯨꯡꯁꯤꯍꯜꯂꯒꯦ꯫" ꯑꯁꯤ ꯈꯟꯗꯨꯅ ꯑꯃꯥꯏꯕ ꯇꯣꯝꯆꯧꯅ ꯃꯥꯒꯤ ꯑꯈꯪꯕ ꯂꯥꯏꯔꯣꯟ ꯇꯤꯂꯣꯟ ꯁꯣꯟꯗꯨꯅ ꯑꯣꯟꯅ ꯇꯩꯅꯅ ꯄꯣꯠꯁꯦꯝ ꯇꯧꯁꯤꯜꯂꯝꯃꯤ꯫ ꯃꯥꯂꯦꯝ ꯈꯪꯍꯧꯗꯅ ꯁꯥꯐꯕꯕꯨ ꯅꯤꯡꯁꯤꯡꯂꯛꯂꯒ ꯃꯁꯥꯗꯨ ꯈꯪꯁꯥꯎ ꯁꯥꯎꯅꯤꯡꯂꯛꯂꯝꯃꯤ꯫ ꯃꯗꯨꯒꯤ ꯗꯥꯎ ꯌꯥꯔꯣꯏꯗꯕ ꯁꯥꯐꯕ ꯍꯥꯏꯕ ꯅꯨꯄꯥꯗꯨꯅ ꯀꯔꯤꯒꯤꯅꯣ ꯑꯩꯒꯤ ꯃꯤꯁꯇ ꯎꯔꯛꯏꯁꯤꯅ? ꯏꯃꯥꯗꯣ ꯍꯜꯂꯛꯈꯤꯁꯅꯨ ꯈꯪꯅꯤꯕ꯫" ꯁꯣꯝꯗ ꯂꯦꯝꯕꯤꯁꯨ ꯈꯣꯡꯕꯥꯟ ꯃꯆꯥ ꯑꯃ ꯀꯟꯅ ꯏꯁꯤꯠꯂꯤꯉꯩ ꯁꯥꯐꯕꯕꯨ ꯈꯪꯅꯨꯡ ꯅꯨꯡꯁꯤꯔꯛꯂꯝꯃꯤ꯫ "ꯀꯩꯅꯣ ꯇꯧꯔꯤꯁꯤꯅ? ꯑꯃꯨꯛ ꯇꯥ ꯁꯥꯐꯕꯗꯨꯅ ꯅꯣꯛꯃꯤ ꯅꯣꯛꯃꯤꯒ ꯇꯧꯔꯒ ꯑꯩꯒꯤ ꯃꯤꯠꯃꯥꯡꯗ ꯎꯔꯛꯏꯁꯤꯕꯣ? ꯑꯩ ꯏꯁꯤꯠꯂꯔꯣꯏꯒꯦꯗ꯫ ꯁꯝꯀꯁꯦ ꯆꯤꯡꯍꯤ ꯁꯝꯕꯥꯜ ꯂꯥꯡꯉꯒ ꯃꯥꯀꯩ ꯑꯗꯨꯝ ꯁꯦꯝꯂꯒ ꯂꯩꯔꯨꯒꯦ ꯌꯨꯝꯗ꯫" ꯑꯁꯤ ꯍꯥꯏꯗꯨꯅ ꯂꯦꯝꯕꯤ ꯏꯁꯤꯠꯂꯝꯕ ꯕꯥꯔꯇꯤꯟ ꯂꯣꯡꯊ꯭ꯔꯥꯏ ꯉꯥ ꯇꯨꯡꯒꯣꯜ ꯍꯨꯟꯗꯣꯛꯂꯝꯂꯒ ꯃꯌꯨꯝ ꯇꯝꯅ ꯀꯟꯅ ꯆꯦꯜꯂꯛꯂꯒ ꯃꯃꯥꯅ ꯂꯣꯟꯗꯨꯅ ꯊꯝꯕ ꯆꯤꯡꯍꯤ ꯆꯐꯨꯗꯒꯤ ꯆꯤꯡꯍꯤꯗꯨ ꯍꯩꯔꯗꯨꯅ ꯄꯨꯔꯛꯂꯒ ꯊꯣꯡꯒ꯭ꯔꯥꯗ ꯏꯔꯨꯖꯅꯕ ꯇꯧꯔꯝꯃꯤ꯫ ꯃꯆꯥꯅꯨꯄꯤꯒꯤ ꯃꯇꯧꯗꯨ ꯎꯕꯗ ꯂꯩꯃ ꯉꯛꯅ, "ꯀꯔꯤꯅꯣꯅꯦ ꯑꯩꯒꯤ ꯏꯆꯥꯅꯨꯄꯤꯅ ꯉꯁꯤ ꯇꯧꯔꯤꯕ ꯃꯑꯣꯡꯁꯤꯕꯣ? ꯅꯣꯡꯃꯇ ꯆꯤꯡꯍꯤ ꯁꯝꯕꯥꯜ ꯂꯥꯡꯗꯕ ꯃꯥꯅ ꯉꯁꯤꯗꯤ ꯆꯤꯡꯍꯤ ꯁꯝꯕꯥꯜꯒ ꯂꯥꯡꯂꯗꯅ꯫" ꯂꯦꯝꯕꯤ ꯃꯃꯥꯅ ꯃꯉꯣꯟꯗ ꯃꯨꯟꯅ ꯌꯦꯡꯕꯗꯨ ꯎꯕꯗ ꯍꯥꯏꯔꯛꯏ, "ꯏꯃꯥ, ꯏꯃꯥꯒꯤ ꯎꯄꯨꯗ ꯂꯩꯕ ꯏꯃꯥꯒꯤ ꯐꯅꯦꯛ ꯐꯖꯕ ꯑꯝꯇ ꯂꯧꯊꯣꯛꯄꯤꯔꯝꯃꯨ꯫ ꯑꯩ ꯉꯁꯤꯗꯤ ꯐꯅꯦꯛ ꯁꯦꯠꯀꯦ꯫" ꯂꯩꯃ ꯃꯆꯥꯅꯨꯄꯤꯒꯤ ꯋꯥꯗꯨꯗ ꯍꯔꯥꯎꯅ ꯈꯨꯝꯂꯛꯏ, "ꯍꯣꯏ, ꯍꯣꯏ, ꯁꯦꯠꯂꯨ, ꯁꯦꯠꯂꯨ꯫ ꯏꯆꯥꯅ ꯁꯦꯠꯅꯕꯅꯤ ꯏꯃꯥꯅ ꯑꯩꯒꯤ ꯎꯄꯨꯗ ꯍꯥꯞꯇꯨꯅ ꯊꯝꯂꯤꯕ ꯐꯅꯦꯛ ꯐꯤ ꯃꯌꯥꯝꯁꯦ꯫ ꯑꯗꯨꯗꯤ ꯂꯧꯊꯣꯛꯄꯤꯔꯝꯃꯣ, ꯑꯩ ꯏꯔꯨꯕ ꯂꯣꯏꯔꯗꯕꯅꯤ꯫" "ꯍꯣꯏ, ꯍꯣꯏ, ꯏꯃꯥ ꯂꯧꯊꯣꯛꯂꯨꯔꯒꯦ꯫" ꯂꯩꯃ ꯃꯥꯒꯤ ꯀꯥꯗ ꯆꯪꯉꯛꯇꯨꯅ ꯃꯥꯒꯤ ꯂꯩꯔꯤꯕ ꯎꯄꯨꯗꯨꯗꯒꯤ ꯎꯔꯦꯡ ꯃꯆꯨꯒꯤ ꯐꯅꯦꯛ ꯑꯃ ꯂꯧꯊꯣꯔꯛꯂꯝꯃꯤ, ꯑꯗꯨꯒ ꯃꯆꯥꯅꯨꯄꯤꯒꯤ ꯐꯃꯨꯡꯗ ꯊꯝꯕꯤꯔꯝꯃꯤ꯫ ꯂꯦꯝꯕꯤ ꯉꯁꯤꯗꯤ ꯅꯍꯥꯟ ꯃꯈꯩ ꯃꯥꯅ ꯄꯨꯟꯈꯠꯇꯨꯅ ꯊꯝꯂꯨꯔꯕ ꯃꯁꯝꯗꯨ ꯐꯖꯅ ꯆꯤꯡꯍꯤ ꯁꯝꯕꯥꯜꯒ ꯂꯥꯡꯗꯨꯅ ꯂꯨꯊꯔꯒ ꯎꯔꯦꯡ ꯃꯆꯨꯒꯤ ꯐꯅꯦꯛ ꯑꯃꯒ ꯁꯦꯠꯂꯗꯨꯅ ꯃꯇꯥ ꯊꯔꯣꯒꯤ ꯃꯅꯥꯛꯇ ꯂꯥꯛꯂꯝꯃꯤ꯫ ꯊꯔꯣ ꯃꯌꯥ ꯀꯥꯅ ꯂꯦꯝꯕꯤꯗ ꯌꯦꯡꯂꯒ ꯍꯥꯏꯔꯛꯏ, "ꯏꯇꯥ, ꯉꯁꯤ ꯑꯩꯅ ꯎꯔꯤꯕꯁꯤꯕꯨ ꯃꯪꯂꯣ ꯇꯥꯏꯕꯪꯂꯣ?" "ꯏꯇꯥ, ꯃꯪ ꯅꯠꯇꯦ, ꯇꯥꯏꯕꯪꯅꯤ꯫ ꯉꯁꯤꯗꯒꯤꯗꯤ ꯑꯩꯁꯦ ꯅꯨꯄꯤꯗꯧꯅ ꯂꯩꯅꯤꯡꯉꯦ, ꯑꯗꯨꯒ ꯇꯥ ꯁꯥꯐꯕꯕꯨꯁꯨ ꯅꯨꯡꯁꯤꯕ ꯑꯄꯥꯝꯕ ꯐꯥꯎꯔꯛꯑꯦ꯫" "ꯀꯔꯤꯅꯣ ꯏꯇꯥ ꯂꯦꯝꯕꯤ, ꯉꯁꯤ ꯅꯪꯒꯤ ꯈꯨꯐꯖꯁꯤꯕꯣ? ꯅꯍꯥꯟ ꯃꯈꯩ ꯄꯨꯟꯈꯠꯇꯨꯅ ꯊꯝꯂꯨꯕꯒꯤ ꯅꯪꯒꯤ ꯅꯁꯝꯁꯦ ꯅꯤꯡꯗꯨ ꯌꯩ ꯍꯥꯏꯕ ꯐꯥꯎꯕ ꯈꯪꯗꯦ꯫ ꯉꯁꯤꯗꯤ ꯆꯤꯡꯍꯤ ꯁꯝꯕꯥꯜꯒ ꯂꯥꯡꯕꯒꯤ ꯃꯅꯝꯒ ꯅꯨꯡꯁꯤꯔꯒ ꯅꯤꯡꯗꯨ ꯌꯩꯅꯒ ꯋꯥꯏ ꯋꯥꯏ ꯀꯌꯥꯗꯤ ꯐꯖꯔꯦ ꯉꯁꯤꯗꯤ꯫ ꯏꯇꯥ, ꯅꯪꯁꯦ ꯉꯁꯤꯗꯤ ꯅꯨꯄꯥꯁꯨ ꯃꯥꯟꯗ꯭ꯔꯦ꯫ ꯏꯇꯥ, ꯑꯁꯦꯡꯕꯒꯤ ꯑꯩꯁꯦ ꯅꯨꯄꯥ ꯃꯥꯟꯗ꯭ꯔꯕ꯭ꯔꯣ?" "ꯍꯣꯏ ꯏꯇꯥ, ꯃꯥꯟꯗ꯭ꯔꯦ ꯉꯁꯤꯗꯤ꯫ ꯂꯥꯏꯔꯦꯝꯕꯤꯒ ꯆꯥꯡꯗꯝꯅꯕ ꯌꯥꯅ ꯐꯖꯔꯦ꯫ ꯏꯇꯥ, ꯑꯗꯨꯒꯤꯔ ꯈꯪꯗꯦ, ꯉꯁꯤꯗꯤ ꯂꯝꯕꯤꯗ ꯆꯠꯂꯝꯕ ꯑꯉꯥꯡ ꯑꯍꯜ ꯄꯥꯈꯪ ꯂꯩꯁꯥꯕꯤ ꯃꯌꯥꯝꯁꯦ ꯑꯩꯉꯣꯟꯗ ꯃꯨꯟꯅ ꯃꯨꯟꯅ ꯌꯦꯡꯂꯛꯏꯕ꯫ ꯑꯩꯗꯤ ꯏꯀꯥꯏꯃꯟꯗꯅ ꯀꯟꯅ ꯍꯦꯛꯇ ꯆꯦꯜꯂꯛꯄꯅꯦ ꯏꯇꯥꯒꯤ ꯅꯥꯛꯇ꯫ ꯃꯤꯅ ꯐꯖꯕꯒꯤ ꯌꯦꯡꯅꯔꯒ ꯅꯪꯅ ꯀꯟꯅ ꯆꯦꯜꯂꯛꯏꯕ꯫ ꯑꯗꯨ ꯏꯇꯥ, ꯉꯁꯤꯗꯤ ꯅꯪꯒꯤ ꯅꯁꯛꯁꯦ ꯇꯥ ꯁꯥꯐꯕꯅ ꯎꯔꯗꯤ ꯃꯥꯗꯤ ꯉꯥꯎꯔꯒ ꯇꯥꯔꯅꯤꯕꯣ꯫ ꯑꯗꯨꯗꯤ, ꯉꯥꯎꯔꯒ ꯇꯥꯕ꯭ꯔꯥꯗꯣ ꯌꯦꯡꯉꯁꯦ꯫ ꯃꯥꯒ ꯑꯝꯇ ꯎꯅꯅꯕ ꯅꯪꯒꯤ ꯁꯤꯜꯂꯧꯗꯅ꯫ ꯍꯣꯏ, ꯁꯤꯜꯂꯛꯀꯦꯅꯦ ꯑꯗꯨꯕꯨꯗꯤ꯫ ꯑꯗꯨꯗꯤ ꯑꯩ ꯆꯠꯂꯒꯦ꯫ ꯍꯣꯏ, ꯍꯣꯏ꯫ ꯈꯨꯜ ꯑꯗꯨ ꯂꯦꯝꯕꯤꯒꯤ ꯋꯥꯔꯤꯅ ꯄꯨꯝꯅꯤꯟ ꯅꯤꯜꯂꯝꯃꯤ꯫ ꯃꯁꯤ ꯃꯁꯤ ꯈꯨꯗꯤꯡ ꯍꯥꯏꯅꯔꯤ, ꯅꯨꯄꯥ ꯃꯥꯟꯕꯤ ꯂꯦꯝꯕꯤꯗꯨ ꯅꯨꯄꯥ ꯃꯥꯟꯗ꯭ꯔꯦ, ꯉꯁꯤꯗꯒꯤ ꯅꯨꯄꯤ ꯃꯥꯟꯈ꯭ꯔꯦ ꯍꯥꯏꯗꯨꯅ꯫ ꯄꯤꯌꯥꯏꯅꯨ ꯈꯨꯜꯒꯤ ꯃꯤꯁꯤꯡꯅ ꯉꯥꯡꯅꯔꯤꯕꯗꯨ ꯇꯥꯔꯒ ꯈꯣꯏꯗꯧ ꯁꯥꯎꯅꯤꯡꯅ ꯍꯥꯏꯔꯤ, "ꯀꯔꯤꯅꯣꯅꯦ ꯍꯥꯏꯅꯔꯤꯁꯤꯕꯣ? ꯅꯨꯄꯥ ꯃꯥꯟꯕꯤ ꯂꯦꯝꯕꯗꯣ ꯅꯨꯄꯤ ꯃꯥꯟꯈ꯭ꯔꯦ ꯍꯥꯏꯕ? ꯀꯔꯝꯅ ꯃꯥꯗꯤ ꯑꯣꯟꯊꯣꯛꯅ ꯊꯨꯅ ꯅꯨꯄꯤ ꯑꯣꯟꯈ꯭ꯔꯦꯗ꯫ ꯍꯩꯁ, ꯇꯥꯗ ꯃꯥꯟꯕꯤꯒꯤ ꯄꯣꯠꯁꯦꯝꯗꯣ ꯊꯨꯅ ꯄꯥꯜꯂꯤꯅ ꯁꯤꯗꯤ꯫" ꯃꯥꯂꯦꯝ ꯁꯥꯎꯅ ꯃꯈ꯭ꯋꯥꯡ ꯃꯦꯠꯂꯒ ꯃꯃꯥꯗ ꯍꯥꯏꯔꯛꯏ, "ꯏꯃꯥ, ꯅꯪ ꯉꯁꯥꯏꯗꯤ ꯀꯗꯥꯏ ꯆꯠꯂꯨꯔꯤꯅꯣ? ꯍꯥ? ꯑꯩꯅ ꯁꯣꯝꯗ ꯅꯪ ꯀꯣꯏꯊꯤ ꯊꯤꯔꯤ꯫" "ꯏꯃꯥꯒꯤ ꯃꯥꯂꯦꯝ, ꯅꯪꯕꯨ ꯉꯥꯎꯔꯕ꯭ꯔꯣ? ꯅꯍꯥꯟꯇ ꯅꯠꯇ꯭ꯔꯣ ꯅꯪꯅ ꯁꯥꯐꯕꯗꯣ ꯅꯪꯒꯤ ꯑꯣꯏꯅꯕ ꯁꯤꯟꯕꯤꯌꯨ ꯍꯥꯏꯕꯗꯣ?" "ꯏꯃꯥ, ꯅꯍꯥꯟ ꯍꯥꯏꯔꯁꯨ ꯍꯧꯖꯤꯛꯇꯤ ꯑꯩ ꯄꯥꯝꯗ꯭ꯔꯦ꯫ ꯃꯥꯒꯤ ꯃꯃꯤꯡ ꯐꯥꯎ ꯑꯩ ꯏꯆꯤꯟꯁꯤꯅ ꯄꯟꯅꯤꯡꯗꯦꯕ, ꯇꯥꯅꯤꯡꯗꯦꯕ ꯑꯩ꯫" "ꯀꯔꯤꯅꯣꯅꯦ ꯍꯥꯏꯔꯤꯁꯤꯕꯣ? ꯑꯩꯕꯨ ꯍꯧꯖꯤꯛꯄꯨ ꯑꯃꯥꯏꯕ ꯇꯣꯝꯆꯧꯒꯤ ꯃꯅꯥꯛꯇ ꯆꯠꯄ ꯑꯃꯨꯛ ꯇꯥꯔꯗ꯭ꯔꯣ?" "ꯌꯥꯔꯦ, ꯑꯃꯥꯏꯕꯒꯤ ꯃꯅꯥꯛꯇꯒ ꯑꯝꯇ ꯆꯠꯄꯤꯔꯅꯨ꯫ ꯑꯩꯅꯦ ꯈꯣꯏꯗꯧꯁꯦ ꯌꯥꯝ ꯁꯥꯎꯅꯤꯡꯉꯤꯗ ꯑꯩ꯫" ꯁꯥꯐꯕ ꯑꯃꯗꯤ ꯂꯦꯝꯕꯤꯗꯤ ꯂꯦꯝꯕꯤꯅ ꯅꯨꯄꯤ ꯑꯣꯜꯂꯛꯄ ꯅꯣꯡꯉꯥꯟꯕꯒ ꯑꯗꯨꯝ ꯆꯦꯟꯈꯤꯔꯝꯃꯤ꯫ ꯂꯩꯃꯗꯤ ꯌꯥꯝꯅ ꯍꯔꯥꯎꯖꯔꯝꯃꯤ, ꯃꯆꯥꯅꯨꯄꯤ ꯃꯌꯨꯝ ꯄꯥꯟꯕ ꯈꯪꯂꯔꯣꯏꯗ꯭ꯔꯥ ꯈꯜꯂꯝꯕꯗꯨ ꯃꯌꯨꯝ ꯄꯥꯟꯈ꯭ꯔꯕꯗ꯫ ꯑꯆꯧꯕꯤ ꯃꯆꯥꯅꯨꯄꯥꯅ ꯅꯨꯄꯤ ꯆꯦꯜꯂꯛꯂꯦ ꯇꯥꯕꯗ ꯌꯥꯝꯅ ꯁꯥꯎꯅꯤꯡꯂꯝꯃꯤ꯫ ꯑꯗꯨꯕꯨ ꯂꯦꯝꯕꯤꯒꯤ ꯃꯁꯛ ꯐꯖꯕꯗꯨ ꯎꯕꯗ ꯄꯨꯝꯅꯃꯛ ꯄꯨꯡꯀꯥꯎ ꯀꯥꯎꯈꯤꯗꯨꯅ ꯑꯊꯨꯕꯗ ꯂꯨꯍꯣꯡꯅꯕ ꯁꯤꯜꯂꯝꯃꯤ ꯂꯩꯃꯒ ꯇꯥꯟꯅꯗꯨꯅ꯫ ꯁꯥꯐꯕ ꯁꯪꯒꯣꯜꯗ ꯁꯟꯊꯤ ꯀꯟꯅ ꯁꯦꯡꯂꯤꯉꯩ ꯂꯦꯝꯕꯤꯅ ꯆꯥ ꯄꯨꯗꯨꯅ ꯊꯣꯛꯂꯛꯂꯒ ꯍꯥꯏꯔꯛꯏ, "ꯇꯥ ꯁꯥꯐꯕ, ꯉꯥꯏꯍꯥꯛꯇ ꯄꯣꯊꯥꯔꯨ ꯂꯥꯛꯑꯣ꯫ ꯑꯩ ꯑꯃꯨꯛ ꯁꯦꯡꯕꯤꯒꯦꯕ ꯁꯟꯊꯤꯗꯣ꯫" "ꯌꯥꯔꯦ, ꯑꯩ ꯑꯗꯨꯝ ꯂꯣꯏꯁꯤꯜꯂꯝꯃꯒꯦ꯫ ꯅꯪ ꯑꯗ꯭ꯋꯥꯏꯗ ꯑꯗꯨꯝ ꯂꯩꯌꯨ꯫" "ꯆꯥꯁꯤ ꯏꯪꯈ꯭ꯔꯅꯤꯌꯦ, ꯁꯠ ꯁꯠ ꯊꯛꯎ ꯂꯥꯛꯑꯣꯀꯣ꯫ ꯑꯩ ꯁꯦꯡꯒꯦꯕ ꯁꯟꯊꯤꯗꯣ꯫" ꯂꯦꯝꯕꯤꯅ ꯌꯥꯗꯗꯨꯅ ꯃꯥꯅ ꯅꯝꯗꯨꯅ ꯁꯦꯡꯂꯝꯃꯤ ꯁꯟꯊꯤꯗꯣ꯫ "ꯑꯩꯈꯣꯏ ꯁꯟꯁꯤꯕꯨ ꯀꯌꯥꯅꯣ ꯇꯥ ꯁꯥꯐꯕ?" "ꯃꯥꯄꯟꯅꯤ꯫ ꯁꯟꯕꯤ ꯑꯃꯁꯨ ꯀꯨꯏꯔꯔꯣꯏ, ꯃꯆꯥ ꯄꯣꯛꯂꯅꯤ꯫ ꯑꯗꯨꯒ ꯊꯥꯔꯒ 10 ꯁꯨꯔꯅꯤ꯫" "ꯂꯥꯕ ꯀꯌꯥꯅꯣ? ꯑꯃꯣꯝ ꯀꯌꯥꯅꯣ?" "ꯂꯥꯕꯗꯤ ꯌꯥꯝꯗꯦꯗ, ꯑꯅꯤꯔ ꯀꯩꯅꯣ ꯈꯛꯇꯅꯤ꯫ ꯑꯣꯍꯣ, ꯑꯗꯨꯅꯅꯤꯗꯅ ꯅꯪꯅ ꯅꯍꯥꯟꯋꯥꯏ ꯑꯩꯉꯣꯟꯗ ꯁꯪꯒꯣꯝ ꯍꯦꯛ ꯍꯦꯛ ꯁꯔꯨꯛ ꯊꯨꯡꯕꯤꯔꯤꯕꯗꯨꯗꯤ꯫" "ꯍꯣꯏ, ꯃꯥꯅꯤ꯫" ꯑꯆꯧꯕꯤ ꯃꯆꯥ ꯃꯧ ꯑꯅꯤꯅ ꯃꯇꯦꯡ ꯄꯥꯡꯅꯗꯨꯅ ꯅꯨꯡꯁꯤꯅ ꯂꯩꯕꯗꯨ ꯎꯔꯒ ꯃꯣꯃꯣꯟ ꯇꯧꯖꯩ꯫ "ꯏꯁ, ꯑꯁꯨꯛ ꯅꯨꯡꯁꯤꯈ꯭ꯔꯕ ꯏꯆꯥ ꯏꯃꯧꯒꯤ ꯀꯨꯝꯍꯩꯁꯦ ꯎꯔꯝꯂꯣꯏꯒꯦ ꯈꯖꯤꯛꯇ ꯉꯥꯏꯗ꯫ ꯀꯗꯥꯏꯗꯒꯤꯅꯣ ꯃꯊꯣꯡ ꯈꯪꯗꯕꯩ ꯅꯨꯄꯤ ꯑꯃꯅ ꯑꯩꯒꯤ ꯌꯨꯝꯁꯤ ꯂꯥꯛꯂꯝꯕꯗꯒꯤ? ꯀꯥꯟꯅꯗꯦ, ꯍꯌꯦꯡꯗꯤ ꯑꯃꯥꯏꯕꯗꯨꯒꯤ ꯃꯅꯥꯛꯇ ꯆꯠꯂꯒꯅꯦ, ꯃꯥꯅ ꯄꯣꯠꯁꯦꯝ ꯇꯧꯈꯤꯕꯗꯣ ꯂꯧꯊꯣꯛꯄꯤꯔꯣ ꯍꯥꯏꯗꯨꯅ ꯍꯥꯏꯖꯔꯨꯒꯦ꯫" ꯄꯤꯌꯥꯏꯅꯨ ꯃꯥꯁꯨ ꯑꯃꯥꯏꯕ ꯇꯣꯝꯆꯧꯒꯤꯗ ꯂꯥꯛꯇꯨꯅ ꯁꯥꯐꯕꯅ ꯃꯆꯥꯅꯨꯄꯤ ꯃꯥꯂꯦꯝꯕꯨ ꯅꯨꯡꯁꯤꯅ ꯄꯣꯠꯁꯦꯝ ꯇꯧꯕꯤꯌꯨ ꯍꯥꯏꯗꯨꯅ ꯇꯧꯈꯤꯕ ꯄꯣꯠꯁꯦꯝ ꯑꯗꯨ ꯂꯧꯊꯣꯛꯄꯤꯌꯨ ꯍꯥꯏꯖꯔꯝꯃꯤ꯫ ꯑꯆꯧꯕꯤꯁꯨ ꯂꯥꯛꯇꯨꯅ ꯃꯆꯥꯅꯨꯄꯥꯅ ꯃꯃꯧ ꯅꯨꯄꯤ ꯂꯦꯝꯕꯤꯕꯨ ꯅꯨꯡꯁꯤꯗꯅ ꯄꯣꯠꯁꯦꯝ ꯇꯧꯈꯤꯕꯗꯨ ꯂꯧꯊꯣꯛꯄꯤꯌꯨ ꯍꯥꯏꯖꯔꯝꯃꯤ꯫ ꯑꯃꯥꯏꯕ ꯇꯣꯝꯆꯧꯅ ꯃꯈꯣꯏꯅꯤꯒꯤ ꯋꯥꯗꯨꯗ ꯃꯣꯃꯣꯟ ꯅꯣꯛꯂꯒ ꯏꯔꯥꯏ ꯂꯥꯏꯅ ꯍꯥꯏꯗꯣꯔꯛꯂꯝꯃꯤ꯫ "ꯄꯥꯈꯠꯀꯅꯨ, ꯄꯥꯈꯠꯀꯅꯨ, ꯅꯈꯣꯏꯅꯤꯃꯛ꯫ ꯑꯩꯅꯅꯦ, ꯅꯈꯣꯏꯒꯤ ꯅꯆꯥ ꯅꯃꯧ ꯑꯅꯤꯃꯛꯇ ꯄꯣꯠꯁꯦꯝ ꯇꯧꯈꯤꯗꯦ꯫ ꯁꯨꯞꯅꯇꯒꯤ ꯑꯩꯅ ꯂꯥꯏꯔꯣꯟ ꯈꯔꯈꯛ ꯁꯣꯟꯈꯤꯕ ꯈꯛꯇꯅꯤꯗꯣ꯫" ꯄꯤꯌꯥꯏꯅꯨ ꯍꯔꯥꯎꯅ, "ꯁꯦꯡꯂꯕ꯭ꯔꯣ ꯇꯥꯗ ꯑꯃꯥꯏꯕ, ꯅꯍꯥꯛꯅ ꯍꯥꯏꯔꯤꯕ ꯋꯥꯁꯤꯕꯣ? ꯑꯩ ꯌꯥꯝ ꯅꯨꯡꯉꯥꯏꯔꯦ ꯑꯗꯨꯗꯤ꯫ ꯅꯆꯜ ꯑꯃꯨꯛ ꯆꯠꯆꯔꯒꯦ꯫ ꯇꯥꯗꯒꯤ ꯑꯋꯥꯃꯜ ꯑꯣꯏꯅ ꯁꯦꯜ ꯈꯔ ꯊꯝꯖꯔꯝꯒꯦ, ꯃꯁꯤ ꯂꯧꯁꯤꯟꯕꯤꯌꯨ꯫" "ꯍꯣꯏꯗ, ꯍꯣꯏꯗ, ꯌꯥꯔꯦ, ꯌꯥꯔꯦ꯫" ꯄꯤꯌꯥꯏꯅꯨꯗꯤ ꯑꯃꯥꯏꯕ ꯇꯣꯝꯆꯧꯅ ꯄꯣꯠꯁꯦꯝ ꯇꯧꯔꯝꯗꯕꯗꯨꯗ ꯍꯔꯥꯎꯅ ꯃꯌꯨꯝꯗ ꯆꯠꯈꯤꯔꯝꯃꯤ꯫ ꯑꯃꯥꯏꯕ ꯇꯣꯝꯆꯧ ꯑꯆꯧꯕꯤꯗꯨ ꯑꯣꯟꯁꯤꯜꯂꯒ ꯍꯥꯏꯔꯛꯏ, "ꯑꯆꯧꯕꯤ, ꯆꯠꯂꯨꯅꯦ ꯅꯪꯁꯨ꯫ ꯅꯆꯥ ꯅꯃꯧ ꯑꯅꯤꯒ ꯅꯨꯡꯉꯥꯏꯅ ꯄꯨꯟꯁꯤ ꯁꯥꯡꯅ ꯍꯤꯡꯃꯤꯟꯅꯔꯨꯔꯣ꯫ ꯑꯗꯨꯒꯅꯦ, ꯃꯁꯤꯃꯁꯨ ꯈꯪꯈꯣ, ꯅꯈꯣꯏꯅ ꯄꯥꯝꯗ꯭ꯔꯦ, ꯌꯥꯅꯤꯡꯗ꯭ꯔꯦ ꯍꯥꯏꯗꯨꯅ ꯃꯤꯉꯣꯟꯗ ꯄꯣꯠꯁꯦꯝ ꯇꯧꯒꯦ ꯈꯛ ꯈꯟꯒꯅꯨꯀꯣ꯫" "ꯍꯣꯏ ꯇꯥꯗ, ꯇꯥꯗ ꯑꯃꯥꯏꯕ, ꯌꯥꯝꯅ ꯅꯨꯡꯉꯥꯏꯖꯔꯦ ꯑꯗꯨꯗꯤ꯫ ꯅꯆꯜ ꯑꯃꯨꯛ ꯆꯠꯆꯔꯒꯦ꯫ ꯃꯇꯨꯡꯗ ꯃꯐꯝꯁꯤꯗꯅꯦ ꯑꯃꯨꯛ ꯍꯟꯅ ꯂꯥꯛꯆꯔꯣꯏꯒꯦꯀꯣ꯫" "ꯍꯣꯏ, ꯍꯣꯏ, ꯂꯥꯛꯂꯅꯨ ꯑꯆꯧꯕꯤ꯫ ꯈꯪꯂꯦꯗꯅ ꯍꯧꯖꯤꯛꯇꯤ ꯑꯃꯥꯏꯕ ꯇꯣꯝꯆꯧ ꯑꯩꯒꯤ ꯏꯒꯨꯟ꯫" ꯃꯃꯥꯡꯉꯩ ꯃꯇꯝꯗ ꯈꯨꯜ ꯑꯃꯗ ꯆꯥꯎꯊꯣꯏ ꯀꯧꯕ ꯅꯨꯄꯥ ꯑꯃ ꯂꯩꯔꯝꯃꯤ꯫ ꯃꯍꯥꯛꯀꯤ ꯃꯆꯥꯅꯨꯄꯥ ꯑꯃꯒ ꯃꯆꯥꯅꯨꯄꯤ ꯑꯃꯒꯅꯤ꯫ ꯃꯥꯒꯤ ꯅꯨꯄꯤꯒ ꯃꯈꯣꯏ ꯃꯔꯤꯇ ꯏꯪꯅ ꯆꯤꯛꯅ ꯂꯩꯖꯕ ꯏꯃꯨꯡꯅꯤ꯫ ꯆꯥꯎꯊꯣꯏ ꯍꯥꯏꯈꯤꯕ ꯋꯥ ꯉꯥꯛꯄ, ꯃꯤꯃꯥꯡꯗ ꯌꯥꯝꯅ ꯏꯖꯠ ꯂꯩꯅ ꯍꯤꯡꯕ ꯄꯥꯝꯖꯕ ꯅꯨꯄꯥ ꯊꯣꯛꯄ ꯅꯨꯄꯥ ꯑꯃꯁꯨ ꯑꯣꯏꯔꯝꯃꯤ꯫ ꯆꯥꯎꯊꯣꯏꯗꯨ ꯈꯨꯜꯒꯤ ꯑꯍꯜꯁꯤꯡꯒ ꯋꯥꯔꯤ ꯁꯥꯗꯨꯅ ꯐꯝꯂꯤ꯫ ꯑꯍꯜ ꯑꯃꯅ, "ꯏꯇꯥꯎ ꯆꯥꯎꯊꯣꯏ, ꯅꯪꯒꯤ ꯃꯧꯗꯤ ꯀꯝꯗꯧꯕ? ꯃꯁꯛ ꯃꯇꯧꯕꯨ ꯑꯗꯨꯝ ꯌꯥꯕ꯭ꯔꯣ?" "ꯏꯇꯥꯎ, ꯑꯩꯗꯤ ꯃꯁꯛꯀꯗꯤ ꯊꯣꯏꯅ ꯌꯦꯡꯂꯨꯗꯦꯗ꯫ ꯑꯩꯅ ꯎꯕ ꯍꯥꯏꯕꯕꯨ ꯏꯃꯧꯗꯣ ꯃꯤ ꯈꯔꯗꯤ ꯄꯤꯛꯇꯛ ꯇꯧꯏ꯫ ꯃꯃꯥꯅ ꯍꯥꯏꯕꯗꯗꯤ ꯃꯃꯥꯏꯗꯤ ꯌꯥꯝꯅ ꯅꯨꯡꯁꯤ ꯍꯥꯏ꯫ ꯑꯗꯨꯕꯨ ꯑꯩꯅ ꯄꯥꯝꯕꯗꯤ ꯃꯅꯦꯝ ꯃꯀꯨ ꯑꯃꯗꯤ ꯃꯄꯨꯔꯣꯏꯕꯕꯨ ꯀꯤꯅ ꯍꯪꯒꯣꯏꯅ ꯆꯠꯄ, ꯃꯊꯛ ꯊꯣꯡꯕꯗ ꯅꯣꯜꯂꯨꯛꯄ ꯍꯩꯕ, ꯃꯤꯅꯨꯡꯁꯤ ꯂꯩꯕꯤ, ꯊꯃꯣꯏ ꯁꯦꯡꯕꯤ, ꯄꯨꯛꯆꯦꯜ ꯆꯥꯎꯕꯤ, ꯃꯁꯤꯅꯤ ꯑꯩꯅ ꯄꯥꯝꯂꯤꯕꯁꯦ꯫" ꯑꯍꯜ ꯑꯃꯅ ꯑꯃꯨꯛ, "ꯃꯇꯝ ꯑꯃꯗꯗꯤ ꯃꯅꯦꯝ ꯃꯀꯨ ꯑꯃꯗꯤ ꯃꯄꯨꯔꯣꯏꯕꯕꯨ ꯀꯤꯅ ꯍꯪꯒꯣꯏꯅ ꯆꯠꯄꯤ ꯃꯧ ꯉꯥꯛꯇ ꯑꯣꯏꯔꯝꯃꯤ꯫ ꯑꯗꯨꯕꯨ ꯍꯧꯖꯤꯛ ꯃꯇꯝꯒꯤ ꯃꯧꯁꯤꯗꯤ ꯃꯅꯦꯝ ꯃꯀꯨ ꯄꯤꯖꯅꯤꯡꯗꯕꯤ, ꯃꯄꯨꯔꯣꯏꯕꯕꯨ ꯊꯧꯗꯥꯕ ꯉꯝꯕꯤ ꯉꯥꯛꯇ ꯉꯥꯏꯔꯦꯗ꯫" ꯆꯥꯎꯊꯣꯏꯅ, "ꯃꯥꯅꯤ, ꯃꯥꯅꯤ, ꯏꯇꯥꯎ꯫ ꯑꯗꯨꯕꯨ ꯅꯨꯄꯥ ꯑꯩꯈꯣꯏꯁꯨ ꯅꯨꯄꯥꯅꯤ, ꯁꯦꯜ ꯇꯃꯨꯛ ꯇꯥꯅꯤ, ꯁꯦꯜ ꯄꯨꯁꯤꯜꯂꯒ ꯅꯨꯄꯤꯗ ꯄꯤꯔꯤ ꯍꯥꯏꯗꯨꯅ ꯏꯃꯨꯡꯒꯤ ꯊꯕꯛ ꯃꯇꯦꯡ ꯈꯖꯤꯛꯇ ꯐꯥꯎ ꯄꯥꯡꯗꯕꯁꯤꯁꯨ ꯐꯠꯇꯦ ꯍꯥꯏꯅ ꯈꯜꯂꯤ, ꯏꯇꯥꯎ꯫ ꯌꯨꯝꯒꯤ ꯅꯨꯄꯤꯅ ꯐꯕ ꯅꯠꯇ꯭ꯔꯒ ꯐꯠꯇꯕ ꯍꯥꯏꯕꯁꯤꯁꯨ ꯅꯨꯄꯥ ꯑꯩꯈꯣꯏ ꯈꯨꯠꯇ ꯌꯥꯝꯅ ꯂꯩꯈ꯭ꯔꯕ ꯖꯥꯠꯅꯤꯗ꯫ ꯐꯠꯂꯔꯣꯏ ꯍꯥꯏꯅ ꯐꯠꯇ꯭ꯔꯒꯗꯤ ꯎꯄꯥꯏ ꯂꯩꯇ꯭ꯔꯦꯀꯣ꯫ ꯅꯠꯇ꯭ꯔꯗꯤ ꯃꯈꯣꯏꯒꯤ ꯋꯥꯈꯜꯂꯣꯟ, ꯃꯈꯣꯏꯒꯤ ꯄꯨꯛꯆꯦꯜ ꯑꯗꯨꯕꯨ ꯈꯔ ꯃꯈꯩꯗꯤ ꯁꯦꯝꯗꯣꯛꯄꯤꯕ ꯑꯗꯨꯝ ꯃꯌꯥꯏꯗ꯫ ꯑꯗꯣ ꯏꯇꯥꯎ ꯆꯥꯎꯊꯣꯏ, ꯋꯥꯔꯤꯁꯦ ꯃꯔꯛ ꯊꯠꯅ ꯑꯩꯗꯤ ꯏꯇꯥꯎꯒꯤ ꯏꯆꯥꯅꯨꯄꯤꯗꯣ ꯏꯃꯧ ꯑꯣꯏꯖꯒꯦ ꯍꯥꯏꯅ ꯈꯟꯕꯁꯦ ꯀꯨꯏꯔꯛꯂꯕꯅꯤꯀꯣ꯫ ꯃꯥꯒꯤꯗꯤ ꯃꯇꯝ ꯈꯔ ꯋꯥꯠꯂꯤꯗ ꯏꯇꯥꯎ꯫ ꯃꯕꯨꯡꯁꯨ ꯉꯔꯥꯡ ꯍꯣꯡꯈꯤꯕꯗ ꯉꯥꯏꯔꯤꯕꯅꯤꯅ꯫ ꯑꯗꯨꯒ ꯍꯧꯖꯤꯛ ꯃꯇꯝꯒꯤ ꯑꯉꯥꯡꯁꯤꯡꯁꯦ ꯃꯃꯥ ꯃꯄꯥ ꯑꯩꯈꯣꯏꯅ ꯄꯥꯝꯕꯗꯣ ꯃꯈꯣꯏꯗꯤ ꯍꯦꯛꯇ ꯄꯥꯝꯗꯦ꯫ ꯑꯗꯨꯅ ꯃꯈꯣꯏꯒꯤ ꯋꯥ ꯑꯃꯁꯨ ꯇꯥꯗ꯭ꯔꯗꯤ ꯍꯦꯛ ꯌꯥꯗꯕ꯫ ꯆꯨꯝꯃꯤ, ꯆꯨꯝꯃꯤ, ꯏꯇꯥꯎ ꯆꯥꯎꯊꯣꯏꯒꯤ ꯋꯥꯐꯝꯁꯦ꯫ ꯃꯃꯥ ꯃꯄꯥꯅꯤ ꯍꯥꯏꯗꯨꯅ ꯑꯩꯈꯣꯏꯅ ꯍꯦꯛꯇ ꯋꯥ ꯂꯦꯞꯊꯣꯛꯂꯨꯕꯁꯦ ꯌꯥꯕ ꯅꯠꯇꯦ꯫ ꯃꯁꯥꯒꯤ ꯃꯣꯠ ꯇꯤꯟꯅꯖꯕ, ꯆꯥꯟꯅꯖꯕ ꯍꯥꯏꯕ ꯑꯃꯁꯨ ꯂꯩꯔꯤꯕꯅꯤꯅ, ꯅꯠꯇ꯭ꯔꯗꯣ? ꯑꯁꯨꯝꯅ ꯋꯥꯔꯤ ꯉꯥꯏꯍꯥꯛ ꯇꯧꯔꯕ ꯃꯇꯨꯡ ꯆꯥꯎꯊꯣꯏ ꯃꯌꯨꯝꯗ ꯍꯟꯖꯤꯜꯂꯛꯂꯝꯃꯤ꯫ ꯁꯅꯥꯇꯣꯝꯕꯤꯅ, "ꯇꯥꯆꯧ, ꯆꯥꯛꯁꯦ ꯏꯅꯝꯃꯒ ꯑꯩꯈꯣꯏꯅꯤ ꯊꯣꯡꯉꯒꯦ꯫ ꯅꯪ ꯏꯟꯁꯥꯡ ꯁꯦꯝꯕꯤꯔꯅꯨ, ꯊꯣꯛꯈ꯭ꯔꯣ꯫ ꯑꯩꯈꯣꯏ ꯑꯗꯨꯝ ꯇꯧꯍꯧꯔꯒꯦꯕ꯫" ꯅꯨꯄꯤꯁꯦ ꯉꯔꯥꯡꯗ ꯅꯧꯅ ꯌꯨꯝꯁꯤꯗ ꯂꯥꯛꯄꯅꯤꯅ ꯀꯩꯝꯇ ꯈꯪꯉꯣꯏꯅ ꯇꯥꯛꯄꯤꯒꯦ ꯇꯧꯕꯅꯤꯗ꯫ ꯑꯗꯣ ꯑꯩ ꯇꯥꯒꯦ ꯇꯥꯆꯧ, ꯇꯥꯆꯧ ꯊꯣꯛꯈ꯭ꯔꯣ ꯍꯥꯏꯕ꯫ ꯂꯥꯛꯄꯅ ꯑꯣꯟꯊꯣꯛꯅ ꯌꯦꯠꯈ꯭ꯔꯦ, ꯃꯤ ꯏꯇꯨꯒꯤ ꯃꯅꯥꯛꯇ ꯉꯥꯛꯇꯪ ꯂꯩꯕꯁꯤꯗ꯫ ꯁꯤ ꯍꯥꯏꯔꯝꯗꯨꯅ ꯂꯥꯛꯄ ꯊꯣꯛꯈꯤꯔꯝꯃꯤ꯫ ꯁꯅꯥꯇꯣꯝꯕꯤꯒ ꯃꯅꯝꯃ ꯊꯥꯖꯒꯁꯨ ꯆꯠꯈ꯭ꯔꯤꯕ ꯂꯥꯛꯄꯗ ꯌꯦꯡꯗꯨꯅ ꯅꯣꯛꯂꯒ ꯂꯩꯍꯧꯏ꯫ ꯆꯥꯎꯊꯣꯏꯅ, "ꯕꯦꯝꯃ, ꯁꯅꯥ, ꯁꯅꯥꯇꯣꯝꯕꯤ, ꯅꯈꯣꯏꯕꯨ ꯆꯥꯛ ꯏꯁꯤꯡꯒ ꯊꯣꯡꯕ ꯍꯧꯔꯕ꯭ꯔꯣ? ꯅꯃꯥꯗꯨꯅ ꯑꯃꯨꯛ ꯀꯗꯣꯝꯗ ꯆꯠꯈ꯭ꯔꯦ?" ꯁꯅꯥꯇꯣꯝꯕꯤꯅ, "ꯍꯧꯔꯦ ꯄꯥꯕ, ꯏꯃꯥꯗꯤ ꯈꯪꯍꯧꯗ꯭ꯔꯦ, ꯍꯧꯖꯤꯛꯇ ꯁ꯭ꯋꯥꯏꯗ ꯂꯩꯔꯝꯕꯅꯤ꯫ ꯀꯥꯏ ꯆꯠꯇꯣꯏꯅꯣ ꯍꯥꯏꯔꯝꯗꯤꯌꯦ꯫" ꯑꯁꯨꯝꯅ ꯃꯇꯝ ꯈꯔ ꯍꯧꯈꯤꯔꯝꯃꯤ꯫ ꯊꯥꯖ ꯂꯩꯀꯥꯏꯒꯤ ꯃꯧ ꯃꯅꯦꯝ ꯃꯀꯨ ꯆꯟꯅꯗꯕꯤ ꯈꯔ ꯄꯨꯟꯗꯨꯅ ꯃꯥꯒꯤ ꯂꯝꯆꯠꯇ ꯑꯍꯣꯡꯕ ꯀꯌꯥ ꯂꯥꯛꯄ ꯍꯧꯔꯝꯃꯤ꯫ ꯆꯥꯎꯊꯣꯏꯅ, "ꯃꯃꯥ, ꯀꯔꯤꯅꯣ ꯃꯧꯁꯤꯅ ꯌꯨꯝꯗ ꯁꯨꯛꯂꯩ ꯍꯦꯛ ꯂꯩꯇ꯭ꯔꯤꯕꯁꯤꯅ? ꯍꯧꯖꯤꯛꯅ ꯑꯃꯨꯛ ꯀꯗꯥꯏ ꯆꯠꯈ꯭ꯔꯦ?" ꯊꯝꯕꯥꯜꯅ, "ꯈꯪꯗꯦꯗ ꯃꯈꯣꯏ ꯃꯄꯥ ꯑꯩꯁꯨ꯫ ꯅꯣꯡꯃꯇ ꯃꯄꯥꯝꯗ ꯆꯠꯄ ꯑꯣꯏꯒꯦꯔꯥ, ꯑꯃꯗ ꯆꯠꯄ ꯑꯣꯏꯒꯦꯔꯥ, ꯏꯃꯥ, ꯄꯥꯕ, ꯁꯤꯗ ꯆꯠꯂꯨꯒꯦ ꯈꯣꯠꯀꯦ ꯍꯥꯏꯕ ꯋꯥꯍꯩꯁꯦ ꯑꯃꯠꯇ ꯍꯥꯏꯈꯤꯗ꯭ꯔꯕꯅꯤ꯫ ꯑꯩꯅ ꯈꯜꯂꯨꯔꯤꯕꯁꯤꯒ ꯃꯈꯣꯏꯅ ꯇꯧꯊꯣꯔꯛꯂꯤꯕꯁꯤꯒ ꯑꯣꯟꯊꯣꯛꯅꯁꯨ ꯆꯥꯟꯅꯔꯣꯏꯗꯧꯔꯤꯗ꯫ ꯋꯥꯔꯤ ꯑꯃꯨꯛꯇ ꯅꯤꯡꯊꯤꯅ ꯁꯥꯎꯀꯣ꯫ ꯑꯁꯤꯒꯨꯝꯕ ꯀꯥ ꯍꯦꯟꯅ ꯃꯅꯤꯡ ꯃꯈꯥ ꯇꯝꯕꯒꯤ ꯊꯕꯛꯁꯦ ꯑꯩ ꯀꯌꯥ ꯄꯥꯝꯗꯦ꯫" "ꯃꯄꯥ, ꯑꯩꯁꯨ ꯍꯥꯏꯕ ꯌꯥꯕ ꯍꯥꯏꯔꯕꯅꯤ, ꯑꯗꯨꯕꯨ ꯂꯧꯗꯦ ꯍꯥꯏꯕꯅꯤ꯫ ꯉꯥꯡꯕ ꯁꯛꯄꯁꯦ ꯁꯨꯡꯇꯥ ꯇꯥꯗꯕꯒꯤ ꯃꯑꯣꯡ ꯑꯃ ꯑꯗꯨꯝ ꯇꯧꯗꯨꯅ ꯂꯩ꯫" "ꯅꯆꯥꯅꯨꯄꯥꯗ ꯍꯥꯏꯒꯗꯕꯅꯤꯅꯦ, ꯃꯥꯒꯤ ꯅꯨꯄꯤꯅꯤ, ꯃꯥꯅ ꯉꯝꯅ ꯋꯥꯔꯛꯆꯁꯅꯤ꯫ ꯃꯇꯨꯡ ꯑꯁꯨꯝꯅ ꯇꯧꯗꯅꯕ ꯈꯔ ꯍꯥꯏꯌꯨꯀꯣ꯫" ꯅꯨꯃꯤꯗꯥꯡ ꯋꯥꯏꯔꯝ ꯌꯧꯔ ꯐꯥꯎꯕ ꯊꯥꯖ ꯍꯜꯂꯛꯇꯦ, ꯑꯗꯨꯕꯨ ꯃꯄꯨꯔꯣꯏꯕ ꯂꯥꯛꯄꯗꯤ ꯍꯜꯂꯛꯂꯝꯃꯤ꯫ ꯃꯍꯥꯛꯅ ꯍꯜꯂꯛꯄꯗ ꯃꯥꯒꯤ ꯅꯨꯄꯤ ꯂꯩꯔꯝꯗꯕꯗꯨꯗ ꯍꯪꯂꯛꯂꯝꯃꯤ꯫ "ꯏꯃꯥ, ꯏꯃꯥ, ꯇꯥꯗ ꯆꯠꯂꯣ꯫ ꯁꯅꯥꯇꯣꯝꯕꯤ, ꯏꯃꯥꯗꯤ?" "ꯇꯥꯆꯧ, ꯏꯃꯥꯗꯤ ꯃꯅꯤꯡ ꯏꯪꯈꯣꯜꯗ ꯂꯩꯍꯧꯕꯅꯤ꯫" ꯂꯥꯛꯄ ꯃꯅꯤꯡꯂꯣꯝꯗ ꯃꯃꯥꯒꯤ ꯃꯅꯥꯛꯇ ꯂꯥꯛꯂꯝꯃꯤ꯫ "ꯏꯃꯥ, ꯊꯥꯖꯗꯤ ꯂꯩꯕ ꯎꯗꯦ, ꯀꯥꯏ ꯆꯠꯀꯅꯤ ꯍꯥꯏꯔꯝꯒꯦ ꯃꯥꯕꯨ? ꯀꯩꯅꯣ, ꯍꯜꯂꯛꯄꯗ ꯅꯣꯡꯃꯇ ꯌꯨꯝꯗ ꯂꯩꯔꯝꯗ꯭ꯔꯤꯁꯤꯕꯣ?" "ꯏꯕꯨꯡꯉꯣ, ꯊꯥꯖꯗꯣ ꯅꯪꯅ ꯑꯃꯨꯛꯇ ꯍꯥꯏꯌꯨꯅꯦ꯫ ꯃꯥꯅ ꯆꯠꯅꯤꯡꯕ ꯃꯅꯤꯡ ꯇꯝꯃꯜꯂꯤ꯫ ꯏꯃꯥꯅ ꯍꯥꯏꯔꯤꯕꯁꯦ ꯆꯠꯀꯅꯨ, ꯃꯥꯒꯤ ꯃꯅꯤꯡ ꯇꯝꯕꯕꯨ ꯐꯥꯖꯤꯟꯒꯦ ꯍꯥꯏꯕ ꯅꯠꯇꯦ꯫ ꯆꯠꯄ ꯇꯥꯔꯕꯁꯨ ꯏꯃꯥ, ꯄꯥꯕ, ꯁꯤꯗ ꯆꯠꯂꯨꯒꯦ, ꯑꯗꯨ ꯑꯗꯥ ꯀꯔꯤꯝꯇ ꯍꯥꯏꯗꯦ꯫ ꯃꯥꯒꯤ ꯑꯄꯥꯝꯕ ꯆꯠꯅꯤꯡꯉꯤ ꯆꯠꯀꯅꯤ, ꯆꯥꯅꯤꯡꯉꯤ ꯆꯥꯅꯤ꯫ ꯃꯁꯤ ꯅꯪꯅ ꯈꯔ ꯑꯃꯨꯛꯇ ꯍꯥꯏꯌꯨꯅꯦ꯫" "ꯑꯩꯅꯁꯨ ꯌꯨꯝꯗ ꯂꯩꯇ꯭ꯔꯕꯅꯤꯅ ꯀꯔꯤ ꯀꯔꯤ, ꯃꯥꯅ ꯀꯔꯤ ꯇꯧꯔꯤ, ꯀꯗꯥꯏꯗ ꯆꯠꯂꯤ ꯍꯥꯏꯕꯗꯣ ꯅꯤꯡꯊꯤꯅ ꯈꯪꯗ꯭ꯔꯦ꯫ ꯃꯥ ꯍꯜꯂꯛꯂꯒ ꯑꯩ ꯍꯥꯏꯒꯦ, ꯏꯃꯥ꯫" "ꯐꯔꯦ, ꯐꯔꯦ, ꯅꯪꯁꯨ ꯏꯔꯨꯒꯥꯗꯣ ꯂꯨꯊꯣꯛꯆꯔꯨꯔꯣ꯫ ꯊꯕꯛ ꯍꯜꯂꯛꯄꯒꯤ ꯋꯥꯔꯝꯂꯅꯤ, ꯉꯥꯏꯍꯥꯛ ꯄꯣꯊꯥꯖꯔꯨꯔꯣ꯫" ꯁꯣꯝꯗ ꯊꯥꯖꯁꯨ ꯃꯧꯁꯤꯡꯗꯨꯒ ꯄꯨꯟꯗꯨꯅ ꯋꯥꯔꯤ ꯇꯧꯔꯤ꯫ ꯁꯥꯈꯤꯅ, "ꯊꯥꯖ ꯏꯕꯦꯝꯃ, ꯅꯪ ꯈꯛꯇ ꯑꯣꯏꯔꯝꯃꯤ ꯍꯧꯖꯤꯛ ꯐꯥꯎꯕ ꯅꯅꯦꯝ ꯅꯀꯨ ꯀꯣꯟꯗꯨ ꯂꯩꯔꯤꯕꯁꯤ꯫ ꯍꯅꯨꯕ ꯍꯅꯨꯕꯤ ꯀꯣꯟꯕꯕꯨ ꯀꯔꯤ ꯅꯨꯡꯉꯥꯏꯒꯦ, ꯇꯟꯗ꯭ꯔꯥ ꯈꯪꯗꯦ꯫ ꯅꯣꯏꯗꯤ ꯅꯔꯥꯏꯕꯛ ꯌꯥꯝꯅ ꯐꯩ ꯏꯕꯦꯝꯃ꯫ ꯅꯈꯣꯏꯒꯤ ꯅꯨꯄꯥꯁꯤꯡꯗꯣ ꯅꯣꯏꯅ ꯍꯥꯏꯔꯤꯕ ꯃꯈꯩ ꯂꯣꯏꯅ ꯌꯥꯏ꯫ ꯑꯩꯈꯣꯏꯒꯤꯗꯤ ꯁꯨꯡꯌꯥ ꯌꯥꯕ ꯅꯠꯇꯦ꯫ ꯃꯃꯥ ꯃꯄꯥꯕꯨꯅꯦ ꯑꯣꯟꯊꯣꯛꯅꯁꯨ ꯍꯦꯟꯅ ꯅꯤꯡꯈ꯭ꯔꯕ꯫" ꯐꯖꯕꯤꯅ, "ꯑꯗꯨꯒꯤ ꯍꯥꯏꯔꯨꯔꯗꯤ ꯑꯩꯈꯣꯏ ꯅꯨꯄꯥꯗꯤ ꯐꯈ꯭ꯔꯖꯥꯠꯅꯤ꯫ ꯑꯩꯅꯕꯨ ꯍꯥꯏꯈ꯭ꯔꯕ ꯂꯣꯏꯔꯦ꯫ ꯑꯗꯨꯝ ꯃꯥꯒꯤꯗꯤꯅꯦ ꯂꯣꯏꯅ ꯑꯗꯨꯝ ꯌꯥꯏꯌꯦ ꯑꯩꯅ ꯍꯥꯏꯔꯤꯈꯩ꯫" ꯂꯇꯥꯅ, "ꯑꯩꯈꯣꯏꯗꯤ ꯑꯗꯨꯒꯨꯝꯕ ꯑꯃꯠꯇ ꯂꯩꯇ꯭ꯔꯦꯗ꯫ ꯏꯅꯦꯝꯕꯣꯛꯁꯨ ꯁꯤꯈ꯭ꯔꯦ, ꯏꯀꯨꯕꯣꯛꯁꯨ꯫ ꯏꯆꯜ ꯅꯨꯄꯤ ꯑꯃ ꯂꯩꯔꯤꯕꯗꯨꯅ ꯃꯇꯣꯝꯇ ꯇꯣꯉꯥꯟꯅ ꯆꯥꯈ꯭ꯔꯦ꯫ ꯑꯗꯨꯅ ꯋꯥꯏ ꯈꯨꯁꯪ ꯑꯃ꯫" ꯐꯖꯕꯤꯅ, "ꯀꯥꯟꯅꯗꯦ ꯊꯥꯖ, ꯅꯨꯡꯉꯥꯏꯅ ꯏꯅꯤꯡ ꯏꯈꯥ ꯇꯝꯅ ꯍꯤꯡꯒꯦ ꯍꯥꯏꯔꯕꯗꯤ ꯋꯥꯈꯜ ꯈꯜꯂꯨ, ꯅꯨꯄꯥ ꯊꯦꯝꯕ ꯍꯩꯌꯨ꯫ ꯃꯗꯨꯗꯇ ꯅꯨꯡꯉꯥꯏꯕ, ꯏꯅꯤꯡꯇꯝꯕ ꯄꯨꯟꯁꯤ ꯍꯥꯏꯕꯗꯣ ꯑꯗꯨꯝ ꯐꯪꯉꯛꯀꯗꯕꯅꯤ꯫" ꯁꯥꯈꯤꯅ, "ꯑꯗꯨꯒ ꯊꯥꯖ, ꯅꯈꯣꯏꯒꯤ ꯅꯅꯦꯝꯕꯣꯛꯇꯣ ꯀꯦꯊꯔꯗꯅ ꯇꯧꯊꯁꯟꯅꯗꯅ ꯃꯤꯕꯨ ꯁꯤꯖꯤꯟꯅꯕ ꯌꯥꯝ ꯍꯩꯕꯅꯤꯀꯣ꯫ ꯅꯀꯨꯕꯣꯛꯇꯨꯅ ꯈꯔ ꯈꯨꯜꯁꯤꯒꯤ ꯃꯆꯤꯟ ꯆꯠꯄ ꯑꯣꯏꯕꯒꯤ ꯃꯥꯒꯤ ꯅꯨꯄꯥꯒꯤ ꯃꯥꯏ ꯌꯦꯡꯂꯒ ꯀꯅꯥꯝꯇꯅ ꯀꯔꯤꯝ ꯍꯥꯏꯅꯗꯕꯒꯤ ꯋꯥꯅꯤ꯫" ꯊꯥꯖꯅ, "ꯑꯁ, ꯈꯪꯗꯦꯗ ꯇꯧꯔꯤꯁꯦ꯫ ꯊꯥꯏꯅꯗꯤ ꯃꯧ ꯑꯣꯏꯕꯒꯁꯦ ꯌꯥꯝ ꯅꯨꯡꯉꯥꯏꯗꯣꯏ ꯃꯥꯜꯂꯤ ꯈꯜꯂꯤꯅꯦꯕ, ꯌꯥꯝ ꯅꯨꯡꯉꯥꯏꯔꯝꯅꯤꯅ ꯑꯩꯗꯤ꯫ ꯑꯗꯨꯒ ꯑꯣꯏꯔꯀꯥꯟꯗꯗꯤ ꯄꯨꯡꯄꯦꯟ ꯍꯦꯛ ꯄꯦꯜꯂꯤ꯫ ꯌꯨꯝꯗꯗꯤ ꯊꯕꯛꯀꯁꯦ ꯃꯅꯥ ꯑꯝꯇ ꯁꯨꯖꯔꯛꯄ ꯅꯠꯇꯦ꯫ ꯍꯧꯖꯤꯛꯅ ꯊꯕꯛ ꯃꯌꯥꯝꯁꯤꯅꯅꯦ ꯂꯥꯛꯍꯜꯂꯦ꯫" ꯐꯖꯕꯤꯅ, "ꯑꯗꯨꯅꯦ ꯑꯍꯜꯒ ꯄꯨꯟꯕ ꯍꯥꯏꯁꯦ꯫ ꯊꯕꯛ ꯈꯨꯗꯤꯡꯃꯛ ꯅꯪꯒꯤ ꯂꯣꯏꯅ ꯑꯣꯏꯗꯣꯏꯕ꯫ ꯀꯣꯛ ꯇꯣꯉꯥꯟ ꯆꯥꯔꯣ꯫ ꯅꯆꯟꯅꯨꯄꯤ ꯑꯃꯁꯨ ꯂꯩꯔꯤꯗꯨꯕꯣ꯫" ꯊꯥꯖꯅ ꯃꯌꯨꯝꯗ ꯍꯜꯂꯛꯄꯗ ꯂꯥꯛꯄꯁꯨ ꯍꯜꯂꯛꯇꯨꯅ ꯉꯥꯏꯍꯥꯛ ꯄꯣꯊꯥꯕ ꯑꯣꯏꯅ ꯍꯤꯞꯇꯨꯅ ꯂꯩꯔꯝꯃꯤ꯫ ꯊꯥꯖ ꯃꯄꯨꯔꯣꯏꯕꯅ ꯍꯤꯞꯂꯤꯕꯗꯨꯒꯤ ꯃꯅꯥꯛꯇ ꯆꯪꯂꯛꯇꯨꯅ ꯐꯝꯂꯝꯃꯤ꯫ "ꯃꯈꯣꯏ ꯇꯥꯆꯧ ꯍꯜꯂꯛꯑꯝꯃꯤꯅ꯫ ꯀꯩꯅꯣ, ꯉꯁꯤꯗꯤ ꯈꯔ ꯉꯟꯕ꯭ꯔꯣ?" "ꯅꯨꯄꯤ, ꯅꯪ ꯀꯥꯏꯗ ꯆꯠꯂꯨꯒꯦ? ꯅꯣꯡꯃꯇ ꯑꯩꯅ ꯌꯨꯝꯗ ꯍꯜꯂꯛꯄꯗ ꯌꯨꯝꯁꯤ ꯂꯩꯔꯝꯗ꯭ꯔꯤꯁꯤꯕꯣ?" "ꯅꯨꯄꯥ, ꯑꯩꯁꯨ ꯂꯩꯀꯥꯏꯒꯤ ꯏꯃꯥꯟꯅꯕꯤ ꯃꯌꯥꯝꯒ ꯉꯥꯏꯍꯥꯛ ꯄꯨꯜꯂꯨꯕꯅꯤꯗ꯫ ꯀꯩꯅꯣ, ꯑꯩꯁꯤꯕꯨ ꯌꯨꯝꯁꯤꯗꯒꯤ ꯃꯄꯥꯟꯒ ꯑꯝꯇ ꯊꯣꯛꯄ ꯌꯥꯗ꯭ꯔꯕ꯭ꯔꯣ?" "ꯌꯥꯗꯦ ꯍꯥꯏꯕ ꯅꯠꯇꯦꯅꯦ꯫ ꯆꯠꯀꯦ ꯍꯥꯏꯔꯕꯁꯨ ꯏꯃꯥꯗꯔ, ꯁꯅꯥꯇꯣꯝꯕꯤꯗꯔ, ꯄꯥꯕꯗꯔ ꯍꯥꯏꯔꯝꯂꯒ ꯆꯠꯂꯕꯗꯤ ꯐꯩꯗꯅ꯫ ꯑꯗꯨꯁꯨ ꯅꯠꯇꯦ꯫ ꯍꯌꯦꯡ ꯃꯈꯩꯗꯤ ꯆꯠꯀꯦ ꯍꯥꯏꯔꯕꯁꯨ ꯏꯃꯥꯍꯣꯏꯗ ꯈꯔ ꯈꯔ ꯍꯥꯏꯔꯝꯃꯨꯀꯣ꯫" "ꯑꯁ, ꯀꯅꯥꯅ ꯀꯩꯃꯨꯛ ꯇꯝꯁꯤꯜꯂꯛꯑꯒꯦ? ꯑꯩꯅ ꯆꯠꯄ ꯈꯨꯗꯤꯡ ꯃꯈꯣꯏꯒꯤ ꯑꯌꯥꯕ ꯁꯨꯝ ꯂꯧꯗꯨꯅ ꯂꯩꯒꯗ꯭ꯔꯣ? ꯑꯩꯁꯨ ꯃꯤꯅꯤ꯫ ꯑꯩꯅ ꯑꯄꯥꯝꯕ ꯃꯑꯣꯡꯗ ꯑꯩꯅ ꯆꯠꯆꯕꯗ ꯊꯤꯡꯕꯒꯤ ꯃꯊꯧ ꯇꯥꯗꯦ꯫" "ꯀꯩꯅꯣ ꯅꯨꯄꯤ ꯅꯪꯅ ꯉꯥꯡꯂꯤꯕꯗꯣ? ꯍꯥ? ꯑꯩꯅ ꯍꯥꯏꯔꯤꯕꯁꯦ ꯅꯪꯒꯤ ꯑꯄꯥꯝꯕꯗꯣ ꯊꯤꯡꯕ ꯅꯠꯇꯦꯅꯦ꯫ ꯅꯪꯒꯤ ꯑꯄꯥꯝꯕꯗꯣ ꯇꯧꯕ ꯇꯥꯔꯕꯁꯨ ꯁꯤꯅꯤ ꯈꯣꯠꯅꯤ ꯍꯥꯏꯕꯗꯣ ꯍꯥꯏꯔꯝꯃꯣ ꯍꯥꯏꯕꯅꯤꯅꯦ꯫" "ꯑꯩꯒꯤ ꯑꯄꯥꯝꯕꯕꯨ ꯑꯩꯅ ꯃꯤꯉꯣꯟꯗ ꯀꯩꯒꯤ ꯍꯥꯏꯐꯝ ꯊꯣꯛꯀꯦ? ꯑꯗꯨꯗꯤ ꯑꯩꯁꯦ ꯅꯈꯣꯏꯒꯤ ꯃꯤꯅꯥꯏꯗꯨꯅ ꯈꯜꯂꯤ꯫ ꯅꯈꯣꯏꯒꯤ ꯅꯈꯥꯗ ꯊꯝꯃꯦ ꯍꯥꯏꯕ ꯅꯠꯇ꯭ꯔꯣ? ꯊꯥꯖ, ꯂꯩꯃꯤꯟꯅꯔꯕꯗꯤ ꯇꯥꯊꯣꯛ ꯇꯥꯁꯤꯟ ꯇꯧꯕ ꯍꯥꯏꯕꯁꯦ ꯍꯧꯅꯁꯥꯅꯤ ꯀꯣ꯫ ꯃꯁꯤꯗ ꯅꯪꯅ ꯌꯥꯝꯅ ꯍꯦꯟꯅꯁꯨ ꯐꯠꯇꯅ ꯈꯟꯐꯝ ꯊꯣꯛꯇꯦ꯫ ꯌꯥꯔꯦ, ꯇꯥꯅꯤꯡꯗ꯭ꯔꯦ꯫ ꯏꯃꯨꯡꯁꯤ ꯇꯧꯔꯤꯕ ꯈꯨꯗꯤꯡ ꯑꯩꯅ ꯂꯣꯏꯅ ꯈꯪꯉꯤ꯫ ꯃꯆꯥꯅꯨꯄꯥꯁꯤꯗ ꯄꯥꯎ ꯖꯥꯠ ꯖꯥꯠ ꯇꯝꯁꯤꯜꯂꯒ ꯏꯇꯩ ꯏꯅꯥꯎ ꯈꯠꯅꯅꯕ ꯁꯤꯜꯂꯤ ꯃꯤꯁꯤꯡꯁꯨ ꯑꯩ ꯂꯣꯏꯅ ꯈꯪꯉꯤ꯫ ꯑꯁꯨꯝꯅ ꯃꯇꯩ ꯃꯅꯥꯎ ꯁꯨꯝ ꯉꯥꯡꯅꯔꯝꯕꯗꯒꯤ ꯊꯥꯖꯗꯨ ꯁꯥꯎꯁꯤꯟꯅꯗꯨꯅ ꯐꯃꯨꯡꯗ ꯀꯥꯈꯠꯂꯒ ꯍꯤꯞꯈ꯭ꯔꯦ꯫ ꯅꯨꯃꯤꯗꯥꯡꯒꯤ ꯆꯥꯛꯇꯨ ꯁꯅꯥꯇꯣꯝꯕꯤꯅ ꯊꯣꯡꯂꯝꯃꯤ꯫ ꯀꯩ ꯃꯧꯅꯣ ꯈꯪꯗꯦ, ꯅꯣꯡꯃꯇ ꯆꯥꯛꯁꯨ ꯊꯣꯡꯅꯤ ꯈꯪꯗꯕ꯫ ꯑꯩꯅꯗ ꯑꯗꯨꯝ ꯊꯣꯡꯕ꯫ ꯃꯧ ꯂꯥꯛꯑꯦ, ꯈꯔ ꯅꯨꯡꯉꯥꯏꯔꯅꯤ ꯈꯜꯂꯒ ꯅꯨꯡꯉꯥꯏꯔꯦ, ꯌꯥꯝ ꯅꯨꯡꯉꯥꯏꯔꯦꯕ꯫ ꯁꯅꯥ, ꯀꯩꯗꯧꯔꯦ ꯆꯥꯛ ꯊꯣꯡꯉꯨ ꯍꯥꯏꯔꯒ ꯃꯨꯔꯨꯝ ꯃꯨꯔꯨꯝ ꯑꯃꯨꯛ ꯁꯣꯜꯂꯒ ꯂꯩꯔꯤꯕꯗꯨꯅ, ꯍꯥ? ꯌꯥꯝ ꯅꯨꯡꯉꯥꯏꯕ ꯑꯩꯁꯦ, ꯑꯗꯨꯒꯤ ꯁꯣꯜꯂꯤꯅꯤ ꯏꯃꯥ꯫ ꯑꯩꯈꯣꯏ ꯇꯥꯆꯧꯁꯤꯕꯨ ꯏꯅꯝꯃ ꯅꯪꯒ ꯇꯧꯔꯤꯕ ꯃꯑꯣꯡꯁꯦ ꯀꯩꯝꯇ ꯈꯪꯗ꯭ꯔꯕ ꯖꯥꯠꯂꯕ? ꯊꯕꯛ ꯃꯅꯥ ꯑꯝꯇꯁꯨ ꯌꯥꯎꯅꯤ ꯈꯪꯗꯦ꯫ ꯍꯥꯏꯔꯨꯔꯒꯅ ꯌꯨꯝꯗ ꯁꯨꯖꯔꯛꯇꯦ, ꯁꯨꯖꯔꯛꯇꯦ ꯑꯗꯨꯝ ꯍꯥꯏꯅꯤꯕ꯫ ꯃꯧ ꯑꯣꯏꯔꯀꯥꯟꯁꯤꯗꯕꯨ ꯑꯗꯨ ꯌꯥꯕ꯭ꯔꯕ? ꯇꯞꯅ ꯉꯥꯡꯉꯨꯅꯤ ꯅꯪꯕꯣ꯫ ꯅꯪ ꯇꯥꯆꯧꯅ ꯇꯥꯔꯒ ꯅꯨꯡꯉꯥꯏꯈꯤꯔꯣꯏ꯫ ꯅꯨꯃꯤꯗꯥꯡ ꯋꯥꯏꯔꯝ ꯌꯥꯝ ꯂꯥꯎꯅꯈꯤꯕꯅꯤ꯫ ꯑꯗꯨꯗ ꯊꯣꯛꯂꯛꯇ꯭ꯔꯤꯕ ꯑꯣꯏꯔꯤꯅꯤ꯫ ꯇꯥꯟꯖꯥꯗꯨꯗ ꯆꯥꯎꯊꯣꯏꯁꯨ ꯆꯪꯂꯛꯂꯝꯃꯤ꯫ ꯁꯅꯥ, ꯀꯔꯤ ꯃꯊꯦꯜ ꯊꯣꯡꯂꯕ? ꯄꯥꯕ, ꯈꯥꯃꯦꯟ ꯑꯁꯤꯟꯕꯁꯦ ꯀꯥꯡꯁꯣꯏ ꯍꯦꯛꯇ ꯊꯣꯡꯖꯤꯜꯂꯦ꯫ ꯐꯔꯦ, ꯐꯔꯦ꯫ ꯁꯥꯒ ꯁꯥꯕꯁꯤꯗ ꯑꯁꯤꯟ ꯑꯔꯥꯛꯇꯨꯅꯅꯦ ꯈꯔ ꯍꯦꯛ ꯃꯍꯥꯎꯏ꯫ ꯀꯩꯗꯧꯔꯦ? ꯅꯅꯝꯃꯗꯤ ꯎꯗꯦꯅ꯫ ꯃꯆꯥꯅꯨꯄꯤꯅ ꯈꯨꯝꯂꯛꯇ꯭ꯔꯤꯉꯩꯗ ꯊꯝꯕꯥꯜ ꯃꯥꯅ ꯍꯥꯟꯅ ꯐꯠ ꯈꯨꯝꯂꯛꯏ꯫ ꯊꯣꯛꯂꯛꯑꯝꯃꯕꯅꯤ, ꯃꯀꯣꯛ ꯈꯔ ꯆꯤꯛꯏ ꯍꯥꯏꯗꯨꯅ ꯆꯪꯍꯟꯈ꯭ꯔꯕ꯫ ꯑꯣꯟꯊꯣꯛꯅ ꯇꯣꯏꯅꯁꯨ ꯆꯤꯛꯈ꯭ꯔꯦꯗ ꯃꯥꯒꯤ ꯃꯀꯣꯛꯁꯤꯁꯨ꯫ ꯄꯥꯕ, ꯂꯨꯍꯣꯡꯕꯗ ꯏꯅꯝꯃꯒꯤ ꯀꯣꯛ ꯆꯤꯛꯄꯁꯦ ꯑꯋꯨꯟꯄꯣꯠ ꯑꯣꯏꯅ ꯍꯥꯞꯄꯛꯑꯦ ꯍꯥꯏ꯫ ꯍꯩ, ꯉꯥꯡꯈ꯭ꯔꯦ ꯃꯁꯤꯃ꯫ ꯅꯣꯡꯃ ꯅꯨꯡꯊꯤꯜ ꯑꯃꯁꯨ ꯊꯝꯕꯥꯜꯒ ꯆꯥꯎꯊꯣꯏꯒꯅ ꯏꯪꯈꯣꯜ ꯁꯨꯔꯤꯉꯩ ꯊꯥꯖꯗꯨ ꯃꯄꯥꯝꯗ ꯆꯠꯂꯨꯕꯅꯦ ꯍꯥꯏꯗꯨꯅ ꯍꯜꯂꯛꯂꯝꯃꯤ꯫ ꯕꯦꯝꯃ, ꯊꯥꯖ, ꯅꯪꯕꯨ ꯀꯗꯥꯏ ꯆꯠꯂꯨꯕꯅꯣ? ꯉꯁꯥꯏꯗꯒꯤ ꯏꯕꯨꯡꯉꯣꯅ ꯍꯪꯕꯗ ꯂꯣꯏꯔꯕꯅꯤꯅꯦ꯫ ꯑꯩ ꯏꯄꯥꯝꯗ ꯆꯠꯂꯨꯕꯅꯤ, ꯏꯃꯥ꯫ ꯆꯠꯀꯦ ꯍꯥꯏꯔꯕꯁꯨ ꯏꯃꯥꯗꯔ ꯅꯆꯟꯗꯔ ꯍꯥꯏꯐꯦꯠ ꯇꯥꯛꯂꯝꯕ ꯀꯔꯤ ꯀꯥꯏꯒꯦ ꯅꯪꯕꯣ? ꯉꯁꯥꯏꯗꯒꯤ ꯂꯥꯛꯄꯅ ꯉꯥꯡꯕꯗ ꯂꯣꯏꯔꯕꯅꯤꯅꯦ꯫ ꯊꯥꯖ ꯃꯆꯤꯟꯗꯤ ꯌꯥꯝꯅ ꯈꯨꯝꯅꯤꯡꯂꯕꯅꯤ, ꯑꯗꯨꯕꯨ ꯃꯀꯨ ꯂꯩꯕꯗꯨꯗ ꯈꯨꯝꯂꯝꯗ ꯑꯗꯨꯃꯛ ꯆꯪꯈꯤꯔꯝꯃꯤ꯫ ꯏꯃꯨꯡꯁꯤ ꯂꯩꯔꯤꯕ ꯃꯤꯑꯣꯏ ꯈꯨꯗꯤꯡꯅ ꯆꯥꯎꯊꯣꯏꯒꯤ ꯃꯃꯥꯡ ꯑꯃꯗꯤ ꯆꯥꯎꯊꯣꯏꯗ ꯍꯪꯀꯠꯅ ꯉꯥꯡꯕ ꯈꯨꯝꯕ ꯉꯝꯗꯦ, ꯃꯔꯝꯗꯤ ꯆꯥꯎꯊꯣꯏ ꯑꯆꯨꯝꯕ ꯆꯠꯂꯤ, ꯑꯣꯏꯗꯕ ꯌꯥꯗꯦ꯫ ꯊꯛꯈꯥ ꯈꯪꯅ ꯋꯥ ꯉꯥꯡꯉꯤ꯫ ꯊꯥꯖꯁꯨ ꯏꯃꯨꯡꯗ ꯆꯪꯈꯤꯔꯝꯃꯤ꯫ ꯃꯃꯥ, ꯃꯧꯒꯤ ꯁꯥꯖꯠ ꯂꯤꯆꯠꯁꯤ ꯑꯩ ꯀꯌꯥ ꯄꯥꯝꯗꯦ꯫ ꯂꯩꯀꯥꯏ ꯃꯃꯥꯡꯗ ꯑꯩ ꯏꯀꯥꯏ꯫ ꯈꯔ ꯑꯃꯨꯛꯇ ꯍꯥꯏꯌꯨ꯫ ꯁꯨꯝ ꯍꯥꯏꯕꯗ ꯌꯥꯔꯛꯇ꯭ꯔꯒꯗꯤ ꯑꯩ ꯁꯥꯎꯔꯛꯀꯅꯤꯀꯣ꯫ ꯃꯄꯥ, ꯑꯃꯨꯛꯇ ꯁꯥꯎꯕꯤꯈꯤꯅꯨꯁꯦ꯫ ꯁꯥꯎꯔꯒ ꯀꯩꯕꯨ ꯀꯥꯟꯅꯗꯧꯔꯤꯒꯦ? ꯑꯉꯥꯡ ꯑꯣꯏꯗꯨꯅ ꯇꯧꯔꯤꯕꯅꯤ꯫ ꯈꯔ ꯂꯩꯔꯒ ꯃꯔꯥꯏꯅ ꯋꯥꯈꯜ ꯇꯥꯖꯔꯛꯁꯅꯤꯗ꯫ ꯌꯨꯝ ꯑꯃꯒꯤ ꯃꯧ ꯑꯣꯏꯒꯅꯤ ꯍꯥꯏꯗꯨꯅ ꯃꯌꯨꯝ ꯄꯥꯜꯂꯛꯂ ꯃꯥꯅ ꯃꯗꯨ ꯍꯦꯛꯇ ꯌꯥꯕ ꯅꯠꯇꯦꯅꯦ꯫ ꯃꯧ ꯑꯃ ꯑꯣꯏꯅꯤ ꯍꯥꯏꯕ ꯈꯪꯂꯛꯂꯕꯗꯤ ꯍꯥꯟꯅ ꯂꯩꯔꯝꯂꯤꯕ ꯏꯃꯨꯡ ꯑꯗꯨꯒꯤ ꯌꯥꯅꯕ ꯆꯠꯄ ꯍꯥꯏꯕꯁꯤ ꯃꯥꯒꯤ ꯃꯊꯧ ꯅꯠꯇꯕ꯭ꯔꯣ? ꯁꯤ ꯍꯥꯏꯗꯨꯅ ꯃꯥꯕꯨ ꯑꯩꯈꯣꯏꯒꯤ ꯃꯈꯥꯗ ꯅꯝꯊꯗꯨꯅ ꯂꯩꯌꯨ ꯍꯥꯏꯕꯗꯤ ꯅꯠꯇꯦꯅꯦ꯫ ꯍꯥ? ꯆꯠꯅꯕꯤ ꯍꯥꯏꯕ ꯑꯃ ꯂꯩ, ꯃꯗꯨ ꯈꯪꯅ ꯆꯠꯂꯨ ꯍꯥꯏꯕꯅꯤꯅꯦ꯫ ꯍꯣ, ꯑꯗꯨꯕꯣꯕ, ꯑꯩꯁꯨꯅꯦ ꯐꯖꯅ ꯅꯤꯡꯊꯤꯅ ꯑꯃꯨꯛꯇ ꯋꯥꯔꯤ ꯁꯥꯒꯦ꯫ ꯃꯈꯣꯏ ꯃꯄꯥꯒꯤ ꯃꯤꯍꯨꯜꯗꯣ ꯇꯧꯕꯤꯔꯛꯈꯤꯅꯨ꯫ ꯁꯣꯝꯗ ꯏꯃꯨꯡꯗꯅꯤ ꯊꯥꯖꯅ ꯌꯨꯝꯗ ꯍꯦꯛ ꯍꯜꯂꯛꯄꯒ ꯅꯨꯡꯉꯥꯏꯐꯝꯁꯦ ꯁꯨꯛꯈꯪ ꯍꯦꯛ ꯈꯪꯗꯕꯅꯤ꯫ ꯃꯊꯧ ꯂꯩꯇꯕ ꯃꯌꯥꯝꯁꯤꯅꯅꯦ ꯌꯦꯡꯁꯤꯟꯗꯣꯏꯒ ꯄꯥꯟꯅꯗꯣꯏꯒ꯫ ꯀꯅꯥꯗꯅꯣ ꯅꯪꯅ ꯉꯥꯡꯂꯤꯕꯗꯣ, ꯍꯥ? ꯅꯠꯇꯦ, ꯅꯪꯕꯨ ꯅꯣꯡꯃꯇ ꯑꯩꯅ ꯍꯜꯂꯛꯄꯗ ꯌꯨꯝꯗ ꯂꯩꯔꯝꯗ꯭ꯔꯤꯁꯤꯕꯨ ꯀꯔꯥꯏ ꯆꯠꯂꯤꯕꯅꯣ ꯍꯥꯏꯕꯅꯤ? ꯀꯌꯥꯝ ꯀꯨꯏꯔꯦ ꯑꯩꯅ ꯌꯨꯝꯗ ꯍꯜꯂꯛꯏ ꯃꯇꯝꯁꯦ? ꯑꯩꯁꯨꯅꯦ ꯏꯄꯥꯝꯗ ꯆꯠꯂꯨꯔꯤꯕꯅꯤ, ꯀꯣꯏꯕ ꯂꯪꯕ ꯆꯠꯂꯨꯕ ꯅꯠꯇꯦ꯫ ꯅꯄꯥꯝꯗ ꯆꯠꯂꯕꯁꯨ ꯁꯤꯗ ꯆꯠꯀꯅꯤ, ꯁꯤ ꯇꯧꯅꯤ ꯍꯥꯏꯕꯗꯣ ꯍꯥꯏꯔꯝꯂꯕꯗꯤ ꯐꯩꯗꯅ꯫ ꯑꯗꯨꯗꯤ ꯅꯠꯇꯦ꯫ ꯀꯩꯒꯤꯅꯣ? ꯑꯗꯨꯒ ꯍꯟꯗꯛ ꯅꯪꯅ ꯅꯤꯅꯤ ꯀꯥꯡꯗ ꯃꯈꯩ ꯅꯄꯥꯝꯗ ꯆꯠꯈꯠꯂꯛꯂꯤꯕꯁꯤꯅ? ꯍꯥ? ꯀꯩꯅꯣ? ꯃꯗꯣ ꯑꯩꯒꯤꯁꯨ ꯌꯨꯝꯅꯤ꯫ ꯑꯩꯁꯦ ꯃꯐꯝꯗꯨꯗ ꯄꯣꯛꯂꯤꯕ, ꯈꯪꯉꯕ? ꯅꯪꯒꯤ ꯅꯌꯨꯝꯁꯤ ꯂꯩꯔꯦ ꯍꯥꯏꯗꯨꯅ ꯑꯩꯕꯨ ꯏꯄꯥꯝꯗꯒ ꯑꯃꯠꯇ ꯆꯠꯂꯅꯨ ꯍꯥꯏꯔꯤꯕ꯭ꯔꯣ? ꯑꯩ ꯅꯉꯣꯟꯗ ꯆꯠꯂꯅꯨ ꯍꯥꯏꯗꯦꯅꯦ꯫ ꯆꯠꯄꯁꯨ ꯑꯗꯨꯝ ꯆꯠꯂꯤꯗꯨꯅꯤ꯫ ꯅꯪꯕꯨ ꯄꯣꯛꯄꯤꯗꯨꯅ ꯆꯥꯎꯕ ꯐꯥꯎꯕ ꯌꯣꯛꯄꯤꯔꯛꯂꯤꯕ ꯏꯃꯥ ꯄꯥꯕ, ꯌꯨꯝ ꯑꯃꯠꯇꯗ ꯄꯨꯟꯅ ꯂꯩꯃꯤꯟꯅꯔꯛꯂꯤꯕ ꯏꯆꯤꯜ ꯏꯅꯥꯎ ꯄꯨꯝꯕ ꯂꯥꯞꯅꯧ ꯍꯥꯏꯗꯦꯅꯦ꯫ ꯑꯗꯨꯕꯨ ꯃꯔꯝ ꯆꯥꯕ ꯍꯥꯏꯕ ꯑꯃꯁꯨ ꯂꯩꯗꯅ, ꯃꯔꯝ ꯆꯥꯗꯅ ꯃꯤꯀꯨꯞ ꯈꯨꯗꯤꯡꯒꯤ ꯆꯠꯂꯕꯗꯤ ꯂꯩꯀꯥꯏꯗꯨꯅ ꯅꯪꯕꯨ ꯀꯩꯅꯤ ꯍꯥꯏꯅ ꯍꯥꯏꯅꯗꯧꯔꯤꯒꯦ? ꯅꯆꯥꯗꯣ ꯃꯃꯜ ꯂꯩꯍꯜꯂꯨ ꯍꯥꯏꯕꯅꯤꯅꯦ꯫ ꯅꯣꯏꯒꯤ ꯏꯃꯨꯡꯗ ꯂꯩꯕ ꯃꯤꯁꯤꯡꯁꯤꯅ ꯑꯩꯉꯣꯟꯗ ꯉꯥꯡꯕ ꯑꯁꯨꯛ ꯌꯥꯝ ꯄꯥꯝꯂꯤꯕꯁꯤ ꯀꯩꯒꯤꯅꯣꯕ? ꯊꯥꯖ, ꯋꯥ ꯉꯥꯡꯕꯗ ꯈꯔ ꯈꯔ ꯈꯟꯊꯔꯒ ꯉꯥꯡꯉꯨ꯫ ꯅꯪꯅ ꯉꯥꯡꯂꯤ ꯋꯥꯗꯣ ꯀꯔꯤꯒꯨꯝꯕ ꯄꯥꯕꯅ ꯇꯥꯈꯤꯕ ꯊꯣꯛꯂꯕꯗꯤ ꯀꯔꯤ ꯇꯧꯔꯛꯀꯅꯤ ꯍꯥꯏꯕꯗꯨꯁꯨ ꯅꯪ ꯈꯜꯂꯨ꯫ ꯑꯩꯗꯤ ꯅꯪꯁꯦ ꯑꯁꯨꯝꯅ ꯊꯃꯣꯏ ꯄꯤꯛꯄ, ꯋꯥꯈꯜ ꯌꯥꯎꯗꯕ ꯃꯤ ꯑꯃ ꯑꯣꯏꯔꯝꯒꯅꯤ ꯍꯥꯏꯕꯁꯦ ꯃꯪꯗ ꯐꯥꯎ ꯃꯪꯂꯨꯗꯦ꯫ ꯑꯩꯁꯨ ꯅꯪꯒꯤ ꯁꯤꯒꯨꯝꯕ ꯃꯤ ꯑꯃꯅ ꯃꯤ ꯑꯃꯗ ꯑꯁꯨꯛ ꯌꯥꯝ ꯌꯦꯡꯁꯤꯟꯕ ꯏꯃꯨꯡ ꯑꯃꯒꯤ ꯃꯆꯥ ꯑꯣꯏꯔꯝꯅꯤ ꯍꯥꯏꯕꯁꯦ ꯃꯪꯗ ꯐꯥꯎ ꯃꯪꯂꯨꯗꯕꯅꯤ꯫ ꯅꯠꯇꯦ, ꯑꯩꯈꯣꯏꯅ ꯅꯉꯣꯟꯗ ꯌꯦꯡꯁꯤꯜꯂꯤ ꯍꯥꯏꯔꯤꯕꯁꯤꯕꯨ ꯀꯔꯤꯗꯅꯣꯕ? ꯍꯥ? ꯀꯔꯤꯗꯅꯣ ꯅꯉꯣꯟꯗ ꯌꯦꯡꯁꯤꯜꯂꯤꯕꯁꯤꯕꯣ? ꯌꯦꯡꯁꯤꯟꯕꯒꯤ ꯅꯠꯇ꯭ꯔꯣ ꯈꯣꯡꯊꯥꯡ ꯑꯃꯇꯪ ꯊꯥꯡꯕꯗ, ꯑꯁ꯭ꯋꯥꯏ ꯐꯥꯎꯗꯪ ꯆꯠꯄꯗ ꯍꯥꯏꯔꯝꯃꯦꯒ ꯍꯥꯏꯔꯝꯗꯦꯒꯅ ꯍꯥꯏꯔꯤꯕꯁꯤꯕꯣ? ꯅꯣꯡꯃꯁꯨ ꯅꯨꯃꯤꯠ ꯆꯞ ꯌꯨꯡꯕꯗꯨꯗ ꯊꯥꯖꯗꯨ ꯂꯩꯀꯥꯏ ꯀꯣꯏꯕ ꯊꯣꯛꯂꯛꯂꯝꯃꯤ꯫ ꯊꯝꯕꯥꯜꯅ, "ꯏꯃꯧ ꯏꯕꯦꯝꯃ, ꯊꯥꯖ, ꯅꯪꯕꯨ ꯀꯥꯏꯗ ꯆꯠꯀꯦ ꯍꯥꯏꯕꯅꯣ?" "ꯑꯩ ꯃꯃꯥꯡ ꯐꯥꯎꯅ ꯆꯠꯂꯨꯒꯦ ꯇꯧꯕꯅꯤ, ꯏꯃꯥ꯫" "ꯍꯧꯖꯤꯛꯇꯤ ꯅꯨꯃꯤꯠꯁꯦ ꯆꯞ ꯌꯨꯡꯉꯤꯅꯦ꯫ ꯇꯉꯥꯏ ꯐꯗꯕ ꯅꯠꯇ꯭ꯔꯕꯗꯤ ꯅꯨꯃꯤꯗꯥꯡ ꯋꯥꯏꯔꯝ ꯑꯣꯏꯅ ꯆꯠꯂꯨꯗꯅ꯫ ꯅꯨꯃꯤꯠ ꯆꯞ ꯌꯨꯡꯕꯗ ꯃꯤꯒꯤ ꯃꯌꯨꯝꯗ ꯆꯠꯄꯗꯣ ꯏꯃꯥꯅ ꯅꯨꯡꯉꯥꯏꯇ ꯇꯧꯕꯅꯤ꯫" "ꯏꯃꯥ, ꯑꯩꯁꯦ ꯊꯕꯛ ꯌꯥꯝꯅ ꯂꯩꯇꯕ ꯃꯤ ꯑꯣꯏꯅ ꯎꯔꯕꯣ? ꯅꯠꯇꯦ, ꯇꯉꯥꯏ ꯐꯗꯕ ꯍꯥꯏꯕꯕꯨ ꯀꯩꯅꯣꯕ? ꯆꯠꯀꯗꯧꯔꯤꯕꯁꯦ ꯊꯕꯛ ꯂꯩꯕꯒꯤꯅꯤ꯫" "ꯅꯨꯃꯤꯠ ꯆꯞ ꯌꯨꯡꯕꯁꯤꯗ ꯏꯃꯥꯅ ꯁꯨꯝ ꯅꯨꯡꯉꯥꯏꯇꯗꯨꯅ ꯍꯥꯏꯕꯅꯤꯅꯦ꯫ ꯆꯠꯂꯨꯔꯣ, ꯆꯠꯂꯨꯔꯣ, ꯅꯪꯅ ꯆꯠꯀꯗꯕꯗꯣ꯫" "ꯏꯃꯥ, ꯃꯇꯨꯡ ꯃꯅꯥꯎꯗꯤꯅꯦ, ꯑꯩꯅ ꯆꯠꯄ ꯈꯣꯠꯄꯗ ꯌꯥꯝ ꯄꯥꯟꯅꯕꯤꯔꯛꯀꯅꯨ꯫ ꯏꯃꯥꯁꯨ ꯇꯧꯔꯤꯕ ꯏꯊꯧꯗꯣ ꯑꯗꯨꯝ ꯇꯧ, ꯑꯩꯈꯣꯏꯁꯨ ꯏꯊꯧꯅ ꯇꯧꯔꯤꯕꯁꯤ ꯑꯗꯨꯝ ꯇꯧꯒꯦ꯫" ꯁꯅꯥꯇꯣꯝꯕꯤꯅ, "ꯀꯩꯅꯣ ꯏꯅꯝꯃ, ꯏꯃꯥꯗꯨꯕꯨ ꯀꯅꯥꯅ ꯑꯗꯨꯝꯅ ꯉꯥꯡꯅꯒꯦ? ꯏꯃꯥꯅ ꯍꯥꯏꯔꯤ ꯋꯥꯁꯤꯗ ꯀꯩ ꯑꯀꯥꯏꯕ ꯌꯥꯎꯔꯒꯦ?" "ꯍꯦ ꯑꯉꯥꯡ, ꯃꯁꯤꯗ ꯅꯪꯒꯤ ꯀꯔꯤ ꯅꯊꯧ ꯂꯩꯗꯅ ꯈꯨꯝꯃꯛꯏꯕꯅꯣ, ꯍꯥ? ꯇꯥꯅꯤꯡ ꯆꯠꯂꯣ ꯑꯥꯗ꯫ ꯁ꯭ꯋꯥꯏꯗꯅꯦ ꯅꯊꯧ ꯅꯠꯇꯅ ꯅꯊꯧ ꯌꯥꯝ ꯁꯥꯔꯛꯀꯅꯨ꯫" "ꯀꯩꯒꯤ ꯏꯊꯧ ꯑꯣꯏꯗꯅꯤ? ꯏꯃꯥꯗ ꯏꯅꯝꯃꯅ ꯉꯥꯡꯂꯤꯕ ꯈꯣꯟꯗꯥꯗꯨꯅꯅꯤ ꯑꯩꯅ ꯈꯨꯝꯂꯛꯂꯤꯕꯁꯦ꯫ ꯍꯦ, ꯂꯩꯁꯥꯕꯤ ꯆꯤꯡꯒꯟꯕꯤ, ꯅꯋꯥ ꯅꯥꯏꯕꯒ ꯑꯝꯇ ꯈꯪꯉꯔꯣꯏꯅꯦ꯫ ꯂꯩꯁꯥꯕꯤꯅꯕꯨ ꯑꯗꯨꯛ ꯌꯥꯝꯅ ꯆꯤꯡꯒꯟꯅꯕ꯭ꯔꯣ, ꯍꯥ?" ꯁꯤ ꯍꯥꯏꯔꯝꯗꯨꯅ ꯊꯥꯖꯗꯨ ꯆꯠꯈ꯭ꯔꯦ꯫ ꯁꯅꯥꯇꯣꯝꯕꯤꯅ ꯃꯃꯥꯗ ꯑꯃꯨꯛ ꯑꯣꯟꯁꯤꯜꯂꯛꯏ꯫ "ꯏꯃꯥ, ꯀꯩꯗꯧꯕꯩ ꯉꯥꯡꯉꯣꯏꯅꯣ? ꯃꯥꯅ ꯑꯄꯥꯝꯕ ꯑꯃ ꯃꯥꯅ ꯊꯣꯛꯄ ꯑꯗꯨꯝ ꯇꯧꯖꯁꯅꯤ꯫ ꯃꯁꯤꯒꯤ ꯃꯧꯁꯦ ꯑꯩꯈꯣꯏꯅꯁꯨ ꯃꯥꯟꯅꯕꯤꯗꯕꯁꯤꯗ ꯌꯥꯏ ꯌꯥꯏꯅ ꯌꯥꯝ ꯍꯦꯟꯖꯤꯜꯂꯕꯅꯤ꯫" "ꯅꯪꯁꯨꯅꯦ, ꯅꯆꯤꯟ ꯀꯟꯃꯟꯈ꯭ꯔꯦ꯫ ꯅꯊꯛꯀꯤ ꯑꯍꯜꯗꯕꯨ ꯑꯗꯨꯃꯥꯏꯅ ꯀꯅꯥꯅ ꯈꯨꯝꯅꯒꯦ, ꯍꯥ? ꯃꯥꯅ ꯏꯃꯥꯗ ꯈꯨꯝꯂꯤ ꯋꯥꯗꯨꯗꯤ ꯏꯅꯝꯃꯅ ꯏꯃꯥꯗꯒꯤ ꯍꯟꯕ꯭ꯔꯣ?" "ꯏꯃꯥ ꯏꯕꯦꯝꯃ, ꯅꯪꯒꯤ ꯅꯆꯤꯟꯁꯤꯁꯨ ꯄꯥꯟꯅꯕꯒ ꯉꯝꯖꯕ ꯅꯠꯆꯗꯦꯗ꯫ ꯍꯩ, ꯍꯣꯔꯦꯟꯅꯦ, ꯅꯄꯥ ꯂꯥꯛꯂꯒ ꯑꯗꯨꯝꯅ ꯉꯥꯡꯅꯩ ꯀꯀꯥꯏꯗꯅꯒꯅꯦ ꯇꯝꯂꯥꯛꯀꯅꯨꯀꯣ, ꯏꯃꯨꯡꯁꯦ ꯑꯃꯨꯛ ꯂꯥꯟ ꯁꯥꯟꯅꯅꯤ, ꯈꯪꯉꯕ?" "ꯏꯃꯥ, ꯏꯃꯥꯅ ꯑꯗꯨꯃꯥꯏꯅ ꯁꯨꯝ ꯀꯟꯈꯠꯂꯤꯉꯩꯗꯅꯦ ꯏꯃꯨꯡꯁꯦ ꯂꯣꯏꯅ ꯁꯣꯏꯔꯕꯅꯤꯀꯣ꯫ ꯑꯗꯨꯃ ꯏꯃꯥꯅ ꯈꯪꯖꯧ꯫" ꯁꯣꯝꯗ ꯊꯥꯖꯁꯨ ꯃꯈꯣꯏꯒꯤ ꯂꯩꯀꯥꯏꯒꯤ ꯃꯆꯤꯟ ꯌꯥꯝꯅ ꯀꯟꯕꯤ ꯃꯧ ꯑꯃꯒꯤ ꯃꯌꯨꯝꯗ ꯂꯥꯛꯂꯝꯃꯤ꯫ ꯃꯧꯗꯨꯅ, "ꯍꯩꯃꯥ, ꯊꯥꯖ, ꯎꯗꯕꯕꯨ ꯑꯣꯟꯊꯣꯛꯅ ꯀꯨꯏꯔꯦꯗ꯫ ꯀꯥꯏ ꯆꯠꯂꯨꯕꯅꯣ ꯅꯪꯕꯣ?" "ꯑꯩꯁꯨ ꯏꯆꯦꯍꯣꯏ ꯎꯗꯕ ꯀꯨꯏꯔꯦ ꯍꯥꯏꯗꯨꯅ ꯁꯨꯝ ꯀꯣꯏꯊꯣꯔꯛꯂꯤꯕꯅꯤ꯫ ꯅꯪꯕꯨ ꯅꯨꯡꯉꯥꯏꯔꯤꯕꯔꯣ?" "ꯏꯆꯦ, ꯅꯨꯡꯉꯥꯏꯔꯒꯕꯨ ꯅꯨꯡꯁꯥ ꯁꯨꯛ ꯁꯥꯕꯁꯤꯗ ꯃꯤꯒꯤ ꯃꯌꯨꯝꯗ ꯀꯣꯏꯕ ꯂꯥꯛꯈꯤꯗ꯭ꯔꯣ? ꯅꯨꯡꯉꯥꯏꯇꯗꯅ ꯌꯨꯝꯗ ꯂꯩꯅꯤꯡꯗꯕꯒꯤ ꯂꯥꯛꯂꯤꯕꯅꯤ꯫" "ꯀꯩꯅꯣ, ꯅꯪꯕꯨ ꯂꯥꯛꯄꯒ ꯑꯗꯨꯝ ꯈꯠꯅꯔꯒ ꯂꯩꯔꯕ꯭ꯔꯣ?" "ꯈꯠꯅꯗꯦꯗ ꯏꯆꯦ꯫ ꯏꯅꯦꯝꯕꯣꯛꯀ ꯏꯀꯨꯕꯣꯛꯀꯗꯣ ꯌꯥꯝꯅ ꯃꯥꯏ ꯆꯥꯟꯅꯗꯦ꯫ ꯑꯗꯨꯅ ꯌꯨꯝꯗ ꯁꯨꯛꯂꯩ ꯂꯩꯅꯤꯡꯗꯦ꯫ ꯑꯁꯨꯛ ꯌꯥꯝꯅ ꯏꯅꯤꯡꯈꯥ ꯇꯝꯕ ꯐꯪꯗꯕꯁꯤꯕꯨ ꯀꯩꯅꯣꯕ?" "ꯍꯣꯏ ꯏꯕꯦꯝꯃ, ꯅꯨꯡꯉꯥꯏꯕ ꯄꯥꯝꯃꯗꯤ, ꯏꯅꯤꯡ ꯏꯈꯥ ꯇꯝꯅꯤꯡꯂꯕꯗꯤꯅꯦ, ꯇꯣꯉꯥꯟ ꯆꯥꯔꯣ꯫ ꯃꯗꯨꯗꯒꯤ ꯅꯨꯡꯉꯥꯏꯕꯗꯤ ꯆꯥꯅꯤꯡꯕ ꯃꯆꯥꯁꯨ ꯏꯅꯤꯡ ꯇꯝꯅ ꯆꯥꯕ ꯐꯪꯂꯅꯤ꯫" "ꯏꯆꯦ, ꯅꯅꯥꯎ ꯅꯨꯄꯥꯁꯦ ꯑꯗꯨꯒꯤ ꯋꯥ ꯄꯜꯂꯨꯕ ꯌꯥꯔꯣꯏꯗ꯫ ꯍꯧꯖꯤꯛ ꯐꯥꯎꯕ ꯃꯈꯣꯏꯒꯤ ꯏꯃꯨꯡꯒꯤ ꯃꯤꯗꯅꯦ ꯋꯥ ꯑꯝꯇ ꯍꯥꯏꯔꯨꯕ ꯌꯥꯕ ꯅꯠꯇꯦꯕ꯫" "ꯊꯥꯖ, ꯅꯪꯁꯦ ꯑꯣꯟꯊꯣꯛꯅ ꯅꯨꯄꯤ ꯃꯥꯟꯈꯤꯗ꯭ꯔꯦꯗ꯫ ꯇꯣꯉꯥꯟꯅ ꯆꯥꯕ ꯄꯥꯝꯕ ꯅꯨꯄꯥꯕꯨ ꯀꯅꯥ ꯂꯩꯒꯦ? ꯑꯗꯨꯕꯨ ꯌꯨꯝꯊꯣꯡ ꯈꯨꯗꯤꯡ ꯇꯣꯉꯥꯟꯅ ꯆꯥꯅꯗꯕ ꯏꯃꯨꯡꯗꯤ ꯂꯩꯇꯕꯅꯤꯀꯣ꯫ ꯃꯁꯤ ꯀꯩꯒꯤꯅꯣ ꯍꯥꯏꯕꯗꯣ ꯅꯪꯅ ꯑꯗꯨꯝ ꯋꯥꯈꯜ ꯈꯟꯖꯔꯣ꯫" ꯉꯁꯤꯁꯨ ꯊꯥꯖ ꯃꯄꯥꯝꯗ ꯂꯥꯛꯂꯝꯃꯤ ꯊꯕꯥꯅ꯫ "ꯀꯩꯗꯧꯔꯦ? ꯏꯆꯥꯅ ꯑꯁꯨꯛ ꯌꯥꯝ ꯁꯨꯛꯊꯅ ꯑꯃꯨꯛ ꯐꯝꯂꯤꯕꯁꯤꯅ, ꯍꯥ?" "ꯏꯃꯥ, ꯑꯩ ꯌꯨꯝꯗꯨ ꯂꯩꯅꯤꯡꯗꯦ꯫ ꯂꯩꯕ ꯁꯨꯛꯂꯩ ꯅꯨꯡꯉꯥꯏꯇꯦ꯫ ꯍꯅꯨꯕꯤꯅꯦ ꯇꯧꯔꯤꯗꯨꯅ ꯈꯣꯡꯊꯥꯡ ꯈꯨꯗꯤꯡ ꯄꯥꯟꯅꯅꯤ꯫ ꯑꯁ꯭ꯋꯥꯏ ꯐꯥꯎꯗꯪ ꯍꯦꯛ ꯆꯠꯂꯨꯔꯕ ꯍꯥꯏꯔꯝꯃꯤꯒ ꯍꯥꯏꯔꯝꯗꯦꯒ ꯑꯗꯨꯝ꯫ ꯑꯗꯨꯒ ꯃꯆꯥꯅꯨꯄꯥꯅ ꯍꯦꯛ ꯍꯜꯂꯛꯄꯒ ꯄꯥꯎ ꯍꯦꯟꯖꯤꯟ ꯍꯦꯟꯖꯤꯟꯅ ꯇꯝꯁꯤꯟꯗꯨꯅꯅꯦ, ꯈꯠꯅꯅꯕ ꯁꯤꯜꯂꯒ ꯑꯗꯨꯝ ꯈꯠꯅꯍꯟꯗꯣꯏꯅꯤ꯫" "ꯀꯔꯤꯅꯣ ꯍꯥꯏꯔꯤꯁꯤꯕꯣ? ꯅꯈꯣꯏ ꯅꯅꯦꯝꯕꯣꯛꯇꯣ ꯃꯑꯣꯡꯀꯗꯤ ꯏꯃꯥꯟ ꯍꯦꯛ ꯃꯥꯟꯗꯅ ꯌꯥꯝ ꯇꯧ ꯉꯝꯃꯤꯅꯦ꯫ ꯑꯗꯨ ꯏꯆꯥꯕꯨ ꯌꯨꯝꯗꯨ ꯂꯩꯕ ꯌꯥꯝ ꯅꯨꯡꯉꯥꯏꯇ꯭ꯔꯒꯅ, ꯁꯤꯗ ꯂꯩꯒꯦꯒ ꯂꯩꯔꯨ ꯂꯥꯛꯎꯗꯅ꯫" "ꯑꯩ, ꯃꯃꯥ, ꯀꯩꯅꯣ ꯅꯪꯅ ꯉꯥꯡꯂꯤꯕꯗꯣ, ꯍꯥ? ꯅꯆꯥꯅꯨꯄꯤꯗꯕꯨ ꯑꯗꯨ ꯍꯥꯏꯕ ꯌꯥꯕ ꯋꯥꯔꯣ? ꯃꯃꯥ ꯅꯪ ꯑꯣꯏꯅ ꯆꯩ ꯆꯥꯅꯤꯀꯣ꯫ ꯍꯩ, ꯌꯦꯡꯉꯣꯏ, ꯏꯄꯥꯒꯤ ꯊꯥꯖ, ꯅꯪ ꯅꯨꯄꯤꯅꯤ꯫ ꯍꯧꯖꯤꯛꯇꯤ ꯌꯨꯝ ꯑꯃꯒꯤ ꯃꯧ ꯍꯥꯏꯕꯗꯣ ꯑꯣꯏꯔꯕꯅꯤ꯫ ꯑꯗꯨꯅ ꯃꯧ ꯑꯃ ꯑꯣꯏꯔꯕꯗꯤ ꯍꯥꯟꯅ ꯂꯩꯔꯝꯂꯤꯕ ꯏꯃꯨꯡ ꯑꯗꯨꯒꯤ ꯌꯥꯅꯕꯁꯨ ꯈꯔ ꯆꯠꯄ ꯇꯥꯕꯅꯤꯅꯦ꯫ ꯂꯩꯁꯥꯔꯤꯉꯩ ꯌꯨꯝꯗ ꯂꯩꯕ ꯁꯖꯠꯇꯣ ꯃꯧ ꯑꯣꯏꯔꯕꯗꯤ ꯍꯣꯡꯕ ꯇꯥꯕꯅꯤ꯫ ꯏꯆꯦꯒ ꯏꯄꯥꯏꯒꯗꯣ ꯑꯩꯅ ꯌꯥꯝ ꯃꯨꯟꯅ ꯈꯪꯉꯤꯀꯣ꯫ ꯉꯥꯡꯈꯤꯕ ꯋꯥ ꯉꯥꯛꯄ, ꯃꯕꯨꯛꯆꯦꯜ ꯁꯦꯡꯕ, ꯃꯤꯅ ꯏꯖꯠ ꯇꯧꯅꯕ ꯃꯤꯅꯤ꯫ ꯃꯈꯣꯏꯒꯤ ꯃꯃꯥꯡꯗ ꯑꯩꯕꯨ ꯌꯣꯟꯅꯕ ꯀꯛꯁꯤꯟꯒꯅꯨ꯫ ꯃꯈꯣꯏ ꯃꯄꯥꯅ ꯈꯪꯕ ꯅꯠꯇꯦ꯫ ꯀꯔꯤꯅꯣ, ꯃꯤ ꯏꯆꯥꯁꯤꯡꯅꯅꯦ ꯂꯩꯃꯤꯟꯅꯔꯤꯕꯅꯤ꯫ ꯃꯄꯥꯅ ꯌꯥꯝꯅ ꯈꯪꯂꯒꯅ ꯃꯧꯗꯣ ꯃꯈꯣꯏ ꯃꯄꯥꯅ ꯑꯣꯏꯅ ꯈꯔ ꯍꯦꯛ ꯑꯣꯏꯕꯤꯔꯨꯔꯣꯗꯅ꯫ ꯅꯨꯄꯤ, ꯅꯪ ꯑꯩꯕꯨ ꯎꯁꯤꯠꯇ꯭ꯔꯤꯕ꯭ꯔꯥ? ꯍꯥ? ꯌꯥꯡꯂꯦꯟꯗꯨꯗ, ꯅꯌꯥꯡꯂꯦꯟꯗꯨꯗ ꯑꯩꯒꯤ ꯁꯥꯖꯩꯗꯨꯅ ꯁꯥꯟꯊꯔꯛꯎ ꯍꯥꯏꯕ꯭ꯔꯣ? ꯏꯃꯥ, ꯈꯨꯝꯃꯨꯔꯅꯨ ꯌꯥꯔꯦ, ꯇꯣꯛꯑꯣꯕ, ꯁꯨꯝ ꯈꯨꯝ ꯂꯩ꯫ ꯅꯨꯡꯁꯤꯕ꯭ꯔꯥꯗꯣ ꯃꯥꯅ ꯇꯧꯖ ꯁꯥꯔꯤꯁꯦ? ꯌꯦꯡꯉꯨ, ꯊꯥꯡꯁꯤꯗ ꯑꯀꯟ ꯑꯔꯤꯡꯒ ꯌꯥꯝ ꯁꯥꯔꯗꯅ꯫ ꯅꯨꯄꯤ, ꯅꯪ ꯑꯩꯕꯨ ꯎꯁꯤꯠꯇ꯭ꯔꯤꯕ꯭ꯔꯥ? ꯍꯥ? ꯅꯌꯥꯡꯂꯦꯟꯗꯨꯗ ꯑꯩꯒꯤ ꯁꯥꯖꯩꯗꯨꯅ ꯁꯥꯟꯊꯔꯛꯑꯣ ꯍꯥꯏꯕ꯭ꯔꯣ? ꯏꯃꯥ, ꯈꯨꯝꯃꯨꯔꯅꯨ ꯌꯥꯔꯦ, ꯇꯣꯛꯑꯣꯕ꯫ ꯅꯨꯡꯁꯤꯕ꯭ꯔꯥꯗꯣ ꯃꯥꯅ ꯇꯧꯗ ꯁꯥꯔꯤꯁꯦ? ꯍꯅꯨꯊꯪꯁꯤꯗ ꯑꯀꯟ ꯑꯔꯤꯡ ꯌꯥꯝ ꯁꯥꯔꯗꯅ꯫ ꯏꯃꯥ, ꯍꯧꯖꯤꯛꯁꯨ ꯑꯩꯗꯤ ꯌꯨꯝꯗꯨꯗ ꯍꯟꯗꯣꯏꯁꯦ ꯇꯜꯂꯕꯅꯤ꯫ ꯍꯦꯛ ꯌꯧꯕꯒ ꯍꯧꯔꯛꯑꯗꯣꯏꯅꯦꯕ, ꯍꯥꯏꯔꯝꯗꯅ ꯆꯠꯂꯤꯒ ꯑꯗꯨ ꯑꯗꯥ ꯃꯌꯥꯝ ꯑꯃ꯫ ꯑꯗꯨꯗꯒꯤ ꯍꯦꯛ ꯏꯃꯨꯡꯒꯤ ꯊꯕꯛ ꯄꯨꯝꯕꯁꯤꯅꯅꯦ ꯑꯩꯅ ꯂꯣꯏꯅ ꯆꯥꯛꯇꯅꯤ ꯁꯅꯥꯇꯣꯝꯕꯤꯅ ꯊꯣꯡꯗꯣꯏꯕ꯫ ꯍꯦꯟꯁꯨ ꯍꯦꯟꯃꯟꯈ꯭ꯔꯦ ꯅꯣꯏꯒꯤ ꯏꯃꯨꯡꯗꯨꯁꯨ꯫ ꯀꯅꯥꯅꯕꯨ ꯉꯝꯕꯅꯣ ꯏꯆꯥꯁꯦ ꯌꯨꯝꯁꯤ ꯂꯩꯔꯤꯉꯩꯗꯗꯤ ꯃꯈꯨꯠꯇꯅꯦ ꯍꯥꯝꯗꯨꯅ ꯄꯤꯖꯔꯤꯕꯁꯦ꯫ ꯑꯗꯨꯗꯒꯤ ꯑꯩꯅ ꯋꯥꯏ ꯀꯥꯏꯅ ꯍꯥꯏꯔꯨꯕ ꯍꯧꯔꯛꯑꯅꯤ ꯃꯣꯏꯒꯤ ꯃꯆꯥꯅꯨꯄꯥꯁꯤꯅ ꯃꯃꯥ ꯃꯄꯥꯒꯤ ꯃꯤꯆꯪ ꯑꯗꯨꯝ ꯆꯪ ꯆꯪꯗꯨꯅ ꯉꯥꯡꯗꯣꯏꯕ꯫ ꯀꯥꯟꯅꯗꯦ, ꯇꯣꯉꯥꯟ ꯆꯥꯔꯣ꯫ ꯅꯪꯒꯤ ꯅꯨꯄꯥꯗꯣ ꯍꯥꯟꯅ ꯃꯃꯥ ꯃꯄꯥꯒ ꯈꯔ ꯂꯥꯞꯊꯣꯛꯅꯍꯜꯂꯣ꯫ ꯑꯗꯨꯒꯅꯦ, ꯌꯨꯝꯁꯤꯗ ꯃꯥꯕꯨ ꯄꯨꯔꯛꯇꯨꯅ ꯂꯩꯔꯨ ꯂꯥꯛꯑꯣ꯫ ꯊꯥꯖ ꯆꯠꯄ ꯌꯥꯕ ꯃꯈꯩ ꯆꯠꯂꯨꯔꯒ ꯍꯜꯂꯛꯂꯒ ꯃꯄꯨꯔꯣꯏꯕꯗ ꯈꯠꯅꯕ ꯍꯧꯔꯤ, ꯇꯣꯉꯥꯟ ꯆꯥꯁꯤ ꯍꯥꯏꯗꯨꯅ꯫ ꯑꯩꯁꯦ ꯅꯈꯣꯏ ꯅꯌꯨꯝꯁꯤꯗ ꯃꯤꯅꯥꯏ ꯑꯣꯏꯒꯦ ꯍꯥꯏꯗꯨꯅ ꯂꯥꯛꯄ ꯅꯠꯇꯦ, ꯅꯪꯒꯤ ꯅꯨꯄꯤ ꯑꯣꯏꯒꯦ ꯍꯥꯏꯕꯒꯤ ꯂꯥꯛꯈꯤꯕꯅꯤ꯫ ꯑꯗꯨꯒ ꯍꯧꯖꯤꯛꯅ ꯆꯥꯛ ꯌꯥꯝ ꯊꯣꯡꯕ, ꯀꯣꯟ ꯌꯥꯝ ꯐꯦꯡꯕꯁꯤ ꯃꯁꯤꯕꯨ ꯍꯧꯅꯕ꯭ꯔꯕ? ꯑꯩꯅ ꯅꯪꯒꯤ ꯅꯥꯛꯇ ꯂꯥꯛꯂꯤꯕꯁꯤꯕꯨ ꯁꯤ ꯇꯧꯅꯕ꯭ꯔꯣ? ꯊꯥꯖ, ꯇꯥꯕ ꯌꯥꯕ ꯋꯥ ꯉꯥꯡꯉꯨꯅꯦ꯫ ꯅꯠꯇꯦ, ꯅꯪꯅ ꯄꯥꯝꯂꯤꯕꯁꯤ ꯀꯩꯅꯣ ꯍꯥꯏꯕꯗꯣ ꯑꯩꯉꯣꯟꯗ ꯁꯦꯡꯅ ꯍꯥꯏꯌꯨ꯫ ꯇꯣꯉꯥꯟ ꯆꯥꯔꯁꯤ꯫ ꯑꯩ ꯇꯣꯉꯥꯟ ꯆꯥꯗꯨꯅ ꯋꯥꯏ ꯁꯪꯕ ꯄꯥꯝꯃꯤ꯫ ꯅꯣꯏꯒꯤ ꯃꯌꯥꯝꯁꯤꯒꯤ ꯁꯦꯕꯥꯗꯣ ꯑꯩ ꯉꯝꯗ꯭ꯔꯦꯕ꯫ ꯃꯤꯌꯥꯝꯁꯤꯒꯤꯕꯨ꯫ ꯅꯨꯄꯤ, ꯅꯪꯅ ꯉꯥꯡꯂꯤ ꯋꯥꯗꯣ ꯇꯥꯕ ꯌꯥꯕ ꯅꯠꯇꯦꯅꯦ꯫ ꯑꯩꯁꯨ ꯂꯣꯏꯅ ꯈꯪꯂꯤꯕꯅꯤ, ꯏꯃꯨꯡꯁꯤꯗ ꯀꯅꯥꯅ ꯊꯕꯛ ꯄꯨꯝꯕ ꯇꯧꯕ ꯍꯥꯏꯕꯁꯦ꯫ ꯑꯩꯉꯣꯟꯗ ꯆꯤꯔꯣꯜ ꯇꯧꯒꯦ ꯍꯥꯏꯅ ꯀꯩꯗꯧꯅꯨꯡꯗ ꯈꯜꯂꯛꯀꯅꯨꯀꯣ꯫ ꯅꯊꯃꯣꯏꯗꯨ ꯁꯦꯡꯉꯨ, ꯅꯔꯝꯆꯠꯇꯣ ꯆꯨꯝꯃꯨ꯫ ꯅꯪꯒꯤꯗꯃꯛ ꯁꯤꯔꯕꯁꯨ ꯉꯝꯅꯤ, ꯑꯗꯨꯕꯨ ꯑꯩꯉꯣꯟꯗ ꯑꯣꯏꯗꯕꯗꯤ ꯉꯥꯡꯂꯛꯀꯅꯨ꯫ ꯑꯩꯅ ꯍꯥꯏꯔꯤꯕꯁꯤꯗ ꯀꯩ ꯑꯣꯏꯗꯕ ꯌꯥꯎꯔꯒꯦ? ꯅꯈꯣꯏꯒꯤ ꯅꯃꯥ ꯅꯨꯃꯤꯠ ꯈꯨꯗꯤꯡꯒꯤ ꯅꯉꯣꯟꯗ ꯄꯥꯎ ꯇꯝꯁꯤꯜꯂꯤ ꯃꯌꯥꯝꯗꯣ, ꯑꯗꯨꯗꯤ ꯑꯋꯣꯏꯕ꯭ꯔꯣ? ꯅꯈꯣꯏ ꯅꯃꯥꯅ ꯇꯝꯂꯤꯕꯗꯨꯗꯤ ꯑꯋꯣꯏꯕ꯭ꯔꯕ? ꯊꯥꯖ, ꯑꯩ ꯅꯉꯣꯟꯗ ꯈꯨꯠ ꯊꯥꯅꯤꯡꯗꯦ ꯀꯣ꯫ ꯑꯩꯉꯣꯟꯗ ꯋꯥ ꯌꯥꯝꯅ ꯉꯥꯡꯂꯛꯀꯅꯨ꯫ ꯋꯥ ꯌꯥꯝꯅ ꯉꯥꯡꯅꯒꯨꯝꯁꯦ ꯍꯥꯏꯔꯕꯗꯤ ꯇꯣꯉꯥꯟ ꯆꯥꯅꯔꯁꯤ꯫ ꯑꯩ ꯇꯣꯉꯥꯟ ꯇꯣꯉꯥꯟ ꯍꯤꯡꯕ ꯄꯥꯝꯃꯤ꯫ ꯃꯁꯦ ꯅꯉꯣꯟꯗ ꯀꯌꯥꯔꯛ ꯑꯩ ꯍꯥꯏꯌꯨ ꯍꯥꯏꯕꯅꯣ? ꯏꯃꯥ ꯄꯥꯕꯅ ꯄꯣꯛꯄꯤꯔꯤꯕꯁꯦ ꯅꯨꯄꯥ ꯏꯇꯣꯝꯇꯅꯤ꯫ ꯃꯈꯣꯏꯅ ꯑꯩꯈꯣꯏꯕꯨ ꯁꯤꯒꯤ ꯊꯥꯛꯁꯤ ꯐꯥꯎꯕ ꯌꯧꯅꯕ ꯌꯣꯛꯂꯛꯂꯤꯕꯅꯤ꯫ ꯑꯗꯨꯒ ꯃꯈꯣꯏꯅ ꯁꯣꯟꯖꯤꯜꯂꯛꯂꯕ ꯃꯇꯝꯗ ꯃꯈꯣꯏꯕꯨ ꯀꯃꯥꯏꯅ ꯇꯣꯉꯥꯟ ꯊꯝꯗꯣꯏꯅꯣ? ꯃꯗꯨ ꯑꯩ ꯉꯝꯃꯣꯏ꯫ ꯑꯩꯁꯨ ꯉꯝꯃꯣꯏ꯫ ꯄꯨꯟꯅ ꯂꯩꯃꯤꯟꯅꯕ ꯁꯨꯛꯄꯥꯝ ꯄꯥꯝꯗꯦ ꯑꯩꯁꯨ꯫ ꯑꯗꯨ ꯑꯣꯏꯔꯒꯅ ꯅꯄꯥꯝ ꯆꯠꯈ꯭ꯔꯁꯅꯨ ꯀꯩꯅꯣ꯫ ꯄꯨꯟꯅ ꯂꯩꯕ ꯄꯥꯝꯗꯕ ꯅꯪꯗꯤ ꯌꯨꯝꯁꯤ ꯂꯩꯔꯅꯨ꯫ ꯃꯇꯩ ꯃꯅꯥꯎꯅ ꯈꯠꯅꯔꯤꯕꯗꯨ ꯉꯁꯤꯗꯤ ꯆꯥꯎꯊꯣꯏꯁꯨ ꯇꯥꯔꯝꯃꯤ, ꯊꯝꯕꯥꯜꯁꯨ ꯇꯥꯔꯤ꯫ ꯆꯥꯎꯊꯣꯏ ꯃꯆꯥꯒ ꯃꯃꯧꯒꯕꯨ ꯀꯧꯔꯛꯇꯨꯅ ꯍꯥꯏꯔꯛꯂꯝꯃꯤ꯫ ꯂꯥꯛꯄ, ꯑꯩ ꯑꯃ ꯂꯩꯅ ꯂꯩꯅ ꯌꯨꯝꯁꯤꯗ ꯉꯁꯤ ꯈꯠꯅꯔꯤꯕꯁꯦ ꯑꯩꯅ ꯑꯩꯕꯨ ꯎꯁꯤꯠ ꯊꯑꯣꯏꯗꯕꯅꯤ ꯍꯥꯏꯅ ꯂꯧꯏ꯫ ꯅꯪꯒꯤ ꯅꯨꯄꯤꯅ ꯄꯥꯝꯂꯤꯕꯁꯦ ꯇꯣꯉꯥꯟꯅ ꯆꯥꯕꯗꯨꯕꯨ ꯅꯠꯇ꯭ꯔꯣ? ꯐꯔꯦ, ꯅꯈꯣꯏ ꯉꯁꯤꯗꯒꯤ ꯇꯣꯉꯥꯟꯅ ꯆꯥꯔꯣ, ꯑꯗꯨꯒ ꯑꯃꯨꯛ ꯍꯟꯅ ꯑꯩꯒꯤ ꯏꯃꯥꯡꯗ ꯑꯁꯨꯝꯅ ꯈꯠꯅꯔꯛꯄꯗꯤ ꯌꯥꯔꯣꯏ꯫ ꯕꯥꯕꯥ, ꯑꯩꯈꯣꯏ ꯇꯣꯉꯥꯟ ꯆꯥꯕ ꯉꯝꯖꯔꯣꯏ꯫ ꯄꯥꯕꯒꯤ ꯃꯥꯒ ꯑꯗꯨꯝ ꯄꯨꯟꯅ ꯆꯥꯖꯒꯦ꯫ ꯅꯪꯒꯤ ꯅꯨꯄꯤꯁꯤꯅ ꯉꯥꯡꯂꯤꯕ ꯋꯥꯉꯥꯡ ꯁꯉꯥꯡ, ꯆꯠꯂꯤꯕ ꯁꯥꯖꯠ ꯂꯤꯆꯠꯁꯦ ꯍꯣꯡꯂ ꯃꯇꯝꯗ ꯅꯃꯥ ꯅꯄꯥꯒꯤ ꯁꯦꯕꯥ ꯑꯃꯨꯛ ꯇꯧꯔꯣ꯫ ꯍꯧꯖꯤꯛꯀꯤ ꯑꯣꯏꯅꯗꯤ ꯅꯈꯣꯏ ꯇꯣꯉꯥꯟ ꯆꯥꯔꯣꯀꯣ꯫ ꯁꯤ ꯍꯥꯏꯔꯝꯗꯨꯅ ꯆꯥꯎꯊꯣꯏ ꯊꯣꯛꯈ꯭ꯔꯦ꯫ ꯀꯅꯥꯝꯇꯅ ꯃꯥꯒꯤ ꯋꯥ ꯑꯗꯨꯗ ꯈꯨꯝꯕ ꯉꯝꯗꯦ꯫ ꯊꯥꯖꯗꯤ ꯍꯔꯥꯎꯖꯕꯗ ꯂꯣꯏꯔꯝꯃꯤ꯫ ꯅꯨꯃꯤꯠ ꯑꯗꯨꯗꯒꯤ ꯃꯈꯣꯏ ꯇꯣꯉꯥꯟꯅ ꯆꯥꯈꯤꯔꯝꯃꯤ꯫ ꯊꯝꯕꯥꯜꯅ, "ꯊꯥꯖ, ꯇꯥꯕ꯭ꯔꯅꯦ ꯅꯪꯕꯣ? ꯊꯣꯛꯂꯛꯎꯅꯦ ꯑꯃꯨꯛꯇ꯫" ꯍꯧꯔꯗꯧꯅꯤ ꯃꯁꯤꯒꯤ ꯍꯅꯨꯕꯤꯁꯤꯅ ꯑꯃꯨꯛ꯫ ꯀꯩꯕꯨ ꯇꯧꯗꯨꯅ ꯀꯧꯅꯤꯡꯂꯤꯕꯅꯣ ꯈꯪꯗꯦꯕ꯫ "ꯇꯥꯔꯦ, ꯇꯥꯔꯦ, ꯏꯃꯥ꯫ ꯀꯩ ꯍꯥꯏꯒꯦ? ꯄꯪꯀꯧꯗ ꯀꯧꯏ꯫ ꯊꯕꯛ ꯑꯝꯇ ꯇꯧꯐꯝ ꯈꯪꯗꯦ꯫" "ꯁꯤ, ꯌꯦꯟꯗꯦꯝ ꯈꯔꯁꯦ ꯑꯃꯨꯛꯇ ꯂꯧꯁꯤꯜꯂꯨ꯫ ꯃꯃꯥꯡꯒꯤ ꯅꯃꯥꯕꯣꯛꯅ ꯄꯤꯔꯝꯕꯅꯤ, ꯆꯔꯥ ꯑꯃꯃꯝ ꯆꯥꯃꯤꯟꯅꯔꯁꯤ꯫" "ꯏꯃꯥ, ꯃꯤꯅ ꯂꯦꯝꯅ ꯄꯤꯔꯛꯄ ꯄꯣꯠ ꯑꯩꯈꯣꯏꯗꯤ ꯆꯥꯖꯗꯦ, ꯏꯃꯥ ꯑꯗꯨꯝ ꯆꯥꯕꯤꯔꯣ꯫" "ꯍꯦ ꯃꯧ, ꯀꯔꯤ ꯋꯥꯉꯥꯡ ꯁꯉꯥꯡꯅꯣ ꯅꯪꯅ ꯍꯧꯖꯤꯛ ꯉꯥꯡꯂꯤꯕꯗꯣ? ꯍꯥ? ꯅꯪ ꯑꯩꯁꯤ ꯀꯩꯅꯦꯅ ꯈꯜꯂꯤ?" "ꯇꯥꯕꯤꯍꯧꯗ꯭ꯔꯕꯣ? ꯑꯩꯈꯣꯏꯗꯤ ꯁꯦꯜꯅ ꯂꯩꯕ ꯄꯣꯠ ꯅꯠꯇ꯭ꯔꯕꯗꯤ ꯃꯤꯅ ꯂꯦꯝꯅ ꯄꯤꯔꯛꯄꯁꯦ ꯆꯥꯗꯦ ꯍꯥꯏꯕ꯫ ꯑꯗꯨꯛ ꯌꯥꯝꯅ ꯃꯤ ꯎꯁꯤꯠꯇꯕ ꯋꯥꯉꯥꯡ, ꯑꯗꯨꯁꯨ ꯅꯄꯨꯔꯣꯏꯕꯕꯨ ꯍꯦꯛ ꯄꯣꯛꯂꯤꯕ ꯅꯃꯥ ꯑꯩꯉꯣꯟꯗ꯫ ꯍꯦ, ꯅꯪ ꯅꯃꯥ ꯅꯄꯥꯅ ꯋꯥꯔꯛꯇꯕ ꯃꯆꯥꯔꯥ? ꯍꯥꯏꯌꯨ, ꯀꯅꯥꯗ ꯀꯔꯤ ꯍꯥꯏꯒꯅꯤ ꯉꯥꯡꯒꯅꯤ ꯍꯥꯏꯕ ꯅꯪ ꯈꯪꯗꯕ꯭ꯔꯥ? ꯍꯦꯔꯥ ꯏꯃꯥ, ꯏꯃꯥ ꯏꯄꯥꯒꯗꯤ ꯄꯟꯕꯤꯔꯛꯀꯅꯨ꯫" "ꯀꯔꯤꯒꯤ ꯄꯜꯂꯣꯏ? ꯍꯥ? ꯅꯪꯒꯤ ꯅꯔꯝꯆꯠ ꯑꯗꯨꯅꯅꯤ ꯑꯩꯅ ꯅꯃꯥ ꯅꯄꯥ ꯄꯜꯂꯤꯕꯁꯦ꯫ ꯋꯥꯔꯛꯇꯕꯤ ꯃꯆꯥ, ꯑꯩꯅ ꯏꯆꯥꯒꯨꯝꯕꯅꯤ ꯍꯥꯏꯅ ꯁꯨꯝ ꯌꯦꯡꯕꯁꯤꯗ ꯅꯪ ꯌꯥꯏ ꯌꯥꯏ ꯍꯥꯏꯗꯅ ꯍꯦꯟꯖꯤꯜꯂꯛꯂꯤꯕꯅꯤ ꯅꯪꯒꯤꯁꯦ꯫ ꯍꯥ? ꯍꯦꯟꯖꯤꯜꯂꯛꯂꯤꯕꯅꯦꯕ꯫ ꯌꯥꯔꯦ ꯏꯃꯥ, ꯌꯥꯝ ꯇꯥꯅꯤꯡꯗ꯭ꯔꯦ꯫ ꯁ꯭ꯋꯥꯏꯗ ꯋꯥꯔꯦꯝ ꯃꯌꯥꯝ ꯑꯃ ꯉꯥꯡꯗꯨꯅ ꯂꯩꯕꯤꯔꯅꯨ꯫ ꯑꯩꯈꯣꯏ ꯊꯕꯛ ꯌꯥꯝ ꯆꯤꯜꯂꯤ꯫" ꯁꯅꯥꯇꯣꯝꯕꯤꯅ, "ꯑꯩꯈꯣꯏ ꯏꯃꯨꯡꯁꯤꯕꯨ ꯁꯨꯃꯥꯏꯅ ꯇꯧꯔꯝꯕ꯭ꯔꯣ? ꯅꯣꯡꯃꯗ ꯈꯠꯅꯖꯔꯝꯗꯕ ꯏꯃꯨꯡꯅꯤ꯫ ꯍꯧꯖꯤꯛꯇꯤ ꯀꯩꯅꯣꯝ ꯇꯧꯔꯦ, ꯄꯨꯡꯑꯣꯟ ꯑꯣꯜꯂꯦ꯫" "ꯀꯔꯤ? ꯅꯪꯅ ꯍꯥꯏꯁꯤꯅꯗꯤ ꯑꯩꯅ ꯌꯨꯝꯁꯤ ꯂꯥꯛꯄꯗꯒꯤ ꯅꯈꯣꯏ ꯏꯃꯨꯡꯁꯦ ꯈꯠꯅꯔꯦ ꯁꯤꯅꯤꯅꯦ, ꯍꯥ?" "ꯍꯣꯏ, ꯃꯥꯅꯤ꯫ ꯃꯁꯦ ꯑꯩꯅ ꯍꯥꯏꯗ꯭ꯔꯁꯨ ꯏꯅꯝꯃꯅ ꯍꯦꯟꯅ ꯈꯪꯐꯝ ꯊꯣꯛꯏ꯫" "ꯈꯪꯅꯤ ꯉꯁꯤꯗꯤ꯫ ꯑꯩꯒꯤ ꯅꯨꯄꯥꯗꯣ ꯂꯥꯛꯇ ꯂꯥꯛꯈꯤꯁꯅꯨ꯫ ꯏꯄꯥꯝꯗ ꯆꯠꯈꯤꯒꯦ, ꯌꯨꯝꯁꯤꯗꯒ ꯑꯝꯇ ꯂꯩꯔꯣꯏ꯫" "ꯏꯅꯝꯃ, ꯇꯥꯆꯧ ꯂꯥꯛꯑꯒ ꯄꯥꯎ ꯇꯝꯕꯗ ꯏꯅꯝꯃꯅ ꯏꯃꯥꯗ ꯉꯥꯡꯈꯤꯕ ꯋꯥꯉꯥꯡ ꯁꯉꯥꯡꯗꯨꯁꯨ ꯈꯔ ꯇꯝꯕꯤꯌꯨ꯫ ꯑꯩꯅ ꯀꯔꯤꯒꯤ ꯇꯝꯗꯣꯏꯅꯣ, ꯍꯥ? ꯄꯥꯎ ꯇꯝꯕ ꯍꯩꯕꯤ, ꯃꯆꯥ ꯃꯃꯧꯒ ꯈꯠꯅꯅꯕ ꯁꯤꯟꯕꯤ ꯍꯩꯕꯤ ꯅꯈꯣꯏ ꯅꯃꯥꯅꯅꯦ ꯑꯗꯨꯝ ꯇꯝꯖꯅꯤ꯫ ꯑꯦ ꯃꯧ, ꯑꯩꯅ ꯉꯁꯤ ꯐꯥꯎꯕꯗ ꯏꯆꯥ ꯅꯨꯄꯥꯁꯤꯗ ꯀꯔꯤ ꯀꯔꯝꯕ ꯑꯍꯦꯟꯕ ꯋꯥ ꯇꯝꯃꯤ, ꯍꯥ? ꯇꯝꯕꯗꯤ ꯂꯥꯏꯔꯗꯅ, ꯈꯠꯅ ꯆꯩꯅꯒꯗꯧꯕꯗꯣ ꯅꯨꯡꯉꯥꯏꯇꯦ ꯈꯟꯗꯨꯅ ꯀꯟꯊꯣꯛ ꯀꯟꯊꯣꯛꯇꯅ ꯇꯝꯕ ꯉꯥꯛꯇ ꯅꯠꯇ꯭ꯔꯣ ꯑꯩꯅ? ꯍꯥ? ꯅꯠꯇ꯭ꯔꯥ ꯍꯥꯏꯕ? ꯏꯃꯥ, ꯑꯣꯏꯗ ꯄꯥꯗꯕꯗꯣ ꯑꯃꯨꯛ ꯉꯥꯡꯕꯤꯔꯅꯨꯗ꯫ ꯂꯣꯏꯅ ꯈꯪꯕꯖꯥꯠꯅꯤ꯫ ꯇꯝꯕꯅ ꯅꯠꯇ꯭ꯔꯣ ꯅꯆꯥꯅꯨꯄꯥꯅ ꯌꯨꯝ ꯍꯦꯛ ꯍꯜꯂꯛꯄꯒ ꯅꯨꯃꯤꯠ ꯈꯨꯗꯤꯡꯒꯤ ꯑꯩꯕꯨ ꯈꯠꯅꯕ ꯍꯧꯔꯤꯕꯁꯦ? ꯃꯥꯅ ꯅꯪꯕꯨ ꯈꯠꯅꯕ ꯍꯧꯕꯗꯤ ꯅꯪꯒꯤ ꯅꯔꯝꯆꯠꯇꯨꯅꯅꯤꯅꯦ꯫ ꯅꯪꯒꯤ ꯅꯔꯝꯆꯠꯇꯣ ꯃꯥꯅ ꯈꯪꯕꯗꯨꯅ ꯉꯥꯡꯂꯤꯕ, ꯈꯪꯂꯕ꯭ꯔꯣ? ꯃꯈꯣꯏꯅ ꯑꯗꯨꯝꯅ ꯈꯠꯅꯔꯤꯉꯩ ꯇꯥꯟꯖꯥꯗꯨꯗ ꯊꯥꯖꯒꯤ ꯃꯄꯨꯔꯣꯏꯕ ꯂꯥꯛꯄꯁꯨ ꯍꯜꯂꯛꯂꯝꯃꯤ꯫ ꯃꯥꯒꯤ ꯅꯨꯄꯤꯒ ꯃꯃꯥꯒꯅ ꯑꯗꯨꯝꯅ ꯂꯥꯎꯅꯔꯝꯕꯗꯨ ꯇꯥꯕꯗ ꯂꯥꯛꯄꯅ, "ꯀꯩꯗꯧꯕ ꯌꯥꯎꯔꯒꯦ ꯏꯃꯥ? ꯀꯩꯃꯨꯛ ꯇꯧꯅꯔꯒꯦꯕ? ꯑꯩꯈꯣꯏ ꯏꯃꯨꯡꯁꯤꯕꯨ ꯀꯩꯅꯣ ꯇꯧꯔꯤꯁꯤꯕꯣ?" "ꯂꯥꯛꯑꯦ, ꯂꯥꯛꯑꯦ꯫ ꯇꯥꯃꯣ, ꯄꯥꯎ ꯃꯌꯥꯝ ꯍꯦꯟꯖꯤꯟ ꯍꯦꯟꯖꯤꯟꯅ ꯇꯝꯃꯣ꯫ ꯑꯗꯨꯒ ꯏꯇꯩ ꯏꯅꯥꯎ ꯑꯃꯨꯛ ꯈꯠꯅꯅꯕ ꯁꯤꯟꯕꯤꯔꯣ꯫" "ꯀꯩꯅꯣ ꯅꯨꯄꯤ, ꯅꯪꯅ ꯉꯥꯡꯂꯤꯕꯗꯣ? ꯍꯥ? ꯀꯩꯅꯣ ꯍꯥꯏꯕꯅꯤꯗ?" "ꯅꯨꯄꯥ, ꯑꯩ ꯏꯄꯥꯝꯗ ꯂꯩꯔꯨꯔꯒꯦ꯫ ꯅꯈꯣꯏꯒꯤ ꯌꯨꯝꯁꯦ ꯑꯩ ꯂꯩꯕꯗꯒꯤ ꯏꯪꯅ ꯆꯤꯛꯅ ꯂꯩꯕ ꯐꯪꯗ꯭ꯔꯦ꯫ ꯅꯈꯣꯏꯒꯤ ꯅꯆꯟꯅꯨꯄꯤꯁꯤꯅ ꯍꯥꯏꯔꯤꯕ, ꯅꯣꯏꯅ ꯑꯁꯨꯛ ꯌꯥꯝꯅ ꯈꯠꯅ ꯆꯩꯅ ꯄꯥꯝꯂꯤꯕꯁꯤ ꯀꯩꯒꯤꯅꯣ? ꯃꯤꯒꯤ ꯃꯃꯥꯡꯗ ꯏꯀꯥꯏꯕꯁꯦ ꯑꯝꯇ ꯈꯪꯗ꯭ꯔꯕꯣ? ꯅꯪꯅ ꯌꯨꯝꯗ ꯍꯦꯛ ꯂꯩꯇꯕꯒ ꯅꯈꯣꯏꯒꯤ ꯅꯃꯥꯁꯤꯒ ꯅꯆꯟꯅꯨꯄꯤꯁꯤꯒꯅ ꯑꯩꯉꯣꯟꯗ ꯉꯥꯡꯂꯤ ꯃꯌꯥꯝꯁꯦ ꯅꯪꯅ ꯈꯪꯕ꯭ꯔꯣ? ꯍꯥ? ꯅꯪꯅ ꯃꯁꯤ ꯈꯪꯕ꯭ꯔꯕ?" "ꯏꯃꯥꯒ ꯏꯆꯟꯒꯅꯕꯨ ꯅꯪꯉꯣꯟꯗ ꯉꯥꯡꯉꯦꯕ? ꯅꯪꯅ ꯃꯈꯣꯏꯗ ꯉꯥꯡꯕ ꯅꯠꯇꯕ?" "ꯅꯠꯇꯦ, ꯃꯈꯣꯏꯅ ꯉꯥꯡꯂꯤꯕꯅꯤ꯫ ꯑꯩ ꯌꯨꯝꯁꯤꯗ ꯃꯈꯥ ꯇꯥꯅ ꯂꯩꯕ ꯉꯝꯂꯔꯣꯏ꯫ ꯃꯈꯣꯏ ꯇꯥꯆꯧ, ꯑꯩꯈꯣꯏꯅꯤ ꯌꯨꯝꯗ ꯂꯩꯔꯨꯔꯁꯤꯕ, ꯅꯠꯇ꯭ꯔꯕꯗꯤ ꯑꯩꯒꯤ ꯄꯨꯟꯁꯤꯁꯦ ꯅꯨꯡꯉꯥꯏ ꯂꯩꯕ ꯁꯨꯛꯐꯪ ꯐꯪꯂꯔꯣꯏꯕ꯫ ꯅꯨꯡꯉꯥꯏꯕꯗꯣ ꯀꯩꯅꯣ ꯈꯪꯂꯔꯣꯏꯗꯕꯅꯤ꯫" "ꯇꯥꯅꯤꯡꯗꯦꯀꯣ ꯅꯨꯄꯤ, ꯊꯕꯛꯅ ꯃꯔꯣꯜ ꯑꯃ ꯋꯥꯅ ꯍꯜꯂꯛꯄꯅꯦ꯫ ꯆꯠꯂꯣ ꯁ꯭ꯋꯥꯏꯗ, ꯑꯩ ꯉꯥꯛꯇ ꯄꯣꯊꯥꯒꯦ꯫" ꯉꯁꯤꯁꯨ ꯊꯥꯖ ꯃꯄꯥꯝꯗ ꯂꯥꯛꯇꯨꯅ ꯐꯝꯂꯤ꯫ ꯃꯆꯟꯅꯨꯄꯤꯗꯨꯅ ꯉꯝꯂꯤꯕꯕꯨ ꯑꯩ ꯂꯩꯗꯅ ꯏꯃꯨꯡꯗꯣ ꯑꯗꯨꯝ ꯈꯠꯅꯗꯨꯅ ꯂꯩꯔꯦ ꯍꯥꯏꯅꯦꯕ꯫ ꯑꯩꯅ ꯊꯥꯏꯅꯅ ꯅꯉꯣꯟꯗ ꯍꯥꯏꯕ ꯅꯠꯇ꯭ꯔꯣ? ꯃꯈꯣꯏꯒꯤ ꯏꯃꯨꯡꯗꯨꯗ ꯅꯌꯨꯝꯗꯣ ꯄꯥꯟꯒꯅꯨ, ꯄꯥꯟꯒꯅꯨ, ꯅꯨꯄꯥ ꯃꯇꯣꯝꯗ ꯄꯣꯛꯏ, ꯂꯩꯕ ꯅꯨꯡꯉꯥꯏꯔꯣꯏ ꯍꯥꯏꯗꯅ꯫ ꯃꯇꯝꯗꯨꯗꯅ ꯑꯩꯗꯤ ꯅꯨꯡꯁꯤꯕꯗ ꯉꯥꯎꯔꯕꯅꯤꯗꯣ ꯍꯥꯏꯗꯅ ꯅꯝꯗꯅ ꯅꯪ ꯂꯩꯈꯤꯕ ꯅꯠꯇ꯭ꯔꯣ? ꯏꯃꯥ, ꯑꯗꯨ ꯍꯧꯈ꯭ꯔ ꯋꯥꯗꯨꯕꯨ ꯑꯃꯨꯛ ꯄꯨꯊꯣꯔꯛꯂꯒ ꯉꯥꯡꯉꯒ ꯍꯧꯖꯤꯛ ꯑꯩꯅ ꯅꯨꯡꯉꯥꯏꯇ꯭ꯔꯤꯕꯁꯦ ꯀꯣꯛꯑꯗ꯭ꯔꯣ? ꯀꯩꯅꯣ ꯈꯪꯗꯦ, ꯄꯉꯥꯡꯗ ꯉꯥꯡꯉꯤ꯫ ꯀꯩꯗꯧꯁꯤꯒꯦ ꯍꯥꯏꯕꯗꯤ ꯈꯟꯅꯕꯩ ꯋꯥ ꯂꯩꯇꯦ꯫ ꯆꯥꯎꯕꯅ, "ꯏ, ꯀꯩꯗꯧꯔꯦ ꯊꯥꯖ? ꯅꯪꯕꯨ ꯉꯔꯥꯡꯗꯁꯨ ꯂꯥꯛꯈꯤꯕꯗꯥꯏꯅꯦ? ꯉꯁꯤꯅ ꯑꯃꯨꯛ ꯀꯩꯗꯧꯕ ꯂꯥꯛꯏꯕ? ꯍꯥ?" "ꯀꯩꯅꯣ ꯄꯥꯕ, ꯑꯩ ꯂꯥꯛꯄꯁꯤ ꯌꯥꯗ꯭ꯔꯣ?" "ꯀꯃꯥꯏꯅ ꯌꯥꯗꯣꯏꯅꯣ? ꯃꯧ ꯅꯪꯅ ꯅꯨꯡꯇꯤꯒꯤ ꯌꯨꯝꯁꯤ ꯂꯥꯛꯄꯕꯣ? ꯍꯥ? ꯇꯉꯥꯏ ꯐꯗꯕ ꯊꯕꯛ ꯂꯩꯕꯒꯤ ꯑꯣꯏꯔꯕꯗꯤ ꯐꯩ, ꯑꯗꯨꯁꯨ ꯅꯠꯇꯦ꯫" "ꯄꯥꯕ, ꯑꯩꯁꯤ ꯅꯪꯒꯤ ꯅꯆꯥ ꯊꯥꯖꯅꯤ꯫ ꯑꯩꯅ ꯌꯨꯝꯁꯤꯗ ꯍꯦꯛ ꯂꯥꯛꯄ ꯈꯨꯗꯤꯡꯒꯤ ꯄꯥꯕꯅ ꯑꯩꯉꯣꯟꯗ ꯑꯁꯨꯛ ꯌꯥꯝ ꯉꯥꯡꯂꯤꯕꯁꯤꯕꯨ ꯀꯩꯒꯤꯅꯣ?" "ꯊꯥꯖ, ꯅꯪꯒꯤ ꯂꯤꯆꯠ ꯁꯥꯖꯠꯇꯣ ꯏꯄꯥ ꯄꯥꯝꯗꯦꯀꯣ꯫ ꯅꯤꯅꯤꯅ ꯀꯥꯡꯗꯅ ꯅꯪꯅ ꯅꯄꯥꯝꯁꯤ ꯂꯥꯛꯄꯒꯤ ꯃꯔꯝꯁꯤꯕꯨ ꯀꯔꯤꯅꯣ? ꯍꯥ? ꯃꯧ ꯑꯃ ꯑꯣꯏꯔꯕꯗꯤ ꯃꯧ ꯑꯃꯒꯤ ꯁꯥꯖꯠ ꯆꯠꯂꯨ꯫ ꯁꯦ, ꯑꯩ ꯅꯪꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯣ ꯃꯁꯤꯒꯤ ꯋꯥꯁꯦ?" "ꯃꯈꯣꯏ ꯃꯄꯥ, ꯌꯥꯔꯤꯕ, ꯑꯉꯥꯡꯁꯤꯗ ꯄꯪꯉꯥꯡꯗ ꯉꯥꯡꯕꯤꯔꯅꯨ꯫" "ꯀꯩ ꯉꯥꯡꯗꯅꯤ, ꯍꯥ? ꯅꯪꯅꯤ ꯈ꯭ꯋꯥꯏ ꯑꯍꯥꯟꯕ ꯆꯩ ꯆꯥꯗꯣꯏꯁꯦ꯫ ꯃꯃꯥ ꯑꯃ ꯑꯣꯏꯔꯒ ꯃꯃꯥ ꯑꯃꯅ ꯃꯆꯥꯗ ꯀꯔꯤ ꯄꯥꯎꯇꯥꯛ ꯄꯤꯒꯅꯤ ꯍꯥꯏꯕꯁꯦ ꯈꯪꯗꯕ, ꯀꯔꯝꯕ ꯂꯤꯆꯠ ꯁꯥꯖꯠ ꯇꯝꯕꯤꯒꯅꯤ ꯍꯥꯏꯕꯁꯨ ꯈꯪꯗꯕ ꯅꯆꯥꯁꯦ ꯅꯪꯅ ꯆꯠꯅꯗꯕꯤ ꯑꯣꯏꯍꯜꯂꯦꯅꯦ, ꯍꯥ?" "ꯑꯁ, ꯑꯩꯗꯤ ꯇꯜꯂꯦꯗ ꯑꯣꯟꯊꯣꯛꯅ꯫ ꯂꯩꯀꯥꯏ ꯇꯥꯅꯤꯌꯦ, ꯇꯞꯅ ꯉꯥꯡꯕꯤꯌꯨ ꯃꯄꯥ꯫" "ꯀꯔꯤ? ꯂꯩꯀꯥꯏ ꯇꯥꯕꯒꯤ ꯏꯀꯥꯏꯕꯒꯁꯨ ꯄꯣꯛꯂꯤꯕ ꯅꯈꯣꯏꯕꯨ, ꯍꯥ? ꯃꯌꯨꯝ ꯄꯥꯜꯂꯒ ꯃꯅꯦꯝ ꯃꯀꯨꯒꯤ ꯁꯦꯕꯥ ꯇꯧꯅꯤꯡꯗꯕ, ꯂꯩꯀꯥꯏ ꯀꯣꯏꯗꯨꯅ ꯋꯥꯔꯦꯝ ꯉꯥꯡꯕ, ꯃꯤ ꯇꯤꯟꯅꯕ ꯌꯥꯗꯕꯁꯤꯕꯨ, ꯍꯩ, ꯅꯠꯇꯦ, ꯃꯁꯤꯗꯤ ꯏꯀꯥꯏꯕ ꯄꯣꯛꯇꯕ꯭ꯔꯣ?" "ꯄꯥꯕ, ꯑꯩꯅ ꯍꯧꯕ ꯅꯠꯇꯦ, ꯃꯈꯣꯏ ꯃꯃꯥꯗꯣ꯫" "ꯇꯨꯃꯤꯟ ꯂꯩꯌꯨ, ꯇꯥꯅꯤꯡꯗꯦ꯫ ꯅꯪꯁꯦ ꯑꯩꯅ ꯄꯣꯛꯂꯤꯕ ꯏꯆꯥꯅꯤ꯫ ꯅꯪꯅ ꯍꯣꯟꯕ ꯁꯣꯔꯕꯨ ꯑꯩꯅ ꯀꯔꯤ ꯈꯪꯂꯣꯏ? ꯃꯃꯥꯁꯤꯅ ꯌꯨꯝꯗ ꯂꯩꯔꯤꯉꯩ ꯃꯇꯝꯗꯗꯤ ꯅꯨꯄꯤ ꯑꯃ ꯑꯣꯏꯕꯒꯤ ꯇꯧꯐꯝ ꯊꯣꯛꯄꯗꯤ ꯑꯃꯠꯇ ꯇꯧꯍꯟꯕꯤꯗ꯭ꯔꯕꯅꯤꯅ, ꯃꯆꯥꯁꯤꯅ ꯃꯤꯒꯤ ꯃꯌꯨꯝꯗ ꯆꯠꯂ ꯃꯇꯝꯗꯗꯤ ꯆꯠꯅꯗ꯭ꯔꯤꯕꯅꯤ ꯍꯥꯏꯕꯁꯦ ꯃꯁꯤꯗꯤ ꯈꯪꯗꯦ꯫ ꯑꯗꯨꯒ ꯃꯤꯕꯨ ꯐꯠꯇꯦ ꯐꯠꯇꯦ ꯍꯥꯏꯗꯨꯅ ꯃꯥꯅ ꯍꯦꯟꯅ ꯏꯟꯁꯤꯜꯂꯤꯅꯦ꯫ ꯃꯃꯥ ꯃꯄꯥ ꯈꯨꯗꯤꯡꯃꯛ ꯃꯆꯥ ꯂꯣꯏꯅ ꯅꯨꯡꯁꯤꯕꯅꯤ, ꯑꯗꯨꯕꯨ ꯀꯥ ꯍꯦꯟꯅ ꯃꯄꯥꯟ ꯊꯣꯛꯂꯕꯗꯤ ꯑꯁꯣꯏꯕ ꯃꯌꯥꯝ ꯑꯃꯁꯨ ꯂꯥꯛꯄꯅꯤ ꯍꯥꯏꯕꯁꯦ ꯅꯈꯣꯏ ꯈꯪꯉꯨ꯫" ꯁꯣꯝꯗꯅ ꯂꯥꯛꯄꯅ ꯅꯣꯡꯃꯇ ꯌꯨꯝꯁꯤ ꯍꯜꯂꯛꯄꯗ ꯅꯨꯄꯤꯅꯦꯅ ꯌꯨꯝꯁꯤ ꯂꯩꯔꯝꯒꯅꯤ ꯍꯥꯏꯕꯁꯦ ꯈꯪꯈꯤꯗ꯭ꯔꯕꯅꯦꯕ꯫ "ꯏꯃꯥ, ꯏꯃꯥ, ꯊꯥꯖꯗꯨꯕꯨ ꯀꯥꯏꯗ ꯆꯠꯈꯤ ꯈꯪꯍꯧꯗꯕ꯭ꯔꯣ?" "ꯏꯕꯨꯡꯉꯣ, ꯏꯃꯥꯗꯤ ꯈꯪꯍꯧꯗꯦꯅꯦ꯫ ꯅꯪꯒꯤ ꯅꯨꯄꯤꯅ ꯆꯠꯄꯕꯨ ꯑꯩꯈꯣꯏꯗ ꯇꯥꯛꯑꯝꯃꯤ ꯍꯥꯏꯕꯔꯣ? ꯄꯪꯉꯥꯡꯗ ꯍꯪꯉꯛꯀꯅꯨ꯫" "ꯀꯩꯅꯣ, ꯑꯩꯈꯣꯏ ꯏꯃꯥꯁꯤꯁꯨ ꯉꯁꯤꯗꯤ ꯈꯣꯟꯗꯥ ꯃꯤꯇꯧ ꯇꯧꯏꯅ꯫ ꯑꯁ, ꯇꯜꯂꯤꯗ ꯑꯩꯗꯤ, ꯀꯣꯛꯀꯁꯤ ꯉꯥꯎꯔꯦꯕ꯫" ꯉꯥꯏꯍꯥꯛꯀꯤ ꯃꯇꯨꯡ ꯊꯥꯖꯗꯨ ꯍꯜꯂꯛꯂꯝꯃꯤ꯫ ꯉꯁꯥꯏ ꯑꯌꯨꯛ ꯐꯧꯔꯝꯕ ꯐꯤꯁꯤꯗꯕꯨ ꯂꯧꯁꯤꯟꯕꯤꯅꯕ ꯃꯤ ꯑꯝꯇ ꯍꯦꯛ ꯂꯩꯇꯕꯅꯦꯕ ꯏꯃꯨꯡꯁꯤꯗ꯫ ꯑꯩ ꯏꯇꯣꯝꯇꯅꯦ, ꯑꯩ ꯏꯇꯣꯝꯇ꯫ ꯂꯥꯛꯄ, ꯍꯩ ꯂꯥꯛꯄ, ꯊꯕꯛ ꯍꯜꯂꯛꯂꯕꯗꯤ ꯅꯪꯒꯤ ꯅꯨꯄꯤꯒꯤ ꯐꯧꯔꯤꯕ ꯐꯤꯁꯤꯡꯁꯦ ꯂꯧꯁꯤꯟꯕ ꯀꯔꯤ ꯀꯥꯏ? ꯍꯥ? ꯀꯩꯅꯣ ꯏꯃꯥꯅ ꯉꯥꯡꯕꯤꯔꯤꯕꯗꯨꯕꯣ? ꯅꯪꯅ ꯉꯥꯡꯂꯤꯕꯗꯨꯗꯤ ꯀꯔꯤꯅꯣ? ꯍꯥ? ꯅꯨꯃꯤꯠ ꯈꯨꯗꯤꯡꯒꯤ ꯅꯣꯡꯉꯥꯟꯕꯗꯒꯤ ꯆꯠꯈ꯭ꯔꯅꯤ, ꯅꯨꯃꯤꯠ ꯇꯥꯔꯝꯗꯥꯏꯗ ꯍꯜꯂꯛꯑꯅꯤ꯫ ꯑꯗꯨꯒ ꯍꯜꯂꯛꯂꯒ ꯏꯁꯧ ꯂꯥꯡꯕꯁꯤꯕꯨ ꯀꯔꯝꯕ ꯏꯃꯨꯡꯒꯤ ꯆꯠꯅꯕ ꯁꯥꯖꯠꯅꯣ? ꯏꯃꯥ, ꯑꯩꯅ ꯆꯠꯂꯤꯕꯁꯦ ꯏꯁꯥꯒꯤ ꯊꯕꯛ ꯂꯩꯕꯒꯤ꯫ ꯁꯤꯗ ꯏꯃꯥ ꯍꯣꯏꯅ ꯌꯥꯝ ꯌꯦꯡꯁꯤꯟꯗꯨꯅ ꯉꯥꯡꯕꯒꯤ ꯀꯩꯁꯨ ꯗꯔꯀꯥꯔ ꯂꯩꯇꯦ꯫ ꯂꯥꯛꯄꯅ, ꯅꯨꯄꯤ, ꯌꯥꯔꯦ, ꯆꯪꯉꯨ ꯆꯠꯂꯣ꯫ ꯃꯤꯒꯤ ꯃꯃꯥꯡꯗ ꯈꯠꯅꯕ ꯌꯥꯝ ꯄꯥꯝꯒꯅꯨ꯫ ꯅꯪꯒꯤ ꯅꯃꯥꯁꯤꯅ ꯑꯩꯉꯣꯟꯗ ꯉꯥꯡꯂꯤ ꯃꯌꯥꯝꯁꯤꯗꯤ ꯅꯪ ꯀꯩꯁꯨ ꯍꯥꯏꯗꯦꯅꯦ, ꯍꯥ? ꯑꯗꯨꯒ ꯑꯩꯉꯣꯟꯗ ꯑꯣꯏꯅ ꯑꯣꯟꯁꯤꯟꯗꯨꯅ ꯆꯥꯒꯦꯕꯨ ꯇꯧ꯫ ꯀꯩꯅꯣꯕ, ꯃꯁꯤꯕꯨ ꯍꯧꯅꯕ꯭ꯔꯕ? ꯆꯠꯄ ꯌꯥꯃꯈꯩ ꯆꯠꯂꯨꯔꯒ ꯍꯜꯂꯛꯂꯒ ꯁ꯭ꯋꯥꯏꯗꯅꯦ ꯏꯔꯥꯡ ꯁꯥꯒꯠꯀꯅꯨ꯫ ꯃꯁꯤꯒꯤ ꯌꯨꯝꯁꯤꯗꯤ ꯍꯦꯛ ꯂꯩꯕꯗꯒꯤ ꯑꯩꯁꯦ ꯅꯨꯡꯉꯥꯏꯕ ꯐꯪꯗ꯭ꯔꯕꯅꯤ꯫ ꯍꯅꯨꯕꯤ ꯅꯪꯅ ꯑꯗꯨꯝ ꯏꯇꯥ ꯏꯅꯥꯎ ꯈꯠꯅꯅꯕ ꯁꯤꯟꯗꯨꯅ ꯂꯩꯔꯕꯅꯤ꯫ ꯍꯩ, ꯋꯥꯔꯛꯇꯕꯤ ꯃꯆꯥ, ꯑꯩꯁꯦ ꯅꯋꯥꯁꯤ ꯄꯣꯛꯂꯤꯕ ꯃꯃꯥꯅꯤꯅꯦꯍꯦ꯫ ꯑꯍꯜ ꯂꯃꯟꯗ ꯀꯔꯤ ꯋꯥꯉꯥꯡ ꯁꯉꯥꯡ ꯉꯥꯡꯒꯅꯤ ꯍꯥꯏꯕꯁꯦ ꯅꯄꯥꯝꯗꯨꯗꯒꯤ ꯇꯥꯛꯄꯤꯔꯛꯇꯕ꯭ꯔꯣ? ꯏꯃꯥꯁꯨ ꯊꯥꯏꯅ ꯅꯄꯥꯝꯗꯒꯤ ꯌꯥꯝ ꯇꯥꯛꯂꯛꯄꯅꯔꯣ? ꯅꯆꯥ ꯅꯃꯧ ꯈꯠꯅꯅꯕ ꯁꯤꯟꯕ ꯑꯁꯨꯛ ꯌꯥꯝ ꯍꯩꯔꯤꯕꯗꯨꯗꯤ? ꯆꯥꯎꯊꯣꯏꯅ ꯇꯥꯒꯦ ꯌꯥꯎꯅ ꯂꯨꯝꯗꯨꯅ ꯇꯥꯕꯅꯤ, ꯑꯁꯨꯛ ꯎꯁꯤꯠꯇꯕ꯫ ꯃꯥꯕꯨ ꯄꯣꯛꯂꯤꯕ ꯃꯃꯥꯒꯨꯝꯕꯁꯤꯗ ꯑꯁꯤꯒꯨꯝꯕ ꯋꯥꯉꯥꯡ ꯁꯉꯥꯡ ꯉꯥꯡꯂ ꯐꯥꯎꯕ ꯈꯨꯕꯥꯛꯅ ꯆꯦꯠ ꯐꯥꯎꯕ ꯊꯥꯗꯅ ꯇꯥꯗꯨꯅ ꯂꯩꯕ꯫ ꯈꯪꯗꯦꯅ ꯉꯁꯤꯗꯤ ꯑꯩꯒꯤ ꯆꯩꯁꯨꯁꯤꯅ ꯍꯦꯛꯇ ꯁꯥꯟꯊꯔꯒꯦ꯫ ꯑꯌꯣ, ꯀꯩꯅꯣ? ꯑꯩꯈꯣꯏ ꯏꯃꯥ, ꯑꯌꯣ, ꯑꯩ ꯁꯤꯔꯦ꯫ ꯑꯌꯣ, ꯀꯩꯅꯣ ꯇꯧꯔꯤꯁꯤꯕꯣ? ꯊꯝꯕꯥꯜꯅ, ꯀꯩꯅꯣ ꯃꯄꯥ, ꯐꯨꯔꯤꯕꯗꯣ ꯑꯣꯟꯅꯔꯦ꯫ ꯍꯧꯖꯤꯛ ꯃꯄꯥꯅ ꯀꯜꯂꯤꯕꯗꯣ ꯅꯃꯧ ꯅꯨꯄꯤꯗꯅꯦ, ꯑꯩꯗꯤ ꯁꯤꯗ ꯂꯩꯔꯦ꯫ ꯀꯔꯤꯅꯣ? ꯑꯁ, ꯈꯖꯤꯛꯇ ꯌꯦꯡꯉꯛꯄ ꯌꯥꯗꯕ꯭ꯔꯣ? ꯊꯥꯖꯅ, ꯅꯨꯄꯥ, ꯅꯪꯒꯤ ꯅꯄꯥꯅ ꯑꯩꯉꯣꯟꯗ ꯑꯁꯨꯛ ꯅꯥꯟꯅ ꯆꯩꯅ ꯀꯜꯂꯒ ꯅꯪ ꯌꯦꯡꯗꯨꯅ ꯂꯩꯕ? ꯆꯥꯎꯊꯣꯏꯅ, ꯑꯩ ꯃꯃꯥ, ꯑꯩꯅ ꯀꯜꯂꯤꯕꯁꯦ ꯅꯪꯉꯣꯟꯗ ꯅꯠꯇꯦ, ꯃꯆꯤꯟ ꯋꯥꯔꯛꯄ ꯉꯝꯗꯕꯤ ꯅꯨꯄꯤꯁꯤꯗꯅꯤ꯫ ꯑꯗꯨꯒ ꯑꯩꯕꯨ ꯅꯄꯥ ꯀꯥꯏꯅ ꯑꯃꯨꯛꯀꯁꯨ ꯀꯟꯒꯦ꯫ ꯑꯌꯣ ꯃꯥ, ꯑꯌꯣ ꯃꯥ, ꯁꯤꯔꯦ꯫ ꯍꯣꯏ ꯃꯥ, ꯑꯩ ꯍꯥꯠꯇꯧꯔꯦ꯫ ꯑꯌꯣ ꯃꯥ꯫ ꯅꯃꯥꯡꯃꯛꯇꯗ, ꯅꯃꯥ ꯅꯄꯥꯕꯨ ꯑꯆꯨꯝꯅ ꯉꯥꯡꯂꯃꯛꯇꯗ ꯈꯨꯄꯥꯛꯅ ꯁꯦꯠ ꯐꯥꯎꯕ ꯊꯥꯗꯅ ꯇꯥꯗꯨ ꯂꯩꯕ ꯉꯝꯕ ꯅꯪ, ꯅꯪꯗꯒ ꯀꯟꯒꯦ꯫ ꯑꯌꯣ, ꯄꯥꯕ, ꯅꯥꯏ ꯄꯥꯕ꯫ ꯑꯩꯗꯤ ꯏꯃꯨꯡꯗ ꯀꯧꯁꯤꯜꯂꯒ ꯐꯨꯒꯦ ꯈꯟꯕꯒꯤ ꯐꯨꯗꯕꯅꯤ꯫ ꯄꯥꯕ, ꯅꯥꯏꯌꯦꯕ꯫" ꯊꯝꯕꯥꯜꯅ, "ꯅꯈꯣꯏꯅ ꯍꯧꯖꯤꯛ ꯁꯣꯜꯂꯦ ꯍꯥꯏꯗꯨꯅ ꯍꯨꯟꯗꯣꯛꯂꯤꯕ ꯅꯃꯥ ꯅꯄꯥ ꯑꯩꯈꯣꯏꯅ ꯅꯪꯕꯨ ꯆꯥꯎꯅꯕ ꯌꯣꯛꯂꯛꯂꯤꯕꯅꯤ꯫ ꯑꯗꯨꯒ ꯂꯃꯈꯥꯡꯗ ꯊꯦꯡꯅꯕꯤ ꯂꯝꯂꯥꯟꯕꯤ ꯑꯁꯤꯅ ꯑꯩꯈꯣꯏꯕꯨ ꯑꯁꯨꯝꯅ ꯉꯥꯡꯂꯐꯥꯎ ꯇꯥꯗꯨꯅ ꯂꯩꯕ ꯅꯪꯕꯨ ꯀꯔꯝꯕ ꯃꯆꯥꯅꯣ?" ꯂꯥꯛꯄꯅ, "ꯄꯥꯕ, ꯆꯩꯗꯣ ꯑꯩꯉꯣꯟꯗ ꯄꯤꯕꯤꯌꯨ, ꯑꯩ ꯀꯟꯊꯒꯦ꯫" ꯁꯤ ꯍꯥꯏꯗꯨꯅ ꯂꯥꯛꯄꯅ ꯃꯄꯥꯗꯒꯤ ꯆꯩꯗꯨ ꯑꯃꯨꯛ ꯂꯧꯔꯒ ꯃꯥꯒꯤ ꯅꯨꯄꯤꯕꯨ ꯐꯨꯊꯔꯝꯃꯤ꯫ "ꯑꯌꯣ! ꯅꯥꯏ ꯍꯥꯏꯕꯅꯤ ꯀꯩꯅꯣ? ꯅꯈꯣꯏꯕꯨ ꯉꯥꯎꯔꯕ꯭ꯔꯣ? ꯃꯤꯉꯣꯟꯗꯕꯨ ꯑꯗꯨꯛ ꯅꯥꯅ ꯀꯅꯥꯅ ꯐꯨꯅꯒꯦ ꯍꯥꯏꯕꯅꯤ? ꯑꯌꯣ ꯃꯥ! ꯅꯥꯏ ꯍꯥꯏꯕꯅꯦ!" "ꯑꯩ ꯅꯉꯣꯟꯗ ꯍꯟꯖꯤꯟ ꯍꯟꯖꯤꯟ ꯍꯥꯏꯕ ꯅꯠꯇ꯭ꯔꯣ? ꯍꯥ? ꯅꯊꯃꯣꯏ ꯄꯤꯛꯀꯅꯨ, ꯄꯤꯛꯀꯅꯨ ꯍꯥꯏꯗꯅ꯫ ꯑꯗꯨꯗꯁꯨ ꯅꯠꯇꯅ ꯅꯪꯅ ꯏꯃꯨꯡꯁꯤꯗ ꯑꯁꯨꯛ ꯌꯥꯝꯅ ꯈꯠꯅ ꯆꯩꯅꯕ ꯇꯧꯅꯕ ꯁꯤꯜꯂꯤꯕꯁꯤ ꯀꯩꯒꯤꯅꯣ? ꯍꯥ?" ꯊꯝꯕꯥꯜꯅ, "ꯏꯕꯨꯡꯉꯣ, ꯇꯣꯛꯑꯣ ꯌꯥꯔꯦꯅꯦ ꯅꯪꯕꯣ꯫ ꯏꯃꯧꯗꯣ ꯁꯤꯕ ꯇꯥꯔꯦꯅꯦ꯫ ꯁꯦ, ꯄꯤꯔꯛꯑꯣ꯫ ꯀꯗꯥꯏꯅꯣ ꯆꯩꯗꯣ ꯄꯤꯔꯛꯑꯣ꯫ ꯑꯁꯨꯛ ꯐꯠꯇꯕꯁꯤꯕꯨ ꯍꯥꯠꯇꯣꯛꯂꯒ ꯐꯗꯧꯅꯤꯕ꯫" ꯊꯝꯕꯥꯜꯅ, "ꯃꯈꯣꯏ ꯃꯄꯥꯁꯨꯅꯤ꯫ ꯀꯩꯅꯣ ꯀꯩꯅꯣ ꯅꯤꯡꯊꯤꯅ ꯍꯥꯏꯅꯔꯒ ꯑꯗꯨꯝ ꯌꯥꯕꯗꯨꯗ ꯍꯦꯛꯇ ꯈꯨꯠ ꯌꯥꯎꯏ꯫ ꯐꯔꯝꯃꯅꯤ ꯍꯧꯖꯤꯛꯇꯤ꯫ ꯋꯥꯍꯩꯅ ꯅꯨꯡꯁꯤꯅ ꯍꯥꯏꯗꯨꯅ ꯁꯦꯝꯗꯣꯛꯄ ꯌꯥꯗꯕ ꯃꯤꯗꯤꯅꯦ, ꯆꯩ ꯊꯥꯗꯨꯅ ꯋꯥꯔꯛꯀꯗꯕꯅꯤ꯫ ꯑꯩꯒꯤ ꯏꯃꯨꯡꯁꯤꯕꯨ ꯍꯥꯟꯅ ꯁꯨꯝꯅ ꯇꯧꯔꯝꯕ꯭ꯔꯣ, ꯍꯥ? ꯑꯩꯁꯨ ꯌꯦꯡꯒꯦꯅ ꯌꯦꯡꯕꯅꯤ, ꯇꯥꯒꯦꯅ ꯇꯥꯕꯅꯤ꯫ ꯃꯗꯨ ꯌꯥꯔꯛꯇꯕꯗꯒꯤꯅꯤ ꯑꯩꯅ ꯈꯨꯠ ꯊꯥꯔꯛꯂꯤꯕꯁꯦ꯫" ꯃꯆꯥꯒ ꯃꯌꯥꯒ ꯈꯠꯅꯕꯒꯤ ꯄꯥꯎ ꯇꯥꯕꯗ ꯊꯥꯖꯒꯤ ꯃꯄꯥ ꯆꯥꯎꯕꯁꯨ ꯃꯆꯥꯒꯤꯗ ꯂꯥꯛꯂꯝꯃꯤ꯫ "ꯏꯄꯥꯒꯤ ꯊꯥꯖ, ꯑꯁꯤꯒꯨꯝꯕ ꯊꯧꯗꯣꯛꯀꯤ ꯄꯥꯎꯁꯦ ꯃꯇꯨꯡ ꯑꯃꯨꯛ ꯍꯟꯅ ꯏꯄꯥꯗ ꯇꯥꯍꯜꯂꯛꯀꯅꯨ꯫ ꯑꯩ ꯃꯤꯒꯤ ꯃꯃꯥꯡꯗ ꯌꯥꯝꯅ ꯏꯀꯥꯏ꯫ ꯃꯁꯤ ꯄꯨꯝꯕ ꯅꯪꯅ ꯋꯥꯈꯜ ꯇꯥꯗꯕꯗꯒꯤ ꯊꯣꯛꯂꯤꯕ ꯉꯥꯛꯇꯅꯤ ꯍꯥꯏꯕꯁꯦ ꯅꯁꯥꯅ ꯈꯪꯉꯨ꯫ ꯅꯃꯥ ꯅꯄꯥ ꯑꯩꯈꯣꯏꯕꯨ ꯃꯆꯥ ꯋꯥꯔꯛꯄ ꯉꯝꯗꯕ ꯃꯃꯥ ꯃꯄꯥ ꯍꯥꯏꯕꯗꯣ ꯇꯥꯍꯜꯂꯦ ꯅꯪꯅ꯫ ꯅꯁꯥꯒꯤ ꯐꯠꯇꯕ ꯂꯝꯆꯠ ꯅꯁꯥꯅ ꯈꯪꯖꯗꯨꯅ ꯁꯦꯝꯗꯣꯛꯇ꯭ꯔꯤ ꯃꯈꯩ ꯌꯨꯝꯗ ꯑꯃꯨꯛ ꯍꯟꯅ ꯂꯥꯛꯀꯅꯨ꯫" "ꯕꯥꯕꯥ, ꯅꯆꯥ ꯂꯥꯜꯂꯦ꯫ ꯑꯩ ꯑꯃꯨꯛ ꯍꯟꯅ ꯁꯤꯒꯨꯝꯕ ꯐꯠꯇꯕ ꯇꯧꯖꯔꯣꯏ꯫ ꯑꯗꯨꯝꯅ ꯍꯥꯏꯕꯤꯒꯅꯨ꯫ ꯕꯥꯕꯥ, ꯑꯩ ꯏꯅꯦꯝ ꯏꯀꯨꯒꯤ ꯁꯦꯕꯥꯁꯨ ꯅꯤꯡꯊꯤꯅ ꯇꯧꯔꯒꯦ꯫ ꯑꯩ ꯂꯥꯜꯂꯦ, ꯕꯥꯕꯥ꯫ ꯑꯩ ꯂꯥꯜꯂꯦ꯫" "ꯅꯪꯅ ꯂꯥꯜꯂꯦ ꯍꯥꯏꯒꯗꯕꯗꯤ ꯑꯩꯉꯣꯟꯗ ꯅꯠꯇꯦꯅꯦ, ꯅꯅꯦꯝ ꯅꯀꯨꯗꯅꯤ꯫ ꯑꯗꯨꯒ ꯅꯪꯅ ꯉꯥꯡꯂꯤ ꯋꯥꯗꯣ ꯋꯥꯍꯩꯅ ꯍꯥꯏꯕꯒꯤ ꯃꯍꯨꯠꯇ ꯊꯕꯛ ꯎꯠꯂꯨ꯫ ꯏꯄꯥꯕꯨ ꯄꯦꯜꯍꯜꯂꯨꯀꯣ, ꯏꯄꯥ ꯑꯃꯨꯛ ꯌꯧꯔꯒꯦ꯫" ꯅꯨꯃꯤꯠ ꯑꯁꯤꯗꯒꯤ ꯊꯥꯖ ꯋꯥꯈꯜ ꯇꯥꯔꯛꯇꯨꯅ ꯆꯥꯛꯈꯨꯝ ꯑꯅꯤ ꯊꯣꯛꯂꯝꯕꯗꯨꯁꯨ ꯄꯨꯟꯁꯤꯜꯂꯤ꯫ ꯃꯅꯦꯝ ꯃꯀꯨ ꯑꯃꯗꯤ ꯃꯄꯨꯔꯣꯏꯕꯒꯤ ꯁꯦꯕꯥ ꯅꯤꯡꯊꯤꯅ ꯇꯧꯗꯨꯅ ꯅꯨꯡꯉꯥꯏꯅ ꯄꯥꯟꯈꯤꯔꯝꯃꯤ꯫ ꯁꯛꯍꯦꯟꯕꯤ ꯀꯩꯊꯦꯜ ꯑꯗꯨꯗ ꯁꯦꯜ ꯀꯟꯅ ꯈꯣꯝꯒꯠꯂꯤ꯫ ꯁꯦꯜ ꯂꯧꯕꯗ ꯍꯔꯥꯎꯕ, ꯂꯩꯔꯕ ꯃꯇꯝꯗꯁꯨ ꯄꯤꯅꯤꯡꯗꯕ ꯃꯤꯁꯨ ꯂꯩꯇꯕ ꯅꯠꯇꯦ꯫ ꯁꯈꯤꯅ, "ꯏꯕꯦꯝꯃ ꯁꯛꯍꯦꯟꯕꯤ, ꯉꯁꯤꯗꯤ ꯏꯅꯦꯁꯦ ꯄꯣꯠ ꯑꯃꯠꯇ ꯁꯤꯠꯇ꯭ꯔꯦꯅꯦ꯫ ꯉꯁꯤꯗꯤ ꯏꯅꯦ ꯅꯪꯒꯤ ꯁꯦꯜꯗꯣ ꯄꯤꯕ ꯉꯝꯂꯔꯣꯏꯅꯦ꯫" ꯁꯛꯍꯦꯟꯕꯤꯅ, "ꯏꯅꯦ, ꯑꯩ ꯄꯣꯠ ꯁꯤꯠꯄ꯭ꯔꯥ ꯁꯤꯠꯇꯕ꯭ꯔꯥ ꯍꯥꯏꯅ ꯍꯪꯕ ꯂꯥꯛꯄ ꯅꯠꯇꯦ꯫ ꯑꯩꯒꯤ ꯉꯁꯤꯒꯤ ꯄꯤꯐꯝ ꯊꯣꯛꯄ ꯁꯦꯟꯗꯣꯏ ꯑꯗꯣ ꯂꯧꯕ ꯂꯥꯛꯂꯤꯕꯅꯤ꯫ ꯌꯥꯝ ꯊꯨꯅ ꯁꯦꯜ ꯑꯗꯨ ꯄꯨꯊꯣꯛꯇꯨꯅ ꯄꯤꯔꯛꯎ꯫ ꯃꯇꯝ ꯃꯥꯡꯍꯜꯂꯅꯨ꯫ ꯑꯩ ꯃꯤ ꯑꯇꯩꯒꯤꯁꯨ ꯆꯪꯒꯗꯕ ꯌꯥꯝ ꯂꯩꯔꯤ꯫" "ꯀꯔꯤꯅꯣꯗ ꯏꯕꯦꯝꯃ ꯁꯛꯍꯦꯟꯕꯤ, ꯄꯣꯠ ꯑꯃꯠꯇ ꯁꯤꯠꯇꯦ ꯍꯥꯏꯔꯕ ꯑꯁꯤꯗ ꯅꯪꯒꯤ ꯁꯦꯜꯗꯣ ꯄꯤꯗꯕ ꯌꯥꯔꯣꯏ ꯍꯥꯏꯔꯤꯕꯁꯤꯕꯨ ꯀꯔꯤꯅꯣ?" "ꯏꯅꯦ, ꯑꯣꯏꯗꯕꯗꯣ ꯉꯥꯡꯕꯤꯒꯅꯨꯗ꯫ ꯑꯩꯁꯨ ꯁꯦꯜ ꯌꯥꯝ ꯄꯥꯏꯗꯨꯅ ꯇꯧꯖꯕ ꯅꯠꯇꯦ꯫ ꯏꯅꯦ ꯍꯣꯏꯒꯤ ꯑꯆꯤꯟꯕ ꯃꯇꯝꯗꯤ ꯑꯩꯅ ꯅꯪꯅꯕ ꯄꯤꯈꯤꯕ ꯅꯠꯇ꯭ꯔꯣ? ꯑꯗꯨꯅ ꯑꯩꯒꯤꯁꯨ ꯁꯦꯟꯗꯣꯏ ꯁꯣꯏꯍꯟꯕꯤꯅꯨ꯫ ꯃꯇꯨꯡꯗ ꯁꯦꯜ ꯑꯃꯨꯛ ꯍꯟꯅ ꯄꯤꯅꯤꯡꯂꯣꯏꯗꯕ ꯊꯕꯛꯇꯤ ꯇꯧꯕꯤꯔꯛꯀꯅꯨꯗ ꯏꯅꯦ꯫" ꯁꯈꯤ ꯎꯄꯥꯏ ꯂꯩꯔꯔꯣꯏ ꯈꯟꯗꯨꯅ ꯃꯥꯒꯤ ꯁꯦꯡꯒꯥꯎꯗꯒꯤ ꯁꯦꯜ ꯈꯔ ꯂꯧꯊꯣꯛꯇꯨꯅ ꯁꯛꯍꯦꯟꯕꯤꯗ ꯄꯤꯔꯛꯏ꯫ "ꯁꯦ, ꯁꯦ, ꯁꯛꯍꯦꯟꯕꯤ, ꯅꯪꯒꯤ ꯉꯁꯤꯒꯤ ꯁꯦꯟꯗꯣꯏꯗꯣ ꯁꯤꯗ ꯂꯩꯔꯦ꯫ ꯏꯅꯦꯁꯨ ꯇꯁꯦꯡꯅ ꯄꯣꯠ ꯑꯃꯠꯇ ꯁꯤꯠꯇ꯭ꯔꯤ꯫ ꯈꯨꯂꯥꯡꯈꯥ ꯐꯥꯎꯕ ꯀꯧꯗ꯭ꯔꯤ꯫ ꯑꯗꯨꯅꯅꯦ, ꯌꯨꯝꯗꯒꯤ ꯄꯨꯔꯛꯄ ꯁꯦꯜꯁꯦ ꯑꯣꯏꯅ ꯍꯦꯛ ꯄꯨꯈ꯭ꯔꯣ꯫" ꯁꯛꯍꯦꯟꯕꯤ ꯁꯦꯜ ꯑꯗꯨ ꯂꯧꯔꯕꯗ ꯋꯥ ꯃꯈꯥ ꯇꯥꯔꯝꯗꯅ ꯑꯇꯣꯞꯄ ꯃꯥꯏꯀꯩ ꯑꯃꯗ ꯑꯃꯨꯛ ꯆꯠꯈꯤꯔꯝꯃꯤ꯫ ꯁꯛꯍꯦꯟꯕꯤꯅ ꯆꯠꯈ꯭ꯔꯕꯗ ꯁꯈꯤꯅ, "ꯃꯁꯤꯒꯤ ꯂꯩꯁꯥꯕꯤ ꯑꯁꯦ ꯃꯆꯤꯜ ꯑꯣꯟꯊꯣꯛꯅ ꯀꯟꯈ꯭ꯔꯦ ꯃꯤ꯫ ꯃꯥꯅ ꯉꯝꯗ꯭ꯔꯤꯐꯥꯎ ꯑꯗꯨꯝ ꯍꯦꯛ ꯉꯥꯡꯗꯨꯅ ꯂꯩ ꯍꯥꯏ ꯋꯥꯅꯤ꯫ ꯃꯥꯅ ꯍꯦꯛ ꯂꯦꯞꯇꯨꯅ ꯁꯦꯜ ꯊꯧꯔꯤꯉꯩꯗ ꯄꯣꯠ ꯂꯩꯕ ꯃꯤꯒ ꯑꯃꯠꯇ ꯆꯪꯂꯛꯇ꯭ꯔꯦ꯫ ꯇꯜꯂꯕ꯭ꯔꯥ ꯀꯔꯤꯅꯣ ꯈꯪꯗꯦ꯫ ꯍꯌꯦꯡꯈꯩꯗꯤ ꯀꯨꯏꯅꯒ ꯄꯣꯠꯐꯝ ꯃꯃꯥꯡ ꯑꯁꯤꯗ ꯂꯦꯞꯍꯟꯕ ꯌꯥꯕ ꯅꯠꯇꯦ꯫ ꯑꯩ ꯄꯣꯠꯁꯤꯠ ꯌꯥꯝ ꯍꯜꯂꯦꯕ꯫" ꯁꯛꯍꯦꯟꯕꯤꯅ, "ꯏꯅꯦ, ꯑꯩꯒꯤ ꯁꯦꯟꯗꯣꯏꯗꯣ꯫" ꯃꯦꯝꯆꯥꯅ, "ꯍꯩꯃꯥ, ꯁꯛꯍꯦꯟꯕꯤ, ꯅꯪ ꯂꯥꯛꯂꯕ꯭ꯔꯥ? ꯏꯅꯦꯁꯨ ꯌꯨꯝꯗ ꯈꯔ ꯉꯟꯅ ꯍꯟꯒꯦ ꯍꯥꯏꯅ ꯈꯟꯗꯨꯅ ꯅꯪ ꯂꯥꯛꯄ ꯉꯥꯏꯔꯝꯂꯤꯕꯅꯤ꯫ ꯁꯦ, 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 ꯉꯁꯤꯒꯤ ꯁꯦꯟꯗꯣꯏ꯫ ꯉꯁꯤꯗꯤꯅꯦ, ꯑꯣꯟꯊꯣꯛꯅ ꯗꯥꯎ ꯌꯥꯏꯈ꯭ꯔꯦ꯫ ꯏꯅꯦꯒꯤ ꯄꯣꯠ ꯂꯣꯏꯅ ꯌꯣꯟꯕ ꯂꯣꯏꯈꯤꯕ ꯀꯨꯏꯔꯦ꯫ ꯅꯪꯒꯤ ꯁꯦꯜꯁꯦ ꯄꯤꯔꯝꯗꯅ ꯍꯦꯛ ꯍꯟꯈꯤꯕ ꯅꯨꯡꯉꯥꯏꯇꯗꯨꯅ ꯂꯩꯔꯝꯂꯤꯕꯅꯤ꯫" "ꯍꯣꯏꯅꯦ, ꯑꯗꯨꯗꯤ ꯑꯩ ꯑꯃꯨꯛ ꯆꯠꯂꯒꯦ꯫ ꯏꯅꯝꯃ ꯑꯌꯤꯡꯕꯤ, ꯑꯩꯒꯤ ꯉꯁꯤꯒꯤ ꯁꯦꯟꯗꯣꯏ ꯄꯤꯔꯛꯎ꯫" ꯑꯌꯤꯡꯕꯤꯅ, "ꯁꯛꯍꯦꯟꯕꯤ, ꯉꯁꯤꯗꯤ ꯏꯅꯝꯃ ꯉꯥꯒ ꯑꯃꯠꯇ ꯁꯤꯠꯇꯦ, ꯑꯗꯨꯅ ꯁꯦꯟꯗꯣꯏꯗꯣ ꯄꯤꯔꯔꯣꯏ, ꯍꯌꯦꯡ ꯑꯣꯏꯅ ꯄꯨꯂꯞ ꯄꯤꯔꯒꯦ꯫" "ꯏꯅꯝꯃ, ꯑꯣꯏꯗꯕ ꯉꯥꯡꯕꯤꯒꯅꯨ꯫ ꯀꯗꯥꯏ, ꯑꯩꯒꯤ ꯁꯦꯜꯗꯣ ꯁꯠ ꯁꯠ ꯄꯤꯔꯛꯑꯣ꯫" ꯑꯌꯤꯡꯕꯤ ꯈꯣꯟꯖꯦꯜ ꯀꯟꯅ, "ꯀꯔꯤꯅꯣꯍꯦ? ꯉꯥꯁꯤꯗ ꯍꯥꯏꯔꯕ ꯃꯇꯗ ꯁꯨꯝ ꯁꯦꯜ ꯄꯤꯌꯨ ꯍꯥꯏꯅ ꯇꯧꯏ꯫ ꯂꯩꯇꯦ, ꯂꯩꯇꯦ, ꯆꯠꯂꯣ, ꯆꯠꯂꯣ꯫" ꯁꯛꯍꯦꯟꯕꯤ ꯁꯥꯎꯅ, "ꯏꯅꯝꯃ, ꯑꯩꯅ ꯏꯅꯝꯃꯗꯒꯤ ꯁꯦꯜ ꯅꯤꯕ ꯅꯠꯇꯤꯌꯦ꯫ ꯑꯩꯒꯤ ꯄꯤꯒꯗꯕ ꯁꯦꯟꯗꯣꯏ ꯁꯔꯨꯛꯇꯣ ꯄꯤꯔꯛꯑꯣ ꯍꯥꯏꯖꯕꯅꯤ꯫ ꯏꯅꯝꯃꯒꯤ ꯃꯥꯡ ꯑꯁꯤꯗ ꯂꯩꯔꯤꯕꯁꯦ ꯄꯣꯔꯣꯡ ꯑꯅꯤ ꯈꯛꯇꯅꯤ꯫ ꯄꯣꯔꯣꯡ ꯑꯅꯤꯁꯤ ꯈꯛꯇ ꯄꯨꯔꯒꯗꯤ ꯀꯩꯊꯦꯜ ꯑꯁꯤꯗ ꯂꯥꯛꯂꯝꯃꯣꯏ꯫ ꯑꯗꯨꯅ ꯑꯩꯒꯤ ꯁꯦꯜꯗꯣ ꯄꯤꯔꯛꯑꯣ ꯌꯥꯝ ꯊꯨꯅ꯫" "ꯍꯣ, ꯑꯩꯒꯤ ꯐꯥꯝꯗꯣ ꯉꯥ ꯂꯩꯁꯤꯜꯂꯛꯇ꯭ꯔꯦ꯫ ꯑꯗꯨꯅꯅꯦ, ꯄꯣꯔꯣꯡ ꯑꯅꯤꯁꯤ ꯈꯛꯇ ꯐꯥꯔꯦ꯫ ꯑꯗꯨꯅ ꯑꯅꯤꯁꯤꯗ ꯑꯣꯏꯔꯕꯁꯨ ꯌꯣꯜꯂꯨꯔꯒꯦ ꯍꯥꯏꯗꯨꯅ ꯄꯨꯔꯒ ꯂꯥꯛꯂꯕꯅꯤ꯫" ꯁꯛꯍꯦꯟꯕꯤ ꯑꯌꯤꯡꯕꯤꯅ ꯁꯦꯜ ꯄꯤꯌꯣ ꯍꯥꯏꯕ ꯌꯥꯗ꯭ꯔꯕꯗ, ꯑꯌꯤꯡꯕꯤꯒꯤ ꯅꯥꯀꯟꯗ ꯐꯝꯂꯤꯕ ꯉꯥꯌꯣꯟꯕꯤ ꯑꯗꯨꯒꯤ ꯃꯃꯥꯡꯗ ꯂꯩꯔꯤꯕ ꯋꯥꯏꯈꯨ ꯑꯃ ꯃꯐꯝ ꯆꯥꯅ ꯐꯠ ꯄꯥꯏꯈꯠꯂꯒ, "ꯏꯅꯝꯃ, ꯁꯦꯜꯗꯨ ꯌꯥꯝ ꯊꯨꯅ ꯄꯤꯔꯛꯑꯣ, ꯅꯠꯇ꯭ꯔꯕꯗꯤꯅꯦ, ꯋꯥꯏꯈꯨ ꯑꯁꯤꯅ ꯁꯣꯏꯗꯅ ꯏꯅꯝꯃꯒꯤ ꯅꯥꯇꯣꯟ ꯑꯗꯨꯗ ꯆꯞꯍꯜꯂꯛꯂꯅꯤ꯫" ꯑꯌꯤꯡꯕꯤ ꯄꯥꯈꯠꯅ, "ꯍꯩ, ꯀꯔꯤꯅꯣꯅꯦꯍꯦ? ꯉꯥꯎꯕ ꯉꯥꯎꯕ꯭ꯔꯥ ꯀꯔꯤꯅꯣ? ꯁꯦꯟꯗꯣꯏ ꯊꯧꯕꯕꯨ ꯑꯗꯨꯝꯅ ꯀꯅꯥꯅ ꯇꯧꯕ ꯍꯧꯅꯕꯅꯣ?" "ꯍꯧꯅꯗ꯭ꯔꯕꯗꯤ ꯑꯩꯒꯤ ꯁꯦꯜꯗꯣ ꯊꯨꯅ ꯄꯤꯔꯣ, ꯏꯅꯝꯃ꯫" ꯁꯛꯍꯦꯟꯕꯤꯅ ꯑꯗꯨꯝꯅ ꯍꯦꯛ ꯇꯧꯔꯛꯄ ꯑꯗꯨꯗ ꯑꯌꯤꯡꯕꯤ ꯄꯥꯈꯠꯄꯣꯏ ꯀꯩꯕꯣꯏ ꯁꯦꯜ ꯑꯗꯨ ꯂꯧꯊꯣꯛꯇꯨꯅ ꯁꯠ ꯄꯤꯔꯛꯏ꯫ ꯑꯗꯨꯝꯅ ꯁꯦꯜ ꯄꯤꯔꯛꯂꯕꯗ ꯋꯥꯏꯈꯨ ꯑꯗꯨ ꯃꯐꯝꯗ ꯊꯝꯂꯝꯗꯨꯅ ꯁꯛꯍꯦꯟꯕꯤ ꯑꯃꯨꯛ ꯆꯠꯈꯤꯔꯝꯃꯤ꯫ ꯑꯌꯤꯡꯕꯤꯅ, "ꯍꯩꯁ, ꯁꯤꯕꯨ ꯁꯤꯔꯝꯅꯤꯗ꯫ ꯀꯔꯤ ꯂꯩꯁꯥꯕꯤꯅꯦꯒꯦ ꯁꯤꯗꯤ? ꯃꯇꯥ ꯑꯃꯅꯤꯗꯅ꯫ ꯃꯇꯨꯡ ꯃꯅꯥꯎ ꯃꯉꯣꯟꯗꯒꯤ ꯁꯦꯜꯒ ꯂꯧꯔꯨꯕ ꯌꯥꯕ ꯅꯠꯇꯦꯀꯣ꯫" ꯑꯌꯤꯡꯕꯤ ꯃꯥꯒ ꯊꯪꯅꯅ ꯄꯣꯠꯐꯝ ꯐꯝꯃꯤꯟꯅꯔꯤꯕ ꯔꯤꯅꯥꯗ ꯑꯃꯨꯛ ꯑꯣꯟꯁꯤꯟꯗꯨꯅ, "ꯏꯆꯦ, ꯍꯌꯦꯡꯈꯩꯗꯤ ꯑꯁꯤꯒꯤ ꯁꯦꯟꯗꯣꯏ ꯆꯥꯕꯤꯁꯦ ꯂꯥꯛꯑꯗꯤ ꯋꯥꯏꯈꯨ ꯂꯣꯠꯁꯤꯜꯂꯨꯀꯣ꯫ ꯃꯇꯥ ꯑꯃꯅꯤ꯫ ꯋꯥꯏꯈꯨ ꯑꯁꯤꯕꯨ ꯃꯤꯒꯤ ꯃꯅꯥꯇꯣꯟ ꯃꯌꯥꯁꯤꯗꯕꯨ ꯇꯥꯞ ꯄꯥꯏꯗꯨꯅ ꯊꯥꯡꯖꯤꯜꯂꯛꯑꯦꯃꯤ꯫" ꯔꯤꯅꯥ ꯑꯌꯤꯡꯕꯤꯅ ꯉꯥꯡꯂꯤꯕꯗꯣ ꯀꯔꯤꯁꯨ ꯈꯨꯝꯂꯨꯗꯦ꯫ ꯃꯄꯨꯛꯅꯤꯡꯗꯗꯤ ꯃꯇꯣꯝꯇ ꯈꯟꯖꯩ, "ꯀꯩ ꯊꯣꯛꯆꯩꯅ ꯉꯥꯡꯖꯔꯤꯅꯣ? ꯃꯤꯒꯤ ꯁꯦꯜꯗꯤ ꯄꯤꯊꯣꯛꯅꯤꯡꯗ꯭ꯔꯒ ꯋꯥꯏꯈꯨ ꯑꯗꯨꯅ ꯍꯦꯛ ꯇꯨꯝꯂꯤꯕ ꯃꯆꯤꯜꯁꯤꯗ ꯍꯦꯛ ꯆꯞꯄꯝꯃꯗꯤ ꯐꯗꯧꯅꯤ꯫" ꯁꯛꯍꯦꯟꯕꯤ ꯃꯥꯅ ꯉꯝꯅꯕ ꯎꯄꯥꯏ ꯇꯧꯗꯨꯅ ꯀꯩꯊꯦꯜ ꯐꯝꯕꯤꯁꯤꯡ ꯑꯗꯨꯗꯒꯤ ꯃꯥꯒꯤ ꯁꯦꯜ ꯁꯔꯨꯛꯁꯤꯡ ꯑꯗꯨ ꯂꯧꯔꯗꯨꯅ ꯃꯌꯨꯝ ꯇꯝꯅ ꯍꯜꯂꯛꯂꯝꯃꯤ꯫ ꯁꯛꯍꯦꯟꯕꯤꯅ, "ꯁꯛꯍꯦꯟꯕꯤ ꯑꯩꯉꯣꯟꯗꯕꯨ ꯁꯦꯜ ꯄꯤꯔꯣꯏꯗꯧꯒꯤ ꯎꯔꯩ ꯄꯥꯂꯩꯒ ꯇꯧꯔꯗꯅ ꯉꯝꯁꯨ ꯉꯝꯃꯣꯏꯗꯕꯗ꯫ ꯁꯦꯟꯗꯣꯏ ꯆꯥꯕꯤ ꯁꯛꯍꯦꯟꯕꯤ ꯍꯥꯏꯅ ꯏꯃꯤꯡ ꯆꯠꯂꯤꯕ ꯑꯁꯤꯒꯤ ꯃꯔꯝ ꯈꯪꯗꯕ ꯁꯥꯔꯗꯅ ꯑꯩꯒꯤ ꯁꯦꯜ ꯁꯤꯀꯤ ꯑꯃ ꯐꯥꯎꯕ ꯂꯦꯝꯅ ꯃꯥꯡꯕ ꯌꯥꯄꯣꯟꯇꯦ꯫" ꯁꯛꯍꯦꯟꯕꯤ ꯃꯇꯣꯝꯇ ꯑꯃꯨꯛ ꯍꯥꯏꯖꯩ, "ꯑꯁ, ꯂꯝꯕꯤꯁꯤꯁꯨ ꯑꯣꯟꯊꯣꯛꯅ ꯁꯥꯡꯈ꯭ꯔꯦ꯫ ꯁꯟ ꯒꯥꯔꯤ ꯇꯣꯡꯒꯗꯕꯁꯨ ꯄꯩꯁꯥ ꯄꯥꯝꯃꯨꯏ꯫ ꯍꯣꯏꯗ, ꯃꯤꯗ ꯂꯦꯝꯅ ꯁꯦꯜ ꯄꯤꯗꯣꯏ ꯁꯔꯨꯛꯄꯨꯗꯤ ꯈꯣꯡ ꯄꯥꯜꯂꯤꯕꯁꯤꯕꯨ ꯋꯥꯔꯁꯨ ꯋꯥꯅ ꯈꯣꯡꯅ ꯆꯠꯀꯦꯗꯍꯦ꯫" ꯁꯛꯍꯦꯟꯕꯤ ꯑꯁꯤ ꯃꯕꯨꯛꯆꯦꯜ ꯐꯠꯇꯕꯤ ꯅꯨꯄꯤ ꯑꯃꯗꯤ ꯅꯠꯇꯦ꯫ ꯃꯥꯒꯤ ꯍꯥꯏꯕꯕꯨ ꯌꯥꯝꯅ ꯂꯤꯛꯆꯩ꯫ ꯑꯗꯨꯒ ꯃꯉꯣꯟꯗ ꯃꯤꯅ ꯍꯦꯟꯖꯤꯟꯕ ꯌꯥꯗꯕꯤ ꯅꯨꯄꯤ ꯑꯃꯁꯨꯅꯤ ꯃꯥ꯫ ꯁꯛꯍꯦꯟꯕꯤ ꯂꯝꯕꯤ ꯑꯗꯨꯗ ꯂꯥꯛꯄꯗ ꯃꯥꯒꯤ ꯐꯦꯅꯥꯠ ꯃꯔꯤꯗꯨꯁꯨ ꯇꯥꯟ ꯏꯆꯥ ꯍꯦꯛ ꯆꯥꯗꯅ ꯇꯠꯈꯤꯔꯝꯃꯤ꯫ "ꯍꯩꯃꯥ, ꯃꯁꯤꯒꯤ ꯐꯦꯅꯥꯠ ꯑꯁꯤꯁꯨ ꯇꯥꯟ ꯆꯥꯗꯅ ꯍꯦꯛ ꯇꯠꯈ꯭ꯔ ꯃꯥꯜꯂꯦꯅꯦ꯫ ꯑꯅꯧꯕ ꯑꯃꯃꯨꯛ ꯂꯩꯕꯗ ꯁꯦꯜ ꯑꯃꯨꯛ ꯇꯤꯡꯕ ꯇꯥꯔꯦꯅꯦ꯫" ꯑꯁꯤ ꯍꯥꯏꯗꯨꯅ ꯁꯛꯍꯦꯟꯕꯤ ꯃꯥꯒꯤ ꯇꯠꯂꯕ ꯐꯦꯅꯥꯠ ꯑꯗꯨꯕꯨ ꯂꯧꯈꯠꯇꯨꯅ ꯑꯃꯨꯛ ꯌꯦꯡꯂꯒ, "ꯍꯩꯃꯥ, ꯁꯤꯗꯤ ꯃꯔꯤ ꯑꯁꯤ ꯇꯠꯄꯅꯤꯗ꯫ ꯑꯍꯟꯕ ꯑꯃ ꯂꯩꯗ꯭ꯔꯕꯁꯨ ꯍꯣꯔꯦꯟ ꯄꯥꯕꯗ ꯁꯦꯝꯍꯜꯂꯒ ꯑꯃꯨꯛ ꯇꯣꯡꯕ ꯌꯥꯈꯤꯅꯤ꯫ ꯈꯨꯗꯥ ꯑꯁꯤ ꯀꯔꯤꯁꯨ ꯇꯧꯗ꯭ꯔꯤ꯫" ꯑꯁꯤ ꯈꯟꯗꯨꯅ ꯁꯛꯍꯦꯟꯕꯤ ꯃꯈꯣꯡꯗ ꯐꯦꯅꯥꯠ ꯇꯣꯡꯗꯅ ꯃꯈꯨꯠꯅ ꯑꯣꯏꯅ ꯄꯥꯏꯗꯨꯅ ꯃꯌꯨꯝꯗ ꯆꯪꯂꯛꯂꯝꯃꯤ꯫ ꯇꯣꯃꯥꯜ ꯃꯆꯥꯅꯨꯄꯤ ꯁꯛꯍꯦꯟꯕꯤꯅ ꯃꯈꯨꯠꯅ ꯐꯦꯅꯥꯠ ꯑꯗꯨꯕꯨ ꯄꯥꯏꯗꯨꯅ ꯂꯥꯛꯂꯤꯕꯗꯨ ꯎꯔꯗꯨꯅ ꯃꯆꯥꯅꯨꯄꯤꯗ ꯌꯦꯡꯗꯨꯅ ꯍꯥꯏꯔꯛꯏ, "ꯄꯥꯒꯤ ꯁꯛꯍꯦꯟꯕꯤ, ꯀꯔꯤꯅꯣ ꯇꯧꯔꯛꯂꯤꯕꯗꯨꯗꯤ? ꯈꯣꯡꯗ ꯇꯣꯡꯒꯗꯕ ꯐꯦꯅꯥꯠ ꯑꯗꯨꯕꯨ ꯈꯨꯠꯅ ꯑꯣꯏꯅ ꯄꯥꯏꯗꯨꯅ ꯂꯥꯛꯂꯤꯕ ꯑꯁꯤꯕꯨ ꯅꯠꯇꯦ, ꯐꯦꯅꯥꯠꯇꯨ ꯆꯠꯄꯗ ꯈꯨꯗꯥ ꯄꯥꯁꯤꯟꯈꯤꯅꯤ ꯍꯥꯏꯅ ꯇꯧꯔꯤꯕ꯭ꯔꯥ ꯏꯆꯥꯒꯤꯗꯨꯕꯣ?" ꯁꯛꯍꯦꯟꯕꯤꯒꯤ ꯃꯃꯥ ꯇꯣꯝꯕꯤꯅ, "ꯑꯣꯏꯔꯝꯒꯅꯤ ꯃꯈꯣꯏ ꯃꯄꯥ, ꯂꯤꯛꯈ꯭ꯔꯕ ꯅꯆꯥꯅꯨꯄꯤꯅꯤ꯫ ꯍꯣꯜꯂꯤꯕ ꯁꯣꯔ ꯑꯁꯤꯁꯨ ꯃꯄꯨꯡ ꯐꯥꯅ ꯍꯣꯟꯕ ꯅꯠꯇꯦ, ꯂꯤꯛꯃꯟꯗꯅ꯫" ꯁꯛꯍꯦꯟꯕꯤꯅ, "ꯄꯥꯕꯥ, ꯐꯦꯅꯥꯠ ꯃꯔꯤꯁꯦ ꯇꯠꯈ꯭ꯔꯦ, ꯑꯗꯨꯅꯅꯦ ꯈꯨꯠꯅ ꯄꯥꯏꯗꯨꯅ ꯂꯥꯛꯂꯤꯕꯁꯦ꯫" "ꯑꯣꯟꯊꯣꯛꯄꯅꯤꯗ, ꯏꯄꯥꯒꯤ ꯁꯛꯍꯦꯟꯕꯤ꯫ ꯅꯪꯁꯦ ꯐꯦꯅꯥꯠꯇꯨ ꯇꯠꯂꯕꯗꯤ ꯀꯣꯛ ꯂꯪꯊꯣꯛꯂꯝꯕ ꯌꯥꯗ꯭ꯔꯣ? ꯑꯃꯨꯛ ꯄꯥꯏꯗꯨꯅ ꯂꯥꯛꯂꯤꯕꯗꯣ? ꯐꯦꯅꯥꯠ ꯑꯃꯅ ꯀꯌꯥꯝꯕꯨ ꯄꯤꯔꯨꯅꯤ ꯍꯥꯏꯕꯒꯦ? ꯅꯁꯥꯁꯨ ꯅꯨꯡꯇꯤꯒꯤ ꯀꯩꯊꯦꯜꯗ ꯆꯠꯂꯤꯕꯅꯤ, ꯑꯃ ꯂꯩꯔꯕꯁꯨ ꯃꯌꯥꯏ꯫" "ꯄꯥꯕꯥ, ꯇꯨ, ꯐꯦꯅꯥꯠꯁꯦ ꯀꯩꯁꯨ ꯇꯧꯕ ꯅꯠꯇꯦ꯫ ꯈꯣꯡꯕꯤ ꯃꯌꯥꯁꯤꯗ ꯇꯠꯄꯅꯦ꯫ ꯁꯝꯗꯨꯅ ꯇꯣꯡꯕ ꯌꯥꯈꯤꯅꯤ꯫ ꯈꯨꯗꯥꯁꯨ ꯐꯔꯤꯕ꯫ ꯑꯁꯤꯗ ꯂꯪꯊꯣꯛꯄ ꯄꯥꯝꯃꯨꯗꯅ ꯄꯨꯔꯛꯂꯤꯕꯅꯦ꯫ ꯑꯝꯇ ꯊꯨꯅ ꯁꯦꯝꯖꯤꯟꯕꯤꯌꯨ ꯄꯥꯕꯅ꯫" "ꯏꯄꯥꯒꯤ ꯁꯛꯍꯦꯟꯕꯤ, ꯁꯦꯜ ꯂꯩꯇꯕꯁꯨ ꯅꯠꯇꯦ꯫ ꯈꯣꯡꯕꯤ ꯃꯄꯥꯁꯤꯗ ꯁꯦꯝꯗꯨꯅ ꯇꯣꯡꯕ ꯅꯨꯡꯉꯥꯏꯔꯣꯏꯗ꯫ ꯂꯩꯁꯥꯕꯤꯅꯕꯨ ꯑꯃ ꯀꯣꯛ ꯂꯩꯔꯣ ꯀꯩꯗꯧꯒꯦ?" "ꯀꯩꯅꯣ ꯄꯥꯕ, ꯇꯠꯂꯤꯕ ꯐꯦꯅꯥꯠ ꯑꯁꯦ ꯄꯥꯕꯅ ꯇꯣꯡꯒꯗꯕ ꯅꯠꯇꯤꯌꯦ, ꯑꯩꯅ ꯇꯣꯡꯒꯗꯕꯅꯤ꯫ ꯑꯩꯅ ꯀꯩꯁꯨ ꯈꯟꯗ꯭ꯔꯕꯗꯤ ꯌꯥꯔꯦ꯫ ꯐꯦꯅꯥꯠ ꯃꯔꯤꯁꯤꯃ ꯁꯦꯝꯕꯒꯤ ꯋꯥ ꯃꯈꯥ ꯌꯥꯝ ꯇꯥꯟꯅꯗꯣꯏ ꯑꯣꯏꯔꯕꯗꯤꯅꯦ, ꯌꯥꯔꯦ ꯄꯥꯕ, ꯑꯩ ꯑꯗꯨꯝ ꯁꯦꯝꯖꯔꯒꯦ꯫" ꯑꯁꯤ ꯍꯥꯏꯔꯝꯗꯨꯅ ꯁꯛꯍꯦꯟꯕꯤ ꯏꯃꯨꯡꯂꯣꯝ ꯑꯗꯣꯝꯗ ꯆꯪꯈꯤꯔꯝꯃꯤ꯫ ꯇꯣꯝꯕꯤꯅ, "ꯀꯔꯤꯅꯣꯅꯦꯍꯦ, ꯑꯩꯒꯤ ꯏꯆꯥꯅꯨꯄꯤꯁꯤꯅ ꯑꯁꯨꯛ ꯌꯥꯝꯅ ꯂꯤꯛꯂꯤꯕ ꯑꯁꯤꯕꯣ? ꯂꯩꯁꯥꯕꯤ ꯅꯠꯇꯕꯗꯧꯅ ꯇꯠꯂꯕ ꯐꯦꯅꯥꯁꯤ ꯐꯥꯎꯕ ꯑꯃ ꯁꯤꯟꯅꯤꯡꯗꯦ ꯇꯧꯔꯤꯕ꯫ ꯈꯪꯗ꯭ꯔꯦꯗ ꯃꯃꯥ, ꯂꯤꯛꯃꯟꯗꯅ ꯏꯆꯥꯅꯤ ꯐꯥꯎꯕ ꯍꯥꯏꯅꯤꯡꯗ꯭ꯔꯦ꯫ ꯃꯄꯥ ꯑꯣꯟꯅꯔꯕ꯭ꯔꯥ ꯀꯩꯅꯣ ꯑꯩꯁꯨ ꯈꯪꯗ꯭ꯔꯦ꯫ ꯇꯣꯃꯥꯜ ꯑꯩꯒꯤ ꯏꯆꯥ ꯑꯣꯟꯊꯣꯛꯅ ꯃꯥꯟꯖꯈꯤꯗ꯭ꯔꯦꯍꯦ꯫" ꯇꯣꯝꯕꯤ ꯐꯝꯂꯝꯕ ꯑꯗꯨꯗꯒꯤ ꯐꯨꯛ ꯍꯧꯒꯠꯇꯨꯅ ꯃꯈ꯭ꯋꯥꯡꯗꯣ ꯃꯦꯠꯂꯒ, "ꯀꯔꯤꯅꯣ ꯃꯈꯣꯏ ꯃꯄꯥꯅ ꯍꯧꯖꯤꯛ ꯍꯥꯏꯕꯤꯔꯤꯕꯗꯣ? ꯅꯆꯥꯁꯤꯕꯨ ꯅꯆꯥ ꯃꯥꯟꯗꯦ, ꯃꯄꯥ ꯑꯣꯟꯅꯕ ꯀꯥꯏꯗꯤ ꯀꯩꯅꯣ? ꯅꯆꯥꯅꯨꯄꯤꯁꯤꯅ ꯂꯤꯛꯂꯤꯕꯁꯦ ꯍꯣ, ꯅꯈꯣꯏ ꯅꯃꯥꯗꯣ ꯂꯧꯕ ꯑꯗꯨꯅꯅꯤ, ꯈꯪꯂꯕ꯭ꯔꯣ? ꯀꯩ ꯊꯣꯛꯆꯩꯅ? ꯅꯁꯥꯒꯤ ꯏ ꯃꯔꯤꯗ ꯌꯦꯡꯖꯗ꯭ꯔꯒ ꯏꯆꯥ ꯃꯥꯟꯗꯦ ꯀꯥꯏꯅ ꯍꯥꯏꯖꯕ ꯁꯥꯔꯗꯅ꯫" "ꯏ, ꯊꯥꯏꯅꯒꯤ ꯃꯆꯤꯡꯗꯣ ꯍꯜꯂꯝꯗ꯭ꯔꯤꯕꯣꯏꯔꯦ ꯃꯃꯥ ꯅꯪꯗꯤ꯫ ꯉꯥꯏꯈꯣ, ꯉꯥꯏꯈꯣ, ꯑꯃꯨꯛꯇ ꯇꯞꯊꯈꯣ꯫ ꯆꯨꯝꯅ ꯁꯨꯝ ꯍꯥꯏꯕꯅꯤ꯫ ꯁꯥꯎꯈꯤꯅꯨꯅꯦ ꯃꯃꯥ ꯅꯪꯕꯣ꯫" ꯃꯇꯥꯡ ꯑꯗꯨꯗ ꯁꯛꯍꯦꯟꯕꯤ ꯏꯃꯨꯡ ꯑꯗꯨꯗꯒꯤ ꯈꯣꯟꯖꯦꯜ ꯀꯟꯅ ꯃꯃꯥꯕꯨ ꯀꯧꯔꯛꯂꯝꯃꯤ꯫ "ꯏꯃꯥ! ꯍꯣ ꯏꯃꯥ!" ꯇꯣꯃꯥꯜꯅ, "ꯑꯁ, ꯀꯔꯤꯃꯨꯛ ꯇꯧꯔꯕꯖꯥꯠꯅꯣ? ꯀ꯭ꯋꯥꯛꯅ ꯈꯣꯡꯕꯗꯧꯅ ꯔꯥꯁꯤ ꯃꯆꯦꯠ ꯑꯃꯠꯇ ꯌꯥꯎꯗꯈꯩ ꯑꯃꯨꯛ ꯀꯧꯔꯛꯂꯤꯕꯁꯤꯅ?" ꯇꯣꯝꯕꯤꯅ, "ꯍꯩ, ꯀꯔꯤꯅꯣ? ꯑꯝꯇ ꯆꯥꯛꯈꯨꯝꯗ ꯊꯨꯅ ꯆꯪꯂꯣ ꯏꯃꯥ꯫ ꯃꯁꯤꯃꯁꯨꯅꯦ, ꯀꯧꯖꯅꯤꯡꯈ꯭ꯔ ꯄꯣꯠꯅꯤ꯫ ꯀꯔꯤꯅꯣ ꯑꯗꯨ ꯀꯟꯅ ꯀꯧꯔꯤꯕꯗꯣ?" "ꯏꯃꯥ, ꯍꯦꯟꯖꯥꯡ ꯃꯊꯦꯜ ꯑꯁꯤꯕꯨ ꯀꯔꯤꯅꯣ? ꯀꯔꯤꯒꯤ ꯑꯁꯨꯛ ꯌꯥꯝꯅ ꯊꯣꯡꯂꯤꯕꯅꯣ? ꯌꯦꯡꯉꯨ, ꯑꯔꯦꯝꯕꯗ ꯁꯦꯜ ꯇꯤꯡꯅꯅꯕ ꯃꯊꯦꯜ ꯑꯃꯈꯛꯇ ꯊꯣꯡꯕ ꯌꯥꯗꯕ꯭ꯔꯣ?" "ꯍꯩ, ꯆꯥꯗꯧꯗ ꯇꯨꯃꯤꯟꯅ ꯄꯪꯆꯥ ꯆꯥꯕ ꯌꯥꯗ꯭ꯔꯣ? ꯏꯅꯦꯝꯕꯣꯛ ꯑꯃꯨꯛ ꯁꯥꯗꯅ ꯂꯩꯗꯣꯏ ꯁꯔꯨꯛ꯫ ꯏꯔꯣꯝꯕ ꯆꯥꯅꯤꯡꯗꯨꯅ ꯏꯔꯣꯜꯂꯤꯕꯅꯤ꯫ ꯅꯄꯥꯒ ꯅꯧꯄꯥꯒꯗꯤ ꯏꯔꯣꯟꯕ ꯆꯥꯗꯦ ꯍꯥꯏꯕ ꯅꯪꯁꯨ ꯈꯪꯂꯤꯕ ꯅꯠꯇ꯭ꯔꯣ? ꯑꯗꯨꯅ ꯍꯋꯥꯏ ꯑꯁꯥꯡꯕꯤ ꯑꯃ ꯊꯣꯡꯂꯒ ꯀꯥꯡꯍꯧ ꯑꯃ ꯉꯧꯕꯁꯤꯕꯨ ꯀꯔꯤ ꯀꯥꯏꯔꯒꯦ? ꯂꯩꯔꯨꯕꯁꯨ ꯑꯃꯠꯇ ꯅꯠꯇꯦ, ꯍꯤꯡꯈꯣꯜꯗ ꯄꯥꯟꯕ ꯉꯥꯛꯇꯅꯤ꯫ ꯏꯃꯥ, ꯑꯩꯅ ꯇꯣꯏꯅ ꯇꯣꯏꯅ ꯍꯥꯏꯕ ꯅꯠꯇ꯭ꯔꯣ ꯏꯃꯥ? ꯃꯊꯦꯜ ꯑꯃꯗꯒꯤ ꯍꯦꯟꯅ ꯊꯣꯡꯒꯅꯨ ꯍꯥꯏꯅ꯫ ꯍꯤꯡꯒꯣꯜꯗ ꯄꯥꯟꯕ ꯑꯣꯏꯔꯕꯁꯨ ꯊꯥꯎ ꯊꯨꯝ ꯉꯥꯔꯤꯗꯤ ꯄꯣꯠꯐꯝꯗꯒꯤ ꯂꯩꯔꯤꯕꯅꯤ꯫ ꯂꯩ ꯍꯥꯏꯗꯨꯅ ꯃꯌꯥꯝ ꯃꯌꯥꯝ ꯊꯣꯡꯗꯨꯅ ꯆꯥꯊꯣꯛꯂꯕꯗꯤ ꯍꯌꯦꯡ ꯂꯩꯇꯕ ꯅꯨꯃꯤꯠꯇꯗꯤ ꯆꯔꯥ ꯍꯦꯜꯂꯣꯏꯗ꯭ꯔꯣ? ꯁꯦ, ꯍꯋꯥꯏ ꯊꯣꯡꯕꯁꯦ ꯊꯝꯖꯤꯜꯂꯣ꯫ ꯅꯨꯡꯗꯥꯡꯒꯤ ꯑꯩꯒꯤ ꯍꯦꯟꯖꯥꯡ ꯁꯔꯨꯛ ꯑꯣꯏꯒꯦ꯫ ꯍꯣꯔꯦꯟ ꯅꯨꯃꯤꯗꯥꯡ ꯍꯦꯟꯖꯥꯡ ꯊꯣꯡꯕꯗ ꯑꯩꯒꯤ ꯁꯔꯨꯛ ꯍꯥꯞꯂꯨꯔꯅꯨ꯫" ꯇꯣꯝꯕꯤ ꯁꯥꯎꯗꯤ ꯌꯥꯝꯅ ꯁꯥꯎꯅꯤꯡꯂꯕꯅꯤ꯫ ꯉꯥꯡꯂꯨꯔꯕꯁꯨ ꯌꯥꯔꯔꯣꯏ ꯈꯪꯕꯅ ꯇꯞꯅ ꯈꯨꯝꯂꯛꯏ꯫ "ꯍꯣꯏ, ꯍꯣꯏ, ꯍꯣꯏ꯫" ꯇꯣꯃꯥꯜꯅ, "ꯀꯔꯤꯃꯨꯛ ꯍꯥꯏꯔꯛꯂꯤꯕꯅꯣ ꯃꯃꯥ? ꯅꯆꯤꯟꯗꯨꯅ ꯆꯤꯡꯃꯨꯛ ꯋꯥꯡꯅ ꯇꯨꯝꯊꯣꯛꯂꯒ ꯊꯣꯛꯂꯛꯂꯤꯕꯁꯤꯅ?" "ꯍꯣ, ꯀꯔꯤꯕꯨ ꯑꯣꯏꯔꯨꯅꯤ? ꯍꯦꯟꯖꯥꯡ ꯃꯊꯦꯜ ꯌꯥꯝꯃꯤꯌꯦ꯫ ꯃꯁꯤꯅ ꯃꯌꯨꯝ ꯄꯥꯟꯈ꯭ꯔꯕꯗꯤꯅꯦ, ꯐꯔꯗꯕꯅꯦ ꯑꯩ꯫ ꯃꯌꯨꯝꯒ ꯄꯥꯟꯕ ꯈꯪꯗ꯭ꯔꯕꯗꯤ ꯆꯥꯅꯤꯡꯕ ꯑꯃꯗ ꯆꯥꯕ ꯐꯪꯗꯅ ꯍꯌꯦꯡ ꯀꯪꯁꯤ ꯁꯤꯕ ꯁꯣꯏꯗ꯭ꯔꯕꯅꯦ ꯑꯩ꯫" "ꯈꯪꯗ꯭ꯔꯦꯗ, ꯑꯩꯒꯤ ꯏꯆꯥꯅꯨꯄꯤ ꯁꯛꯍꯦꯟꯕꯤꯁꯦ ꯀꯔꯝꯕ ꯊꯣꯛꯂꯒꯗꯕ? ꯂꯩꯔꯤꯕ ꯂꯟꯊꯨꯝ ꯑꯁꯦ ꯀꯥꯏꯗꯨꯅ ꯆꯥꯔꯕꯁꯨ ꯂꯣꯏꯕ ꯄꯥꯛ ꯉꯝꯃꯣꯏ꯫ ꯑꯗꯨꯒ ꯃꯥꯅ ꯑꯁꯨꯛ ꯂꯤꯛꯂꯤꯕ ꯑꯁꯤꯅ ꯍꯤꯡꯂꯤꯉꯩ ꯑꯁꯤꯗ ꯆꯥꯅꯤꯡ ꯆꯥꯅꯤꯡꯕ ꯆꯥꯍꯧꯗ꯭ꯔꯒ ꯍꯌꯦꯡ ꯁꯤꯕꯒꯤ ꯄꯣꯠꯂꯣꯏꯕꯗ ꯁꯤꯡꯅ ꯅꯠꯇꯕꯤꯗ ꯁꯦꯜꯅ ꯑꯣꯏꯅ ꯌꯣꯝꯗꯨꯅ ꯄꯣꯠꯂꯣꯏꯒꯦ ꯈꯜꯂꯤꯕ꯭ꯔꯥ ꯀꯔꯤꯅꯣ?" "ꯃꯈꯣꯏ ꯃꯄꯥ, ꯑꯩ ꯀꯩꯊꯦꯜꯗ ꯊꯣꯛꯇꯨꯅ ꯉꯥ ꯑꯆꯧꯕ ꯑꯃ ꯂꯩꯔꯨꯔꯒ ꯍꯧꯖꯤꯛ ꯊꯣꯡꯉꯦꯕ, ꯈꯪꯅꯤ ꯃꯥ꯫" "ꯀꯔꯤꯒꯤꯅꯣ ꯃꯃꯥꯗꯨꯅ?" "ꯍꯣ, ꯍꯋꯥꯏ ꯊꯣꯡꯕꯗꯣ ꯅꯨꯡꯗꯥꯡ ꯆꯥꯒꯦ, ꯃꯥꯒꯤ ꯍꯦꯟꯖꯥꯡ ꯁꯔꯨꯛ ꯍꯥꯞꯄꯨꯅꯣꯌꯦ꯫ ꯍꯣꯔꯦꯟ ꯉꯥꯗꯨ ꯊꯣꯡꯂꯒ ꯄꯤꯖꯔꯣꯏꯗ꯭ꯔꯤꯕꯅꯤ, ꯈꯪꯅꯤꯗꯅ꯫ ꯑꯩ ꯀꯩꯊꯦꯜ ꯆꯠꯂꯦ ꯃꯈꯣꯏ ꯃꯄꯥ꯫" ꯑꯁꯤ ꯍꯥꯏꯔꯝꯂꯒ ꯇꯣꯝꯕꯤ ꯃꯐꯤ ꯐꯥꯎꯕ ꯍꯣꯡꯗꯅ ꯀꯩꯊꯦꯜꯗ ꯉꯥ ꯂꯩꯕ ꯆꯠꯈꯤꯔꯝꯃꯤ꯫ ꯇꯣꯃꯥꯜꯅ, "ꯑꯣꯟꯊꯣꯛꯄꯅꯤꯗ, ꯇꯣꯃꯥꯜ ꯑꯩꯒꯤ ꯂꯥꯏꯕꯛꯁꯦ꯫ ꯏꯃꯥ ꯂꯩꯈꯤꯗ꯭ꯔꯦ, ꯈꯔ ꯅꯨꯡꯉꯥꯏꯔꯅꯤ ꯈꯜꯂꯨꯔꯒ ꯏꯆꯥꯅꯨꯄꯤꯁꯤꯅ ꯁꯔꯨꯛ ꯑꯅꯤꯗꯨꯝ ꯍꯦꯟꯅ ꯏꯃꯥꯗꯒꯤ ꯂꯤꯛꯄꯗꯨꯝ ꯍꯦꯟꯖꯤꯜꯂꯦ꯫ ꯌꯥꯔꯣꯏꯕ, ꯂꯤꯛꯀꯅꯤ꯫ ꯃꯕꯣꯛ ꯂꯩꯔꯤꯉꯩꯗ ꯃꯕꯣꯛꯀꯗ ꯂꯩꯕꯅꯦꯕ꯫ ꯑꯩꯁꯨ ꯄꯪꯍꯥꯏ ꯍꯥꯏꯖꯕꯩ ꯋꯥꯅꯤ꯫ ꯏꯃꯥꯅ ꯂꯤꯛꯃꯟꯕꯒꯤ ꯃꯄꯥꯟꯅꯅꯤꯀꯣ ꯑꯩꯅ ꯍꯧꯖꯤꯛ ꯏꯔꯟ ꯏꯊꯨꯝ ꯃꯌꯥꯝ ꯄꯩꯔꯒ ꯋꯥꯇ ꯄꯥꯗꯅ ꯍꯤꯡꯂꯤꯕꯁꯤꯁꯨ꯫ ꯍꯤꯡꯂꯤꯉꯩꯗ ꯂꯤꯛꯃꯟꯗꯅ ꯅꯨꯡꯁꯤꯗ꯭ꯔꯕꯁꯨ, ꯏꯃꯥ, ꯅꯪ ꯍꯧꯖꯤꯛꯇ ꯁꯤꯈ꯭ꯔꯀꯥꯟꯁꯤꯗ ꯈꯪꯅꯨꯡ ꯅꯨꯡꯁꯤꯔꯛꯏꯍꯦ꯫ ꯍꯤꯡꯂꯤꯉꯩꯗꯗꯤ ꯆꯥꯛ ꯐꯥꯎꯕ ꯄꯨꯛ ꯊꯟꯅ ꯄꯤꯖꯗꯕꯩ ꯅꯁꯛ ꯐꯥꯎ ꯌꯦꯡꯅꯤꯡꯈꯤꯗꯕꯅꯤꯀꯣ ꯏꯃꯥ ꯅꯪ꯫" ꯑꯁꯨꯝꯅ ꯅꯨꯃꯤꯗꯥꯡꯒꯤ ꯃꯇꯝ ꯑꯣꯏꯔꯗꯨꯅ ꯆꯥꯛ ꯆꯥꯅꯕ ꯍꯥꯏꯗꯨꯅ ꯆꯥꯛꯈꯨꯝ ꯑꯗꯨꯗ ꯃꯈꯣꯏ ꯄꯨꯟꯅ ꯐꯝꯗꯨꯅ ꯆꯥꯛ ꯆꯥꯅꯕ ꯇꯧꯔꯤ꯫ ꯁꯛꯍꯦꯟꯕꯤꯅ, "ꯏꯃꯥ, ꯅꯨꯡꯗꯥꯡꯕꯨ ꯀꯔꯤ ꯍꯦꯟꯖꯥꯡꯅꯣ? ꯃꯅꯝꯕꯨ ꯑꯣꯟꯊꯣꯛꯅ ꯅꯨꯡꯁꯤꯔꯦꯗ꯫" ꯇꯣꯝꯕꯤꯅ, "ꯍꯣꯅꯦ, ꯏꯃꯥꯅ ꯉꯥ ꯆꯥꯗꯕ ꯀꯨꯏꯔꯦ ꯍꯥꯏꯗꯅ ꯉꯥ ꯃꯆꯥ ꯑꯃ ꯀꯩꯊꯦꯜꯗꯒꯤ ꯂꯩꯔꯨꯗꯨꯅ ꯊꯣꯡꯕꯅꯦ꯫ ꯏꯆꯥꯅ ꯅꯨꯡꯗꯥꯡꯒꯤ ꯍꯦꯟꯖꯥꯡ ꯁꯔꯨꯛ ꯍꯥꯞꯄꯨꯅꯨ ꯍꯥꯏꯕꯗꯨꯗ ꯏꯃꯥꯗꯤ ꯏꯆꯥꯒꯤ ꯁꯔꯨꯛ ꯍꯥꯞꯇ꯭ꯔꯦꯅꯦ꯫" ꯈꯣꯝꯕꯅ, "ꯂꯣꯏꯔꯦ ꯑꯩꯈꯣꯏ ꯃꯥꯁꯤꯗꯤ꯫ ꯑꯗꯨꯛ ꯆꯥꯎꯕ ꯉꯥ ꯑꯃ ꯑꯩꯅ ꯁꯦꯝꯈ꯭ꯔꯤꯗꯨꯕꯨ, ꯑꯗꯨꯒ ꯏꯆꯦꯒꯤ ꯍꯦꯟꯖꯥꯡ ꯁꯔꯨꯛ ꯍꯥꯞꯇꯦꯅꯦ꯫" "ꯍꯩ, ꯇꯨꯃꯤꯟꯅ ꯂꯩꯌꯨ, ꯅꯪꯅ ꯈꯪꯄꯣꯟꯇꯦ꯫" ꯁꯛꯍꯦꯟꯕꯤ ꯃꯧꯄꯥ ꯈꯣꯝꯕꯗ ꯑꯣꯟꯁꯤꯟꯗꯨꯅ, "ꯈꯣꯝꯕ, ꯉꯥꯗꯨꯕꯨ ꯀꯌꯥꯝ ꯆꯥꯎꯒꯦ?" "ꯏꯆꯦ, ꯆꯥꯎꯏꯕꯨ꯫ ꯀꯦꯖꯤ 2-3ꯗꯤ ꯇꯥꯔꯝꯒꯅꯤ꯫ "ꯏꯃꯥ, ꯅꯪꯕꯨ ꯉꯥ ꯃꯆꯥꯅꯦ ꯍꯥꯏꯕꯗꯥꯏꯅꯦ? ꯑꯩꯈꯣꯏ ꯃꯔꯤꯇꯃꯛ ꯂꯩꯔꯒ ꯀꯔꯤꯒꯤ ꯑꯗꯨꯛ ꯆꯥꯎꯕ ꯉꯥꯗꯣ ꯂꯩꯗꯨꯅ ꯁꯦꯜ ꯃꯥꯡꯍꯜꯂꯤꯕꯅꯣ?" ꯈꯣꯝꯕ ꯃꯇꯣꯝꯇ ꯈꯟꯖꯩ꯫ "ꯑꯁ, ꯍꯥꯏꯖꯔꯝꯃꯣꯏꯗꯧꯅꯤ꯫ ꯑꯩꯈꯣꯏ ꯆꯦꯒꯤ ꯍꯧꯅꯕꯤꯁꯦ ꯑꯃꯨꯛ ꯍꯧꯔꯛꯀꯅꯤ ꯈꯪꯖꯔꯝꯃꯗꯤ꯫ ꯁꯤꯒꯤ ꯍꯥꯏꯔꯨꯔꯗꯤ ꯏꯃꯥꯅ ꯍꯦꯟꯖꯥꯡ ꯁꯔꯨꯛ ꯍꯥꯞꯇ꯭ꯔꯤꯕꯁꯦ ꯃꯔꯝ ꯁꯣꯏꯗꯅ ꯂꯩꯔꯝꯅꯤ꯫" ꯇꯣꯝꯕꯤꯅ, "ꯍꯦ, ꯆꯥꯛꯇꯨ ꯇꯨꯃꯤꯟꯅ ꯑꯗꯨꯝ ꯆꯥꯎ꯫ ꯉꯥ ꯃꯆꯥꯗꯣ ꯍꯥꯎꯇꯦ ꯍꯥꯏꯗꯅ ꯑꯆꯧꯕ ꯂꯩꯔꯤꯕꯅꯤ꯫ ꯅꯪꯒꯤ ꯁꯦꯜ ꯑꯃꯠꯇ ꯑꯩꯈꯣꯏꯅ ꯅꯪꯉꯣꯟꯗꯒꯤ ꯂꯧꯕ ꯅꯠꯇꯦ꯫ ꯑꯩꯈꯣꯏꯒꯤ ꯏꯔꯟꯅ ꯂꯩꯖꯕꯅꯤ꯫ ꯍꯧꯖꯤꯛ ꯅꯨꯡꯗꯥꯡꯒꯤ ꯁꯔꯨꯛꯇꯣ ꯅꯪꯅ ꯍꯥꯞꯄꯨꯅꯨ ꯍꯥꯏꯕꯩ ꯍꯥꯞꯇꯕꯅꯤ꯫ ꯅꯤꯡꯊꯝꯊꯥꯅꯤ, ꯉꯥꯔꯦꯟ ꯆꯥꯕ ꯍꯥꯎꯕꯅꯤ꯫ ꯍꯌꯦꯡ ꯉꯥꯔꯦꯟ ꯑꯣꯏꯅ ꯆꯥꯔꯣ꯫ ꯏꯃꯥꯅ ꯅꯤꯡꯊꯤꯅ ꯊꯝꯃꯦ꯫ ꯍꯌꯦꯡ ꯑꯌꯨꯛꯀꯤ ꯍꯦꯟꯖꯥꯡ ꯊꯣꯡꯂꯔꯣꯏꯗꯕꯅꯤ꯫" "ꯍꯣꯏ, ꯏꯃꯥ꯫" ꯇꯣꯃꯥꯜꯅ, "ꯃꯃꯥ, ꯅꯪꯒꯤ ꯍꯦꯟꯖꯥꯡꯗꯨꯕꯨ ꯂꯩꯍꯧꯔꯤꯕ꯭ꯔꯣ? ꯃꯇꯨꯝ ꯐꯖꯕ ꯑꯃꯇ ꯍꯥꯄꯛꯎꯅꯦ꯫ ꯑꯣꯟꯊꯣꯛꯅꯁꯨ ꯍꯥꯎꯈ꯭ꯔꯦ꯫" "ꯂꯩꯌꯦ, ꯂꯩꯌꯦ, ꯍꯥꯄꯛꯀꯦ꯫ ꯃꯍꯥꯎ ꯂꯩꯇ꯭ꯔꯣ ꯃꯈꯣꯏ ꯃꯄꯥ?" ꯑꯁꯤ ꯍꯥꯏꯗꯨꯅ ꯇꯣꯝꯕꯤ ꯅꯥꯀꯟꯗ ꯂꯩꯔꯤꯕ ꯈꯨꯖꯥꯝ ꯑꯗꯨꯗ ꯃꯈꯨꯠ ꯍꯥꯝꯂꯒ ꯉꯥ ꯃꯇꯨꯝ ꯑꯅꯤ ꯑꯍꯨꯝ ꯍꯥꯞꯊꯩ꯫ ꯁꯛꯍꯦꯟꯕꯤꯅ, "ꯏꯃꯥ, ꯃꯇꯨꯝꯗꯣ ꯑꯅꯤ ꯑꯍꯨꯝ ꯁꯨꯔꯦ, ꯄꯥꯕꯅ ꯑꯃꯇꯪ ꯍꯥꯏꯕꯅꯤ꯫" ꯇꯣꯃꯥꯜꯅ, "ꯌꯥꯔꯦꯅꯦ, ꯌꯥꯝꯃꯟꯈ꯭ꯔꯦꯅꯦ ꯃꯃꯥ, ꯄꯨꯛ ꯊꯜꯂꯕꯅꯤ꯫ ꯃꯍꯥꯎ ꯂꯩꯕꯁꯤꯗ ꯃꯇꯨꯝ ꯑꯃꯇꯒ ꯆꯥꯈꯤꯒꯦ ꯇꯧꯕꯅꯤ꯫" ꯁꯛꯍꯦꯟꯕꯤꯅ, "ꯄꯨꯛ ꯊꯜꯂꯕꯗꯤ ꯑꯗꯨꯝ ꯆꯥꯗ꯭ꯔꯁꯨ ꯌꯥꯔꯕꯅꯤ꯫ ꯄꯥꯕꯁꯨ ꯏꯃꯥꯅ ꯃꯌꯥꯝ ꯍꯥꯞꯊꯗꯨꯅ ꯑꯃꯨꯛ ꯂꯦꯝꯍꯜꯂꯅꯤ꯫ ꯍꯌꯦꯡ ꯉꯥꯔꯦꯟ ꯍꯥꯎꯅ ꯆꯥꯔꯕꯁꯨ ꯌꯥꯕꯁꯤꯗ꯫" "ꯄꯥꯈꯠꯀꯅꯨ, ꯄꯥꯈꯠꯀꯅꯨ, ꯏꯄꯥ ꯀꯔꯤꯁꯨ ꯂꯦꯝꯍꯜꯂꯣꯏꯀꯣ꯫" ꯈꯣꯝꯕ ꯆꯥꯛ ꯆꯥꯕ ꯂꯣꯏꯔꯗꯨꯅ ꯃꯈꯨꯠ ꯍꯥꯝꯂꯗꯨꯅ ꯆꯥꯛꯁꯪ ꯑꯗꯨꯗꯒꯤ ꯊꯣꯛꯈꯤꯔꯝꯃꯤ꯫ ꯈꯣꯝꯕꯅ ꯍꯦꯛ ꯊꯣꯛꯈꯤꯕꯒ ꯁꯛꯍꯦꯟꯕꯤ ꯃꯧꯄ꯭ꯋꯥꯒꯤ ꯇꯦꯡꯀꯣꯠꯇ ꯌꯥꯎꯔꯤꯕ ꯍꯦꯟꯖꯥꯡ ꯑꯗꯨ ꯐꯠ ꯆꯤꯡꯁꯤꯟꯗꯨꯅ ꯆꯥꯏ꯫ ꯇꯣꯃꯥꯜ ꯃꯆꯥꯅꯨꯄꯤꯗ ꯌꯦꯡꯗꯨꯅ, "ꯏꯄꯥꯒꯤ ꯁꯛꯍꯦꯟꯕꯤ, ꯉꯥ ꯊꯣꯡꯕ ꯆꯥꯅꯤꯡꯂꯕꯗꯤ ꯅꯃꯥꯗ ꯍꯥꯞꯄꯨ ꯍꯥꯏꯕ ꯌꯥꯗ꯭ꯔꯣꯅꯦ? ꯅꯧꯄ꯭ꯋꯥꯒꯤ ꯑꯔꯦꯝꯕ ꯆꯥꯒꯗꯕꯒꯤ ꯁꯔꯨꯛ꯫" "ꯄꯥꯕ, ꯍꯌꯦꯡ ꯑꯣꯏꯅ ꯉꯥꯔꯦꯟꯗꯣ ꯄꯦꯟꯅ ꯆꯥꯔꯒꯦ꯫ ꯑꯩꯈꯣꯏ ꯈꯣꯝꯕꯅ ꯂꯦꯝꯂꯝꯕ ꯍꯦꯟꯖꯥꯡꯁꯦ ꯌꯥꯝꯃꯤ꯫ ꯏꯃꯥꯅ ꯍꯩꯗꯣꯛꯈꯤꯕ ꯇꯥꯔꯦꯅ ꯑꯩꯅ ꯆꯥꯒꯦ ꯇꯧꯕꯅꯤ, ꯃꯥꯡꯍꯟꯕ ꯄꯥꯝꯃꯨꯗꯅ꯫" ꯁꯛꯍꯦꯟꯕꯤ ꯂꯤꯛꯆꯔꯕꯁꯨ ꯑꯍꯥꯎꯕꯗꯤ ꯆꯥꯅꯤꯡꯂꯤꯕꯅꯤ꯫ ꯁꯦꯜ ꯄꯨꯊꯣꯛꯇꯨꯅ ꯂꯩꯕ ꯄꯥꯝꯃꯨꯕꯒꯤ ꯋꯥꯅꯤ꯫ ꯉꯥ ꯊꯣꯡꯂꯒ ꯃꯥꯒꯤ ꯁꯔꯨꯛ ꯍꯥꯞꯇꯕꯗꯨꯗ ꯃꯥ ꯁꯥꯎꯅꯤꯡꯕꯅꯤ꯫ ꯃꯃꯥꯅ ꯉꯥꯔꯦꯟ ꯑꯣꯏꯅ ꯆꯥꯔꯣ ꯍꯥꯏꯕꯗꯨꯗ ꯁꯥꯎꯈꯤꯗꯕꯅꯤ꯫ ꯉꯥ ꯊꯣꯡꯕ ꯇꯦꯡꯀꯣꯠ ꯑꯗꯨ ꯂꯦꯛ ꯂꯦꯛꯇꯨꯅ ꯍꯥꯎꯅ ꯆꯥꯔꯤ ꯁꯛꯍꯦꯟꯕꯤ ꯃꯥꯗꯤ꯫ ꯃꯆꯥꯅꯨꯄꯤꯅ ꯇꯦꯡꯀꯣꯠ ꯊꯥꯡꯒꯠ ꯊꯥꯡꯒꯠꯇꯨꯅ ꯂꯦꯛꯂꯤꯕꯗꯨ ꯎꯔꯗꯨꯅ ꯇꯣꯃꯥꯜꯅ, "ꯁꯛꯍꯦꯟꯕꯤ, ꯅꯃꯥꯗ ꯍꯦꯟꯖꯥꯡ ꯈꯔ ꯍꯥꯞꯍꯟꯁꯤꯔꯣ? ꯇꯦꯡꯀꯣꯠꯇꯨ ꯏꯆꯥꯅ ꯂꯦꯛꯄꯗ ꯍꯣꯔꯦꯟ ꯐꯦꯡꯗ꯭ꯔꯕꯁꯨ ꯌꯥꯔꯅꯤ꯫" "ꯕꯥꯕꯥ, ꯉꯥ ꯊꯣꯡꯕꯁꯤ ꯌꯥꯝ ꯍꯥꯎꯔꯝꯃꯤ꯫ ꯍꯥꯞꯄꯗꯤ ꯍꯥꯞꯍꯜꯂꯒꯨꯝꯁꯤ꯫ ꯑꯩ ꯄꯨꯛ ꯊꯜꯂꯤ꯫ ꯍꯌꯦꯡ ꯑꯣꯏꯅ ꯉꯥꯔꯦꯟꯗꯣ ꯄꯦꯟꯅ ꯆꯥꯔꯒꯦ꯫" ꯁꯛꯍꯦꯟꯕꯤ ꯇꯦꯡꯀꯣꯠ ꯑꯗꯨ ꯂꯦꯛꯄ ꯌꯥꯕ ꯃꯈꯩ ꯂꯦꯛꯂꯝꯂꯒ ꯃꯍꯥꯎ ꯂꯩꯔꯛꯇ꯭ꯔꯕ ꯃꯥꯜꯂꯤ꯫ ꯃꯈꯨꯠ ꯍꯥꯝꯗꯨꯅ ꯍꯧꯒꯠꯈ꯭ꯔꯦ꯫ ꯇꯣꯝꯕꯤꯅ, "ꯇꯁ! ꯀꯝꯗꯧꯏ? ꯑꯩꯅꯗꯤ ꯉꯝꯂꯦꯗꯅ꯫" ꯇꯣꯝꯕꯤ ꯑꯃꯨꯛ ꯅꯣꯛꯇꯨꯅ, "ꯁꯛꯇꯥꯁꯦ ꯍꯦꯛ ꯅꯨꯡꯁꯤꯔꯛꯇꯕ꯫ ꯂꯤꯛꯏꯅꯦꯅ ꯀꯥ ꯑꯃ ꯍꯦꯟꯕ꯫ ꯐꯔꯦꯅꯦ ꯁꯤ ꯑꯣꯏꯔꯗꯤ꯫" ꯇꯣꯃꯥꯜꯁꯨ ꯅꯣꯛꯂꯒ, "ꯃꯃꯥ, ꯑꯔꯤꯛꯄ ꯃꯤꯁꯨ ꯑꯍꯥꯎꯕꯗꯤ ꯆꯥꯅꯤꯡꯕꯖꯥꯠꯅꯤ꯫ ꯇꯦꯡꯀꯣꯠꯁꯦ ꯏꯆꯥ ꯁꯛꯍꯦꯟꯕꯤꯅ ꯂꯦꯛꯄꯗ ꯂꯪꯇ꯭ꯔꯤꯛ ꯍꯦꯛ ꯂꯪꯉꯦꯕ꯫ ꯏꯃꯥꯁꯨ ꯊꯥꯏꯅ ꯍꯦꯟꯖꯥꯡꯗ ꯉꯥ ꯊꯥꯛꯂꯗꯤ ꯉꯥꯔꯧ ꯆꯥꯔꯣꯏꯁꯦ ꯍꯥꯏꯅ ꯉꯥꯡꯕꯒꯤ, ꯅꯪꯅ ꯏꯔꯣꯟꯕ ꯅꯨꯃꯤꯠꯇ ꯉꯥꯔꯧ ꯍꯥꯞꯇꯕꯒꯤ ꯁꯥꯎꯗꯨꯅ ꯉꯥꯒ ꯁꯨꯛꯂꯩ ꯍꯦꯛ ꯂꯩꯌꯨ ꯌꯥꯈꯤꯗꯕꯗꯣ꯫" ꯑꯁꯤ ꯍꯥꯏꯗꯨꯅ ꯇꯣꯃꯥꯜꯒ ꯇꯣꯝꯕꯤꯒ ꯄꯨꯟꯅ ꯅꯣꯛꯃꯤꯟꯅꯩ꯫ ꯃꯊꯪꯒꯤ ꯑꯌꯨꯛꯅꯤ꯫ ꯁꯛꯍꯦꯟꯕꯤ ꯃꯥꯒꯤ ꯂꯤꯛ ꯑꯃ ꯂꯩꯔꯝꯗ꯭ꯔꯦ ꯍꯥꯏꯗꯨꯅ ꯏꯁꯧ ꯂꯥꯡ ꯂꯥꯡꯗꯨꯅ ꯊꯤꯔꯤ꯫ "ꯑꯩꯕꯨ ꯅꯍꯥꯟ ꯁꯤꯔꯨꯕꯗꯒꯤ ꯂꯤꯛꯇꯣ ꯎꯄꯨꯁꯤꯗ ꯍꯥꯞꯄ ꯍꯥꯞꯇꯕ꯭ꯔꯥ ꯀꯥꯎꯈ꯭ꯔꯦꯅꯦ꯫ ꯀꯔꯥꯏꯗ ꯂꯩꯈ꯭ꯔꯕꯖꯥꯠꯅꯣ? ꯊꯤꯕ ꯌꯥꯕ ꯊꯤꯔꯕꯁꯤꯐꯥꯎ ꯎꯗꯦꯕ꯫" ꯇꯣꯝꯕꯤꯅ, "ꯁꯛꯍꯦꯟꯕꯤ, ꯀꯔꯤꯅꯣꯅꯦꯍꯦ ꯉꯁꯥꯏꯗꯒꯤ ꯏꯆꯥꯅ ꯊꯤꯔꯤꯕ ꯑꯗꯨꯕꯣ?" "ꯏꯃꯥ, ꯑꯩꯒꯤ ꯂꯤꯛ ꯑꯃ ꯊꯝꯐꯝ ꯀꯥꯎꯔꯦ꯫ ꯏꯃꯥꯅꯒ ꯂꯧꯁꯤꯟꯕ꯭ꯔꯣ?" "ꯏꯃꯥꯗꯤ ꯂꯧꯁꯤꯟꯗꯦꯅꯦ꯫ ꯅꯤꯡꯊꯤꯅ ꯌꯦꯡꯉꯨꯅꯦ ꯑꯃꯨꯛꯇ꯫" ꯁꯛꯍꯦꯟꯕꯤ ꯃꯥꯒꯤ ꯍꯧꯅꯕꯤ, ꯀꯩꯊꯦꯜ ꯐꯝꯕꯤꯁꯤꯡꯗ ꯉꯥꯡꯕꯗꯨ ꯃꯃꯥ ꯇꯣꯝꯕꯤꯗ ꯉꯥꯡꯂꯛꯏ꯫ "ꯏꯃꯥ, ꯑꯣꯏꯗꯕ ꯉꯥꯡꯒꯅꯨ꯫ ꯑꯩꯅ ꯊꯤꯕ ꯌꯥꯕ ꯊꯤꯔꯕꯅꯤ, ꯐꯪꯗ꯭ꯔꯦ꯫" "ꯍꯩ, ꯏꯃꯥꯅ ꯂꯧꯗꯦ ꯍꯥꯏꯔꯤꯕ ꯑꯃꯠꯇꯗ ꯑꯣꯏꯗꯕ ꯉꯥꯡꯒꯅꯨꯌꯦ꯫ ꯍꯣ, ꯑꯩꯒꯤꯁꯨ ꯃꯌꯥꯝ ꯂꯩꯌꯦ꯫ ꯀꯔꯝꯕ ꯁꯤꯒꯗꯕꯅꯣ ꯈꯪꯗꯗꯅ ꯑꯃꯠꯇ ꯁꯤꯗ꯭ꯔꯤꯕ ꯑꯁꯤꯅꯤ꯫ ꯑꯗꯨꯒꯅꯦ, ꯏꯃꯥ ꯅꯪꯒꯤꯅ ꯄꯣꯠ ꯁꯣꯛꯀꯗꯕ ꯇꯟꯖꯩ, ꯑꯩꯒꯤ ꯏꯆꯥ ꯑꯣꯏꯖꯔꯕꯁꯨ꯫" ꯃꯆꯦꯒ ꯃꯃꯥꯒꯅ ꯉꯥꯡꯅꯔꯤꯕꯗꯨ ꯇꯥꯔꯗꯨꯅ ꯈꯣꯝꯕ ꯆꯪꯂꯛꯇꯨꯅ, "ꯏꯃꯥ, ꯏꯆꯦ, ꯀꯩꯗꯧꯅꯔꯒꯦ ꯑꯃꯨꯛ?" ꯇꯣꯝꯕꯤꯅ, "ꯍꯣ, ꯅꯆꯦꯒꯤ ꯂꯤꯛ ꯃꯥꯡꯈ꯭ꯔꯦꯌꯦ, ꯑꯗꯨꯒ ꯏꯃꯥꯗ ꯇꯥꯏꯅꯔꯤꯕ꯫" "ꯂꯤꯛ ꯍꯥꯏꯁꯦ ꯅꯨꯡ ꯑꯉꯥꯡꯕ ꯊꯤꯟꯕꯗꯨꯔꯣ?" "ꯍꯣꯏ, ꯂꯤꯛ ꯑꯗꯨꯒꯤ ꯃꯁꯛ ꯈꯪꯂꯤꯕꯁꯦ ꯏꯃꯥ, ꯑꯩꯈꯣꯏ ꯇꯣꯝꯕꯅ ꯁꯣꯏꯗꯅ ꯂꯧꯁꯤꯜꯂꯝꯂꯅꯤ꯫ ꯀꯗꯥꯏ, ꯄꯤꯔꯛꯑꯣ ꯏꯆꯦꯒꯤ ꯂꯤꯛꯇꯣ ꯑꯇꯣꯝꯕ꯫" "ꯀꯥꯏꯗꯩ ꯂꯤꯛꯅꯣ? ꯂꯩꯇꯦꯍꯦ꯫" ꯁꯛꯍꯦꯟꯕꯤ ꯄꯥꯈꯠꯅ, "ꯑꯍꯥ, ꯂꯩꯇ꯭ꯔꯦꯕ? ꯑꯗꯨꯗꯤ ꯂꯤꯛꯇꯨꯗꯤ ꯀꯗꯥꯏ ꯂꯩꯈ꯭ꯔꯕ?" ꯈꯣꯝꯕ ꯊꯋꯥꯏ ꯏꯁꯥ ꯁꯥꯗꯅ, ꯑꯣ, ꯑꯩꯅ ꯈꯪꯅꯕ ꯅꯨꯄꯤꯗꯨꯗ ꯄꯤꯈ꯭ꯔꯦ꯫ ꯑꯩꯅ ꯁꯨꯝ ꯇꯦꯕꯜ ꯃꯊꯛꯇ ꯂꯩꯕꯗꯨꯗ ꯃꯄꯨ ꯂꯩꯇ꯭ꯔ ꯃꯥꯜꯂꯦꯅ ꯈꯨꯗꯣꯜ ꯇꯧꯊꯣꯛꯈ꯭ꯔꯦ꯫" ꯁꯛꯍꯦꯟꯕꯤ ꯃꯃꯤꯠ ꯃꯅꯥ ꯂꯪꯊꯣꯛꯂꯒ, "ꯍꯥ? ꯈꯪꯅꯕ ꯅꯨꯄꯤꯗ ꯄꯤꯈ꯭ꯔꯦꯕ? ꯑꯗꯨꯁꯨ ꯂꯦꯝꯅ? ꯑꯩꯒꯤ ꯁꯟ ꯃꯉꯥꯒꯤ ꯂꯤꯛꯇꯣ? ꯏꯃꯥ, ꯑꯩ ꯀꯣꯛꯁꯦ ꯀꯩꯅꯣꯝ ꯇꯧꯔꯦ꯫" ꯑꯁꯤ ꯍꯥꯏꯔꯒ ꯁꯛꯍꯦꯟꯕꯤ ꯃꯀꯣꯛ ꯑꯗꯨ ꯄꯥꯏꯔꯒ ꯂꯦꯛꯊꯔꯛꯂꯝꯃꯤ꯫ ꯇꯣꯝꯕꯤ ꯄꯥꯈꯠꯅ ꯆꯦꯟꯁꯤꯟꯗꯨꯅ, "ꯁꯛꯍꯦꯟꯕꯤ, ꯏꯃꯥꯒꯤ ꯁꯛꯍꯦꯟꯕꯤ, ꯁꯦ, ꯀꯔꯤ ꯇꯧꯔꯒꯦ ꯏꯆꯥꯕꯣ? ꯁꯦ, ꯃꯤꯠꯇꯣ ꯑꯃꯨꯛꯇ ꯄꯥꯡꯉꯨꯁꯦ, ꯏꯆꯥꯕꯨ ꯒ꯭ꯌꯥꯟ ꯇꯥꯔꯕ꯭ꯔꯣ?" ꯇꯣꯝꯕꯤ ꯈꯣꯝꯕꯗꯣ ꯑꯣꯟꯁꯤꯟꯗꯨꯅ, "ꯍꯩ, ꯑꯇꯣꯝꯕ, ꯁꯦ, ꯅꯆꯦꯁꯤ ꯀꯩꯅꯣꯝꯃ ꯇꯧꯈ꯭ꯔꯦ, ꯏꯁꯤꯡ ꯈꯤꯇ ꯄꯨꯔꯛꯎꯅꯦ ꯅꯪꯕꯣ, ꯀꯔꯤꯅꯣ ꯁꯨꯝ ꯌꯦꯡꯗꯨꯅ ꯂꯩꯔꯤꯕꯗꯨꯕꯣ?" ꯈꯣꯝꯕꯁꯨ ꯄꯥꯈꯠꯅ ꯆꯦꯟꯗꯨꯅ ꯏꯁꯤꯡ ꯈꯔ ꯄꯨꯗꯨꯅ ꯑꯃꯨꯛ ꯆꯪꯂꯛꯂꯝꯃꯤ꯫ ꯇꯣꯝꯕꯤ ꯈꯣꯝꯕꯅ ꯄꯨꯔꯛꯂꯤꯕ ꯏꯁꯤꯡ ꯑꯗꯨ ꯂꯧꯗꯨꯅ ꯁꯛꯍꯦꯟꯕꯤꯒꯤ ꯃꯀꯣꯛꯇ ꯊꯥꯕꯤꯔꯒ, "ꯁꯛꯍꯦꯟꯕꯤ, ꯁꯦ, ꯏꯆꯥ ꯒ꯭ꯌꯥꯟ ꯇꯥꯔꯕ꯭ꯔꯣ?" ꯁꯛꯍꯦꯟꯕꯤ ꯒ꯭ꯌꯥꯟ ꯂꯥꯛꯇꯨꯅ ꯃꯃꯤꯠꯇꯨ ꯄꯥꯡꯕ ꯐꯥꯎꯕ ꯉꯝꯗ꯭ꯔꯤꯉꯩꯗ ꯍꯥꯏꯔꯛꯏ ꯇꯞꯅ, "ꯏꯃꯥ, ꯑꯩꯒꯤ ꯂꯤꯛꯇꯣ ꯁꯟ ꯃꯉꯥꯅꯤ, ꯑꯗꯨꯁꯨ ꯂꯦꯝꯅ ꯄꯤꯈ꯭ꯔꯕ?" ꯇꯣꯝꯕꯤꯅ, "ꯁꯦ, ꯁꯦ, ꯁꯦ, ꯏꯆꯥꯒꯤ ꯂꯤꯛꯇꯣ ꯃꯥꯡꯉꯣꯏ, ꯐꯃꯨꯡꯁꯤꯗ ꯉꯥꯏꯍꯥꯛꯇ ꯇꯨꯃꯤꯟꯅ ꯍꯤꯞꯊꯧꯁꯦ꯫" "ꯏꯃꯥ, ꯁꯟ ꯃꯉꯥꯒꯤ ꯂꯤꯛꯅꯤ, ꯃꯤꯉꯣꯟꯗ ꯂꯦꯝꯅ ꯄꯤꯈ꯭ꯔꯦꯌꯦ꯫" "ꯁꯦ, ꯁꯦ, ꯏꯆꯥ ꯉꯥꯏꯍꯥꯛ ꯍꯤꯞꯂꯝꯃꯨ, ꯏꯃꯥ ꯏꯆꯥꯒꯤ ꯂꯤꯛꯇꯣ ꯂꯧꯔꯨꯒꯦꯀꯣ꯫" ꯑꯁꯤ ꯍꯥꯏꯔꯒ ꯇꯣꯝꯕꯤꯅ ꯃꯆꯥꯅꯨꯄꯥ ꯈꯣꯝꯕꯒꯤ ꯃꯈꯨꯠ ꯑꯗꯨ ꯄꯥꯏꯗꯨꯅ ꯃꯄꯥꯟꯗ ꯄꯨꯊꯣꯔꯛꯂꯝꯃꯤ꯫ "ꯀꯔꯤꯒꯤꯅꯣ ꯍꯥꯏꯕꯅꯤꯗ, ꯅꯪꯅ ꯅꯆꯦꯒꯤ ꯂꯤꯛꯇꯨꯕꯨ ꯈꯪꯅꯕ ꯅꯨꯄꯤꯗ ꯈꯨꯗꯣꯜ ꯇꯧꯔꯤꯕꯗꯨꯕꯨ? ꯑꯃꯨꯛꯇ ꯊꯨꯅ ꯂꯧꯔꯨꯁꯣ꯫" "ꯑꯁ, ꯏꯃꯥ, ꯅꯨꯄꯤꯗ ꯄꯤꯈ꯭ꯔꯕ ꯂꯤꯛꯇꯨꯕꯨ ꯀꯃꯥꯏꯅ ꯂꯧꯔꯨꯗꯣꯏꯅꯣ? ꯑꯩ ꯇꯜꯂꯤꯀꯣ, ꯑꯩ ꯉꯝꯃꯣꯏ꯫" "ꯅꯪꯅ ꯂꯤꯛꯇꯣ ꯂꯧꯗ꯭ꯔꯕꯗꯤ ꯅꯆꯦꯁꯦ ꯉꯥꯎꯗꯨꯅ ꯆꯠꯈꯤꯕ ꯇꯥꯔꯦꯅꯦ꯫ ꯂꯥꯛꯑꯣ, ꯏꯃꯥꯅ ꯅꯆꯦꯒꯤ ꯂꯤꯛ ꯑꯗꯨꯗꯒꯤ ꯍꯦꯟꯅ ꯆꯥꯎꯕ ꯑꯃ ꯄꯤꯒꯦ, ꯑꯗꯨꯒ ꯑꯃꯨꯛꯇ ꯊꯨꯅ ꯑꯣꯟꯊꯣꯛꯅꯔꯛꯎ꯫" ꯑꯁꯤ ꯍꯥꯏꯗꯨꯅ ꯇꯣꯝꯕꯤꯅ ꯃꯥꯒꯤ ꯀꯥꯗ ꯈꯣꯝꯕꯕꯨ ꯀꯧꯁꯤꯟꯗꯨꯅ ꯃꯥꯒꯤ ꯁꯅꯥ ꯍꯥꯞꯄ ꯄꯥꯛꯁꯤ ꯑꯗꯨ ꯄꯨꯊꯣꯔꯛꯂꯒ, "ꯑꯗꯣꯝꯕ, ꯁꯤ, ꯅꯆꯦꯒꯤ ꯂꯤꯛꯇꯨꯗꯒꯤ ꯍꯦꯟꯅ ꯆꯥꯎꯕ ꯑꯃ ꯄꯤꯔꯒ ꯅꯆꯦꯒꯤ ꯂꯤꯛꯇꯣ ꯑꯃꯨꯛꯇ ꯑꯣꯟꯊꯣꯛꯅꯔꯛꯎ꯫" "ꯃꯥ, ꯑꯁꯤꯒꯤ ꯅꯨꯡ ꯑꯉꯧꯕ ꯊꯤꯟꯕ ꯂꯤꯛ ꯑꯁꯤ ꯑꯣꯏꯅ ꯄꯨꯔꯒꯦ꯫" "ꯍꯣꯏ, ꯍꯣꯏ, ꯁꯤ, ꯊꯨꯅ ꯑꯃꯨꯛꯇ ꯑꯣꯟꯊꯣꯛꯅꯔꯛꯎ꯫ ꯑꯗꯣ ꯂꯤꯛ ꯄꯤꯔꯕꯅꯤꯅ ꯅꯨꯄꯤꯗꯣ ꯌꯨꯝ ꯑꯁꯤꯗ ꯁꯣꯏꯗꯅꯗꯤ ꯄꯨꯔꯛꯎꯀꯣ, ꯏꯃꯥꯒꯤ ꯑꯇꯣꯝꯕ꯫" "ꯍꯣꯏ ꯃꯤ, ꯍꯩꯔꯥꯡꯉꯤꯉꯩꯁꯤꯗ ꯌꯨꯔꯥꯡꯉꯤ ꯑꯃꯨꯛ ꯑꯩꯈꯣꯏ ꯃꯥꯁꯦ꯫ ꯑꯩ ꯆꯠꯂꯦ ꯂꯤꯛ ꯑꯣꯟꯅꯕ꯫" ꯈꯣꯝꯕ ꯂꯤꯛ ꯑꯗꯨ ꯄꯨꯗꯨꯅ ꯃꯥꯒ ꯈꯪꯅꯖꯕꯤ ꯂꯥꯏꯖ ꯍꯣꯏꯒꯤ ꯊꯣꯡꯒꯥꯜ ꯌꯧꯔꯕꯗ ꯑꯉꯥꯡ ꯑꯃ ꯊꯥꯖꯤꯟꯗꯨꯅ ꯂꯥꯏꯖꯕꯨ ꯀꯧꯊꯣꯛꯂꯝꯃꯤ꯫ ꯂꯥꯏꯖꯅ, "ꯏꯕꯨꯡ ꯈꯣꯝꯕ, ꯀꯔꯤ ꯂꯩꯔꯒꯦ? ꯑꯌꯨꯛ ꯑꯉꯟꯕꯁꯤꯗ ꯑꯩ ꯎꯗ꯭ꯔꯗꯤ ꯂꯩꯕꯒ ꯉꯝꯗ꯭ꯔꯕꯣ? ꯅꯠꯇꯦ, ꯑꯍꯤꯡꯒ ꯇꯨꯝꯕ ꯌꯥꯗ꯭ꯔꯤꯔꯕ?" "ꯂꯥꯏꯖ, ꯑꯍꯤꯡ ꯇꯨꯝꯕ ꯌꯥꯗꯕꯩ ꯅꯠꯇꯦ꯫ ꯎꯕ ꯎꯗꯕꯩ ꯋꯥꯒ ꯑꯝꯇ ꯉꯥꯏꯈꯣ꯫ ꯅꯍꯥꯟ ꯑꯩꯅ ꯄꯤꯔꯝꯕ ꯂꯤꯛꯇꯣ ꯑꯃꯨꯛꯇ ꯄꯤꯔꯛꯑꯣ ꯍꯥꯟꯅ꯫" ꯂꯥꯏꯖ ꯁꯛꯐꯝ ꯑꯗꯨ ꯈꯪꯍꯣꯡ ꯍꯣꯡꯂꯗꯨꯅ, "ꯀꯩꯅꯣ ꯏꯕꯨꯡ ꯈꯣꯝꯕ, ꯑꯗꯨꯛ ꯆꯣꯞꯅ ꯂꯤꯛ ꯂꯧꯕ ꯂꯥꯛꯂꯤꯕꯁꯤꯕꯣ? ꯁꯨꯃꯥꯏꯅ ꯇꯧꯒꯗꯕ ꯑꯣꯏꯔꯗꯤ ꯂꯤꯛꯇꯣ ꯄꯤꯗ꯭ꯔꯕꯁꯨ ꯇꯣꯛꯄ ꯀꯩꯗꯧꯒꯦ? ꯅꯨꯄꯤꯗ ꯄꯤꯈ꯭ꯔꯕ ꯈꯨꯗꯣꯜꯄꯣꯠꯄꯨ ꯑꯃꯨꯛ ꯊꯧꯕ ꯂꯥꯛꯏꯅꯦ꯫" ꯈꯣꯝꯕ ꯂꯥꯏꯖ ꯑꯃꯨꯛ ꯁꯥꯎꯈꯤꯕ ꯇꯥꯔꯦ ꯈꯟꯗꯨꯅ ꯑꯣꯏꯗꯕ ꯍꯥꯏꯖꯤꯜꯂꯛꯏ꯫ "ꯂꯥꯏꯖ, ꯑꯗꯨꯒꯤ ꯅꯠꯇꯦꯃꯤ꯫ ꯁꯅꯥ ꯁꯥꯐꯝꯗ ꯂꯤꯛꯇꯣ ꯑꯣꯟꯅꯈ꯭ꯔꯦ ꯍꯥꯏꯔꯛꯄ, ꯑꯗꯨꯒꯤꯅꯤ꯫ ꯑꯩꯅ ꯅꯪꯒꯤꯗꯤ ꯂꯤꯛ ꯑꯆꯧꯕ ꯁꯥꯍꯜꯂꯝꯕꯅꯤ꯫ ꯃꯣꯏꯅ ꯄꯤꯔꯛꯏꯁꯤꯗꯤ ꯃꯆꯥꯅꯤ꯫ ꯑꯗꯨ ꯑꯣꯟꯊꯣꯛꯅꯒꯦ ꯇꯧꯕꯅꯦꯃꯤ꯫" ꯈꯣꯝꯕ ꯃꯥꯒꯤ ꯄꯤꯈꯥꯎ ꯑꯗꯨꯗꯒꯤ ꯃꯃꯥꯗꯒꯤ ꯂꯧꯔꯛꯄ ꯂꯤꯛ ꯑꯗꯨ ꯂꯥꯏꯖꯗ ꯎꯠꯂꯒ, "ꯇꯨ, ꯁꯤꯅ ꯍꯦꯟꯅ ꯐꯖꯗ꯭ꯔꯥ?" ꯂꯥꯏꯖ ꯂꯤꯛ ꯑꯗꯨ ꯎꯕꯗ ꯍꯔꯥꯎꯅ, "ꯍꯩꯃꯥ, ꯁꯤꯒꯤ ꯂꯤꯛꯁꯤꯗꯤ ꯌꯥꯝ ꯐꯖꯩꯌꯦ ꯏꯕꯨꯡ ꯈꯣꯝꯕ꯫ ꯉꯁꯥꯏꯅ ꯅꯤꯡꯊꯤꯅ ꯍꯥꯏꯕ ꯌꯥꯗ꯭ꯔꯣꯃꯦ? ꯑꯔꯦꯝꯕꯗ ꯑꯃꯨꯛ ꯁꯥꯎꯍꯜꯂꯦꯕ꯫" "ꯂꯥꯏꯖ, ꯀꯣꯟꯅ ꯑꯃꯨꯛ ꯐꯖꯔꯝꯃꯤ ꯂꯤꯛꯇꯣ ꯍꯥꯟꯅ ꯑꯃꯨꯛꯇ ꯄꯤꯔꯛꯑꯣ꯫ ꯏꯆꯦꯗꯣ ꯉꯥꯎꯗꯨꯅ ꯆꯠꯂꯝꯕ ꯇꯥꯔꯦꯃꯤ꯫" "ꯍꯥ? ꯀꯅꯥꯒꯤ ꯏꯆꯦꯅꯣ?" "ꯍꯥ? ꯏꯆꯦ ꯄꯟꯈꯤꯕ꯭ꯔꯥ ꯑꯩꯕꯣ? ꯑꯇꯩꯒꯤ ꯅꯠꯇꯦꯗ, ꯂꯤꯛꯁꯦ ꯑꯣꯟꯅꯕ ꯏꯆꯦꯗꯨꯅꯦ꯫ ꯂꯤꯛ ꯑꯣꯟꯅꯕꯒꯤ ꯌꯥꯝ ꯁꯥꯎꯍꯧꯕ, ꯑꯗꯨꯏꯅꯤ꯫" ꯂꯥꯏꯖ ꯃꯥꯅ ꯁꯤꯔꯤꯕ ꯂꯤꯛ ꯑꯗꯨ ꯂꯧꯊꯣꯛꯇꯨꯅ ꯈꯣꯝꯕꯗ ꯄꯤꯔꯛꯇꯨꯅ, ꯈꯣꯝꯕꯅ ꯄꯨꯔꯛꯄ ꯂꯤꯛ ꯑꯗꯨ ꯑꯃꯨꯛ ꯁꯤꯖꯤꯜꯂꯒ, "ꯏꯕꯨꯡ ꯈꯣꯝꯕ, ꯂꯤꯛꯁꯦ ꯑꯩꯉꯣꯟꯗ ꯄꯛꯆꯕ꯭ꯔꯣ?" "ꯌꯥꯝ ꯄꯛꯆꯔꯦ꯫ ꯑꯗꯣ ꯑꯩ ꯀꯣꯟꯅ ꯑꯃꯨꯛ ꯂꯥꯛꯂꯒꯦ꯫ ꯃꯤꯒꯤ ꯂꯤꯛꯁꯦ ꯍꯥꯟꯅ ꯑꯃꯨꯛꯇ ꯄꯤꯊꯣꯛꯂꯨꯈꯤꯒꯦ꯫" ꯑꯁꯤ ꯍꯥꯏꯔꯒ ꯈꯣꯝꯕ ꯂꯤꯛ ꯑꯗꯨ ꯄꯨꯗꯨꯅ ꯆꯦꯟꯈꯤꯔꯝꯃꯤ꯫ ꯂꯥꯏꯖ ꯅꯣꯛꯐꯦꯠ ꯇꯧꯔꯒ, "ꯏꯕꯨꯡ ꯈꯣꯝꯕꯁꯦ ꯑꯣꯟꯊꯣꯛꯅꯁꯨ ꯆꯝꯃꯤꯗꯀꯣ, ꯅꯨꯡꯁꯤꯕꯅꯁꯨ ꯂꯣꯏꯔꯦ꯫ ꯑꯩꯅ ꯍꯥꯏꯔꯤꯈꯩꯁꯨ ꯍꯦꯛ ꯏꯜꯂꯗꯅ꯫ ꯂꯤꯛꯁꯤꯁꯨ ꯌꯥꯝ ꯄꯥꯝꯖꯔꯦꯗ ꯑꯩꯗꯤ꯫" ꯈꯣꯝꯕꯁꯨ ꯆꯠꯅ ꯆꯠꯅ ꯃꯇꯣꯝꯇ ꯈꯜꯂꯤ꯫ "ꯅꯨꯄꯤꯅ ꯁꯅꯥꯗ ꯆꯣꯞꯄꯁꯦ ꯌꯥꯝ ꯊꯤꯅ ꯆꯣꯞꯄ ꯖꯥꯠꯅꯤꯀꯣ꯫ ꯏꯆꯦꯅ ꯉꯥꯎꯗꯨꯅ ꯆꯠꯍꯧꯗꯧꯔꯦ꯫ ꯂꯥꯏꯖꯁꯤꯁꯨ ꯏꯪ ꯇꯞꯄꯦꯅ ꯀꯣꯏꯔꯨꯕꯅꯤ꯫ ꯂꯤꯛ ꯑꯣꯟꯅꯁꯦ ꯍꯥꯏꯔꯨꯕꯗ, ꯂꯤꯛ ꯄꯤꯔꯛꯑꯣ ꯍꯥꯏꯔꯨꯕꯗ, ꯆꯥꯒꯦꯕꯨ ꯇꯧꯔꯛꯏꯅꯦ꯫ ꯀꯣꯟꯅ ꯂꯤꯛ ꯄꯤꯔꯀꯥꯟꯗꯅ ꯍꯔꯥꯎꯗꯅ ꯈꯪꯅꯤꯕ꯫ ꯃꯊꯪꯗꯩꯗꯤ ꯁꯅꯥꯒ ꯑꯃꯠꯇ ꯄꯤꯔꯣꯏ꯫ ꯃꯒꯨꯟ ꯈꯪꯉꯦꯕ ꯑꯩ꯫" ꯁꯣꯝꯗ ꯇꯣꯃꯥꯜꯗꯨ ꯊꯕꯛ ꯑꯃ ꯆꯠꯊꯣꯛꯂꯨꯔꯒ ꯍꯜꯂꯛꯄꯗ, ꯇꯣꯝꯕꯤ ꯃꯥꯡꯒꯣꯜ ꯗꯥꯔꯤ ꯑꯗꯨꯗ ꯃꯈꯨꯠꯅ ꯈꯗꯥꯡ ꯑꯗꯨꯗ ꯃꯦꯠꯂꯒ ꯐꯝꯗꯨꯅ ꯆꯤꯟꯇꯥ ꯇꯧꯗꯨꯅ ꯂꯩꯔꯝꯃꯤ꯫ ꯇꯣꯃꯥꯜꯅ, "ꯃꯃꯥ, ꯀꯔꯤꯃꯨꯛ ꯇꯧꯔꯦ? ꯃꯥꯡꯒꯣꯜ ꯑꯁꯤꯗ ꯆꯞꯂꯤꯕꯤ ꯁꯥꯗꯨꯅ ꯂꯩꯔꯝꯂꯤꯕꯁꯤꯅ ꯅꯆꯥꯅꯨꯄꯤꯅ ꯀꯔꯤꯃꯨꯛ ꯍꯥꯏꯔꯒꯦ?" ꯇꯣꯝꯕꯤ ꯄꯥꯈꯠꯅ, "ꯃꯈꯣꯏ ꯃꯄꯥ, ꯅꯆꯥꯅꯨꯄꯤꯗꯣ꯫" "ꯑꯩꯈꯣꯏ ꯁꯛꯍꯦꯟꯕꯤ ꯀꯩꯗꯧꯔꯒꯦꯅꯦ?" ꯇꯣꯝꯕꯤꯅ ꯊꯣꯛꯈꯤꯕ ꯄꯨꯝꯕ ꯃꯥꯒꯤ ꯅꯨꯄꯥ ꯇꯣꯃꯥꯜꯗ ꯇꯝꯂꯝꯃꯤ꯫ ꯇꯣꯃꯥꯜꯁꯨ ꯇꯣꯝꯕꯤꯅ ꯇꯝꯂꯤꯕ ꯄꯥꯎ ꯑꯗꯨ ꯇꯥꯔꯕꯗ ꯄꯥꯈꯠꯅ ꯁꯛꯍꯦꯟꯕꯤꯒꯤ ꯀꯥꯗ ꯆꯪꯂꯛꯏ꯫ ꯁꯛꯍꯦꯟꯕꯤ ꯃꯃꯤꯠ ꯃꯅꯥ ꯌꯨꯝꯈꯠꯂꯒ ꯑꯉꯥꯎꯕꯤ ꯑꯃꯒꯨꯝ ꯃꯄꯥ ꯎꯕꯗ, "ꯕꯥꯕꯥ, ꯑꯩꯒꯤ ꯁꯅꯥꯗꯣ ꯁꯟ ꯃꯉꯥꯅ ꯂꯦꯝꯅ ꯄꯤꯊꯣꯛꯈ꯭ꯔꯦꯌꯦ꯫" "ꯍꯩꯃꯥ, ꯂꯤꯛ ꯁꯟ ꯃꯉꯥꯗ ꯏꯆꯥꯅꯨꯄꯤ ꯑꯁꯤꯕꯨ ꯉꯥꯎꯗꯨꯅ ꯆꯠꯈꯤꯕ ꯇꯥꯔꯤꯕ꯭ꯔꯅꯦ ꯇꯧꯔꯤꯕꯁꯦ?" ꯁꯛꯍꯦꯟꯕꯤ ꯑꯃꯨꯛꯀꯁꯨ ꯑꯉꯥꯎꯕꯤ ꯑꯃꯒꯨꯝ ꯃꯀꯣꯛꯇꯨ ꯍꯣꯠꯇꯨꯅ, "ꯁꯟ ꯃꯉꯥꯒꯤ ꯂꯤꯛ ꯂꯦꯝꯅ ꯄꯤꯈ꯭ꯔꯕ?" ꯇꯟꯖꯥꯗꯨꯗ ꯈꯣꯝꯕꯅ ꯂꯤꯛ ꯑꯗꯨ ꯄꯨꯗꯨꯅ ꯂꯥꯛꯂꯝꯃꯤ꯫ ꯇꯣꯝꯕꯤꯅ ꯈꯣꯝꯕꯗꯒꯤ ꯂꯤꯛ ꯑꯗꯨ ꯂꯧꯔꯒ ꯁꯛꯍꯦꯟꯕꯤꯒꯤ ꯃꯅꯥꯛꯇ ꯆꯪꯂꯛꯂꯝꯃꯤ꯫ ꯇꯣꯝꯕꯤꯅ, "ꯁꯛꯍꯦꯟꯕꯤ, ꯏꯃꯥꯒꯤ ꯁꯛꯍꯦꯟꯕꯤ, ꯁꯦ ꯁꯦ, ꯏꯆꯥꯒꯤ ꯁꯟ ꯃꯉꯥꯒꯤ ꯂꯤꯛꯇꯣ ꯁꯤꯔ ꯑꯃꯨꯛꯇ ꯌꯦꯡꯉꯨ꯫" ꯁꯛꯍꯦꯟꯕꯤ ꯂꯤꯛ ꯑꯗꯨ ꯃꯃꯥꯗꯒꯤ ꯇꯥꯞ ꯂꯥꯛꯂꯒ, "ꯃꯥꯅꯦ, ꯁꯤꯅꯤ ꯏꯃꯥ꯫" ꯁꯛꯍꯦꯟꯕꯤ ꯂꯤꯛ ꯑꯗꯨꯗ ꯍꯟꯖꯤꯟ ꯍꯟꯖꯤꯟ ꯆꯨꯞꯂꯒ ꯍꯔꯥꯎꯅ, "ꯑꯩꯒꯤ ꯁꯟ ꯃꯉꯥꯒꯤ ꯂꯤꯛ ꯐꯪꯉꯤ꯫" ꯇꯣꯃꯥꯜꯅ, "ꯑꯣ, ꯑꯩꯒꯤ ꯏꯆꯥꯅꯨꯄꯤ ꯁꯛꯍꯦꯟꯕꯤꯁꯦ ꯂꯤꯛꯃꯟꯗꯅ ꯃꯀꯣꯛꯁꯦ ꯌꯥꯗ꯭ꯔꯦ, ꯄꯦꯡ ꯆꯣꯏꯔꯦꯗꯣ꯫" "ꯃꯄꯥ, ꯉꯥꯎꯔꯕꯁꯨ ꯂꯤꯛꯁꯤꯗꯤ ꯀꯥꯎꯗꯦꯅꯦ꯫" ꯁꯛꯍꯦꯟꯕꯤ ꯇꯞꯅ, "ꯏꯃꯥ, ꯑꯩ ꯀꯣꯛ ꯌꯥꯝ ꯉꯥꯎꯔꯦ꯫ ꯏꯃꯥꯍꯣꯏ ꯃꯄꯥꯟꯗ ꯊꯣꯛꯈ꯭ꯔꯣ꯫ ꯑꯩ ꯉꯥꯏꯍꯥꯛꯇ ꯇꯨꯝꯒꯦ꯫ ꯂꯤꯛꯁꯦ ꯃꯣꯟ ꯃꯈꯥꯗ ꯊꯝꯒꯦ꯫ ꯂꯧꯊꯣꯛꯂꯝꯒꯅꯨꯀꯣ ꯍꯟꯗꯛꯇꯤ꯫" "ꯂꯧꯊꯣꯛꯂꯣꯏ, ꯂꯧꯊꯣꯛꯂꯣꯏ꯫ ꯅꯤꯡꯊꯤꯅ ꯉꯥꯏꯍꯥꯛ ꯄꯣꯊꯥꯔꯣꯀꯣ꯫" ꯇꯣꯃꯥꯜꯅ, "ꯃꯃꯥ, ꯅꯆꯥꯅꯨꯄꯤꯁꯤ ꯂꯤꯛꯁꯦ ꯎꯕꯗ ꯒ꯭ꯌꯥꯟ ꯇꯥꯔꯕ ꯃꯥꯜꯂꯦ꯫ ꯒ꯭ꯌꯥꯟ ꯂꯥꯛꯂꯤꯉꯩꯁꯤꯗ ꯃꯄꯥꯟꯗ ꯊꯣꯛꯍꯧꯔꯁꯤ꯫ ꯁꯟ ꯃꯉꯥꯒꯤ ꯂꯤꯛꯅ ꯁꯣꯜꯂꯒ ꯉꯥꯎꯗꯨꯅ ꯆꯠꯇ꯭ꯔꯤꯉꯩꯁꯤꯗ꯫" ꯃꯃꯥꯒ ꯃꯄꯥꯒ ꯊꯣꯛꯂꯛꯄꯗꯨ ꯎꯕꯗ ꯈꯣꯝꯕ ꯆꯪꯁꯤꯟꯗꯨꯅ, "ꯃꯥ, ꯕꯥꯕꯥ, ꯏꯆꯦ ꯒ꯭ꯌꯥꯟ ꯂꯥꯛꯍꯧꯔꯕ꯭ꯔꯥ?" "ꯂꯥꯛꯍꯧꯔꯦ, ꯂꯥꯛꯍꯧꯔꯦ꯫ ꯉꯥꯏꯍꯥꯛ ꯄꯣꯊꯥꯒꯦ ꯍꯥꯏꯗꯨꯅ ꯄꯣꯊꯥꯍꯧꯔꯦ꯫ ꯑꯩꯗꯤ ꯏꯄꯥꯕꯨ ꯄꯥꯈꯠꯂꯨꯔꯦ, ꯉꯥꯎꯗꯨꯅ ꯆꯠꯈꯤꯕ ꯇꯥꯔꯦꯅ꯫" "ꯏꯄꯥꯒꯤ ꯑꯇꯣꯝꯕ, ꯀꯔꯤꯒꯤꯅꯣꯅꯦ ꯅꯆꯦꯒꯤ ꯂꯤꯛꯇꯨꯕꯨ ꯅꯪꯒ ꯈꯪꯅꯕ ꯅꯨꯄꯤꯗ ꯄꯤꯊꯣꯛꯂꯤꯕ ꯑꯗꯨꯕꯣ?" ꯈꯣꯝꯕ ꯅꯨꯡꯉꯥꯏꯇꯅ ꯍꯥꯏꯔꯛꯏ꯫ "ꯏꯃꯥ, ꯕꯥꯕꯥ, ꯑꯩꯈꯣꯏꯒꯤ ꯀꯔꯤꯁꯨ ꯋꯥꯠꯄ ꯅꯠꯇꯦ꯫ ꯏꯆꯦꯒꯤꯗꯤ ꯃꯁꯥꯒꯤ ꯁꯦꯜ ꯃꯌꯥꯝ ꯁꯦꯟꯗꯣꯏ ꯆꯥꯗꯨꯅ ꯃꯁꯥꯒꯤ ꯃꯔꯥꯏ ꯅꯥꯏ ꯇꯧꯍꯜꯂꯤ꯫ ꯑꯗꯨꯒ ꯄꯥꯈꯪ ꯐꯥꯔꯕ ꯑꯩꯕꯨꯅ ꯑꯉꯥꯡ ꯃꯆꯥꯒꯨꯝ ꯏꯃꯥ ꯄꯥꯕꯗꯒꯤ ꯑꯗꯨꯝ ꯅꯤꯗꯨꯅ ꯂꯧꯏ꯫ ꯑꯩꯒ ꯈꯪꯅꯖꯕꯤ ꯃꯉꯣꯟꯗ ꯂꯤꯛ ꯃꯆꯥ ꯑꯃꯇꯪ ꯄꯤꯕꯗ ꯀꯌꯥꯝ ꯀꯥꯏꯔꯒꯦ ꯏꯃꯥ, ꯄꯥꯕ?" "ꯀꯥꯏꯗꯦ, ꯀꯥꯏꯗꯦ꯫ ꯏꯄꯥꯅ ꯍꯥꯏꯕꯗꯤ ꯅꯆꯦꯒꯤ ꯂꯤꯛꯇꯣ ꯄꯤꯗ꯭ꯔꯕꯁꯨ ꯄꯥꯕꯗ ꯁꯦꯜ ꯄꯤꯌꯣ ꯍꯥꯏꯅ ꯍꯥꯏꯕ ꯌꯥꯗ꯭ꯔꯣ? ꯏꯆꯥꯅ ꯄꯤꯌꯣ ꯍꯥꯏꯔꯤꯕ ꯃꯈꯩ ꯏꯄꯥꯅ ꯄꯤꯔꯤꯕ ꯑꯗꯨꯅꯤ꯫ ꯑꯗꯨꯒ ꯂꯩꯔꯤꯕ ꯂꯟ ꯊꯨꯝ ꯃꯌꯥꯝ ꯑꯁꯤꯁꯨ ꯏꯆꯥꯒꯤ ꯉꯥꯛꯇꯅꯤ꯫ ꯅꯆꯦꯗꯤ ꯅꯤꯉꯣꯜꯅꯤ꯫ ꯅꯣꯡꯃꯗꯤ ꯂꯩꯔꯤꯕ ꯄꯨꯝꯕ ꯊꯥꯗꯣꯛꯂꯝꯗꯨꯅ ꯆꯠꯈꯤꯗꯧꯔꯤꯕꯅꯤ꯫ ꯂꯩꯔꯤꯕ ꯂꯧ ꯏꯪꯈꯣꯜꯁꯤꯡ ꯑꯁꯤꯁꯨ ꯅꯕꯣꯡꯗ ꯏꯆꯥꯒꯤ ꯃꯤꯡꯗ ꯂꯣꯏꯅ ꯄꯥꯜꯂꯤꯕꯅꯤ꯫ ꯑꯗꯨꯒ ꯅꯆꯦꯅ ꯃꯔꯅꯥꯏ ꯇꯧꯖꯔꯤꯕ ꯑꯁꯤꯗꯤ ꯏꯄꯥꯅ ꯄꯤꯔꯨꯕ ꯅꯠꯇꯦꯀꯣ꯫ ꯅꯕꯣꯛ ꯑꯗꯨꯅ ꯁꯦꯟꯗꯣꯏ ꯁꯥꯟꯅꯔꯝꯕ ꯁꯦꯜꯁꯤꯡ ꯑꯗꯣ ꯅꯕꯣꯛꯅ ꯅꯆꯦꯒꯤ ꯁꯔꯨꯛꯅꯤ ꯍꯥꯏꯗꯨꯅ ꯑꯩꯈꯣꯏꯗ ꯐꯥꯎ ꯈꯪꯍꯟꯗꯅ ꯅꯆꯦꯗ ꯈꯛꯇ ꯇꯥꯛꯂꯝꯂꯤꯕꯅꯤ꯫ ꯁꯅꯥꯁꯤꯡ ꯑꯗꯨꯁꯨ ꯅꯕꯣꯛꯅ ꯅꯆꯦꯒꯤ ꯁꯔꯨꯛꯅꯤ ꯍꯥꯏꯅ ꯇꯝꯗꯨꯅ ꯄꯤꯔꯝꯕꯅꯤ꯫ ꯅꯪꯒꯤ ꯅꯨꯄꯤꯒꯤꯁꯨ ꯅꯕꯣꯛ ꯑꯗꯨꯅ ꯅꯃꯥꯗ ꯁꯤꯟꯅꯔꯝꯂꯤꯕꯅꯤ꯫ ꯏꯄꯥꯒꯤ ꯑꯇꯣꯝꯕ, ꯅꯪꯁꯨ ꯀꯔꯤꯅꯣꯃ ꯏꯄꯥꯒ ꯇꯥꯟꯅꯗꯨꯅ ꯌꯦꯡꯂꯒ ꯁꯦꯜ ꯇꯥꯅꯕ ꯇꯧꯔꯁꯤꯀꯣ꯫" "ꯍꯣꯏ ꯄꯥꯕ꯫" ꯇꯣꯃꯥꯜꯒꯤ ꯃꯃꯥ ꯑꯁꯤ ꯂꯤꯛꯆꯔꯕꯁꯨ ꯃꯆꯥ ꯃꯁꯨꯒꯤ ꯇꯨꯡꯒꯤ ꯌꯥꯝꯅ ꯈꯟꯕ ꯃꯤꯑꯣꯏ ꯑꯃꯅꯤ꯫ ꯃꯥꯅ ꯂꯩꯈꯤꯗ꯭ꯔꯕ ꯇꯨꯡꯗ ꯌꯦꯠꯅꯗꯅꯕ ꯍꯥꯏꯗꯨꯅ ꯃꯆꯥ ꯁꯦꯡꯅ ꯈꯥꯏꯗꯣꯛꯇꯨꯅ ꯊꯝꯂꯝꯂꯤꯕꯅꯤ꯫ ꯉꯥꯏꯍꯥꯛꯀꯤ ꯇꯨꯡ ꯁꯛꯍꯦꯟꯕꯤ ꯑꯗꯨ ꯇꯨꯝꯂꯨꯔꯒ ꯃꯤꯀꯞ ꯊꯣꯛꯂꯛꯏ꯫ ꯃꯃꯤꯠ ꯍꯦꯛ ꯄꯥꯡꯂꯛꯄꯒ ꯃꯥꯅ ꯊꯝꯈꯤꯕ ꯂꯤꯛ ꯑꯗꯨ ꯑꯃꯨꯛ ꯍꯟꯅ ꯌꯦꯡꯉꯤ꯫ ꯂꯤꯛ ꯑꯗꯨ ꯂꯩꯔꯝꯕꯗꯨꯗ ꯁꯣꯔ ꯁꯥꯡꯅ ꯍꯣꯟꯗꯣꯛꯂꯒ, "ꯂꯤꯛꯁꯦ ꯑꯃꯨꯛꯇ ꯍꯥꯟꯅ ꯁꯤꯖꯤꯟꯒꯦ, ꯅꯠꯇ꯭ꯔꯕꯗꯤ ꯃꯁꯤꯒꯤ ꯑꯉꯥꯡꯁꯤꯅꯅꯦ ꯑꯃꯨꯛ ꯃꯇꯨꯗ ꯄꯤꯔꯝꯗꯅ꯫" ꯑꯁꯨꯝꯅ ꯁꯛꯍꯦꯟꯕꯤ ꯂꯤꯛ ꯑꯗꯨ ꯁꯤꯖꯤꯜꯂꯕ ꯇꯨꯡꯗ ꯃꯄꯥꯟꯗ ꯊꯣꯛꯂꯛꯂꯝꯃꯤ꯫ "ꯏꯃꯥ, ꯑꯩꯈꯣꯏꯒꯤ ꯆꯥꯛ ꯂꯣꯏꯔꯕ꯭ꯔꯣ?" ꯇꯣꯝꯕꯤꯅ, "ꯂꯣꯏꯔꯦ, ꯂꯣꯏꯔꯦ꯫ ꯏꯆꯥ ꯍꯧꯒꯠꯂꯛꯄ ꯉꯥꯏꯔꯝꯕꯅꯤ꯫ ꯆꯥꯅꯕ ꯇꯧꯔꯁꯤ꯫" ꯈꯣꯝꯕꯅ, "ꯆꯦ, ꯀꯔꯤꯒꯤꯅꯣ ꯏꯆꯦꯅ ꯑꯁꯨꯛ ꯂꯤꯛꯂꯤꯕ ꯑꯁꯤꯕꯣ?" "ꯑꯇꯣꯝꯕ, ꯅꯪꯅ ꯀꯔꯤꯁꯨ ꯈꯪꯕ ꯅꯠꯇꯦ꯫ ꯏꯕꯣꯛꯅ ꯇꯨꯡꯒꯤ ꯌꯦꯡꯗꯨꯅ ꯊꯝꯂꯝꯕ ꯂꯟ-ꯊꯨꯝ ꯑꯁꯤꯅ ꯉꯁꯤ ꯑꯩꯈꯣꯏꯅ ꯅꯨꯡꯉꯥꯏꯅ ꯍꯤꯡꯂꯤꯕꯅꯤ꯫ ꯑꯗꯨꯅ ꯑꯩꯈꯣꯏꯁꯨ ꯇꯨꯡꯒꯤ ꯌꯦꯡꯗꯨꯅ ꯊꯕꯛ ꯇꯧꯒꯗꯕꯅꯤ꯫ ꯑꯩꯒꯤ ꯁꯟ ꯃꯉꯥꯒꯤ ꯂꯤꯛꯇꯣ ꯀꯥꯏꯔꯕꯗꯤ ꯂꯧꯐꯝ ꯃꯆꯥ ꯑꯃ ꯂꯩꯕ ꯌꯥꯔꯤꯕꯅꯤ꯫" ꯇꯣꯝꯕꯤꯅ, "ꯏꯃꯥ ꯏꯕꯦꯝꯃ, ꯃꯥꯒꯤ ꯁꯟ ꯃꯉꯥꯒꯤ ꯂꯤꯛꯁꯦ ꯀꯥꯎꯔꯝꯗ꯭ꯔꯦꯗꯅ꯫" ꯑꯩꯈꯣꯏ ꯏꯆꯦꯁꯤꯗꯤ ꯄꯨꯔꯥ ꯑꯩꯈꯣꯏ ꯏꯕꯣꯛꯅꯤ꯫ ꯍꯣꯏ ꯏꯆꯦ, ꯄꯤꯕꯥ ꯏꯇꯣꯝꯇꯅꯦ꯫ ꯈꯨꯜ ꯑꯁꯤꯗ ꯂꯩꯔꯤꯕ ꯂꯧ ꯑꯌꯥꯝꯕ ꯑꯩꯈꯣꯏꯒꯤꯅꯤ꯫ ꯑꯩꯅ ꯅꯨꯄꯤ 10 ꯊꯤꯔꯒ ꯏꯆꯥ 50 ꯄꯣꯛꯂꯕꯁꯨ ꯃꯈꯣꯏꯒꯤ ꯂꯝꯗꯣ ꯈꯨꯜꯒꯤ ꯂꯝꯄꯥꯛꯇꯒꯤ ꯍꯦꯟꯅ ꯆꯥꯎꯅ ꯌꯦꯟꯅꯕ ꯌꯥꯅꯤ ꯑꯗꯨꯏꯗꯤ꯫" ꯇꯣꯃꯥꯜꯅ, "ꯌꯥꯔꯦ, ꯅꯆꯤꯜ ꯅꯅꯥꯎꯒꯤ ꯋꯥꯔꯤꯗꯣ ꯏꯄꯥ ꯇꯥꯅꯤꯡꯗ꯭ꯔꯦ꯫ ꯑꯗꯨꯅ ꯉꯥꯔꯦꯟꯗꯣ ꯆꯥꯔꯨꯔꯁꯤ꯫" ꯁꯛꯍꯦꯟꯕꯤꯅ, "ꯉꯥꯔꯦꯟ ꯄꯜꯂꯛꯄꯁꯤꯗꯤ ꯆꯥꯛꯇꯨꯝ ꯈꯪꯂꯥꯝ ꯍꯦꯛ ꯂꯥꯝꯃꯛꯏꯗ꯫" ꯁꯛꯍꯦꯟꯕꯤ ꯆꯥꯛ ꯆꯥꯕ ꯂꯣꯏꯔꯕ ꯇꯨꯡ ꯍꯥꯟꯅꯒꯤ ꯃꯇꯧꯒꯨꯝ ꯀꯩꯊꯦꯜꯗꯒꯤ ꯁꯦꯟꯗꯣꯏ ꯈꯣꯝꯕ ꯂꯥꯛꯂꯝꯃꯤ꯫ ꯁꯛꯍꯦꯟꯕꯤꯅ ꯑꯁꯨꯝ ꯂꯥꯛꯄꯗ ꯂꯝꯕꯤꯗ ꯍꯨꯏꯅ ꯇꯥꯟꯅꯗꯨꯅ ꯆꯦꯜꯂꯛꯄ ꯄꯨꯔꯦꯜꯗꯨ ꯁꯛꯍꯦꯟꯕꯤꯗ ꯍꯦꯛ ꯋꯥꯏꯁꯤꯟꯗꯨꯅ ꯇꯨꯏ꯫ ꯁꯛꯍꯦꯟꯕꯤꯁꯨ ꯇꯨꯁꯤꯜꯂꯤ꯫ ꯁꯛꯍꯦꯟꯕꯤ ꯁꯥꯎꯅ, "ꯀꯔꯤ ꯅꯨꯄꯥꯅꯣ? ꯅꯃꯤꯠꯇꯣ ꯌꯦꯡ ꯌꯦꯡꯗꯨꯅ ꯆꯠꯄ ꯌꯥꯗ꯭ꯔꯣ? ꯑꯁꯨꯛ ꯆꯥꯎꯕ ꯑꯩ ꯐꯥꯎꯕ ꯎꯗ꯭ꯔꯤꯕꯁꯤꯕꯨ ꯅꯃꯤꯠꯇꯣ ꯇꯥꯡꯕ꯭ꯔꯣ?" ꯄꯨꯔꯦꯜ ꯄꯥꯈꯠꯅ, "ꯏꯆꯟ, ꯁꯥꯎꯅꯨ꯫ ꯅꯕꯨꯡꯁꯦ ꯍꯨꯏꯅ ꯇꯥꯟꯅꯔꯛꯄꯗꯒꯤ ꯇꯨꯡ ꯍꯟꯗꯨꯅ ꯌꯦꯡꯂꯒ ꯆꯦꯜꯂꯛꯄꯗ ꯏꯆꯟꯗ ꯊꯦꯡꯖꯤꯟꯕꯅꯤ꯫ ꯁꯥꯎꯅꯨꯀꯣ ꯏꯆꯟ, ꯏꯕꯨꯡ ꯁꯣꯏꯈ꯭ꯔꯦ꯫" ꯄꯨꯔꯦꯜ ꯃꯥꯅ ꯏꯪꯅ ꯇꯞꯅ ꯍꯥꯏꯔꯕꯗ ꯁꯛꯍꯦꯟꯕꯤ ꯃꯥꯁꯨ ꯊꯣꯏꯅ ꯁꯥꯎꯔꯨꯕ ꯉꯝꯗ꯭ꯔꯦ꯫ ꯁꯛꯍꯦꯟꯕꯤ ꯅꯥꯀꯟꯗ ꯇꯥꯔꯤꯕ ꯃꯥꯒꯤ ꯐꯦꯟꯅꯥꯠ ꯑꯗꯨ ꯈꯨꯟꯗꯨꯅ ꯇꯣꯡꯒꯦ ꯇꯧꯔꯨꯕ ꯃꯇꯝꯗꯗꯤ ꯉꯔꯥꯡ ꯇꯠꯄ ꯁꯝꯈꯤꯕ ꯐꯦꯟꯅꯥꯠ ꯑꯗꯨ ꯑꯃꯨꯛꯀ ꯇꯠꯇꯨꯅ ꯂꯩꯔꯝꯃꯤ꯫ "ꯑꯁ, ꯐꯦꯟꯅꯥꯠꯁꯤꯁꯨ ꯑꯃꯨꯛ ꯇꯠꯂꯕ ꯃꯥꯜꯂꯤꯅꯦ꯫ ꯆꯜ, ꯀꯩꯗꯧꯔꯦ?" "ꯏꯕꯨꯡ, ꯑꯩꯒꯤ ꯐꯦꯟꯅꯥꯠꯁꯦ ꯇꯠꯈ꯭ꯔꯕ ꯃꯥꯜꯂꯦ꯫" ꯄꯨꯔꯦꯜ ꯆꯪꯁꯤꯟꯗꯨꯅ ꯁꯛꯍꯦꯟꯕꯤꯒꯤ ꯐꯦꯟꯅꯥꯠ ꯑꯗꯨ ꯈꯨꯟꯗꯨꯅ ꯌꯦꯡꯂꯨꯕꯗ ꯎꯔꯦ꯫ ꯐꯤꯖꯦꯠ ꯑꯃꯅ ꯃꯔꯩ ꯃꯔꯩ ꯇꯥꯁꯤꯟꯗꯨꯅ ꯀꯦꯔꯤꯕꯗꯨ꯫ ꯐꯦꯟꯅꯥꯠ ꯑꯗꯨꯒꯤ ꯐꯤꯕꯝ ꯎꯕꯗ ꯄꯨꯔꯦꯜ ꯅꯣꯛꯅꯤꯡꯕ ꯑꯗꯨ ꯈꯥꯡꯕ ꯉꯝꯗ꯭ꯔꯗꯨꯅ ꯈꯪꯅꯣꯛ ꯅꯣꯛꯊꯣꯔꯛꯏ꯫ ꯁꯛꯍꯦꯟꯕꯤ ꯃꯥꯗꯤ ꯁꯦꯜꯇ ꯎꯕꯅꯤ ꯃꯃꯤꯠꯇꯨꯗ, ꯑꯗꯨꯅ ꯁꯥꯎꯅ ꯍꯥꯏꯔꯛꯏ, "ꯀꯔꯤꯅꯣ ꯃꯤꯒꯤ ꯐꯦꯟꯅꯥꯠ ꯌꯦꯡꯗꯨꯅ ꯅꯣꯛꯂꯤꯕꯗꯨꯕꯣ? ꯅꯄꯨꯟꯁꯤꯒꯤ ꯐꯦꯟꯅꯥꯠ ꯎꯖꯗ꯭ꯔꯤꯕꯣ?" ꯄꯨꯔꯦꯜ ꯅꯣꯛꯂꯒ, "ꯅꯪꯒꯤ ꯐꯦꯟꯅꯥꯠꯁꯤꯒꯨꯝꯕꯗꯤ ꯑꯃꯨꯛꯇ ꯎꯗ꯭ꯔꯤ, ꯑꯗꯨꯅ ꯅꯣꯛꯅꯤꯡꯗꯨꯅ ꯅꯣꯛꯄꯅꯤ꯫ ꯁꯥꯎꯅꯨꯀꯣ ꯏꯆꯜ꯫" ꯁꯛꯍꯦꯟꯕꯤ ꯍꯧꯖꯤꯛꯇ ꯃꯥꯒꯤ ꯇꯠꯂꯕ ꯐꯦꯟꯅꯥꯠ ꯁꯝꯈꯤꯕꯗꯨ ꯅꯤꯡꯁꯤꯡꯂꯛꯇꯨꯅ ꯏꯀꯥꯏꯕ ꯐꯥꯎꯔꯛꯂꯝꯃꯤ꯫ ꯄꯨꯔꯦꯜ ꯇꯞꯅ, "ꯏꯆꯜ, ꯑꯩꯒ ꯀꯩꯊꯦꯜ ꯐꯥꯎꯕ ꯆꯠꯃꯤꯟꯅꯔꯁꯤ꯫ ꯑꯗꯨꯒ ꯑꯩꯅ ꯊꯦꯡꯖꯤꯟꯕꯗꯒꯤ ꯇꯠꯂꯕ ꯏꯆꯜꯒꯤ ꯐꯦꯟꯅꯥꯠ ꯑꯁꯦ ꯑꯩ ꯑꯃ ꯂꯩꯖꯔꯝꯂꯒꯦ꯫" ꯁꯛꯍꯦꯟꯕꯤ ꯄꯨꯔꯦꯜꯅ ꯐꯦꯟꯅꯥꯠ ꯂꯩꯕꯤꯒꯦ ꯍꯥꯏꯕꯗꯨꯗ ꯏꯀꯥꯏꯕ ꯈꯔ ꯐꯥꯎꯔꯛꯂꯝꯕ ꯑꯗꯨ ꯄꯨꯡꯃꯥꯡ ꯍꯦꯛ ꯃꯥꯡꯈ꯭ꯔꯦ꯫ ꯃꯥꯒꯤ ꯁꯦꯜ ꯇꯤꯡꯗ꯭ꯔꯕꯗꯤ ꯈꯟꯗꯨꯅ ꯄꯨꯔꯦꯜꯅ ꯍꯥꯏꯔꯤꯕꯗꯨ ꯁꯛꯍꯦꯟꯕꯤꯁꯨ ꯌꯥꯔꯝꯃꯤ꯫ ꯁꯛꯍꯦꯟꯕꯤ ꯃꯇꯣꯝꯇ ꯈꯟꯖꯩ, "ꯃꯤꯅ ꯂꯩꯔꯤꯉꯩꯁꯤꯗ ꯈꯔ ꯇꯥꯡꯕ ꯐꯦꯟꯅꯥꯠ ꯑꯃ ꯂꯩꯍꯜꯍꯧꯔꯒꯦ, ꯀꯨꯏꯅ ꯆꯠꯅꯕ꯫" ꯑꯁꯤ ꯈꯟꯗꯨꯅ ꯁꯛꯍꯦꯟꯕꯤ ꯄꯨꯔꯦꯜꯗ ꯐꯦꯟꯅꯥꯠ ꯑꯇꯥꯡꯕ ꯑꯃ ꯂꯩꯍꯜꯂꯝꯃꯤ꯫ ꯁꯛꯍꯦꯟꯕꯤꯒ ꯄꯨꯔꯦꯜꯒꯁꯨ ꯃꯤꯡ ꯍꯪꯅꯗꯨꯅ ꯍꯔꯥꯎ ꯍꯔꯥꯎ ꯋꯥꯔꯤ ꯉꯥꯏꯍꯥꯛ ꯁꯥꯔꯕ ꯇꯨꯡꯗ ꯑꯃꯨꯛ ꯃꯥꯒꯤ ꯃꯥꯒꯤ ꯃꯊꯧꯒꯤ ꯆꯠꯅꯈ꯭ꯔꯦ꯫ ꯅꯣꯡꯃ ꯅꯨꯃꯤꯗꯥꯡꯗ ꯁꯛꯍꯦꯟꯕꯤꯒꯤ ꯂꯥꯏ ꯑꯣꯏꯈ꯭ꯔꯕ ꯃꯕꯣꯛ ꯑꯗꯨꯅ ꯁꯛꯍꯦꯟꯕꯤꯒꯤ ꯈꯣꯝꯂꯦꯟ ꯃꯪꯂꯥꯟ ꯑꯗꯨꯗ ꯂꯥꯛꯂꯝꯃꯤ꯫ ꯄꯤꯁꯛꯅ, "ꯁꯛꯍꯦꯟꯕꯤ, ꯑꯕꯣꯛꯀꯤ ꯁꯛꯍꯦꯟꯕꯤ, ꯏꯁꯨꯕꯨ ꯑꯕꯣꯛꯅ ꯀꯧꯔꯤꯕꯁꯦ ꯇꯥꯕ꯭ꯔꯣ? ꯑꯕꯣꯛ ꯋꯥ ꯍꯥꯏꯒꯦ, ꯃꯨꯟꯅ ꯇꯥꯎꯀꯣ꯫ ꯑꯕꯣꯛꯅ ꯍꯥꯏꯔꯤꯕꯁꯦ ꯏꯁꯨꯅ ꯁꯣꯏꯗꯅ ꯏꯜꯂꯨꯀꯣ꯫ ꯏꯁꯨꯗ ꯂꯩꯔꯤꯕ ꯏꯕꯣꯛꯅ ꯁꯤꯟꯅꯔꯝꯕ ꯂꯟꯊꯨꯝ ꯃꯌꯥꯝ ꯑꯗꯣ ꯆꯦꯛꯁꯤꯟꯅ ꯁꯤꯖꯤꯟꯅꯧꯀꯣ꯫ ꯀꯅꯥꯒꯨꯝꯕ ꯑꯋꯥꯕ ꯇꯥꯔꯕ ꯑꯃꯅ ꯏꯁꯨꯗ ꯅꯤꯖꯔꯕꯗꯤ ꯏꯁꯨꯒꯤ ꯑꯍꯦꯟꯕ ꯁꯔꯨꯛ ꯑꯗꯣ ꯃꯤꯉꯣꯟꯗ ꯃꯇꯦꯡ ꯇꯧꯕꯤꯌꯨ꯫ ꯏꯁꯨꯅ ꯑꯗꯨꯝꯅ ꯇꯧꯔꯕꯗꯤ ꯂꯥꯏꯔꯝꯂꯦꯟꯗꯒꯤ ꯑꯕꯣꯛꯅ ꯃꯣꯃꯣꯟ ꯅꯣꯛꯇꯨꯅ ꯌꯦꯡꯗꯨꯅ ꯂꯩꯒꯗꯧꯔꯤꯕꯅꯤ꯫ ꯍꯌꯦꯡ ꯁꯤꯔꯕ ꯀꯥꯟꯗ ꯀꯔꯤꯁꯨ ꯄꯨꯗꯨꯅ ꯆꯠꯄ ꯌꯥꯕ ꯅꯠꯇꯦ꯫ ꯑꯗꯨꯅ ꯑꯋꯥ ꯑꯅꯥ ꯇꯥꯔꯕꯁꯤꯡꯗ ꯊꯃꯣꯏ ꯁꯦꯡꯅ ꯗꯥꯟ ꯇꯧꯀꯣ꯫" ꯑꯁꯤ ꯍꯥꯏꯔꯝꯂꯒ ꯄꯤꯁꯛ ꯑꯗꯨ ꯑꯃꯨꯛ ꯁꯛꯍꯦꯟꯕꯤꯒꯤ ꯈꯣꯝꯂꯦꯟ ꯃꯪꯂꯥꯟ ꯑꯗꯨꯗꯒꯤ ꯑꯃꯨꯛ ꯆꯠꯈꯤꯔꯝꯃꯤ꯫ ꯁꯛꯍꯦꯟꯕꯤꯅ ꯃꯤꯀꯞ ꯊꯣꯛꯂꯛꯄꯗ ꯃꯕꯣꯛꯄꯨ ꯅꯤꯡꯁꯤꯡꯗꯨꯅ ꯀꯞꯆꯩ꯫ ꯑꯃꯨꯛꯁꯨ ꯃꯕꯣꯛꯅ ꯍꯥꯏꯔꯝꯂꯤꯕ ꯋꯥꯐꯝ ꯑꯗꯨ ꯃꯨꯟꯅ ꯈꯟꯖꯤꯜꯂꯨꯗꯨꯅ ꯃꯥꯒꯤ ꯂꯩꯖꯔꯤꯕꯁꯤꯡ ꯑꯗꯨ ꯑꯋꯥ ꯑꯅꯥ ꯇꯥꯔꯕꯁꯤꯡꯗ ꯃꯇꯦꯡ ꯇꯧꯗꯨꯅ ꯍꯤꯡꯂꯤꯉꯩ ꯑꯁꯤꯗ ꯄꯨꯟꯅ ꯅꯨꯡꯁꯤ ꯆꯥꯟꯅꯅ ꯍꯤꯡꯃꯤꯟꯅꯔꯒꯦ ꯍꯥꯏꯅ ꯈꯜꯂꯗꯨꯅ ꯍꯥꯟꯅꯒꯤ ꯑꯗꯨꯝꯅ ꯑꯔꯤꯛꯄꯤ ꯑꯃ ꯑꯣꯏꯈꯤꯗ꯭ꯔꯦ꯫ ꯑꯗꯨꯕꯨ ꯄꯤꯛꯂꯤꯉꯩꯗꯒꯤ ꯃꯁꯥꯒꯤ ꯈꯔ ꯂꯤꯛꯆꯕ ꯑꯣꯏꯔꯛꯄꯅ ꯊꯕꯛ ꯑꯃ ꯇꯧꯕꯗ ꯀꯔꯤꯅꯣ ꯀꯔꯥꯅꯣ ꯍꯥꯏꯅ ꯀꯨꯞꯅ ꯍꯪꯕꯗꯤ ꯇꯣꯛꯇ꯭ꯔꯤ꯫ ꯑꯁꯨꯝꯅ ꯁꯛꯍꯦꯟꯕꯤꯒ ꯂꯥꯏꯕꯛ ꯇꯤꯟꯅꯗꯨꯅ ꯄꯨꯔꯦꯜ ꯃꯥꯒ ꯄꯨꯟꯁꯤ ꯂꯩꯄꯨꯟꯁꯨ ꯁꯦꯝꯂꯝꯃꯤ꯫ ꯄꯨꯔꯦꯜ ꯃꯥꯒꯤ ꯃꯆꯤꯟ ꯃꯅꯥꯎ ꯑꯁꯤ ꯅꯨꯄꯥ ꯉꯥꯛꯇ ꯑꯅꯤꯅꯤ꯫ ꯄꯨꯔꯦꯜꯒꯤ ꯃꯇꯩ ꯃꯊꯥꯖ ꯑꯁꯤ ꯀꯥ ꯍꯦꯟꯅ ꯐꯠꯇꯕ ꯅꯨꯄꯤ ꯑꯃꯗꯤ ꯅꯠꯇꯦ꯫ ꯃꯔꯝ ꯆꯥꯗ ꯁꯦꯜ ꯌꯥꯝꯅ ꯂꯣꯏꯁꯤꯟꯕ ꯅꯨꯄꯤ ꯑꯃꯅꯤ꯫ ꯄꯨꯔꯦꯜꯒꯤ ꯃꯃꯥ ꯁꯛꯍꯦꯟꯕꯤꯒꯤꯅ ꯃꯅꯦꯝ ꯑꯣꯏꯔꯤꯕ ꯊꯔꯣꯅ, "ꯑꯩꯒꯤ ꯏꯃꯧ ꯑꯇꯣꯝꯕꯤꯁꯤꯗꯤ ꯑꯣꯟꯊꯣꯛꯅ ꯒ꯭ꯌꯥꯟ ꯇꯥꯈ꯭ꯔꯦꯗꯀꯣ꯫ ꯌꯨꯝꯒꯤ ꯃꯧ ꯑꯃ ꯍꯥꯏꯕꯁꯤꯗꯤ ꯀꯔꯤ ꯂꯩꯕ ꯍꯥꯏꯅ ꯌꯦꯡꯗꯨꯅ ꯇꯥꯁꯤꯟ ꯈꯣꯝꯖꯤꯟꯅ ꯑꯁꯨꯝꯅ ꯄꯥꯟꯒꯗꯕꯅꯤ꯫ ꯇꯥꯛꯅꯤꯡꯉꯥꯏ ꯑꯃꯠꯇ ꯍꯦꯛ ꯌꯥꯎꯗꯦꯗ꯫ ꯊꯔꯣ, ꯑꯩꯒꯤ ꯂꯥꯏꯕꯛꯁꯦ ꯐꯈ꯭ꯔꯦꯗꯀꯣ꯫" ꯑꯁꯨꯝꯅ ꯁꯛꯍꯦꯟꯕꯤ ꯃꯕꯣꯛꯀꯤ ꯌꯥꯊꯪꯕꯨ ꯏꯜꯂꯗꯨꯅ ꯌꯨꯝ ꯂꯩꯃ ꯑꯃ ꯑꯣꯏꯗꯨꯅ ꯏꯪꯅ ꯆꯤꯛꯅ ꯄꯥꯟꯕ ꯌꯨꯝꯕꯥꯟ ꯑꯃꯁꯨ ꯑꯣꯏꯔꯝꯃꯤ꯫ ꯁꯛꯍꯦꯟꯕꯤꯒꯤ ꯃꯆꯦ ꯊꯥꯖꯁꯨ ꯁꯛꯍꯦꯟꯕꯤꯅ ꯅꯤꯡꯊꯤꯅ ꯋꯥꯔꯤ ꯋꯥꯇꯥꯏ ꯀꯌꯥ ꯁꯥꯕꯗꯒꯤ ꯋꯥꯈꯜ ꯇꯥꯔꯕꯗ ꯃꯧ ꯑꯅꯤꯅ ꯋꯥꯈꯜ ꯃꯥꯟꯅꯅ ꯌꯨꯝ ꯀꯣꯏꯔꯕꯗ ꯑꯋꯥꯠ ꯑꯄꯥ ꯂꯩꯇꯕ ꯃꯤꯌꯥꯝꯅ ꯁꯛꯈꯪꯅꯕ ꯏꯃꯨꯡ ꯑꯃ ꯅꯣꯡꯃ ꯅꯣꯡꯃꯒꯤ ꯑꯣꯏꯕ ꯍꯧꯔꯛꯂꯝꯃꯤ꯫ ꯁꯣꯝꯗꯅ ꯁꯛꯍꯦꯟꯕꯤꯒꯤ ꯃꯄꯥꯝꯗ ꯁꯛꯍꯦꯟꯕꯤꯒꯤ ꯃꯧꯄ꯭ꯋꯥ ꯈꯣꯝꯕꯁꯨ ꯂꯥꯏꯖꯕꯨ ꯂꯨꯍꯣꯡꯗꯨꯅ ꯂꯩꯃꯤꯟꯅꯔꯝꯃꯤ꯫ ꯇꯣꯝꯕꯤꯅ, "ꯏꯃꯧ ꯏꯕꯦꯝꯃ, ꯀꯔꯤ ꯀꯔꯤ ꯃꯊꯦꯜ ꯍꯣꯠꯅꯔꯒꯦ?" ꯂꯥꯏꯖꯅ, "ꯏꯃꯥ, ꯉꯁꯤꯗꯤ ꯃꯊꯦꯜ ꯈꯔ ꯌꯥꯝꯈ꯭ꯔꯦ꯫ ꯂꯩꯔꯤꯕ ꯃꯅꯥ ꯃꯁꯤꯡꯁꯤꯡ ꯑꯁꯦ ꯄꯠꯇꯨꯅ ꯃꯥꯡꯈꯤꯕ ꯇꯥꯔꯦ ꯈꯟꯗꯨꯅ ꯃꯊꯦꯜ ꯃꯊꯦꯜ ꯑꯣꯏꯅ ꯇꯣꯉꯥꯟ ꯇꯣꯉꯥꯟ ꯑꯗꯨꯝ ꯊꯣꯡꯂꯦ꯫" ꯇꯣꯝꯕꯤ ꯃꯥꯗꯤ ꯃꯊꯦꯜ ꯃꯈꯜ ꯀꯌꯥ ꯂꯣꯡꯗꯨꯅ ꯊꯣꯡꯗꯨꯅ ꯆꯥꯕꯁꯤ ꯌꯥꯝꯅ ꯄꯥꯝꯖꯕꯅꯤ꯫ ꯇꯣꯝꯕꯤ ꯃꯃꯧꯕꯨ ꯅꯨꯡꯁꯤꯅ ꯌꯦꯡꯗꯨꯅ ꯍꯥꯏꯔꯛꯏ, "ꯑꯩꯒꯤ ꯏꯃꯧꯗꯅꯤ ꯏꯃꯥꯒꯤ ꯑꯄꯥꯝꯕ ꯈꯪꯅ ꯇꯧꯔꯤꯕꯁꯤ꯫" ꯑꯁꯨꯝꯅ ꯃꯈꯣꯏ ꯄꯨꯟꯅ ꯆꯥꯛ ꯆꯥꯅꯕ ꯇꯧꯔꯝꯃꯤ꯫ ꯇꯣꯃꯥꯜꯅ, "ꯏꯃꯧꯒꯤ ꯃꯊꯦꯜꯁꯤꯡ ꯑꯁꯤꯗꯤ ꯑꯣꯟꯊꯣꯛꯅ ꯌꯥꯝꯈ꯭ꯔꯦꯗ꯫ ꯅꯅꯦꯝꯗꯤ ꯍꯔꯥꯎꯕꯅ ꯂꯣꯏꯔꯝꯂꯅꯤ ꯏꯃꯧꯒꯤ ꯃꯊꯦꯜ ꯃꯌꯥꯝꯁꯦ ꯎꯕꯗ꯫" ꯈꯣꯝꯕꯅ, "ꯕꯕꯥ, ꯏꯃꯥꯒꯤ ꯄꯥꯝꯖꯕꯤꯕꯨꯗꯤ ꯑꯣꯏꯕ, ꯑꯗ ꯏꯆꯦ ꯂꯩꯔꯝꯂꯕꯗꯤ ꯅꯃꯧ ꯅꯨꯄꯤꯁꯦ ꯃꯉꯛꯁꯝ ꯄꯥꯏꯗꯨꯅ ꯅꯍꯥꯟꯅ ꯏꯜꯂꯝꯂꯅꯤꯀꯣ꯫" ꯇꯣꯃꯥꯜ ꯅꯣꯛꯇꯨꯅ, "ꯁꯣꯏꯗ꯭ꯔꯕ ꯋꯥꯐꯝꯅꯤ, ꯏꯄꯥꯒꯤ ꯑꯇꯣꯝꯕ꯫" ꯂꯥꯏꯖꯅ, "ꯍꯥꯏꯔꯤꯁꯤꯕꯨ ꯀꯩꯒꯤꯅꯣ ꯄꯥꯕ?" ꯂꯥꯏꯖꯅ ꯍꯪꯂꯤꯕꯗꯨ ꯇꯣꯝꯕꯤ ꯃꯥꯅ ꯑꯣꯏꯅ ꯈꯨꯝꯂꯛꯏ, ꯅꯣꯛꯇꯨꯅ, "ꯍꯣ, ꯑꯇꯩꯒꯤ ꯅꯠꯇꯦꯗ, ꯅꯅꯝꯃ ꯁꯛꯍꯦꯟꯕꯤꯗꯣ ꯃꯕꯣꯛ ꯂꯧꯗꯅ ꯑꯣꯟꯊꯣꯛꯅ ꯂꯤꯛꯈ꯭ꯔꯕ ꯖꯥꯠꯅꯤ꯫ ꯍꯦꯟꯖꯥꯡ ꯐꯥꯎꯕꯅꯦ ꯃꯊꯦꯜ ꯑꯅꯤ ꯁꯨꯅ ꯊꯣꯡꯕ ꯌꯥꯕ ꯅꯠꯇꯦ꯫" ꯈꯣꯝꯕꯅ, "ꯍꯥꯏꯁꯨ ꯍꯥꯏꯕꯅꯤꯕ, ꯏꯆꯦꯗꯨꯕꯨ ꯀꯔꯝꯅꯕꯨ ꯂꯩꯔꯤꯕꯖꯥꯠꯅꯣ? ꯃꯥꯒꯤ ꯈꯨꯂꯤꯛꯇꯨꯒ ꯀꯝꯗꯧꯔꯤꯕꯖꯥꯠꯅꯣ? ꯅꯣꯡꯃꯗꯁꯨ ꯏꯆꯦꯒꯤ ꯃꯅꯥꯛꯇ ꯆꯠꯂꯨꯕꯁꯨ ꯉꯝꯗ꯭ꯔꯦ ꯑꯩꯒꯤ ꯊꯕꯛ ꯈꯨꯆꯤꯟ ꯑꯁꯤꯗ꯫" "ꯏꯃꯥꯒꯤ ꯑꯇꯣꯝꯕ, ꯁꯤꯅꯤꯅꯦ ꯅꯤꯉꯣꯜ ꯃꯄꯣꯛ ꯍꯥꯏꯔꯤꯕꯁꯦ꯫ ꯌꯨꯝ ꯄꯥꯜꯂꯕꯗꯤ ꯍꯥꯟꯅꯒꯤ ꯃꯇꯧ ꯄꯨꯝꯕ ꯍꯣꯡꯕ ꯍꯥꯏꯕꯁꯦ ꯍꯧꯅꯁꯥꯅꯤ꯫" "ꯑꯩꯗꯤ ꯍꯧꯖꯤꯛꯇꯕꯨ ꯅꯣꯛꯅꯤꯡꯂꯛꯏ꯫ ꯅꯣꯡꯃ ꯁꯅꯥ ꯁꯟ ꯃꯉꯥ ꯍꯥꯏꯗꯨꯅ ꯉꯥꯎꯗꯨꯅ ꯆꯠꯀꯦ ꯇꯧꯕꯗꯣ, ꯅꯨꯃꯤꯠꯇꯨꯗꯒꯤ ꯏꯀꯣꯏꯕꯨ ꯀꯣꯏꯍꯧꯗꯦꯅꯦ ꯏꯆꯥ ꯁꯛꯍꯦꯟꯕꯤꯅ ꯋꯥꯈꯜ ꯇꯥꯈꯤꯕ꯫ ꯅꯨꯃꯤꯠꯇꯨꯗ ꯂꯩꯈꯠꯈꯤꯕ ꯀꯣꯛꯇꯨꯅ ꯏꯆꯥꯒꯤ ꯑꯔꯤꯛꯄꯒꯤ ꯋꯥꯈꯜꯂꯣꯟꯗꯣ ꯃꯥꯡꯈ꯭ꯔꯕ꯭ꯔꯥ ꯈꯪꯗꯦ꯫ ꯑꯩꯗꯤ ꯃꯌꯨꯝ ꯄꯥꯟꯕꯒ ꯑꯃꯠꯇ ꯈꯪꯂꯔꯣꯏꯗ꯭ꯔꯥ ꯍꯥꯏꯅ ꯊꯋꯥꯏꯁꯦ ꯀꯌꯥꯗ ꯋꯥꯔꯝꯂꯕ꯫" "ꯁꯛꯍꯦꯟꯕꯤ ꯍꯥꯏꯅ ꯑꯝꯇꯕꯨ ꯀꯧꯅꯗꯕꯅꯤ ꯂꯩꯀꯥꯏ ꯃꯤꯌꯥꯝꯅ꯫ ꯂꯩꯁꯥꯕꯤ ꯑꯔꯤꯛꯄꯤ ꯍꯥꯏꯗꯅ ꯃꯃꯤꯡ ꯁꯤꯟꯕ ꯊꯨꯡꯅ ꯍꯦꯛ ꯆꯠꯄꯅꯤ꯫" ꯑꯁꯨꯝꯅ ꯍꯧꯈꯤꯕ ꯋꯥꯔꯤ ꯀꯌꯥ ꯁꯥꯗꯨꯅ ꯃꯈꯣꯏ ꯄꯨꯟꯅ ꯅꯣꯛꯃꯤꯟꯅꯔꯝꯃꯤ꯫ ꯑꯁꯨꯝꯅ ꯄꯣꯂꯣꯏꯗ ꯅꯨꯡꯉꯥꯏ ꯌꯥꯏꯐꯅ ꯄꯥꯟꯅꯔꯝꯃꯤ꯫